Numit na nungsok trinya yorokpa nganglay naraba machuna atiyasin bathungna ngangli aduga nungsagi masu thokhau deya di haibagi matagum tangang yeng bada mit kupning ba phaude asuk ning thiraba mahausagi khudorsi ritu khuding na hong bada atiya masu saklon hongi yening tha lakrabada masu nairaba hairang leirang haipa leipalna taibangbu yeng bada pukning hunari wakal mabusu inauta nauhali ningtham ge ayukta liklana malembu angaw phijol thonbagumni nongsu pantha oirabasu lai zamani ikhau langba kokhalage amade awawa pumba chamthoknaba nonggaw bimana nongsu mabusu kaubani ningtham ge ayukta liklana malembu angaw phijol thonbagumni nongsu pantha oirabasu lai jamana ikhau langba kokhalage amade awawa pumba chamthoknaba nonggaw bimana nongsu mabusu kaubani karambabu pamde haisira maru oiraba pumnamak angakpa khudor ngaktani harau taramna oklarege hairabasu kaidongdasu yararoidaba anauba mana ariba olakpada karamba kachinda thuptuna lotkibra inglaba menglaba thabalgi mangal gumbini tanau bini haina saithanaramiba nuzagi maithong adubu lamlanba kanagi mityeng karan chenba ngamdanaba amade ikaibagi maikhongum samlang mana amukso mangaw thiraba malangbagi ipomda samlang dubu haina humna sanajariba haine changdamne thotpa mengbada hainariba thotlabi reinagumbini hainariba tangang laba nujagi chimbal leitengni mahausagi oiba leiteng sida malengi fajaraba khudol singda nupi oibigi fajababusu changdamnari adubu pumnamak-sigi tayonnabada Burembi khonjal haurapna lauri hai ni he yambi macha hekta changakaniba aina kobi khara khak thanjabase loina sathokhreba leirambo khangning-asi Burembi hoigi yumse lampaktugi hek maningda leibani mayaida lambi macha amana khairaga lauраklibado ihau hauna lampaktuda leiba singduna tai lampaktuda salausinaba changlakliba ahalsingdo Burembigi maramda wangangnari ahal nupi amana kari magi siki haiba nupi masase nomagi makhol tadaba yaudini ahal nupi sina siki hairibasi Burembi buni lekaida siki haina sukauni nupi amana aduni ije magi khonthi sadribasu iyaw yawramaroi lekai saloiba singsida naba ahal namasu nupi aniduna sanariba warido yawsili soidre ngasigi sidi kanagibu oirazano si hairaga ahal nupaduna tungon thorakpada nupa ama masa ipapana tanan makutana thauri yawdraba usik ama paiduna leplami masakti phajana ude tupi upaduda luktharaga silepaga ahal nupaduna osindana hange ibunga noigi sallane asibo jagat nganba mamai onkhalaktabe adum khumai ohoi mama usuktagi thauri se nangthoga chenkibani ihe nang din han khaisu de kanagi angang no nang milangi masani mama ise boarding de lei habdu na tro chalo nase sikina ngai dinu lei lokthoro jagat ngan ba hainingda Burembi hoigi thongalom da lakpa hawi nasagi nupi ani du de ngang balepri bakhoi so mayumda changakpani jagat ngan bagi maningda ni chalibadusu soidina sikigi haunabi isaudo tawbirani do Mamadi magi khanbada wajaraban tawbirani nupi ama oibagi thosammingjadi chahi su phana nauriban ari bidawna keza mawjabasu yaude hana phajariba masambase huru heilasilagani ari biganati hanu bidawna pulli mingonda chai thangbasu pamjakhraba sana hauriba wariduga jagat nganbana Burembi hoigi thongal yawrakpada leiramliba phibamduga chapchanakre Burembi inkhongi samal manaktuda leptuna leiram lambigini hek mataidan phane orange machuduga green machugi katange quarter oiba pritumaga samduna haina hobudamakni huru lesinduna puli samji matondusu kitang hendoktuna leiri makutana yeromda chai macha amasu pairi aduga oiromdana sangi thoiduda sinduna pairagani ngairamliba phibamdo jagat nganbade hainadabi habdu oikre
ꯋꯥ ꯀꯔꯤꯁꯨ ꯍꯥꯏꯗ ꯇꯨꯃꯤꯟ ꯂꯦꯞꯄꯒ ꯂꯩꯔꯤ ꯄꯨꯔꯦꯝꯕꯤ ꯃꯃꯥꯏꯗꯣ ꯖꯒꯠ ꯉꯥꯟꯕꯔꯣꯝꯗ ꯑꯣꯟꯊꯣꯔꯛꯂꯤ ꯏꯪꯈꯣꯜꯗꯨꯗ ꯌꯦꯡꯉꯒ ꯃꯥꯒꯤ ꯍꯧꯅꯕꯤꯗꯣ ꯈꯣꯟꯗꯥꯗꯨ ꯊꯥꯗꯔꯛꯏ ꯉꯁꯥꯏꯗꯒꯤ ꯑꯩꯅ ꯉꯥꯏꯔꯛꯏꯁꯦ ꯀꯌꯥꯝ ꯀꯨꯏꯔꯦ ꯃꯤꯒꯤ ꯏꯪꯈꯣꯜꯗ ꯆꯪꯈ꯭ꯔꯦ ꯈꯪꯉꯗꯤ ꯁꯠ ꯁꯠ ꯍꯣꯏꯗꯣꯛꯄ ꯆꯪꯅꯤ ꯈꯟꯗꯕ꯭ꯔꯣ ꯅꯀꯣꯛꯇꯣ ꯁꯤ ꯍꯥꯏꯔꯒ ꯃꯈꯨꯠꯇ ꯄꯥꯏꯔꯝꯕ ꯊꯧꯔꯤꯗꯣ ꯁꯠ ꯂꯪꯁꯤꯜꯂꯛꯏ ꯀꯗꯥꯏꯗ ꯇꯥꯔꯤꯕꯅꯣ ꯈꯪꯕ ꯅꯠꯇꯦ ꯑꯗꯨꯒ ꯖꯒꯠ ꯉꯥꯟꯕꯒꯤ ꯃꯈꯣꯡꯗ ꯇꯥꯔꯛꯏ ꯂꯨꯞꯊꯗꯨꯅ ꯂꯩꯔꯝꯕ ꯖꯒꯠ ꯉꯥꯟꯕ ꯃꯃꯥꯏ ꯅꯣꯡꯈꯠꯂꯛꯂꯤ ꯍꯟꯗꯛꯇꯤ ꯑꯗꯨꯕꯨ ꯄꯨꯔꯦꯝꯕꯤꯗ ꯌꯦꯡꯕꯗꯤ ꯉꯝꯗꯦ ꯇꯨꯃꯤꯟ ꯁꯨꯝ ꯂꯦꯞꯄꯤꯗꯣ ꯀꯩꯒꯤꯅꯣ ꯃꯤꯒꯤꯗ ꯁꯟꯁꯨ ꯊꯥꯖꯤꯜꯂꯛꯑꯒ ꯂꯥꯜꯂꯦ ꯈꯣꯠꯂꯦꯒ ꯍꯥꯏꯗꯦꯈꯩ ꯅꯪ ꯊꯥꯕ ꯀꯣꯕꯤꯔꯣꯁꯦ ꯅꯪ ꯍꯧꯖꯤꯛ ꯀꯣꯕꯤꯁꯤꯡꯁꯦ ꯂꯣꯏꯅ ꯁꯤꯡꯉꯝꯗꯧꯅꯦ ꯑꯗꯨ ꯅꯠꯇ꯭ꯔꯤ ꯐꯥꯎꯅꯦ ꯆꯠꯄ ꯌꯥꯔꯣꯏ ꯍꯥꯏꯁꯤꯅꯤ ꯖꯒꯠ ꯉꯥꯟꯕ ꯈꯨꯝꯐꯝ ꯈꯪꯗ ꯀꯤꯔꯨꯞ ꯀꯤꯔꯨꯞ ꯂꯦꯞꯇꯨꯅ ꯂꯩ ꯑꯗꯨꯕꯨ ꯇꯞꯅ ꯍꯥꯏꯔꯛꯏ ꯑꯩꯅ ꯊꯥꯖꯤꯟꯕ ꯅꯠꯇꯦ ꯅꯥꯟꯊꯣꯛꯑꯒ ꯆꯦꯟꯈꯤꯕꯅꯤ ꯁꯣꯏꯈ꯭ꯔꯦ ꯏꯆꯝ ꯆꯝꯅ ꯁꯣꯏꯈ꯭ꯔꯦ ꯍꯥꯏꯗꯣꯔꯛꯄꯗꯨꯗ ꯉꯁꯥꯏ ꯃꯈꯩ ꯁꯥꯎꯔꯝꯕ ꯅꯨꯄꯤꯗꯣ ꯍꯧꯖꯤꯛꯇꯗ ꯃꯃꯥꯏ ꯂꯩꯊꯣꯛꯇꯨꯅ ꯌꯦꯡꯂꯛꯏ ꯖꯒꯠ ꯉꯥꯟꯕꯒꯤ ꯈꯣꯟꯖꯦꯜ ꯏꯪꯅ ꯇꯞꯅ ꯉꯥꯡꯉꯛꯄ ꯋꯥꯉꯥꯡꯗꯨꯗ ꯈꯪꯅꯤꯡꯅ ꯌꯦꯡꯉꯛꯄꯅꯤ ꯈꯣꯡꯗꯒꯤ ꯇꯣꯟ ꯐꯥꯎ ꯌꯦꯡꯉꯤ ꯃꯁꯥ ꯄꯥꯇꯛꯅ ꯋꯥꯡꯉꯤ ꯄꯨꯔꯦꯝꯕꯤꯗꯒꯤꯗꯤ ꯑꯗꯨꯝ ꯐꯖꯅ ꯍꯦꯜꯂꯤ ꯋꯥꯡꯕꯗꯨꯁꯨ ꯀꯨꯆꯨꯗꯨꯁꯨ ꯑꯗꯨꯝ ꯉꯧꯏ ꯃꯇꯝꯁꯤꯒꯤ ꯅꯨꯄꯤꯁꯤꯡꯅ ꯍꯦꯛ ꯎꯕꯗ ꯉꯥꯎꯅꯗꯧꯕ ꯃꯇꯝꯒ ꯆꯥꯟꯅꯅ ꯁꯦꯠꯄ ꯆꯥꯕ ꯑꯉꯥꯡꯅꯤ ꯑꯗꯨꯕꯨ ꯑꯍꯦꯟꯕꯗꯤ ꯅꯠꯇꯦ ꯁꯤꯝꯄꯜꯗꯅꯤ ꯑꯦꯗꯤꯗꯥꯁꯀꯤ ꯁ꯭ꯀꯔꯠ ꯕ꯭ꯂꯨ ꯃꯆꯨꯒꯤ ꯆꯝꯄꯜ ꯒ꯭ꯔꯦ ꯃꯆꯨꯒꯤ ꯍꯥꯞꯄꯦꯟ ꯑꯗꯨꯒ ꯗꯥꯔꯛ ꯕ꯭ꯂꯨ ꯃꯆꯨꯒꯤ ꯇꯤ ꯁꯔꯠ ꯑꯃ ꯂꯤꯠꯂꯤ ꯈꯨꯗꯥꯡꯗꯅ ꯇꯥꯏꯇꯥꯟꯒꯤ ꯕ꯭ꯂꯦꯛ ꯃꯆꯨꯒꯤ ꯘꯔꯤ ꯑꯃꯁꯨ ꯁꯤꯔꯤ ꯁꯝꯁꯨ ꯇꯅꯥꯟ ꯇꯅꯥꯟ ꯀꯛꯏ ꯅꯥꯔꯨꯝ ꯂꯨꯈꯝ ꯇꯦꯟꯅ ꯀꯛꯏ ꯑꯗꯨꯕꯨ ꯀꯣꯛ ꯃꯊꯛ ꯑꯗꯨꯒ ꯃꯥꯏꯗꯨꯒꯗꯤ ꯎꯗ꯭ꯔꯦ ꯇꯨꯄꯤ ꯎꯞꯄꯗꯨꯗ ꯁꯨꯝ ꯌꯦꯡꯂꯝꯕꯗꯒꯤ ꯄꯨꯔꯦꯝꯕꯤ ꯃꯈꯥ ꯇꯥꯔꯛꯏ ꯃꯤꯠꯀꯗꯣ ꯈꯤꯇꯪ ꯈꯨꯖꯤꯜꯂꯒ ꯌꯣꯗ ꯁꯟ ꯂꯧꯁꯟꯕ ꯊꯣꯛꯂꯛꯏꯕ ꯍꯥꯏꯗꯨꯔꯣ ꯑꯣꯏ ꯌꯣ ꯌꯣꯡꯒ ꯆꯪꯕ ꯅꯕꯦꯝꯃ ꯅꯠꯇꯦ ꯄꯨꯔꯦꯝꯕꯤ ꯃꯁꯛꯇꯤ ꯈꯪꯅꯤꯡꯕꯗꯤ ꯄꯣꯛꯏꯕꯅꯤ ꯋꯥ ꯃꯈꯥ ꯑꯃꯨꯛꯁꯨ ꯇꯥꯔꯛꯏ ꯇꯨꯄꯤꯗꯣ ꯂꯧꯊꯣ ꯅꯁꯛ ꯌꯦꯡꯒꯦ ꯅꯃꯤꯡ ꯅꯊꯥ ꯂꯣꯏꯅ ꯍꯥꯏꯔꯝꯃꯨ ꯃꯊꯪ ꯅꯁꯛ ꯂꯣꯠꯂꯒ ꯆꯦꯟꯈꯤꯅꯤ ꯀꯥꯏꯗꯨꯗꯤꯅꯦ ꯈꯜꯂꯨꯔꯅꯨ ꯇꯨꯄꯤꯗꯣ ꯁꯠ ꯂꯧꯊꯣ ꯆꯩꯗꯨꯒ ꯀꯩꯒ ꯇꯧꯔꯛꯄꯗꯨꯗ ꯖꯒꯠ ꯉꯥꯟꯕ ꯃꯥꯟꯅꯕ ꯇꯟꯗꯨꯅ ꯇꯨꯄꯤꯗꯣ ꯇꯞꯅ ꯂꯧꯊꯣꯔꯛꯏ ꯄꯨꯔꯦꯝꯕꯤꯗꯤ ꯉꯥꯏꯍꯥꯛ ꯃꯤꯠ ꯀꯨꯞꯀꯅꯤ ꯀꯥꯎꯈ꯭ꯔꯦ ꯃꯥꯏ ꯅꯥꯆꯦꯞꯇꯨꯗ ꯀꯔꯤꯕꯨ ꯌꯥꯎꯔꯕꯅꯣ ꯉꯥꯏꯍꯥꯛꯇꯤ ꯃꯨꯟꯅ ꯌꯦꯡꯉꯤ ꯖꯒꯠ ꯉꯥꯟꯕ ꯇꯞꯅ ꯍꯪꯉꯛꯏ ꯑꯩ ꯆꯠꯄ ꯌꯥꯔꯗ꯭ꯔꯥ ꯄꯨꯔꯦꯝꯕꯤ ꯑꯁꯥꯎꯕꯒ ꯄꯨꯡꯀꯥꯎ ꯀꯥꯎꯈ꯭ꯔꯦ ꯈꯣꯟꯖꯦꯜꯒ ꯁꯦꯝꯗꯨꯅ ꯉꯥꯡꯉꯛꯏ ꯉꯥꯏꯈꯣꯍꯦ ꯑꯩ ꯋꯥ ꯍꯪꯗ ꯋꯥꯠꯂꯤ ꯅꯪ ꯅꯦꯅꯦ ꯍꯦꯃꯥꯒꯤ ꯃꯆꯥꯅꯨꯄꯥꯗꯨ ꯅꯠꯇ꯭ꯔꯣ ꯍꯟꯗꯛ 12 ꯊꯥꯕꯗꯣ ꯃꯥꯅꯦ ꯅꯣꯏꯒꯤ ꯁꯟꯗꯨꯔꯣ ꯑꯁꯦ ꯑꯩꯗꯤ ꯑꯇꯣꯞꯄꯒꯤꯔ ꯈꯜꯂꯨꯔꯦ ꯌꯣꯟꯅꯤ ꯍꯥꯏꯗꯥꯏ ꯖꯒꯠ ꯉꯥꯟꯕ ꯈꯨꯝꯕ ꯇꯅ ꯇꯅ ꯌꯣꯟꯕꯗꯨꯅ ꯑꯃꯅꯤ ꯐꯔꯦ ꯐꯔꯦ ꯍꯌꯦꯡꯈꯩ ꯅꯨꯡꯇꯤꯒꯤ ꯂꯧꯕ ꯊꯣꯛꯂꯛꯎꯀꯣ ꯅꯠꯇ꯭ꯔꯗꯤ ꯀꯣꯕꯤꯁꯨ ꯁꯤꯡꯗꯧꯅꯤ ꯁꯝꯕꯜ ꯑꯇꯦꯛꯄꯁꯤꯁꯨ ꯁꯦꯝꯍꯟꯗꯧꯅꯤ ꯊꯣꯛꯂꯛꯀꯗ꯭ꯔꯣ ꯑꯩꯅ ꯍꯥꯏꯁꯤ ꯇꯥꯕ꯭ꯔꯣ ꯄꯨꯔꯦꯝꯕꯤ ꯍꯥꯏꯅ ꯈꯨꯝꯃꯛꯄꯗꯨꯗ ꯃꯥꯅ ꯍꯥꯏꯕ ꯏꯜꯂꯤ ꯍꯥꯏꯅ ꯄꯨꯔꯦꯝꯕꯤ ꯅꯣꯛꯐꯦꯠꯀ ꯇꯧꯖꯩ ꯁꯣꯝꯗꯗꯤ ꯋꯥ ꯉꯥꯡꯕ ꯇꯟꯕꯒꯤꯅꯤ ꯍꯥꯏꯕꯗꯤ ꯈꯪꯖꯄꯣꯟꯇꯦ ꯅꯨꯄꯤꯁꯦ ꯅꯣꯏꯒꯤ ꯑꯣꯏꯕꯒꯤ ꯅꯪ ꯊꯥꯗꯣꯛꯄꯤꯔꯕꯅꯤ ꯑꯗꯣ ꯅꯃꯤꯡꯗꯣ ꯀꯩ ꯍꯥꯏꯕꯅꯣ ꯅꯍꯥꯟꯋꯥꯏ ꯄꯤꯛꯏꯉꯩ ꯇꯨꯏꯁꯟꯒ ꯄꯨꯜꯂꯤꯉꯩꯗꯗꯤ ꯈꯪꯉꯝꯕꯅꯤ ꯍꯧꯖꯤꯛꯇꯤ ꯀꯥꯎꯔꯦ ꯖꯒꯠ ꯑꯣꯍꯣ ꯖꯒꯠ ꯅꯤꯡꯁꯤꯡꯉꯦ ꯋꯥ ꯉꯥꯡꯅ ꯉꯥꯡꯅ ꯅꯣꯛꯐꯦꯠ ꯅꯣꯛꯐꯦꯠꯀꯁꯨ ꯇꯧꯁꯤꯜꯂꯤ ꯇꯞꯅ ꯍꯥꯏꯔꯛꯄꯅꯤ ꯖꯒꯠ ꯉꯥꯟꯕꯅ ꯐꯖꯅ ꯍꯥꯏꯗ꯭ꯔꯤꯉꯩ ꯄꯨꯔꯦꯝꯕꯤꯅ ꯈꯪꯖꯤꯜꯂꯛꯄꯅ ꯍꯥꯟꯈ꯭ꯔꯦ ꯖꯒꯠ ꯉꯥꯟꯕ ꯍꯥꯏꯕꯗꯣ ꯖꯒꯠ ꯈꯛꯇꯃꯛ ꯈꯟꯈ꯭ꯔꯦ ꯑꯩ ꯆꯠꯂꯒꯦ ꯁꯤ ꯍꯥꯏꯔꯝꯃꯒ ꯖꯒꯠ ꯉꯥꯟꯕ ꯊꯧꯔꯤꯗꯨ ꯂꯧꯈꯠꯂꯒ ꯆꯠꯈ꯭ꯔꯦ ꯄꯨꯔꯦꯝꯕꯤꯁꯨ ꯃꯅꯤꯡꯗꯒꯤ ꯖꯒꯠ ꯉꯥꯟꯕ ꯇꯥꯅꯕ ꯂꯧꯔꯤ ꯑꯣꯏ ꯅꯪ ꯅꯨꯄꯤꯒ ꯀꯣꯏꯈꯤꯅꯨꯀꯣ ꯑꯉꯥꯡ ꯌꯥꯝ ꯑꯣꯏꯔꯤꯀꯣ ꯄꯨꯔꯦꯝꯕꯤꯅ ꯂꯥꯎꯔꯤꯕꯗꯣ ꯃꯃꯥꯅ ꯁꯨꯃꯥꯡꯗꯒꯤ ꯇꯥꯗꯨꯅ ꯀꯅꯥꯗꯅꯣ ꯌꯦꯡꯉꯛꯏ ꯀꯅꯥꯁꯨ ꯎꯗ꯭ꯔꯦ ꯁꯨꯃꯥꯡꯗꯨꯗꯒꯤ ꯌꯦꯡꯉꯛꯄꯗꯗꯤ ꯄꯥꯈꯠꯆꯔꯤꯕꯅꯤ ꯃꯆꯥ ꯃꯉꯥꯎ ꯊꯤꯕꯤꯁꯦ ꯅꯣꯡꯃꯒꯤ ꯃꯤ ꯆꯩꯍꯧꯗꯕ ꯏꯁꯧ ꯂꯥꯡꯍꯧꯗ꯭ꯔꯕꯗꯤ ꯌꯥꯗꯕꯁꯤꯗ ꯉꯁꯤꯅ ꯑꯃꯨꯛ ꯀꯔꯤ ꯇꯧꯔꯦ ꯅꯍꯥꯟꯈꯩꯒ ꯃꯥꯟꯅꯗꯕ ꯈꯣꯟꯗꯥꯁꯤꯒ ꯍꯥꯏꯗꯨꯅ ꯃꯃꯥꯁꯨ ꯊꯣꯡꯒꯥꯟꯗ ꯊꯣꯛꯂꯛꯏ ꯄꯨꯔꯦꯝꯕꯤ ꯃꯈꯨꯠ ꯑꯅꯤꯗꯣ ꯆꯩꯗꯨꯗ ꯄꯨꯂꯞ ꯄꯥꯏꯁꯤꯜꯂꯒ ꯊꯦꯛ ꯊꯦꯛꯇꯅ ꯆꯪꯉꯤ ꯍꯦ ꯏꯕꯦꯝꯃ ꯀꯅꯥꯗꯅꯣ ꯅꯪꯅ ꯂꯥꯎꯔꯤꯗꯨꯕꯣ ꯀꯅꯥꯒ ꯑꯃꯨꯛ ꯀꯩꯗꯧꯅꯔꯒꯦ ꯄꯨꯔꯦꯝꯕꯤ ꯅꯣꯛꯐꯦꯠ ꯅꯣꯛꯐꯦꯠ ꯃꯃꯥꯒꯤ ꯃꯅꯥꯛꯇ ꯆꯪꯉꯤ ꯑꯗꯨꯒ ꯃꯃꯥꯒꯤ ꯈꯖꯥꯏꯗꯨ ꯁꯤꯛꯂꯒ ꯑꯣ ꯑꯗꯨꯕꯨꯔꯣ ꯅꯌꯥ ꯅꯨꯄꯥ ꯆꯥꯎꯄꯣꯛ ꯑꯃ ꯄꯣꯛꯑꯝꯃꯤ ꯅꯍꯥꯟꯈꯩ ꯂꯣꯠꯂꯨꯕ ꯉꯁꯤ ꯊꯦꯡꯅꯔꯕ ꯃꯦꯝꯊꯣꯏꯗꯤ ꯒ꯭ꯌꯥꯟ ꯃꯦꯟꯒ ꯇꯥꯗ꯭ꯔꯦ ꯍꯩ ꯀꯔꯤꯅꯣꯅꯦ ꯅꯪꯅ ꯉꯥꯡꯉꯤ ꯃꯌꯥꯝꯗꯨꯕꯣ ꯏꯀꯥꯏꯕꯁꯦ ꯀꯌꯥ ꯈꯪꯗ꯭ꯔꯤꯅꯣ ꯃꯁꯦ ꯉꯥꯎꯁꯟꯅꯅꯨꯀꯣ ꯆꯪꯉꯣ ꯏꯃꯥ ꯅꯪ ꯈꯪꯅꯤꯡꯕ꯭ꯔꯣ ꯅꯦꯅꯦ ꯍꯦꯃꯥꯒꯤ ꯃꯆꯥꯅꯨꯄꯥꯗꯣ ꯃꯥꯅꯤ ꯍꯧꯖꯤꯛ ꯑꯩꯒ ꯂꯥꯎꯅꯔꯤꯗꯣ ꯃꯦꯝꯊꯣꯏꯗꯤ ꯊꯕꯛ ꯌꯩꯗꯨꯅ ꯍꯔꯦ
ꯅꯪꯗꯤ ꯑꯉꯥꯡꯗꯨꯗ ꯀꯔꯤ ꯍꯥꯏꯕꯤꯌꯨꯔꯕ? ꯃꯤ ꯉꯔꯥꯡꯗ ꯃꯌꯨꯝꯗ ꯊꯣꯛꯆꯔꯛꯇ ꯉꯥꯏꯔꯤꯕꯗꯨꯗ. ꯈꯔꯁꯨ ꯍꯥꯏꯗ꯭ꯔꯗꯤ ꯀꯩꯅꯣ ꯏꯃꯥ? ꯑꯗꯣ ꯃꯉꯣꯟꯗꯕꯨꯗꯤ ꯀꯩꯝ ꯍꯥꯏꯗꯦꯗ. ꯀꯣꯕꯤ ꯆꯥꯊꯣꯛꯈꯤꯕꯁꯦ ꯁꯤꯡꯉꯨ ꯍꯥꯏꯔꯨꯕ ꯈꯛꯅꯤ. ꯍꯩ, ꯅꯪꯕꯨ ꯅꯨꯄꯤꯅꯤꯅꯦ. ꯈꯔꯁꯨ ꯍꯜꯂꯣꯅꯦ. ꯃꯤ ꯑꯉꯥꯡꯗꯣ ꯃꯄꯥꯟ ꯊꯣꯛꯂꯛꯄ ꯉꯝꯗ ꯇꯥꯔꯦ. ꯐꯖꯅꯅꯤ ꯀꯩꯅꯣ ꯍꯥꯏꯈ꯭ꯔꯤꯗꯣ. ꯊꯣꯛꯂꯛꯇꯕꯒ ꯌꯥꯔꯣꯏ. ꯊꯣꯛꯂꯛꯇ꯭ꯔꯗꯤ ꯁꯝꯕꯜ ꯁꯦꯝꯍꯟꯅꯤ ꯍꯥꯏꯈꯤꯕꯅꯤ. 이스, 마마 호이드가 땀람마디 마이세 탐밤 레로인 해. 삼발시디 아이는 쌤마가 로이래. 까리기 하이르노 하이바니. 히타드수 파자파자나 하이바땀 거이더러게 낭보. 양 파자나네 하이바 하이크리도. 아이 넉페가 떠오러가니 하이도. 빵앙당앙해 하이바. 아이기 사시부 까리노. 누피수 만다. 누파수 나다. 아시다부 나야 누파가이수 하이자사리. ꯅꯪꯕꯨ ꯄꯥꯝꯕꯤꯕ ꯊꯣꯛꯂꯛꯈꯤꯗ꯭ꯔꯣ ꯇꯧꯔꯤꯁꯤꯕꯣ? ꯃꯦꯝꯊꯩ ꯃꯆꯥꯒꯤ ꯃꯉꯥꯎ ꯊꯤꯖꯕꯗꯨꯗ ꯄꯦꯟꯗꯗꯅ ꯁꯣꯟꯖꯔꯤꯕꯅꯤ. ꯑꯁ ꯀꯩꯅꯣ ꯏꯃꯥ, ꯃꯤ ꯃꯁꯛ ꯈꯪꯅꯔꯕꯅꯤ ꯉꯁꯤ. ꯀꯅꯥꯅ ꯄꯥꯝꯕꯤꯗꯧꯔꯤꯒꯦ ꯒꯥꯏ? ꯅꯆꯥꯁꯦ ꯃꯤꯅ ꯇꯥꯔꯒ ꯅꯨꯄꯥ ꯐꯪꯗꯕꯤ ꯃꯥꯟꯗꯧꯕ ꯋꯥꯗꯣ ꯉꯥꯡꯅꯣ ꯏꯃꯥ. ꯌꯥꯔꯦ ꯆꯪꯉꯨ. ꯑꯉꯥꯡꯁꯤꯡ ꯂꯥꯛꯑꯅꯤ. ꯁ꯭ꯋꯥꯏꯗ ꯀꯨꯏꯅ ꯂꯩꯔꯅꯨ. ꯃꯤꯅꯅꯦ ꯀꯤꯅꯔꯕꯅꯤ ꯅꯪ ꯑꯃ. ꯄꯨꯔꯦꯝꯕꯤ ꯃꯃꯤꯠꯀ ꯁꯪꯗꯣꯛꯑꯒ, ꯀꯔꯤ? ꯑꯩꯅ ꯀꯔꯤ ꯇꯧꯗꯅ ꯑꯩ ꯀꯤꯗꯧꯔꯤꯕ? ꯑꯩꯁꯤꯕꯨ ꯑꯇꯣꯞꯄ ꯄ꯭ꯂꯥꯅꯦꯠꯇꯒꯤ ꯄꯥꯏꯔꯛꯄꯗꯧꯅ ꯅꯠꯇꯦ. ꯀꯔꯤ ꯇꯧꯔꯒꯦꯕ ꯑꯩꯅ? ꯀꯤꯗ꯭ꯔꯗꯤ ꯀꯩꯅꯣ? ꯅꯣꯡꯃꯇ ꯒ꯭ꯌꯥꯟ ꯇꯥꯅ ꯂꯩꯕ ꯌꯥꯎꯕ꯭ꯔꯣ? ꯐꯤꯕꯝꯗꯨꯅꯦ. ꯈꯤꯇꯗꯁꯨ ꯆꯍꯤꯗꯨꯒ ꯆꯥꯟꯅꯅ ꯂꯩꯌꯣꯁꯨ ꯌꯥꯗꯦ. ꯑꯔꯤꯕꯤꯅ ꯍꯥꯏꯅꯔꯤꯁꯦ ꯇꯥꯗ꯭ꯔꯥ ꯍꯥꯏꯕꯅꯤ ꯅꯪꯕꯣ. ꯃꯊꯧ ꯂꯩꯇꯕꯒꯤ ꯑꯩ ꯌꯦꯡꯁꯤꯟꯕꯤꯔꯤꯅꯤ. ꯆꯍꯤ 12ꯁꯦ ꯑꯔꯤꯕꯤꯔꯣ? ꯃꯋꯥ ꯂꯧꯗꯦ. ꯁꯤꯗꯒꯤꯗꯤ ꯌꯦꯡꯉꯣ ꯑꯩꯅ ꯇꯧꯊꯔꯛꯄꯗꯣ. ꯍꯥꯏꯅꯗ꯭ꯔꯗꯤ ꯀꯔꯤꯅꯣ? ꯅꯃꯥ ꯑꯩꯅ ꯉꯥꯡꯕ ꯁꯛꯄꯁꯨ ꯂꯧꯕꯤꯗꯦ. ꯅꯨꯄꯤ ꯑꯃ ꯑꯣꯏꯕꯒꯤ ꯆꯤꯡꯂꯦꯝꯅ ꯂꯩꯌꯣꯁꯨ ꯌꯥꯗꯦ. ꯐꯤꯖꯣꯜꯗꯨꯅꯦ. ꯅꯁꯨꯡ ꯅꯃꯥꯟꯅꯕꯤ ꯀꯅꯥ ꯑꯗꯨꯃꯥꯏꯅ ꯂꯩꯅꯕ ꯌꯥꯎꯒꯦ? ꯑꯩꯁꯨ ꯑꯩꯒꯤ ꯑꯣꯏꯕ ꯃꯑꯣꯡꯗ ꯂꯩꯖꯕꯅꯤ ꯀꯩꯅꯣ. ꯃꯣꯏꯗ ꯀꯔꯤ ꯌꯦꯠꯂꯒꯦ? ꯃꯤꯅ ꯉꯥꯡꯅꯕꯗ ꯇꯥꯔꯒ ꯀꯩꯝꯇ ꯀꯥꯟꯅꯄꯣꯟꯇꯦ ꯏꯃꯥ. ꯇꯥꯔꯨꯅꯨ. ꯃꯦꯝꯊꯣꯏ ꯃꯆꯥꯅꯨꯄꯤꯒ ꯃꯥꯟꯅꯗꯨꯅ ꯀꯥꯟꯅꯔꯔꯣꯏ ꯈꯟꯗꯨꯅ ꯌꯦꯅꯈꯥꯔꯣꯝꯗ ꯆꯪꯈ꯭ꯔꯦ. ꯄꯨꯔꯦꯝꯕꯤ ꯑꯉꯥꯡ ꯇꯨꯏꯁꯟ ꯂꯣꯏꯔꯗꯨꯅ ꯑꯉꯥꯡꯁꯤꯡꯗꯣ ꯊꯥꯗꯣꯛꯈ꯭ꯔꯦ. ꯉꯁꯤꯗꯤ ꯅꯣꯐꯦꯠꯇ ꯇꯧꯗꯨꯅ ꯂꯩꯈ꯭ꯔꯕꯅꯤ. ꯑꯉꯥꯡ ꯑꯃ ꯏꯔꯦꯖꯔ ꯀꯥꯎꯔꯝꯃꯦꯅ ꯂꯧꯕ ꯆꯪꯉꯛꯄꯗꯣ ꯄꯨꯔꯦꯝꯕꯤꯅ ꯄꯦꯟ ꯑꯃ ꯆꯤꯛꯑꯒ ꯅꯣꯐꯦꯠ ꯂꯩꯔꯝꯕꯗꯣ ꯎꯕꯗ ꯑꯉꯥꯡꯗꯨꯁꯨ ꯈꯪꯀꯧ ꯀꯧꯔꯤ. ꯖꯦꯁꯤꯀꯤ! ꯄꯨꯔꯦꯝꯕꯤ ꯈꯪꯉꯗꯨꯅ ꯃꯃꯤꯠꯇꯨ ꯄꯩꯅ ꯌꯦꯡꯉꯒ, ꯀꯔꯤꯅꯣ? ꯃꯤꯒꯤ ꯃꯨꯠ ꯊꯨꯒꯥꯏꯕ ꯑꯉꯥꯡ ꯑꯣꯏꯅ ꯇꯧꯔꯗꯅ. ꯑꯩꯒꯤ ꯏꯔꯦꯖꯔ ꯀꯥꯎꯔꯝꯃꯤ. ꯑꯗꯨ ꯕꯕꯥ ꯏꯪꯅ ꯇꯞꯅ ꯀꯧꯒꯗꯕꯅꯤ ꯃꯤꯉꯣꯟꯗ. ꯄꯨꯔꯦꯝꯕꯤꯅ ꯏꯔꯦꯖꯔꯗꯨ ꯊꯤꯗꯨꯅ ꯄꯤꯕꯤꯔꯦ. ꯑꯗꯨꯒ ꯑꯉꯥꯡꯗꯨꯅ ꯆꯠꯂꯝꯗꯥꯏꯗ ꯊꯣꯡꯖꯤꯟꯗꯨꯗ ꯃꯀꯣꯛꯇꯨ ꯂꯤꯁꯤꯜꯂꯛꯑꯒ, ꯖꯦꯁꯤꯀꯤ, ꯅꯪ ꯅꯇꯣꯝꯇ ꯅꯣꯛꯏꯗꯨ ꯀꯩꯒꯤꯅꯣ? ꯖꯦꯁꯤꯀꯤ ꯅꯪ ꯅꯨꯄꯥ ꯀꯣꯏꯕ꯭ꯔꯣ? ꯆꯠꯂꯣꯍꯦ! ꯃꯁꯤ ꯑꯉꯥꯡꯁꯤ ꯀꯩ ꯈꯪꯉꯗꯅ ꯅꯨꯄꯥ ꯀꯣꯏꯕ꯭ꯔꯣ ꯀꯥꯏꯅ. ꯑꯩꯈꯣꯏ ꯃꯃꯥꯅ ꯉꯁꯥꯏ ꯖꯦꯁꯤꯀꯤ ꯅꯨꯄꯥ ꯎꯅꯍꯧꯋꯤ, ꯁꯟꯁꯨ ꯌꯥꯎꯍꯧꯋꯤ ꯍꯥꯏꯌꯦ. ꯄꯨꯔꯦꯝꯕꯤ ꯍꯟꯗꯛꯇꯤ ꯍꯔꯥꯎ ꯈꯨꯝꯃꯛꯏ. ꯆꯨꯝꯃꯦ. ꯅꯣꯏ ꯃꯥꯅ ꯑꯗꯨꯃꯥꯏꯅ ꯍꯥꯏꯔꯛꯄ꯭ꯔꯣ? ꯑꯗꯣ ꯀꯣꯏꯅꯕꯗꯤ ꯍꯧꯗ꯭ꯔꯤꯗ. ꯅꯨꯃꯤꯠ ꯆꯨꯞꯄ ꯑꯃ ꯋꯥꯈꯜ ꯈꯜꯂꯤ. ꯖꯒꯠ ꯉꯥꯟꯕꯒꯤ ꯃꯥꯏ ꯃꯆꯦꯠꯇꯨꯗ ꯅꯤꯡꯁꯤꯡ ꯇꯨꯝꯇꯛ ꯇꯧꯕ ꯅꯥꯇꯣꯟ, ꯇꯔꯨ ꯐꯖꯅ ꯌꯦꯡꯕ ꯉꯝꯗꯅ ꯑꯃꯨꯛꯇꯪ ꯌꯦꯡꯈꯠꯂꯝꯕ ꯃꯤꯠꯌꯦꯡꯗꯣ. ꯅꯣꯐꯦꯠ ꯃꯃꯥꯟꯅꯕꯤꯁꯤꯡꯗꯁꯨ ꯄꯥꯎꯗꯨ ꯇꯝꯃꯤ. ꯋꯥꯆꯞ ꯒ꯭ꯔꯨꯞꯇ ꯃꯃꯥꯟꯅꯕꯤꯁꯤꯡꯗꯁꯨ ꯃꯇꯦꯡ ꯄꯥꯡꯁꯤꯜꯂꯛꯏ. ꯖꯦꯁꯤꯅ, ꯅꯝꯕꯔꯒ ꯍꯪꯍꯧꯗ꯭ꯔꯣ? ꯃꯁꯛ ꯌꯥꯝ ꯅꯨꯡꯁꯤꯈꯤꯕꯅꯤ. ꯑꯗꯨꯏ ꯑꯉꯥꯡꯗꯣ. ꯏꯃꯨꯡ ꯃꯅꯨꯡꯁꯨ ꯈꯪꯅꯕ ꯑꯗꯨꯅ ꯐꯔꯤ. ꯅꯪꯒꯤꯗꯤ ꯅꯨꯄꯥ ꯑꯇꯩꯁꯨ ꯀꯣꯏꯌꯨ ꯌꯥꯗ꯭ꯔꯦ? ꯂꯦꯡꯖꯦꯟꯅ, ꯋꯥꯎ, ꯀꯦ-ꯗ꯭ꯔꯃꯥꯒꯤ ꯍꯦꯔꯣꯅ ꯁꯦꯂꯦꯛꯁꯟ ꯊꯣꯛꯂꯛꯄꯒꯤ ꯁꯤꯟꯅꯤꯅꯦ ꯑꯗꯨꯗꯤ. ꯆꯪꯈꯣꯝꯕꯤꯅ, ꯈꯨꯕꯤ ꯈꯔ ꯌꯥꯝꯅ ꯊꯥꯔꯣ. ꯀꯣꯕꯤ ꯂꯕꯔ ꯆꯪꯉꯛꯄ ꯈꯨꯗꯤꯡ ꯎꯅꯅꯕ. ꯄꯨꯔꯦꯝꯕꯤꯅ, ꯀꯩꯝ ꯍꯪꯍꯧꯗ꯭ꯔꯦ. ꯍꯌꯦꯡ ꯍꯪꯉꯒꯦ ꯑꯌꯨꯛꯇ. ꯕꯕꯥꯒꯤ ꯄꯣꯠ ꯆꯩ ꯊꯤꯜꯂꯨꯗꯧ ꯂꯩꯌꯦ ꯑꯌꯨꯛꯇ, ꯑꯗꯨꯗ ꯍꯪꯉꯒꯦ. ꯑꯍꯨꯝꯃꯛꯇꯣ ꯑꯣꯀꯦ. ꯃꯊꯪꯒꯤ ꯑꯌꯨꯛꯇꯨꯅꯤ ꯄꯨꯔꯦꯝꯕꯤ ꯖꯒꯠ ꯉꯥꯟꯕ ꯍꯣꯏꯗ ꯃꯄꯥꯒꯤ ꯐꯨꯔꯤꯠ ꯊꯤꯜꯂꯨꯅꯕ ꯍꯥꯏꯗꯨꯅ ꯑꯌꯨꯛ ꯉꯟꯇꯥ ꯍꯧꯒꯠꯂꯒ ꯃꯀꯤ ꯁꯦꯝꯕ ꯍꯧꯈ꯭ꯔꯕꯅꯤ. ꯃꯦꯔꯨꯟ ꯃꯆꯨꯒꯤ ꯕ꯭ꯂꯦꯛꯅ ꯃꯄꯥꯟ ꯀꯣꯠꯄ ꯑꯃ ꯁꯦꯠꯂꯤ. ꯕ꯭ꯂꯦꯛ ꯃꯆꯨꯒꯤ ꯀ꯭ꯔꯣꯞ ꯇꯤ-ꯁꯔꯠ ꯑꯃ ꯂꯤꯠꯂꯤ. ꯑꯁꯥꯡꯕ ꯃꯁꯝꯗꯣ ꯕꯤꯟꯗꯤ ꯂꯧꯁꯤꯜꯂꯒ ꯃꯥꯡꯗꯅ ꯈꯗꯥꯡ ꯐꯥꯎꯕ ꯁꯝꯗꯣ ꯈꯤꯇꯪꯗꯤ ꯇꯥꯔꯤ. ꯃꯥꯏꯗꯗꯤ ꯀꯔꯤꯁꯨ ꯇꯩꯁꯤꯟ ꯈꯣꯠꯆꯤꯟ ꯇꯧꯗꯦ. ꯄꯨꯔꯦꯝꯕꯤꯒꯤꯗꯤ ꯌꯥꯝꯅ ꯀꯦꯖꯔꯕꯅꯤ ꯑꯁꯤꯅ. ꯃꯆꯥꯅ ꯇꯍꯥ ꯅꯣꯡꯉꯥꯟꯕꯒ ꯂꯣꯏꯁꯤꯜꯂꯛꯄꯗꯨꯗ ꯃꯦꯝꯊꯣꯏꯗꯤ ꯀꯩꯅꯣ ꯍꯥꯏꯅ ꯈꯜꯂꯤ. ꯃꯄꯥꯒꯤ ꯐꯨꯔꯤꯠ ꯊꯤꯟꯕ ꯆꯠꯀꯅꯤ ꯈꯪꯉꯤꯅꯤ, ꯑꯗꯨꯕꯨ ꯅꯣꯡꯃꯇ ꯑꯁꯨꯝꯅ ꯇꯧꯔꯒ ꯆꯠꯇꯦ. ꯃꯤꯒꯤ ꯃꯌꯨꯝꯗꯨꯗ ꯀꯔꯤ ꯑꯃꯨꯛ ꯇꯧꯔꯨꯗꯣꯏꯅꯣ ꯈꯜꯂꯤ. ꯉꯔꯥꯡ ꯖꯒꯠꯄꯨ ꯃꯌꯥ ꯅꯨꯄꯥꯅꯤ ꯍꯥꯏꯔꯛꯈꯤꯕꯗꯣ ꯅꯤꯡꯁꯤꯡꯂꯛꯂꯒ
Hai, karino nangna nonganbaga loisirige? Kaidigi nonganbaga loisinbano ima? Mi thengakansidda thabak mayam loisilagane aina tawrise. Ho adu baba nganmalle haibani. Tapna sa ising toklaga chalasu yai haibani. Ima ngangida ko pungse yengo tare takidarabani. Mi chalonbaga nangaroi. Aribagi wadudi purembi matomda sonjabani. Adubu mamana taraduna Memthoi mamit laukthokduna hairi. Hai, kadun turan tarunu ko. Migi salon tauriba, ha? Migi salon bidauibane banangna. Migi dine, thabak tawbinaba watabani. Huriste piramaga sasahalo. As, akhoi masitiba, adop yeliye. Aina lonbaga, moina lonbaga manade haye, nene hemana. Siairaga purembi mingsalduda napai kasu taksiliponi. Tawbagidi purembi si hemana yamluna tawzabani. Purembi bulang abadi hemana cha adum toina lohali. Mama Memthoina kitang tamna chatlo haibado tadaba makai mapagi purito hapchilaga gari machado paiki thawdoki. Memthoi di mamit mana sangdokuna yenghawi. Jagat ngan ba hoy yobaga geto hanadagi hangduna lerambaduda purembi su thawsilaktuna sumangduda khami. Hema so mila khiba mali haiduna tholakpani. Purembi oirambaduda harau harau koksile. Haima, imaula iro lao changao. Purembi su nokphe tawna khumi. Hai nene, baba do hanta haptagi yumda laktribagi imana nahan purit ama leire. Adudo mamsongna chatpada pukhiba nangnaba nganta adum thilaba. Purembi mangaw thijarabasu isau khara tawjarasu ahal lamandabu oirabadi gyan hekta taki. Adubu ahan oijarabasu akaiba thabak mana yadaba sauningba tawra abakanda yadabagi wani. Aduga hemagadi yamnasu sanajai. Hoi. Mamsau sak to oga tatarabani lao chadum lolam handakti toina su laktre kuire imaugi sa thaktaba ani da sakhumlam da changminare purembi toina la abasu jagat ngan bohagi yom da chawbani na jagat ngan bagi kadi karambana ma khangri saksung do khakni mana moi imung da toina changba hairagadi mami to leiba ka sing da khara su yengi aduga matom da khali karamba rum dano magi oisina Mina nga takiraga laakasida. Purembi wakanda kalambado masindasto haidari. Hemana kitang tahawraduna. Nangbu ekoy bungoton masakawri haidai. Masu thogla abani. Ay kokthokpirake ko. Chado thangal amoko. Hema masanu pabu kokthokpa changkre. Purembi matomta nafat khali. As. Aygi pisor inin poksi faudi ko. Kufa ase. Wahayam khangbi haiba. Akhoi madi machai bu khangbi deba migina kaya da khangbi no se no secret da koi ni bo chalon baloi duna hema di thakre aduga mapanda milan unablak mi singdo milan iruzari haina hemana oina thokre jagat ngan badi hausi phabu kumakri purembi sa do ingkrena amuka sa sali aduga hemana jagat ngan bigini haina piramba white color da green na feelings thaba kaptu da hairi Jagat ngan ba mai taraga lamangi samdeso kitang choli tawbado makhuna fat kanthoktuna chakhumda changakpani thongzin hek langsilakpaga lukthaduna cha hirami bi adu uri jagat ngan ba maningam khali jagat ngan ba moidilak panupiga kaya kauna ngangna tawande aduna changba tanbagi kanano haina thongzindagi koktu khak sep tharaga yenglei purembina maidu kitang sep tharakpada piktak tumtak tawbi naton machaduga mai machit amadi ui adubu fazana ubanate sam kitang su thadabaga jagat ngan basu makoktu phanayamadi chepthare khwang da su hanurabani chahi train panduda nupido kanano yengbada tanjaduda purembi so maidu fatle khalaktuna yengai ani makto pulap hek khangmini purembi di hairami bachado haidoke phau he ngawbro kai khuyeng nu huran badawna purembi ikhang khangna chinda tholakpa ma hekta mak hairubani Fazabo wahayna hauduna jagat ngan baga thengnarage khalaga lakhibado loin hek soiri jagat ngan bagi khuyeng duda aduga matamta musoli ima loi soiri samai to bayan dremi purembi nangba jagat ngan baso punganga khre ayok sida purembi ga mok okna basida tingak yengduna kontharam ma khangdo tingkhatladuna khame ai di kanano khangdabagi yengmani kanano na purembi so hojik tada gyan tan haire Aiso nangni khangudre aduma yengnabra ado chango phamo nangi cha hairabani kem koigano purembigi maongduda yumbuse kanana oribano gyan mangauri
ꯄꯨꯔꯦꯝꯕꯤꯅ ꯑꯣꯏꯅ ꯖꯒꯠ ꯉꯥꯟꯕꯕꯨ ꯀꯧꯁꯤꯟꯈ꯭ꯔꯦ ꯆꯪꯉꯛꯎ ꯍꯥꯏꯅ꯫ ꯖꯒꯠ ꯉꯥꯟꯕ ꯊꯣꯛꯈ꯭ꯔꯁꯤ ꯀꯗꯥꯏ ꯆꯪꯁꯤ ꯀꯗꯥꯏ ꯉꯥꯏꯍꯥꯛ ꯊꯣꯡꯖꯤꯟꯗꯨꯗ ꯂꯦꯞꯄꯝꯃꯒ ꯆꯪꯗꯨꯅ ꯐꯝꯈ꯭ꯔꯦ꯫ ꯄꯨꯔꯦꯝꯕꯤꯁꯦ ꯖꯒꯠ ꯉꯥꯟꯕꯒꯤ ꯅꯥꯀꯟꯗ ꯐꯝꯃꯛꯏ ꯑꯗꯨꯒ ꯋꯥꯔꯤ ꯁꯥꯕ ꯍꯧꯔꯛꯏ ꯖꯒꯠ ꯉꯥꯟꯕꯗ ꯌꯦꯡꯅ ꯌꯦꯡꯅ꯫ ꯖꯒꯠ ꯉꯥꯟꯕꯅ ꯀꯞꯇꯣ ꯆꯤꯝꯕꯥꯜ ꯃꯌꯥꯗ ꯍꯦꯛ ꯊꯝꯕꯒ ꯍꯥꯎꯕ꯭ꯔꯥ ꯑꯩꯅ ꯂꯣꯟꯕꯅꯤ꯫ ꯖꯒꯠ ꯉꯥꯟꯕꯗ ꯌꯦꯡꯗꯨꯅ ꯍꯪꯉꯛꯄꯗꯨꯗ ꯊꯛꯄꯁꯨ ꯍꯧꯗ꯭ꯔꯤꯕꯗꯣ ꯖꯒꯠ ꯉꯥꯟꯕꯁꯨ ꯍꯥꯎꯋꯦ ꯍꯥꯏꯕꯒꯨꯝ ꯃꯀꯣꯛꯇ ꯅꯣꯝꯃꯤ꯫ ꯍꯥꯎꯇꯦ ꯍꯥꯏꯔꯨꯔꯒꯅ ꯀꯔꯤ ꯑꯃꯨꯛ ꯇꯧꯔꯛꯀꯅꯤ ꯇꯝꯕ ꯉꯝꯕ ꯅꯨꯄꯤ ꯅꯠꯇꯦ꯫ ꯄꯨꯔꯦꯝꯕꯤ ꯍꯔꯥꯎ ꯍꯔꯥꯎ ꯋꯥ ꯃꯈꯥ ꯇꯥꯔꯤ ꯅꯪꯗꯤ ꯃꯤꯁꯨ ꯀꯌꯥ ꯀꯧꯅꯗꯦ ꯍꯥꯏ ꯅꯣꯏꯗ ꯂꯥꯛꯄꯁꯤꯡ ꯑꯩꯉꯣꯟꯗꯗꯤ ꯀꯧꯗꯕ ꯌꯥꯔꯣꯏꯀꯣ ꯈꯪꯕ꯭ꯔꯥ ꯍꯥꯏꯁꯦ꯫ ꯄꯨꯔꯦꯝꯕꯤꯒꯤ ꯃꯑꯣꯡ ꯃꯇꯧꯗ ꯖꯒꯠ ꯉꯥꯟꯕꯗꯤ ꯍꯧꯒꯠꯇꯨꯅ ꯊꯣꯛꯅꯤꯡꯉꯕꯅꯤ ꯑꯗꯨꯒ ꯆꯥꯗꯨ ꯁꯥꯕꯗꯨꯗ ꯈꯪꯊꯛ ꯍꯦꯛ ꯊꯛꯆꯤꯟꯕ ꯌꯥꯗꯕꯒꯤ ꯐꯝꯂꯤꯕꯅꯤ꯫ ꯄꯨꯔꯦꯝꯕꯤꯗꯤ ꯉꯥꯡꯕ ꯂꯦꯞꯇꯦ ꯃꯤꯒꯤ ꯃꯌꯨꯝꯗꯅꯤ ꯂꯥꯛꯏꯕꯁꯦ ꯍꯥꯏꯕꯗꯨꯁꯨ ꯀꯥꯎꯊꯣꯛꯈ꯭ꯔꯕꯅꯤ ꯇꯧꯔꯤꯁꯦ꯫ ꯑꯗꯣ ꯅꯪ ꯉꯁꯤ ꯀꯣꯂꯦꯖ ꯑꯦꯗꯃꯤꯁꯟ ꯇꯧꯔꯅꯤ ꯍꯥꯏꯔꯝꯃꯤ ꯅꯦꯅꯦꯅ ꯀꯩ ꯀꯣꯂꯦꯖꯇꯅꯣ꯫ ꯖꯒꯠ ꯉꯥꯟꯕ ꯃꯇꯣꯝꯇ ꯈꯜꯂꯤ ꯏꯈꯩꯃꯥꯁꯤꯅ ꯀꯩꯒꯤꯅꯣ ꯑꯩꯒꯤ ꯋꯥꯔꯤꯒ ꯁꯥꯔꯝꯃꯤꯁꯤꯕꯣ ꯑꯔꯤꯕꯤꯁꯤꯗ꯫ ꯖꯒꯠ ꯉꯥꯟꯕꯁꯨ ꯇꯟꯅ ꯇꯟꯅ ꯀꯞꯇꯨꯗ ꯌꯦꯡꯅ ꯌꯦꯡꯅ ꯈꯨꯝꯃꯛꯏ ꯏꯝꯐꯥꯜ ꯀꯣꯂꯦꯖꯇ꯫ ꯑꯣ ꯑꯗꯣ ꯀꯣꯂꯦꯖ ꯆꯠꯂꯒ ꯅꯨꯄꯤ ꯌꯦꯡꯉꯝꯕ ꯌꯥꯔꯣꯏꯀꯣ ꯑꯉꯥꯡ ꯌꯥꯝ ꯑꯣꯏꯔꯤ ꯃꯇꯝ ꯌꯧꯗ꯭ꯔꯤ꯫ ꯀꯩꯅꯣꯝꯒ ꯍꯪꯒꯦ ꯅꯪ ꯐꯣꯟ ꯄꯥꯏꯗ꯭ꯔꯤꯕꯣ ꯅꯝꯕꯔ ꯄꯤꯔꯛꯑꯣ ꯑꯩ ꯆꯠꯂꯒꯦ ꯊꯦꯡꯉꯤ꯫ ꯖꯒꯠ ꯉꯥꯟꯕ ꯄꯨꯔꯦꯝꯕꯤꯒꯤ ꯃꯑꯣꯡ ꯃꯇꯧꯗꯣ ꯌꯥꯝꯅꯗꯤ ꯍꯩꯅꯗ꯭ꯔꯦ ꯑꯗꯨꯒ ꯅꯝꯕꯔꯒ ꯍꯪꯉꯛꯄꯗꯨꯗ ꯏꯉꯛꯉꯛꯅ ꯌꯦꯡꯉꯛꯏ ꯑꯗꯨꯒ ꯇꯞꯅ ꯈꯨꯝꯃꯤ ꯄꯥꯏꯕꯨꯗꯤ ꯄꯥꯏꯔꯗꯤ ꯀꯣꯛ ꯄꯤꯔꯛꯑꯣ ꯋꯥꯒ ꯁꯥꯡꯊꯗꯅ ꯂꯩꯔꯅꯨ ꯑꯩ ꯊꯦꯡꯉꯦ ꯍꯥꯏꯕ ꯅꯣꯏ ꯌꯨꯝꯁꯤꯗ ꯀꯌꯥꯝ ꯀꯨꯏꯅ ꯂꯩꯍꯟꯅꯤꯡꯒꯦ꯫ ꯄꯨꯔꯦꯝꯕꯤꯒꯤ ꯉꯥꯡꯅꯤ ꯉꯥꯡꯉꯣꯏ ꯈꯪꯗꯕꯤꯗꯣ ꯑꯃꯨꯛ ꯍꯧꯔꯛꯏ ꯅꯝꯗꯅ ꯖꯒꯠ ꯉꯥꯟꯕꯒꯤ ꯅꯝꯕꯔꯗꯣ ꯂꯧꯔꯛꯏ꯫ ꯖꯒꯠ ꯉꯥꯟꯕ ꯇꯜꯂꯁꯨ ꯇꯟꯅ ꯄꯤꯔꯛꯏ ꯃꯥꯟꯅꯔꯨꯕ ꯇꯟꯕꯒꯤ꯫ ꯄꯨꯔꯦꯝꯕꯤ ꯆꯠꯂꯝꯗꯥꯏꯗꯨꯗ ꯉꯥꯡꯊꯣꯛꯎꯔꯤꯕ ꯈꯣꯟꯗꯥꯁꯤꯡꯗꯣ ꯅꯤꯡꯁꯤꯡꯉꯛꯇꯨꯅ ꯇꯞꯊꯔꯗꯨꯅ ꯍꯥꯏꯔꯝꯃꯤ ꯀꯣꯂꯦꯖ ꯆꯠꯄꯗ ꯉꯥꯎꯁꯤꯟꯅꯕ ꯌꯥꯗꯦꯀꯣ ꯑꯩ ꯑꯃꯨꯛ ꯆꯠꯂꯒꯦ꯫ ꯁꯤ ꯍꯥꯏꯔꯒ ꯅꯣꯐꯦꯠ ꯈꯠꯁꯨ ꯇꯧꯁꯤꯜꯂꯝꯃꯤ꯫ ꯖꯒꯠ ꯉꯥꯟꯕꯗꯤ ꯑꯦꯂꯔꯖꯤ ꯇꯧꯕꯒ ꯆꯞ ꯃꯥꯟꯅꯔꯤ ꯃꯁꯥꯗꯣ ꯍꯩꯅꯗ꯭ꯔꯦ ꯌꯥꯝꯅ꯫ ꯄꯨꯔꯦꯝꯕꯤ ꯊꯣꯛꯂꯛꯄꯗ ꯍꯦꯃꯥꯒꯁꯨ ꯊꯦꯡꯅꯔꯦ ꯁꯨꯃꯥꯡꯗ꯫ ꯏꯃꯧꯕꯨ ꯍꯜꯂꯒꯦ ꯍꯥꯏꯔꯤꯔꯣ ꯆꯥꯛꯀ ꯆꯥꯔꯒ ꯍꯜꯂꯣꯗꯅ ꯁꯨꯇꯤꯁꯨ ꯑꯣꯏꯔꯦ ꯉꯁꯤꯗꯤ꯫ ꯅꯦꯅꯦ ꯌꯥꯔꯅꯤꯗ ꯌꯨꯝꯗꯁꯨ ꯂꯩꯔꯝꯃꯅꯤꯌꯦ꯫ ꯐꯔꯦ ꯐꯔꯦ ꯑꯗꯣ ꯑꯩꯈꯣꯏ ꯕꯨꯡꯉꯣꯇꯣꯟꯒ ꯁꯛ ꯈꯪꯅꯔꯕ꯭ꯔꯣ ꯅꯪꯕꯣ ꯍꯧꯒꯠꯂꯛꯇ꯭ꯔꯤꯕꯣ ꯃꯥꯕꯣ꯫ ꯍꯧꯒꯠꯍꯧꯔꯦ ꯅꯦꯅꯦ ꯆꯥꯁꯨ ꯊꯛꯍꯧꯔꯦ ꯃꯥꯗꯤ ꯌꯥꯝ ꯆꯥꯎꯔꯝꯃꯦ꯫ ꯆꯥꯎꯔꯕꯅꯤ ꯆꯍꯤ ꯈꯔ ꯉꯥꯏꯕꯗ ꯑꯩꯗꯤ ꯋꯥꯔꯕꯅꯤ꯫ ꯀꯩꯒꯤ ꯋꯥꯔꯤꯅꯣ ꯅꯦꯅꯦ꯫ ꯂꯩ ꯃꯔꯝ ꯂꯩ ꯅꯪꯕꯨ ꯈꯪꯗ꯭ꯔꯤꯕꯔꯥꯅꯦ ꯏꯃꯧ ꯂꯧꯕ ꯂꯥꯛꯅꯕꯅꯤꯅꯦ꯫ ꯍꯦꯃꯥꯅ ꯄꯨꯔꯦꯝꯕꯤꯕꯨ ꯅꯨꯡꯁꯤꯖꯕꯒꯤ ꯃꯃꯧ ꯑꯣꯏꯗꯣꯏꯅꯤ ꯍꯥꯏꯅ ꯍꯦꯛ ꯍꯦꯛ ꯂꯛꯅꯖꯩ꯫ ꯖꯒꯠ ꯉꯥꯟꯕꯗꯤ ꯀꯔꯤꯁꯨ ꯈꯪꯖꯕ ꯅꯠꯇꯦ ꯑꯗꯨꯕꯨ ꯁꯣꯝꯗꯗꯤ ꯃꯅꯤ ꯃꯃꯧ ꯁꯦꯝꯈ꯭ꯔꯦ꯫ ꯄꯨꯔꯦꯝꯕꯤ ꯏꯀꯥꯏꯅ ꯅꯣꯟꯊꯗꯨꯅ ꯅꯣꯐꯦꯠꯀꯁꯨ ꯇꯧꯖꯔꯤ꯫ ꯍꯦꯃꯥꯒ ꯄꯨꯔꯦꯝꯕꯤꯒ ꯁꯥꯟꯅꯔꯤꯕ ꯋꯥꯔꯤꯗꯨꯗ ꯅꯨꯄꯥ ꯑꯃꯁꯨ ꯆꯪꯁꯤꯜꯂꯛꯇꯨꯅ ꯌꯧꯔꯛꯏ ꯏꯗꯩꯃ ꯃꯥꯅ ꯀꯅꯥꯅꯣ꯫ ꯍꯦꯃꯥꯒ ꯄꯨꯔꯦꯝꯕꯤꯒꯗꯣ ꯅꯨꯄꯥꯗꯨꯗ ꯄꯨꯟꯅ ꯌꯦꯡꯉꯛꯏ ꯑꯗꯨꯒ ꯍꯦꯃꯥꯅ ꯈꯨꯝꯃꯛꯏ ꯑꯩꯈꯣꯏ ꯑꯆꯧꯕꯒꯤ ꯃꯆꯥꯅꯨꯄꯤꯅꯤ꯫ ꯑꯣ ꯑꯩꯈꯣꯏ ꯑꯆꯧꯕꯒꯤ ꯑꯩꯗꯤ ꯉꯁꯤꯅ ꯑꯍꯥꯟꯕꯅꯤꯅꯦ ꯈꯪꯕ꯫ ꯑꯉꯥꯡꯕꯨ ꯀꯌꯥꯅꯣ ꯃꯥꯒꯤ꯫ ꯏꯃꯧꯁꯤꯗꯅꯤ ꯃꯇꯣꯝꯇꯅꯤ ꯅꯨꯄꯤꯁꯨ ꯅꯨꯄꯥꯁꯨ꯫ ꯊꯧꯕ ꯄꯨꯔꯦꯝꯕꯤꯗ ꯑꯃꯨꯛ ꯍꯪꯉꯛꯏ ꯏꯆꯥꯗꯤ ꯀꯔꯤ ꯃꯤꯡ ꯀꯧꯕ꯫ ꯄꯨꯔꯦꯝꯕꯤ ꯀꯧꯏ ꯀꯀꯥ꯫ ꯀꯩ ꯀ꯭ꯂꯥꯁꯇ ꯇꯝꯃꯤꯕ ꯍꯧꯖꯤꯛꯅ꯫ 5th ꯁꯦꯝ ꯇꯝꯃꯤ ꯀꯀꯥ꯫ ꯃꯔꯝ ꯃꯣꯛꯈ꯭ꯔꯕ ꯏꯃꯧꯅꯤꯗ ꯃꯄꯥꯅ ꯃꯌꯨꯝꯗ ꯂꯩꯇ꯭ꯔꯕꯁꯨ ꯃꯥꯅꯅꯤ ꯃꯌꯨꯝ ꯁꯦꯟꯅꯔꯤꯁꯦ꯫ ꯍꯦꯃꯥꯁꯨ ꯍꯥꯏꯒ ꯌꯥꯎꯅ ꯍꯥꯏꯔꯛꯄꯅꯤ ꯊꯧꯕꯒꯤ ꯁꯛꯇꯥꯗꯣ ꯌꯦꯡꯅꯤꯡꯗ꯭ꯔꯗꯨꯅ꯫ ꯍꯦꯃꯥꯅ ꯊꯧꯕ ꯍꯣꯏꯒꯤ ꯏꯃꯨꯡꯁꯦ ꯑꯣꯟꯖꯤꯟꯅꯕ ꯀꯌꯥ ꯄꯥꯝꯗꯕꯅꯤ ꯑꯗꯨꯕꯨ ꯃꯤꯂꯟꯒ ꯊꯕꯛ ꯄꯨꯜꯂꯨꯕꯒꯤ ꯂꯣꯏꯅꯗ ꯌꯥꯗꯗꯅ ꯂꯣꯏꯅꯔꯤꯕꯅꯤ꯫ ꯄꯨꯔꯦꯝꯕꯤ ꯍꯦꯃꯥꯗ ꯆꯠꯂꯒꯦ ꯍꯥꯏꯔꯝꯃꯒ ꯒꯥꯔꯤ ꯊꯧꯗꯨꯅ ꯊꯣꯛꯈ꯭ꯔꯦ꯫ ꯊꯧꯕꯅ ꯄꯨꯔꯦꯝꯕꯤꯅ ꯆꯠꯈꯤꯕꯗꯣ ꯃꯨꯟꯅ ꯌꯦꯡꯍꯧꯏ ꯑꯗꯨꯕꯨ ꯍꯦꯃꯥꯅ ꯊꯧꯕꯒꯤ ꯃꯤꯠꯌꯦꯡꯗꯨ ꯈꯪꯂꯗꯨꯅ ꯊꯧꯕꯒꯤ ꯃꯅꯥꯛꯇ ꯆꯪꯁꯤꯟꯗꯨꯅ ꯍꯥꯏꯔꯛꯏ ꯌꯦꯡꯉꯨꯅꯦ ꯊꯧꯕ ꯑꯩꯒꯤ ꯏꯃꯧꯁꯦ ꯀꯌꯥꯗ ꯅꯨꯡꯁꯤꯈ꯭ꯔꯕꯅꯣ ꯆꯝꯅ ꯆꯝꯖꯔꯤꯕ ꯑꯗꯨꯕꯨ ꯑꯔꯥꯟꯕ ꯑꯁꯣꯏꯕꯗꯤ ꯌꯥꯗꯦ ꯃꯄꯥꯒ ꯆꯞ ꯃꯥꯟꯅꯩ ꯃꯥꯒꯤ ꯑꯁꯨꯝꯕꯁꯤꯗꯅꯦ ꯅꯇꯩꯃꯅ ꯏꯃꯧ ꯑꯣꯏꯍꯜꯂꯒꯦ ꯈꯜꯂꯤꯕꯁꯦ ꯏꯃꯨꯡ ꯃꯅꯨꯡꯅ ꯃꯔꯣꯜ ꯑꯃ ꯄꯨꯛꯆꯦꯜ ꯁꯦꯡꯖꯔꯤꯕ ꯑꯩꯗꯤꯅꯦ ꯑꯔꯪ ꯑꯔꯥꯛꯇꯒꯤ ꯊꯣꯛꯂꯛꯄ ꯏꯃꯧꯒ ꯄꯥꯝꯖꯗꯦꯗ꯫ ꯁꯤ ꯍꯥꯏꯔꯝꯂꯒ ꯍꯦꯃꯥ ꯏꯃꯨꯡ ꯂꯣꯝꯗ ꯆꯪꯈ꯭ꯔꯦ ꯊꯧꯕꯗꯤ ꯃꯄꯥꯟꯗ ꯃꯤꯂꯟ ꯉꯥꯏꯗꯨꯅ ꯑꯗꯨꯝ ꯂꯩꯍꯧꯔꯤ꯫ ꯀꯜꯂꯛꯄ ꯁꯤꯡꯅꯕꯒꯤ ꯃꯤꯍꯨꯜ ꯑꯃꯁꯨ ꯆꯣꯡꯈꯠꯂꯛꯏ ꯃꯁꯥꯗꯣ꯫ ꯍꯦꯃꯥꯒꯤ ꯀꯣꯆꯤ ꯀꯣꯠꯄ ꯋꯥꯍꯩꯁꯤꯡꯗꯣ ꯊꯧꯕ ꯒ꯭ꯌꯥꯟ ꯇꯥꯏ ꯃꯉꯣꯟꯗ ꯍꯥꯏꯒꯦꯅ ꯍꯥꯏꯔꯤꯕꯅꯤ꯫ ꯃꯥꯒꯤ ꯏꯃꯨꯡꯒ ꯑꯆꯧꯕꯒꯤ ꯏꯃꯨꯡꯒ ꯆꯥꯡꯗꯝꯅꯔꯤꯕꯅꯤ ꯃꯔꯝꯗꯤ ꯃꯤꯂꯟꯗ ꯊꯧꯕꯅ ꯃꯆꯥ ꯏꯆꯥ ꯄꯤꯅꯁꯤ ꯍꯥꯏꯗꯨꯅ ꯍꯦꯛ ꯍꯦꯛ ꯍꯥꯏꯕꯗꯣ ꯍꯦꯃꯥꯅ ꯄꯥꯝꯗꯕꯒꯤꯅꯤ꯫ ꯍꯦꯃꯥꯅ ꯏꯃꯨꯡ ꯆꯪꯉꯛꯄꯗ ꯖꯒꯠ ꯉꯥꯟꯕ ꯃꯃꯥꯕꯨ ꯉꯥꯏꯗꯨꯅ ꯂꯩꯔꯝꯃꯤ꯫ ꯃꯃꯥ ꯆꯪꯉꯛꯄꯒ ꯖꯒꯠ ꯉꯥꯟꯕ ꯇꯍꯥ ꯇꯍꯥꯅ ꯃꯥ
ꯍꯧꯖꯤꯛ ꯅꯨꯄꯤ ꯑꯃ ꯂꯥꯛꯑꯝꯕꯗꯣ ꯑꯗꯨꯒꯤ ꯅꯨꯄꯤꯗꯨꯅꯤ ꯑꯩꯅ ꯉꯔꯥꯡ ꯋꯥꯔꯤ ꯂꯤꯕꯗꯣ ꯁꯤꯀꯤ ꯍꯥꯏꯕ ꯑꯔꯤꯕꯤꯗꯣ ꯃꯥꯗꯣ ꯑꯩꯈꯣꯏ ꯀꯩ ꯊꯣꯡꯅꯈꯤꯕ ꯀꯩꯒꯤ ꯂꯥꯛꯏꯅꯣ ꯃꯆꯥꯒꯤ ꯇꯍꯥ ꯇꯍꯥ ꯍꯥꯏꯔꯛꯂꯤꯕ ꯃꯇꯝꯗꯨꯗ ꯍꯦꯃꯥꯗꯣ ꯅꯣꯛꯅ ꯅꯣꯛꯅ ꯈꯨꯝꯃꯤ ꯍꯩ ꯅꯪꯉꯣꯟꯗꯗꯤ ꯀꯅꯥꯅ ꯁꯤꯀꯤ ꯍꯥꯏꯔꯤꯅꯣ ꯃꯊꯪꯗꯗꯤ ꯍꯥꯏꯒꯅꯨꯀꯣ ꯑꯔꯤꯕꯤꯁꯨ ꯅꯠꯇꯦ ꯅꯪꯉꯣꯟꯗꯒꯤ ꯆꯍꯤ 3 ꯐꯥꯅ ꯍꯟꯕ ꯅꯠꯇꯦ ꯆꯤꯆꯦ ꯄꯨꯔꯦꯝꯕꯤ ꯍꯥꯏꯌꯨ ꯉꯔꯥꯡ ꯁꯟ ꯂꯧꯁꯤꯟꯕ ꯂꯥꯛꯄꯁꯤꯡꯗꯨꯅ ꯂꯣꯏꯅ ꯍꯥꯏꯅꯍꯧꯏ ꯏꯁꯧꯗꯨꯒ ꯀꯣꯕꯤꯁꯨ ꯁꯤꯡꯉꯨ ꯁꯝꯕꯜꯁꯨ ꯁꯦꯝꯃꯅꯤ ꯍꯥꯏ ꯃꯣꯏꯒꯤ ꯂꯩꯀꯥꯏꯗ ꯈꯛ ꯀꯧꯅꯕꯅꯤ ꯃꯃꯤꯡꯗꯤ ꯄꯨꯔꯦꯝꯕꯤ ꯀꯧꯕꯅꯤ ꯀꯣꯕꯤꯕꯨ ꯀꯣꯛ ꯁꯤꯡꯗꯣꯛꯎ ꯃꯣꯏꯗ ꯏꯃꯥꯒ ꯆꯠꯂꯨꯁꯤ ꯅꯣꯡꯃ ꯑꯗꯨꯒ ꯅꯪꯁꯨ ꯊꯥꯕ ꯌꯥꯎꯕꯤꯔꯝꯃꯒ ꯂꯣꯏꯔꯦꯗꯅ ꯏꯁ ꯉꯝꯃꯔꯣꯏ ꯁꯧ ꯑꯗꯨꯝ ꯂꯥꯎꯏ ꯍꯩꯅꯗꯦꯕ ꯑꯗꯣ ꯀꯩꯒꯤ ꯂꯥꯛꯏꯅꯣꯕ ꯑꯩꯈꯣꯏꯗ ꯍꯩ ꯅꯪ ꯀꯀꯥ ꯑꯆꯧꯕꯒꯤ ꯐꯨꯔꯤꯠ ꯊꯤꯟꯕ ꯂꯥꯛꯑꯝꯕꯅꯤ ꯃꯥꯒꯤ ꯃꯆꯥꯅꯨꯄꯤꯅꯤꯅꯦ ꯖꯒꯠ ꯉꯥꯟꯕ ꯑꯆꯧꯕꯒꯤ ꯃꯆꯥꯅꯨꯄꯤ ꯂꯩ ꯍꯥꯏꯕꯗꯤ ꯈꯪꯉꯤ ꯑꯗꯨꯕꯨ ꯃꯁꯛꯇꯤ ꯈꯪꯗꯕꯅꯤ ꯑꯗꯨ ꯑꯣꯏꯔꯁꯨ ꯑꯩꯉꯣꯟꯗ ꯑꯗꯨꯝ ꯋꯥꯔꯤ ꯁꯥꯔꯛꯏ ꯍꯩꯅꯗꯦꯕ ꯌꯥꯝꯅ ꯅꯦꯅꯦ ꯍꯦꯛ ꯃꯥꯟꯈꯩ ꯍꯩ ꯑꯗꯨꯝꯅ ꯍꯥꯏꯒꯅꯨꯅꯦ ꯅꯪꯕꯣ ꯀꯦꯖꯕ ꯍꯩꯇ ꯇꯧꯔꯤꯅꯤ ꯃꯁꯛꯇꯤ ꯌꯥꯝ ꯅꯨꯡꯁꯤꯕꯅꯤꯅꯦ ꯃꯨꯟꯅ ꯌꯦꯡꯉꯨ ꯅꯪꯒ ꯇꯤꯟꯅꯗꯧꯔꯤꯕꯅꯤ ꯍꯌꯦꯡꯋꯥꯏ ꯐꯥꯎꯕ ꯖꯒꯠ ꯉꯥꯟꯕ ꯃꯃꯤꯠ ꯂꯥꯎꯊꯣꯛꯇꯨꯅ ꯃꯉꯣꯟꯗ ꯃꯨꯟꯅ ꯌꯦꯡꯗꯣꯏ ꯁꯔꯨꯛꯄꯨꯗꯤ ꯑꯩꯈꯣꯏ ꯁꯟꯁꯦ ꯑꯣꯏꯅ ꯌꯦꯡꯖꯧꯔꯒꯦ ꯑꯗꯨꯒ ꯑꯩꯒꯗꯤ ꯀꯩꯒꯤ ꯇꯤꯟꯅꯗꯣꯏꯕ ꯍꯩ ꯅꯪ ꯑꯉꯥꯡ ꯑꯣꯏꯔꯤ ꯀꯣꯟꯅ ꯈꯪꯉꯛꯀꯅꯤ ꯇꯤꯟꯅꯗ ꯌꯥꯗꯦ ꯅꯄꯥꯒ ꯀꯀꯥ ꯑꯆꯧꯕꯒ ꯂꯣꯏꯅꯕ ꯁꯨꯃꯥꯏꯅ ꯃꯇꯝ ꯑꯃꯗ ꯅꯣꯏ ꯑꯅꯤꯅ ꯑꯃꯨꯛ ꯂꯣꯏꯅ ꯍꯧꯒꯗꯧꯔꯤꯕꯅꯤꯅꯦ ꯌꯦꯡꯉꯣꯏ ꯀꯣꯂꯦꯖ ꯆꯠꯄꯗꯒ ꯅꯨꯄꯤ ꯑꯇꯩꯒ ꯄꯨꯟꯕ ꯈꯣꯠꯄ ꯇꯧꯒꯅꯨꯀꯣ ꯏꯆꯥꯗꯤ ꯃꯔꯝ ꯃꯣꯛꯄꯅꯤ ꯆꯨꯝꯅ ꯉꯥꯏꯍꯥꯛ ꯀꯧꯅ ꯉꯥꯡꯅꯕꯗꯤ ꯀꯩꯁꯨ ꯀꯥꯏꯗꯦ ꯖꯒꯠ ꯉꯥꯟꯕꯗꯤ ꯑꯃꯨꯛꯀ ꯍꯦꯟꯅ ꯍꯩꯅꯗ꯭ꯔꯦ ꯃꯃꯥꯅꯁꯨ ꯄꯨꯔꯦꯝꯕꯤꯒ ꯌꯥꯝꯅ ꯆꯥꯟꯅꯕ ꯃꯥꯟꯕ ꯃꯇꯧꯗꯨꯗ ꯁꯣꯝꯗꯗꯤ ꯃꯆꯥꯅꯨꯄꯤꯅ ꯍꯜꯂꯛꯇꯕꯗꯨꯗ ꯃꯦꯝꯊꯣꯏꯗꯤ ꯀꯩꯗꯧꯗꯨꯅ ꯂꯩꯈ꯭ꯔꯕꯖꯥꯠꯅꯣ ꯏꯄꯥꯏ ꯍꯧꯔꯦ ꯇꯥꯟꯖꯥꯗꯨꯗ ꯒꯥꯔꯤ ꯄꯥꯏꯀꯩ ꯊꯧꯖꯤꯜꯂꯛꯏ ꯄꯨꯔꯦꯝꯕꯤꯗꯣ ꯍꯩ ꯇꯞꯅ ꯊꯧꯅꯦ ꯅꯪꯕꯣ ꯅꯨꯄꯥꯔ ꯅꯨꯄꯥ ꯅꯠꯇ ꯏꯃꯥꯒꯤ ꯏꯕꯦꯝꯃ ꯅꯪꯕꯣ ꯑꯩ ꯍꯦꯛ ꯎꯕꯒ ꯑꯩꯈꯣꯏ ꯏꯃꯥꯁꯦ ꯑꯗꯨꯝ ꯉꯥꯡꯅꯤꯡꯕ꯭ꯔꯥ ꯈꯪꯗꯦꯕ ꯑꯁꯣꯝꯗꯅ ꯂꯨꯅ ꯇꯧꯔꯤꯕ ꯍꯩ ꯅꯨꯄꯤ ꯏꯃꯥꯅ ꯇꯧ ꯍꯥꯏꯕꯅꯤꯅꯦ ꯅꯃꯥ ꯑꯩꯅ ꯍꯥꯏꯔꯤꯕꯁꯦ ꯅꯪꯒꯤ ꯐꯠꯇꯅꯕ꯭ꯔꯣ ꯅꯠꯇꯦ ꯀꯨꯏꯃꯜꯂꯦ ꯍꯥꯏꯕꯅꯤ ꯃꯤꯒꯤ ꯃꯌꯨꯝꯗꯨꯗ ꯄꯥꯂꯦꯝ ꯅꯪꯕꯨ ꯄꯥꯈꯠꯀꯅꯨ ꯀꯩꯗꯧꯔꯒꯦ ꯅꯌꯥ ꯅꯨꯄꯥꯒꯤ ꯆꯥ ꯂꯣꯟꯕꯤꯔꯨꯕꯅꯦ ꯑꯗꯨꯒ ꯐꯣꯟ ꯅꯝꯕꯔꯒ ꯂꯧꯔꯨꯕꯅꯦꯕ ꯉꯔꯥꯡꯗꯤ ꯃꯥꯁꯨ ꯑꯩꯁꯨ ꯂꯣꯏꯅ ꯀꯥꯎꯅꯔꯦꯕ ꯃꯦꯝꯊꯣꯏ ꯊꯕꯛ ꯌꯩꯗꯨꯅ ꯏꯃꯥꯏ ꯄꯦꯝꯃ ꯃꯤꯒꯤ ꯃꯌꯨꯝꯗꯨꯗ ꯀꯔꯤꯅꯣꯃꯤ ꯈꯜꯂꯝꯗꯣꯏꯁꯤꯕꯣ ꯏꯀꯥꯏꯕꯁꯦ ꯀꯔꯤꯃꯠꯇ ꯈꯪꯗꯕ꯭ꯔꯣ ꯅꯪꯕꯨ ꯏꯃꯥꯒꯤ ꯁꯤꯀꯤ ꯈꯪꯉꯤ ꯀꯩꯅꯣ ꯏꯃꯥ ꯏꯀꯥꯏꯗꯅꯅꯤ ꯍꯜꯂꯛꯏꯁꯦ ꯅꯝꯕꯔꯁꯦ ꯂꯧꯍꯧꯗ꯭ꯔꯗꯤ ꯀꯃꯥꯏꯅ ꯄꯥꯎ ꯐꯥꯎꯅꯗꯣꯏꯅꯣ ꯍꯩ ꯅꯪ ꯅꯄꯥꯒꯤ ꯀꯔꯤꯃꯠꯇ ꯊꯤꯟꯕ ꯆꯠꯄꯤꯔꯅꯨ ꯏꯆꯥ ꯄꯣꯊꯥꯔꯣ ꯅꯃꯥ ꯑꯩꯅ ꯁꯥꯏꯀꯜꯁꯤꯗ ꯑꯗꯨꯝ ꯊꯤꯜꯂꯒꯦ ꯀꯩꯒꯤ ꯏꯃꯥꯅ ꯊꯤꯟꯗꯣꯏꯕ ꯏꯃꯥ ꯋꯥꯍꯟ ꯌꯥꯕ ꯅꯠꯇꯦ ꯁꯤꯗꯒꯤꯗꯤ ꯅꯌꯥ ꯅꯨꯄꯥꯅ ꯂꯧꯕ ꯑꯗꯨꯝ ꯂꯥꯍꯜꯂꯗꯧꯅꯤ ꯃꯦꯝꯊꯣꯏ ꯃꯆꯥꯗ ꯀꯣꯛꯁꯤꯅ ꯀꯣꯛ ꯍꯛꯏ ꯐꯅꯁꯨ ꯆꯥꯎꯔꯦ ꯀꯗꯨ ꯀꯔꯟꯗꯣ ꯉꯥꯡꯂꯅꯨꯅꯦꯍꯦ ꯅꯪꯕꯣ ꯉꯔꯥꯡꯗꯒꯤ ꯅꯪꯅ ꯇꯧꯔꯛꯏꯁꯦ ꯀꯔꯤꯅꯣ ꯍꯥꯏꯕꯅꯤ ꯃꯤꯅ ꯇꯥꯈ꯭ꯔꯒ ꯏꯀꯥꯏꯅꯦ ꯂꯩꯁꯥꯕꯤ ꯐꯥꯔꯕꯅꯤꯅꯦ ꯁꯣꯝꯗ ꯖꯒꯠ ꯉꯥꯟꯕ ꯆꯟꯗ꯭ꯔ ꯑꯃꯗꯤ ꯁꯅꯔꯦꯝꯕ ꯃꯈꯣꯏ ꯑꯍꯨꯝ ꯀꯣꯂꯦꯖꯇ ꯑꯦꯗꯃꯤꯁꯟ ꯇꯧꯔꯝꯃꯒ ꯊꯣꯛꯂꯛꯂꯦ ꯑꯍꯨꯝꯗꯣ ꯑꯆꯥꯄꯣꯠ ꯆꯥꯁꯤ ꯍꯥꯏꯗꯨꯅ ꯂꯝꯕꯤ ꯃꯄꯥꯟꯗ ꯂꯩꯕ ꯍꯣꯇꯦꯜ ꯑꯃꯗ ꯆꯪꯉꯤ ꯆꯥꯕ ꯂꯣꯏꯔꯒ ꯊꯣꯛꯂꯛꯄꯗ ꯖꯒꯠ ꯉꯥꯟꯕꯅ ꯒꯥꯔꯤ ꯃꯃꯥꯏ ꯂꯩꯊꯣꯛꯅꯕ ꯃꯅꯤꯡ ꯍꯜꯂꯛꯄꯗ ꯃꯤ ꯑꯃꯗ ꯊꯦꯡꯈꯤꯕꯒꯨꯝꯅ ꯒꯥꯔꯤꯗꯨꯗꯤ ꯌꯥꯝ ꯇꯞꯅꯅꯤ ꯃꯅꯤꯡ ꯍꯜꯂꯤꯕꯗꯨꯁꯨ ꯑꯗꯨꯒ ꯅꯨꯄꯤꯗꯨꯗꯤ ꯀꯟꯅ ꯊꯦꯡꯕꯒꯨꯝ ꯇꯨꯗꯨꯅ ꯂꯩꯈ꯭ꯔꯦ ꯆꯟꯗ꯭ꯔꯅ ꯍꯥꯟꯅ ꯀꯨꯝꯊꯈ꯭ꯔꯦ ꯑꯗꯨꯒ ꯅꯨꯄꯤꯗꯨꯗ ꯍꯪꯉꯤ ꯀꯨꯝꯊꯔꯗꯨꯅ ꯁꯣꯛꯄ꯭ꯔꯣ ꯑꯩꯈꯣꯏ ꯎꯍꯧꯗꯗꯅ ꯁꯣꯏꯈꯤꯕꯅꯤ ꯁꯣꯛꯇꯦ ꯍꯣꯔꯟꯕꯨ ꯑꯗꯨꯃꯥꯏꯅ ꯈꯣꯡꯅꯕ꯭ꯔꯣ ꯑꯦ ꯀꯔꯤꯅꯣ ꯑꯩꯈꯣꯏꯒꯤ ꯍꯣꯔꯣꯟꯗꯨꯗꯔꯣ ꯒꯥꯔꯤꯗ ꯊꯦꯡꯕꯒꯤ ꯅꯠꯇꯕ ꯍꯣꯔꯣꯟꯁꯨ ꯃꯤ ꯊꯦꯡꯕ ꯁꯣꯛꯄꯒ ꯌꯥꯕꯣꯏꯔꯦ ꯌꯥꯝ ꯐꯔꯦ ꯂꯥꯞꯅ ꯅꯨꯡꯁꯤꯗꯕ ꯃꯤꯒ ꯂꯩꯔꯝꯃꯗꯤ ꯍꯣꯔꯣꯟ ꯈꯣꯡꯉꯒ ꯁꯣꯛꯍꯟꯕ ꯌꯥꯔꯅꯤ ꯅꯨꯄꯤꯗꯨ ꯃꯆꯤꯟ ꯄꯩꯊꯣꯛꯇꯨꯅ ꯂꯩꯈ꯭ꯔꯦ ꯀꯔꯤꯁꯨ ꯈꯨꯝꯃꯛꯈꯤꯗ꯭ꯔꯦ ꯈꯣꯡꯖꯦꯡꯗꯨꯗ ꯄꯥꯏꯁꯤꯟꯗꯨꯅ ꯑꯌꯣ ꯍꯥꯏꯗꯨꯅ ꯂꯩꯈ꯭ꯔꯦ ꯆꯟꯗ꯭ꯔ ꯅꯨꯄꯤꯗꯨꯅ ꯈꯣꯡꯖꯦꯡꯗ ꯄꯥꯏꯗꯨꯅ ꯑꯅꯥꯕ ꯈꯥꯡꯕꯗꯨꯗ ꯃꯥꯁꯨ ꯈꯣꯡꯖꯦꯡꯗꯨꯗ ꯌꯦꯡꯉꯛꯏ ꯇꯣꯡꯂꯝꯃꯤꯕ ꯈꯣꯡꯎꯞꯇꯨ ꯎꯕꯗ ꯆꯟꯗ꯭ꯔ ꯃꯆꯤꯟꯗ ꯁꯣꯜꯂꯤ ꯏꯁ ꯈꯣꯡꯎꯞꯁꯤ ꯐꯥꯎꯗꯦ ꯑꯍꯟꯅ ꯌꯨꯝ ꯏ ꯀꯨꯞꯄꯝꯗꯥꯏꯗꯨꯕꯨ ꯋꯥꯏꯕ ꯌꯥꯅꯤꯅꯦ ꯇꯨꯗ꯭ꯔꯗꯤ ꯁꯤꯗꯕꯣ ꯀꯔꯤꯕ ꯀꯩꯁꯨ ꯍꯥꯏꯗꯦ ꯌꯥꯝ ꯅꯥꯔꯝꯂꯅꯤ ꯑꯩ ꯍꯧꯒꯠꯆꯒꯦ ꯅꯨꯄꯤꯗꯨ ꯃꯃꯥꯏ ꯂꯩꯊꯣꯛꯈ꯭ꯔꯗꯨꯅ ꯌꯥꯔꯅꯤ ꯑꯩ ꯑꯗꯨꯝ ꯍꯧꯒꯠꯀꯦ ꯆꯟꯗ꯭ꯔ ꯃꯆꯤꯟꯗꯣ ꯈꯤꯇꯪ ꯆꯤꯡꯂꯒ ꯅꯣꯛꯑꯗꯨꯅ ꯀꯨꯟꯊꯔꯝꯕꯗꯣ ꯍꯧꯒꯠꯅ ꯍꯥꯏꯔꯛꯏ ꯑꯣ ꯍꯧꯒꯠꯂꯣ ꯉꯝꯕ꯭ꯔ ꯌꯦꯡꯉꯨ ꯁꯅꯔꯦꯝꯕ ꯖꯒꯠ ꯉꯥꯟꯕꯒꯁꯨ ꯀꯨꯝꯊꯔꯛꯏ ꯅꯨꯄꯤ ꯑꯃ ꯃꯨꯒꯥꯒꯤ ꯚꯥꯏꯌꯣꯂꯦꯠ ꯃꯆꯨꯒꯤ ꯕ꯭ꯂꯦꯛꯅ ꯃꯄꯥꯟ ꯆꯟꯕ ꯐꯤ ꯐꯅꯦꯛ ꯑꯗꯨꯒ ꯕ꯭ꯂꯦꯛ ꯃꯆꯨꯒꯤ ꯇꯣꯞꯁ ꯑꯃ ꯂꯤꯠꯂꯤ ꯀꯔꯤꯒꯨꯝꯕ ꯑꯃ ꯆꯠꯂꯨꯕ ꯌꯥꯎꯔꯨꯕ ꯃꯥꯜꯂꯤ ꯃꯥꯏꯗꯨꯗꯤ ꯋꯥꯏ ꯂꯥꯎꯅ ꯇꯥꯔꯤꯕ ꯁꯝꯂꯥꯡꯗꯨꯅ ꯈꯨꯝꯖꯤꯟꯗꯨꯅ ꯎꯕ ꯐꯪꯗ꯭ꯔꯦ
ꯑꯗꯨꯕꯨ ꯇꯥꯔꯛꯂꯤꯕ ꯁꯝꯂꯥꯡꯗꯣ ꯅꯥꯔꯨꯝꯗ ꯁꯛ ꯌꯦꯞꯁꯤꯟꯈꯤꯕꯗꯨꯗꯤ ꯄꯤꯁꯨꯝ ꯑꯅꯤꯁꯨ ꯈꯤꯇꯪ ꯁꯨꯛꯂꯒ ꯑꯅꯥꯕ ꯈꯥꯡꯕꯒꯨꯝ ꯂꯩꯔꯝꯃꯤꯕ ꯃꯥꯏꯊꯣꯡ ꯑꯗꯣ ꯖꯒꯠꯉꯥꯟꯕ ꯂꯦꯞꯇꯨꯅ ꯌꯦꯡꯉꯤ꯫ ꯅꯨꯄꯤꯗꯨꯁꯨ ꯍꯧꯒꯠꯀꯦ ꯍꯥꯏꯅ ꯇꯧꯕꯗ ꯍꯧꯒꯠꯄ ꯉꯝꯗ꯭ꯔꯦ꯫ ꯍꯧꯒꯠꯄ ꯉꯝꯗ꯭ꯔꯕꯣ? ꯑꯩ ꯁꯝꯒꯦ꯫ ꯅꯨꯄꯤꯗꯨꯁꯨ ꯍꯥꯏꯔꯛꯂꯤꯕ ꯑꯗꯣꯝꯗ ꯌꯦꯡꯈꯠꯂꯛꯏ꯫ ꯇꯔꯨ ꯇꯔꯨ ꯌꯦꯡꯂꯝꯃꯤꯕ ꯃꯤꯠꯌꯦꯡꯗꯨꯗ ꯍꯥꯟꯅ ꯃꯤꯠ ꯆꯥꯟꯅꯔꯨꯔꯤ꯫ ꯖꯒꯠꯉꯥꯟꯕ ꯃꯁꯥꯗꯣ ꯈꯤꯇꯪ ꯀꯣꯟꯊꯔꯞ ꯇꯧꯅ ꯈꯨꯠ ꯌꯦꯠ ꯊꯪꯕ ꯑꯗꯣ ꯇꯤꯡꯊꯣꯔꯛꯏ꯫ ꯋꯥꯏꯠ ꯃꯆꯨ ꯇꯤ ꯁꯔꯠꯇꯨꯒ ꯂꯨꯖ ꯐꯤꯠ ꯖꯤꯟꯁ ꯑꯃ ꯁꯦꯠꯂꯤ꯫ ꯋꯥꯏꯠ ꯁꯨꯗꯨꯒ ꯋꯥꯡꯕꯗꯨꯒ ꯀꯨꯆꯨꯗꯨꯒ ꯑꯗꯨꯝ ꯄꯛꯆꯈ꯭ꯔꯦ꯫ ꯇꯧꯊꯣꯔꯛꯏꯕꯗꯣ ꯖꯒꯠꯉꯥꯟꯕꯗ ꯏꯁꯨꯗ ꯆꯨꯅꯈ꯭ꯔꯦ꯫ ꯅꯨꯄꯤꯗꯨꯁꯨ ꯉꯥꯏꯍꯥꯛ ꯌꯦꯡꯂꯝꯂꯒ ꯑꯣꯏ ꯊꯪꯕ ꯃꯈꯨꯠꯇꯨꯅ ꯇꯞꯅ ꯁꯝꯃꯛꯏ꯫ ꯇꯧꯅꯔꯤꯕ ꯃꯑꯣꯡꯗꯣ ꯆꯟꯗ꯭ꯔꯒ ꯁꯅꯔꯦꯝꯕꯒꯗꯤ ꯃꯌꯥ ꯀꯥꯗꯨꯅ ꯌꯦꯡꯉꯤ꯫ ꯑꯗꯨꯒ ꯆꯟꯗ꯭ꯔꯅ ꯐꯣꯟ ꯂꯧꯊꯣꯛꯂꯒ ꯐꯣꯇꯣ ꯑꯃ ꯐꯠ ꯀꯥꯞꯁꯤꯜꯂꯤ꯫ ꯌꯨꯝ ꯀꯥꯏꯗꯅꯣ? ꯊꯤꯟꯖꯔꯝꯃꯒꯦ꯫ ꯅꯨꯄꯤꯗꯣ ꯑꯃꯨꯛꯀ ꯅꯥꯟꯊꯔꯛꯂꯤꯕ ꯁꯝꯗꯣ ꯌꯦꯞꯁꯤꯜꯂꯤ ꯅꯥꯔꯨꯝꯗ꯫ ꯌꯥꯝꯅ ꯁꯥꯡꯕꯁꯨ ꯅꯠꯇꯦ ꯁꯝꯗꯣ, ꯂꯦꯡꯖꯨꯝꯃꯨꯛ ꯁꯥꯡꯉꯤ꯫ ꯑꯗꯨꯒ ꯈꯨꯝꯃꯛꯏ꯫ ꯌꯥꯔꯅꯤꯗ, ꯑꯩ ꯃꯃꯥ ꯀꯧꯊꯣꯛꯑꯒꯦ꯫ ꯑꯍꯥꯟꯕꯒꯤ ꯒꯦꯁꯁꯦ ꯑꯩꯈꯣꯏꯒꯤꯅꯤ꯫ ꯑꯗꯨꯗꯤ ꯒꯦꯠ ꯐꯥꯎꯕ ꯊꯤꯜꯂꯝꯃꯒꯦ꯫ ꯃꯃꯥꯟꯅꯕ ꯑꯅꯤꯗꯨꯗꯤ ꯇꯤꯡꯉꯛ ꯇꯤꯡꯉꯛ ꯌꯦꯡꯗꯨꯅ ꯂꯩꯍꯧꯔꯦ꯫ ꯖꯒꯠꯉꯥꯟꯕꯅ ꯅꯨꯄꯤꯗꯣ ꯈꯨꯠ ꯁꯝꯗꯨꯅ ꯒꯦꯠ ꯐꯥꯎꯕ ꯊꯤꯟꯕ ꯆꯪꯈꯤꯕꯗꯣ꯫ ꯊꯦꯡꯛ ꯌꯨ꯫ ꯀꯩꯒꯤꯅꯣ? ꯑꯩꯅ ꯁꯣꯏꯔꯒ ꯑꯩꯅ ꯑꯣꯏꯅ ꯍꯥꯏꯗꯧꯅꯤ, ꯁꯣꯔꯤ꯫ ꯅꯪꯅ ꯁꯣꯏꯕꯒꯤ ꯅꯠꯇꯦꯗ, ꯅꯪꯗꯤ ꯍꯧꯔꯝ ꯄꯤꯔꯤꯗꯨꯗꯤ ꯑꯩꯅ ꯈꯣꯡꯐꯝ ꯆꯥꯍꯧꯗꯕꯅꯤ꯫ ꯍꯣꯔꯦꯟꯁꯨ ꯅꯥꯕ ꯐꯠꯇ꯭ꯔꯕꯗꯤ ꯍꯌꯦꯡꯃꯨꯛ ꯂꯥꯛꯀꯦ꯫ ꯅꯨꯄꯤꯗꯣ ꯉꯐꯦꯠꯇꯃꯛ ꯇꯧꯏ, ꯋꯥꯗꯤ ꯈꯨꯝꯃꯛꯇ꯭ꯔꯦ꯫ ꯉꯁꯥꯏꯗꯒꯤ ꯖꯒꯠꯉꯥꯟꯕ ꯁꯝꯃꯤꯕ ꯈꯨꯠꯇꯣ ꯅꯨꯄꯤꯗꯨꯅ ꯊꯥꯗꯣꯛꯑꯣ ꯍꯥꯏꯕꯒꯨꯝ ꯈꯤꯇꯪ ꯈꯨꯠꯇ ꯆꯤꯡꯊꯣꯛꯏ꯫ ꯖꯒꯠꯉꯥꯟꯕꯁꯨ ꯇꯞꯅ ꯊꯥꯗꯣꯔꯛꯏ꯫ ꯅꯨꯄꯤꯗꯣ ꯑꯃꯨꯛꯀꯁꯨ ꯈꯣꯡꯐꯝ ꯈꯤꯇꯪ ꯍꯦꯛ ꯂꯦꯡꯕꯗ ꯆꯩꯅꯥꯈꯣꯟꯗꯨꯒ ꯃꯁꯥꯗꯨ ꯑꯃꯨꯛꯀ ꯇꯨꯒꯦ ꯇꯧꯏ꯫ ꯖꯒꯠꯉꯥꯟꯕꯁꯨ ꯈꯨꯠꯂꯩ ꯊꯨꯅ ꯅꯨꯄꯤꯗꯨꯕꯨ ꯇꯥꯞ ꯂꯥꯎꯅ ꯑꯣꯛꯏ꯫ ꯈ꯭ꯋꯥꯡ ꯑꯗꯥꯏꯗ ꯍꯦꯛ ꯇꯥꯔꯦ ꯖꯒꯠꯉꯥꯟꯕꯅ ꯑꯣꯛꯂꯤꯕꯗꯣ꯫ ꯒꯥꯔꯤ ꯃꯅꯥꯛꯇ ꯉꯥꯏꯗꯨꯅ ꯂꯩꯍꯧꯔꯤꯕ ꯁꯅꯔꯦꯝꯕꯒ ꯆꯟꯗ꯭ꯔꯒꯗꯤ ꯃꯃꯤꯠ ꯃꯅꯥ ꯆꯣꯡꯊꯣꯛꯈ ꯌꯦꯡꯉꯛꯏ꯫ ꯆꯟꯗ꯭ꯔ ꯃꯥꯒꯤ ꯍꯧꯅꯕꯤ ꯈꯨꯗꯛꯇꯨꯗ ꯐꯣꯟꯗꯨ ꯁꯠꯇꯣꯛꯂꯒ ꯐꯣꯇꯣꯗꯣ ꯇ꯭ꯔꯦꯛ ꯇ꯭ꯔꯦꯛ ꯀꯥꯞꯁꯤꯜꯂꯤ꯫ ꯁꯅꯔꯦꯝꯕꯅ ꯀꯣꯂꯦꯖ ꯑꯦꯗꯃꯤꯁꯟꯒꯤ ꯂꯥꯛꯄ ꯅꯠꯇ꯭ꯔꯦ? ꯂꯞ ꯇꯝꯅꯕ ꯑꯦꯗꯃꯤꯁꯟ ꯇꯧꯕ ꯂꯥꯛꯄ ꯇꯥꯔꯤꯁꯤꯗꯤ꯫ ꯑꯩꯅ ꯍꯥꯏꯕꯗꯗꯤ ꯌꯥꯗꯦ, ꯅꯨꯄꯤꯅꯦꯅ ꯖꯒꯠꯉꯥꯟꯕ ꯎꯔꯒꯅ ꯑꯅꯥꯕ ꯍꯦꯟꯖꯤꯟꯈ꯭ꯔꯦ꯫ ꯆꯍꯦꯔꯥꯗꯣ ꯕꯥꯕꯣꯛ ꯑꯣꯏꯍꯟꯅꯤꯡꯗꯅ ꯇꯧꯔꯤꯅꯤ, ꯋꯥꯔꯧꯔꯨꯔꯅꯨ꯫ ꯑꯗꯣ ꯃꯥꯒꯤ ꯅꯤꯅꯦ ꯃꯆꯥꯅ ꯀꯝꯗꯧꯕ? ꯖꯒꯠꯉꯥꯟꯕꯁꯨ ꯆꯠꯂꯒꯦ ꯍꯥꯏꯔꯝꯃꯒ ꯊꯣꯛꯂꯛꯏ꯫ ꯃꯥꯅ ꯒꯥꯔꯤ ꯃꯅꯥꯛ ꯆꯪꯉꯛꯄꯗ ꯆꯟꯗ꯭ꯔꯒ ꯁꯅꯔꯦꯝꯕꯒ ꯃꯉꯣꯟꯗ ꯃꯌꯥ ꯀꯥꯔꯒ ꯌꯦꯡꯂꯝꯕꯗꯨꯗ ꯃꯈꯨꯠ ꯑꯅꯤꯗꯨꯅ ꯆꯟꯗ꯭ꯔꯒ ꯁꯅꯔꯦꯝꯕꯒꯒꯤ ꯈꯗꯥꯡꯗꯣ ꯆꯞ ꯃꯥꯟꯅꯅ ꯈꯨꯝꯖꯤꯟꯕꯤꯔꯛꯏ꯫ ꯖꯒꯠꯉꯥꯟꯕꯅ ꯀꯩꯅꯣ? ꯀꯩꯗꯧꯔꯒꯦ? ꯑꯩꯕꯨ ꯑꯃꯨꯛ ꯎꯗ꯭ꯔꯤꯕꯣ? ꯆꯟꯗ꯭ꯔꯅ ꯅꯪꯕꯨꯗꯤ ꯅꯤꯡꯊꯥꯅ ꯌꯣꯝꯃꯤꯉꯩꯗꯒꯤ ꯎꯔꯦ, ꯑꯗꯨꯗ ꯍꯧꯖꯤꯛꯀꯤ ꯑꯉꯥꯡꯗꯨꯗꯤ ꯎꯗ꯭ꯔꯤꯕ ꯍꯥꯏꯇꯥꯔꯦ꯫ ꯁꯅꯔꯦꯝꯕꯅ ꯀꯩ ꯗ꯭ꯔꯃꯥꯒꯤ ꯁꯤꯟꯅꯣ ꯍꯧꯖꯤꯛꯀꯤꯗꯨꯕꯣ? ꯑꯩꯕꯨ ꯃꯃꯤꯡ ꯈꯪꯅꯤꯡꯈ꯭ꯔꯦꯗ꯫ ꯁꯅꯔꯦꯝꯕꯅ ꯃꯃꯤꯡ ꯍꯥꯏꯔꯛꯄꯗꯨꯗ ꯖꯒꯠꯉꯥꯟꯕ ꯀꯩꯅꯣꯝꯃ ꯈꯪꯅ ꯅꯤꯡꯁꯤꯡꯉꯛꯄꯗꯧꯅ ꯇꯧꯏ꯫ ꯖꯒꯠꯉꯥꯟꯕ ꯀꯩꯅꯣꯝ ꯏꯀꯥꯎ ꯀꯥꯎꯕꯒꯨꯝ ꯃꯃꯤꯠꯇꯣ ꯑꯅꯤꯗꯨꯗ ꯌꯦꯡꯉꯤ꯫ ꯆꯟꯗ꯭ꯔꯅ ꯀꯩꯗꯧꯔꯒꯦ? ꯑꯃꯨꯛ ꯄꯔꯁꯀ ꯌꯥꯎꯔꯝꯗ꯭ꯔꯕꯣ? ꯁꯠꯍꯧꯔꯕꯣ? ꯁꯅꯔꯦꯝꯕꯅ ꯕꯦꯛ ꯍꯨꯔꯥꯟꯕ ꯑꯣꯏꯔꯝꯃꯕꯣ? ꯑꯁ ꯑꯝꯇ ꯅꯠꯇꯦꯕ, ꯃꯃꯤꯡ ꯍꯪꯍꯧꯗ꯭ꯔꯦ꯫ ꯏꯁ ꯑꯗꯨꯒꯤ ꯑꯣꯏꯔꯦ, ꯑꯦꯛꯇꯤꯡꯒꯥꯗꯤ ꯅꯪꯁꯨ꯫ ꯆꯠꯂꯣ ꯍꯪꯉꯨ ꯆꯣ, ꯆꯪꯈ꯭ꯔꯕ ꯌꯦꯡꯉꯨ꯫ ꯖꯒꯠꯉꯥꯟꯕ ꯅꯨꯄꯤꯗꯨꯒꯤ ꯒꯦꯠꯂꯣꯝꯗ ꯐꯠ ꯌꯦꯡꯉꯤ, ꯑꯗꯨꯒ ꯆꯪꯗ꯭ꯔꯤ, ꯒꯦꯠ ꯍꯥꯡꯉꯛꯄ ꯉꯥꯏꯔꯤ ꯃꯥꯜꯂꯦ, ꯆꯠꯂꯣ ꯑꯝꯇ ꯍꯪꯉꯨ꯫ ꯁꯅꯔꯦꯝꯕꯅ ꯍꯧꯖꯤꯛꯇ ꯊꯧꯅꯥ ꯐꯅ ꯑꯩꯈꯣꯏꯒꯤꯒ ꯆꯥꯟꯁ ꯑꯝꯇ ꯄꯤꯕꯤꯔꯝꯗꯅ ꯊꯤꯟꯖꯤꯜꯂꯨꯕ ꯅꯠꯇ꯭ꯔꯣ? ꯆꯠꯂꯣ ꯀꯣꯛ ꯆꯪꯉꯨ ꯆꯣ, ꯈꯨꯠ ꯁꯝꯕꯅ ꯉꯝꯃꯒ꯫ ꯑꯗꯨꯗꯤ ꯃꯤ ꯍꯧꯒꯠꯄ ꯉꯝꯗꯕꯒꯤ? ꯐꯥꯒꯤ ꯅꯠꯇꯦ, ꯑꯝꯇ ꯆꯠꯂꯣꯕ, ꯅꯣꯏꯒꯤꯗꯁꯨ ꯑꯩꯅ ꯍꯪꯕꯤꯗꯣꯏꯅꯦꯕ꯫ ꯆꯟꯗ꯭ꯔꯅ ꯅꯨꯄꯤ ꯍꯩꯅꯗꯦ ꯍꯥꯏꯔꯝꯕ ꯅꯨꯄꯥꯁꯤ ꯄꯥꯈꯠꯄꯤꯒ ꯇꯧꯏꯅꯤ, ꯃꯇꯧꯁꯤ ꯌꯦꯡꯕ ꯉꯝꯗ꯭ꯔꯦ, ꯑꯩ ꯍꯪꯕꯤꯔꯨꯔꯒꯦ꯫ ꯆꯟꯗ꯭ꯔ ꯅꯨꯄꯤꯗꯨꯒꯤ ꯒꯦꯠꯂꯣꯝꯗ ꯂꯥꯛꯏ꯫ ꯅꯨꯄꯤꯗꯨꯁꯨ ꯐꯣꯟ ꯇꯧꯗꯨꯅ ꯒꯦꯠ ꯍꯥꯡꯂꯛꯅꯕ ꯍꯥꯏꯅꯕ ꯀꯟꯅ ꯇꯧꯔꯝꯃꯤ꯫ ꯒꯦꯠ ꯍꯥꯡꯂꯛꯇ꯭ꯔꯤꯕꯣ? ꯍꯣꯏ, ꯃꯃꯥꯗꯣ ꯀꯣꯜꯁꯨ ꯄꯥꯏꯔꯛꯇ꯭ꯔꯤ꯫ ꯑꯗꯨ ꯑꯣꯏꯔꯒꯅ ꯀꯣꯛ ꯊꯤꯜꯂꯨꯗꯅ ꯇꯥꯅꯕ꯫ ꯁꯤ ꯍꯥꯏꯔꯒ ꯆꯟꯗ꯭ꯔ ꯒꯦꯠꯇꯨꯗ ꯌꯦꯡꯈꯠꯂꯤ, ꯑꯗꯨꯒ ꯃꯇꯣꯝꯇ ꯈꯜꯂꯤ, ꯏꯟꯗꯤꯌꯥ ꯒꯦꯠꯇꯤ ꯃꯅꯤꯄꯨꯔꯗ ꯂꯩꯔꯝꯃꯦꯅ, ꯀꯔꯤ ꯒꯦꯠ ꯈꯨꯄꯥꯅꯣ? ꯃꯍꯥꯔꯥꯅꯤ 39 ꯂꯩꯕꯁꯤ ꯃꯉꯥꯏꯈ꯭ꯔꯦ꯫ ꯌꯥꯅꯤꯗ, ꯀꯣꯜ ꯑꯗꯨꯝ ꯇꯧꯔꯒꯦ, ꯉꯁꯤꯗꯤ ꯂꯣꯏꯁꯨ ꯆꯠꯊꯣꯛꯈꯤꯌꯦ, ꯃꯃꯥ ꯃꯇꯣꯝꯇ ꯂꯩꯍꯧꯕꯅꯤ꯫ ꯑꯣ ꯑꯗꯣ ꯀꯩꯅꯣꯝꯇ, ꯀꯩ? ꯃꯤꯡꯗꯣ ꯅꯪꯒꯤ ꯍꯪꯍꯧꯗ꯭ꯔ ꯃꯥꯜꯂꯦ, ꯑꯩꯈꯣꯏ ꯏꯃꯥꯟꯅꯕꯗꯨꯅ ꯍꯪꯉꯛꯄꯅꯤ, ꯑꯩꯅ ꯅꯠꯇꯦꯀꯣ꯫ ꯆꯟꯗ꯭ꯔꯒꯤ ꯀꯥꯔꯟꯁꯦ ꯍꯧꯅꯕꯤꯅꯤ ꯃꯥꯒꯤ꯫ ꯅꯨꯄꯤꯗꯨꯁꯨ ꯆꯟꯗ꯭ꯔꯗ ꯌꯦꯡꯉꯤ, ꯈꯤꯇꯪ ꯁꯟꯗꯣꯛꯏ ꯆꯟꯗ꯭ꯔꯒꯤ ꯐꯥꯒꯤꯗꯨꯗ꯫ ꯑꯣ
Manaro, Aying Bikawi Habio, Yam Fazay, Ing the Bagidi Kandre, Ming so Hangabanina, Neha Nehokuko. Chandra, hang from Topoming to Hangaga, Chalaki Hiramaga, Miley Toklamado, Amafalish Laga. Natraga, I knew it in Biramoro, no kesa. Natra de Numado, called to Padre, go Sutado Monday. Yeah. Aying Mina Kumbanang Jingada, Chandra Sansilaga Gato, Gong Hek, and the Ahumla Tilly. Darni, Sirdi. Nang Kongsunaraga Queen Labado, Warni Dobunida. Aying was not in the note in that, Chivakitan Chintanoi. Ahai. Jagat Nanbaga Sanarimaga, Karimanum do Oine from Lagangairami. Chandra Hegari Hong to Hangdopaga, Jagat Nanbata Hata, Mamika Herke. Us Junkie when Halida. Makongsunabda, I get it in the Gokopani, Dodger. Sandra na ing the worries on a kibado, Sanarim the Horibani, Aduna, Sandra da, Mammy to Stockle Ladini. Sandra to Minalayo Haina, Ingitori. Zagat Nanbadi Sandrana, Nangi Badut Hazakre. Madi Garima Maido, Lainabo Hotnavada, Garisu Hodri. Garias over Toba Hirabasu, doing a Toba Macdinetri, Kodoidri. Jagat Nanba, Tapnahiri. Ayun hangamadi, Mamindo, nasi Kamzero. Sanare Basto, Lagnari. Nakone, Nanging Arangi, Nene Machandana, Kamaitoba. Hayade, Palakon. Phone number Pina, the na, Sitanate. Name the laga, Jagalola, Takmina, and Torido, Kamaito. I know the ball, Mamma Tom Lakshavani. A K found out, Mobaban Shenavani. Adugi, put it in the laponi. I came to Marilene, what it was Lacan. Chandrena. Nanga Marilena did Hino. Nang so man have a cutting yard today. Sanare Mana, Nate, Nangi say, Nenemal have a giro on the boundaries. Kangde, Adam Hinade. Really, I would be Nasini Haibo. The same A. Yamhinade. Hinuda, meet some Zavani, Isha Kerlanger so. Angangasa, Yam Luna Dobone, Masaks of Hazavani. Hoi, what's come to be the day, gave along by young Dobony. Sandrana. Nangna, Nangon Oxley in a Hinadiro. At the country, Midi, Nobi of Debagi, was Yori Ponida. Young Kalida. Aduga Mangunda, Nawun Pauli and Godo. Lemgani, Pogopada, Nataisa Drana, Kangza, the Levasalemani. See Haiga Sandra, Sanarim Badaying, Sanarim Basto, Snida Satanally. Yai, Aigdi, Amatenari. Purim Bitum Lamdajida, good with Sangan takes Tari. Next Monday, the gay, Koleskaba Horani Hai, Grey Masugi, Panek Rendida, Tameramo. Jessina Mohale, I delayed a Quagiga Manabanina. Lingjana. Asidiani, a Quasi, Jankombina. Lay Sidi Agiso, Ado Nasagi Wari de Liro. Purim Binamuk. Aina Chalole, Aduga, Magi Hedida, Tongsin the Gitaraga, Young Laramie. Pune Kamunari Aduga. Jessina. Longan Baga, Tazadana Jaga, Hirambada. Magdalong Bikrabakaina, Kalamni. Jankombina. Nadinango, my manadi, Yamlantawi Haidane. Nane Bona Yaradi, Yarabani. Linziana. Koleska Kradi, Nangamukakini. Doin Salo, Hautangari City, Nanemi Yaribu. Aduna, Haying the Giharadavani. Jagan Bohagi Ahan Bakoleska, Vanumitani, for the MBA party Nahana, Gate the Naituna Lake. Gari Mazani Duda, Purimbigaling Jalgana, Amamam the Fami, Aduga Jessica Jankombigan Amada. Jagat Bohayan Lakadoribalambi Adomda, Yingule. Amana, Koles Manun Lomda, Lady Lady. Jankombina. Kaino, Nairi Istefana Quire, Lakodiarida. Lingjana. Now it is a law. Purimbia. Nang kola text lama to Fludana. Ngarang hang badadi, Koles at Niherpani. Karamba Kolestano, Magiduna. Nate, Koleste, Chumbutumaba. Chumigano, Lakani, Pumapanta City, Nihagan Kissing. 5 minutes Muki Matong, Jagat Nganba, Best Fani, Third Libado, Purimbina Uri. Black Masuduga, Tongzile, Manim Desandra Stongi. Aduga Best Ba, White Tuna, Sanarim Banatari. Koles get your rapada, Purimbing I do Layambada, Jagat Nganba Hidi, Nangai.
ꯄꯨꯔꯦꯝꯕꯤꯅ ꯖꯒꯠ ꯉꯥꯟꯕꯒꯤ ꯒꯥꯔꯤꯗꯨ ꯈꯥꯝꯃꯛꯏ, ꯖꯒꯠ ꯉꯥꯟꯕꯁꯨ ꯈꯥꯝꯃꯤ꯫ ꯒꯥꯔꯤꯁꯦ ꯆꯟꯗ꯭ꯔꯗ ꯊꯧꯖꯤꯜꯍꯜꯂꯣ, ꯑꯗꯨꯒ ꯏꯕꯥꯅꯤ ꯆꯪꯃꯤꯟꯅꯁꯦꯕ꯫ ꯄꯨꯔꯦꯝꯕꯤ ꯋꯥ ꯉꯥꯡꯕ ꯍꯥꯏꯕ ꯂꯣꯏꯕꯒ ꯆꯟꯗ꯭ꯔꯗ ꯏꯪꯒꯤꯠ ꯇꯧꯔꯛꯏ ꯒꯥꯔꯤꯁꯦ ꯃꯥꯅ ꯊꯧꯖꯤꯟꯈ꯭ꯔꯣ ꯍꯥꯏꯅ꯫ ꯆꯟꯗ꯭ꯔ ꯄꯨꯔꯦꯝꯕꯤꯗ ꯑꯃꯨꯛ ꯌꯦꯡ, ꯖꯒꯠ ꯉꯥꯟꯕꯗ ꯑꯃꯨꯛ ꯌꯦꯡ ꯇꯧꯔꯒ ꯍꯥꯏꯔꯛꯏ, ꯍꯣꯏ ꯚꯥꯏ, ꯆꯦꯁꯨꯒꯤ ꯅꯣꯏꯕꯥꯅꯤ ꯆꯪꯃꯤꯟꯅꯔꯛꯑꯣ, ꯑꯩ ꯊꯧꯖꯤꯜꯂꯒꯦ ꯒꯥꯔꯤꯁꯦ꯫ ꯆꯟꯗ꯭ꯔꯅꯁꯨ ꯅꯝꯗꯅ ꯍꯦꯛ ꯊꯝꯕꯤꯔꯝꯃꯤ꯫ ꯖꯒꯠ ꯉꯥꯟꯕ ꯇꯟ ꯇꯟꯅ ꯄꯨꯔꯦꯝꯕꯤꯗꯒꯤ ꯈꯤꯇꯪ ꯍꯥꯡꯒꯠꯂꯒ ꯆꯪꯈꯤꯕ ꯍꯧꯏ꯫ ꯄꯨꯔꯦꯝꯕꯤꯁꯨ ꯇꯥꯟꯅꯔꯛꯇꯨꯅ ꯈꯣꯡꯊꯥꯡꯒꯗꯣ ꯆꯞ ꯃꯥꯟꯅꯅ ꯊꯥꯡꯗꯨꯅ ꯆꯪꯃꯤꯟꯅꯔꯛꯏ꯫ ꯃꯃꯥꯟꯅꯕꯤꯁꯤꯡꯗꯨꯁꯨ ꯃꯅꯤꯡ ꯈꯤꯇꯪ ꯑꯣꯏꯔꯞꯅ ꯆꯪꯉꯤ꯫ ꯆꯟꯗ꯭ꯔꯒ ꯁꯅꯔꯦꯝꯕꯒꯗꯤ ꯖꯒꯠ ꯉꯥꯟꯕꯒ ꯄꯨꯔꯦꯝꯕꯤꯒꯒꯤ ꯃꯇꯧꯗꯨ ꯌꯦꯡꯉꯒ ꯅꯐꯦꯠ ꯅꯐꯦꯠ ꯇꯧꯅ ꯋꯥꯔꯤ ꯁꯥꯟꯅꯔꯤ꯫ ꯆꯟꯗ꯭ꯔꯅ, ꯑꯁꯤꯗꯕꯨ ꯑꯇꯣꯞꯄ ꯅꯨꯄꯤꯒꯁꯨ ꯌꯦꯡꯖꯔꯤ, ꯅꯠꯇꯦ ꯃꯥꯕꯨ ꯆꯦ ꯁꯤꯀꯤꯗꯒꯤ ꯅꯥꯟꯊꯣꯛꯄ ꯉꯝꯈꯤꯗ꯭ꯔꯕ? ꯁꯅꯔꯦꯝꯕꯗꯤ ꯆꯟꯗ꯭ꯔꯅ ꯍꯥꯏꯔꯤꯕꯗꯨꯒ ꯑꯣꯟꯅ ꯇꯩꯅꯅ ꯈꯨꯝꯃꯛꯏ, ꯆꯦ ꯁꯤꯀꯤ ꯌꯥꯝ ꯆꯝꯃꯤꯀꯣ, ꯃꯥꯒꯤ ꯀꯦꯗ꯭ꯔꯁꯨ ꯐꯖꯕ ꯏꯆꯝ ꯆꯝꯕꯁꯤꯗꯅꯤ꯫ ꯆꯟꯗ꯭ꯔ ꯁꯅꯔꯦꯝꯕꯒꯤ ꯋꯥꯗꯨꯗ ꯁꯅꯔꯦꯝꯕꯗ ꯌꯦꯡꯉꯤ꯫ ꯀꯩꯗꯧꯔꯕ? ꯀꯔꯤꯅꯣ ꯂꯣꯜꯂꯤ ꯃꯌꯥꯝꯗꯨꯅ? ꯁꯅꯔꯦꯝꯕꯁꯨ ꯅꯐꯦꯠ ꯇꯧꯔꯝꯕꯗꯣ ꯁꯠ ꯍꯟꯖꯤꯟꯈ꯭ꯔꯒ, ꯀꯩꯅꯣꯝꯅꯤꯗ, ꯃꯥꯒꯤ ꯆꯝꯖꯕꯁꯤꯗꯅꯤ ꯆꯝꯃꯤꯁꯦ ꯍꯥꯏꯕ꯫ ꯂꯩꯀꯥꯏ ꯏꯆꯦ ꯆꯝꯖꯕꯤꯗ ꯑꯩꯈꯣꯏ ꯁꯨꯝ ꯆꯝꯖꯕꯅ ꯏꯆꯝ ꯆꯝꯅ ꯀꯩꯅꯣꯝ ꯆꯝꯅ ꯈꯟꯖꯕ ꯅꯠꯇ꯭ꯔꯣ? ꯅꯪ ꯍꯦꯛ ꯂꯣꯏꯁꯤꯜꯂꯣꯅꯦ ꯍꯩꯄꯥꯗꯤꯕ꯫ ꯖꯒꯠ ꯉꯥꯟꯕꯒ ꯄꯨꯔꯦꯝꯕꯤꯒ ꯆꯪꯉꯛꯄꯗꯣ ꯍꯥꯟꯅ ꯀꯣꯂꯦꯖꯇꯨꯗ ꯂꯩꯔꯝꯕ ꯅꯨꯄꯤ ꯈꯔꯁꯨ ꯖꯒꯠ ꯉꯥꯟꯕꯗ ꯌꯦꯡꯉꯤ, ꯅꯐꯦꯠ ꯅꯐꯦꯠ ꯆꯤꯔꯣꯜ ꯇꯧꯅ ꯍꯧꯕꯁꯨ ꯌꯥꯎꯔꯤ꯫ ꯄꯨꯔꯦꯝꯕꯤꯗꯤ ꯆꯠꯐꯝ ꯈꯪꯖꯤꯜꯂꯛꯇ꯭ꯔꯦ, ꯃꯥꯒꯤ ꯃꯤꯍꯨꯜꯗꯨ ꯀꯪꯉꯛꯀꯗꯧꯔꯕꯅꯤ꯫ ꯑꯗꯨꯕꯨ ꯖꯒꯠ ꯉꯥꯟꯕꯅ ꯍꯟꯅ ꯐꯥꯎꯕ ꯌꯦꯡꯂꯝꯗꯕꯗꯨꯗ ꯄꯨꯔꯦꯝꯕꯤ ꯈꯔ ꯃꯈꯩꯗꯤ ꯐꯩ꯫ ꯖꯒꯠ ꯉꯥꯟꯕ ꯍꯣꯏꯒꯤ ꯀ꯭ꯂꯥꯁ ꯍꯧꯔ ꯐꯥꯎꯕ ꯄꯨꯔꯦꯝꯕꯤꯗꯤ ꯊꯣꯛꯂꯛꯈꯤꯗ꯭ꯔꯦ꯫ ꯃꯥꯁꯨ ꯀ꯭ꯂꯥꯁꯇꯨ ꯌꯥꯎꯗꯨꯅ ꯂꯩꯈ꯭ꯔꯦ, ꯃꯃꯥꯟꯅꯕꯤꯁꯤꯡꯗꯣ ꯋꯥꯔꯅꯤ ꯍꯥꯏꯗꯨꯅ ꯍꯟꯈ꯭ꯔꯦ, ꯀ꯭ꯂꯥꯁꯇꯤ ꯌꯥꯎꯕ ꯉꯝꯃꯔꯣꯏ ꯍꯥꯏꯅ꯫ ꯀ꯭ꯂꯥꯁꯇꯨꯗ ꯅꯨꯄꯤ ꯈꯔꯅ ꯖꯒꯠ ꯉꯥꯟꯕꯗ ꯌꯦꯡꯗꯨꯅ ꯋꯥꯔꯤ ꯁꯥꯟꯅꯔꯤꯕꯗꯨ ꯎꯕꯗ ꯄꯨꯔꯦꯝꯕꯤ ꯆꯪꯁꯤꯜꯂꯒ ꯃꯌꯥꯁꯤꯡꯗꯣ ꯁꯠꯇꯣꯛꯅꯤꯡꯕ ꯍꯥꯏꯕꯗꯨ ꯑꯣꯏꯔꯕꯅꯤ꯫ ꯑꯣꯖꯥ ꯊꯣꯛꯈ꯭ꯔꯕ ꯃꯇꯨꯡ ꯁꯅꯔꯦꯝꯕꯗꯤ ꯆꯨꯝꯅ ꯑꯗꯨꯝ ꯐꯝꯃꯤ, ꯑꯗꯨꯒ ꯆꯟꯗ꯭ꯔꯗꯤ ꯅꯨꯄꯤ ꯑꯅꯤ ꯑꯃꯒ ꯂꯝ ꯍꯪꯅꯗꯨꯅ ꯋꯥꯔꯤ ꯁꯥꯟꯅꯔꯝꯃꯤ꯫ ꯑꯗꯨꯒ ꯖꯒꯠ ꯉꯥꯟꯕꯒꯤ ꯃꯅꯥꯛꯇ ꯅꯨꯄꯤ ꯑꯅꯤ ꯆꯪꯁꯤꯜꯂꯛꯇꯨꯅ ꯖꯒꯠ ꯉꯥꯟꯕꯗ ꯋꯥꯔꯤ ꯁꯥꯕ ꯍꯧꯖꯤꯜꯂꯤ꯫ ꯀꯩꯅꯣꯝꯇ ꯍꯪꯖꯒꯦ? ꯖꯒꯠ ꯉꯥꯟꯕ ꯅꯨꯄꯤꯗꯨꯗ ꯌꯦꯡꯉꯛꯏ, ꯑꯗꯨꯒ ꯇꯞꯅ ꯈꯨꯝꯃꯤ, ꯑꯁ ꯌꯥꯝ ꯍꯩꯅꯗꯕ ꯃꯥꯜꯂꯤ ꯅꯪꯒꯤꯁꯦ꯫ ꯖꯒꯠ ꯉꯥꯟꯕꯒꯤ ꯃꯑꯣꯡꯗꯨꯗ ꯅꯨꯄꯤꯗꯨꯅ ꯁꯅꯔꯦꯝꯕꯗ ꯑꯣꯟꯁꯤꯜꯂꯛꯇꯨꯅ ꯍꯪꯉꯤ, ꯅꯪꯒꯤꯗꯤ ꯀꯩ ꯃꯤꯡ ꯀꯧꯒꯦ? ꯑꯩꯒꯤꯗꯤ ꯂꯤꯌꯥ ꯀꯧꯏ, ꯈꯪꯅꯁꯦ꯫ ꯁꯅꯔꯦꯝꯕ ꯆꯨꯝꯅ ꯑꯗꯨꯝ ꯈꯨꯝꯃꯛꯏ, ꯑꯩꯒꯤꯅ ꯁꯅꯔꯦꯝꯕ ꯀꯧꯏ꯫ ꯑꯗꯣ ꯅꯣꯏ ꯐ꯭ꯔꯦꯟꯁꯇꯤ ꯋꯥ ꯀꯌꯥ ꯉꯥꯡꯗꯕ ꯃꯥꯜꯂꯤ꯫ ꯖꯒꯠ ꯉꯥꯟꯕ ꯀꯩꯝ ꯈꯨꯝꯃꯛꯇꯦ, ꯃꯥꯒꯤ ꯐꯝꯐꯝ ꯊꯣꯛꯄ ꯇꯨꯃꯤꯟ ꯑꯗꯨꯝ ꯐꯝꯗꯨꯅ ꯂꯩ꯫ ꯍꯣꯏ, ꯀꯌꯥ ꯉꯥꯡꯗꯕꯅꯤ ꯃꯥꯗꯤ꯫ ꯑꯩꯈꯣꯏ ꯏꯃꯥꯟꯅꯕꯤꯁꯤꯅ ꯃꯥꯒ ꯈꯪꯅꯅꯤꯡꯉꯤ ꯍꯥꯏꯕ, ꯑꯗꯣ ꯃꯤꯡꯗꯣ? ꯅꯨꯄꯤꯗꯨꯅ ꯖꯒꯠ ꯉꯥꯟꯕꯗ ꯑꯃꯨꯛ ꯑꯣꯟꯁꯤꯜꯂꯛꯇꯨꯅ ꯍꯪꯉꯛꯄꯅꯤ꯫ ꯂꯤꯌꯥ ꯅꯠꯇꯕꯤ ꯑꯃ ꯅꯨꯄꯤꯗꯨꯗꯤ ꯂꯤꯌꯥꯒꯤ ꯃꯅꯤꯡꯗ ꯂꯦꯞꯂꯒ ꯖꯒꯠ ꯉꯥꯟꯕꯕꯨ ꯌꯦꯡꯗꯨꯅ ꯂꯩꯔꯤ꯫ ꯇꯧꯔꯤꯕꯁꯤꯡꯗꯣ ꯄꯨꯔꯦꯝꯕꯤꯅ ꯉꯁꯥꯏꯗꯒꯤ ꯌꯦꯡꯉꯤꯕꯅꯤ꯫ ꯄꯨꯔꯦꯝꯕꯤꯅ ꯃꯃꯤꯠ ꯈꯥꯅ ꯌꯦꯡꯕꯗꯣ ꯂꯤꯌꯥ ꯎꯈꯤꯕꯗꯒꯤ ꯁꯅꯔꯦꯝꯕꯗ ꯑꯣꯟꯁꯤꯜꯂꯛꯇꯨꯅ ꯍꯪꯉꯤ, ꯉꯁꯥꯏ ꯅꯣꯏꯒ ꯆꯪꯃꯤꯟꯅꯔꯛꯄ ꯅꯨꯄꯤꯁꯦ ꯀꯅꯥꯅꯣ, ꯅꯣꯏ ꯆꯦꯔꯣ? ꯖꯒꯠ ꯉꯥꯟꯕ ꯉꯁꯥꯏꯈꯩ ꯇꯨꯃꯤꯟ ꯂꯩꯔꯝꯕꯗꯣ ꯅꯨꯄꯤꯗꯨꯒꯤ ꯋꯥꯗꯨꯗ ꯃꯅꯤꯡ ꯑꯣꯟꯊꯣꯛꯇꯨꯅ ꯌꯦꯡꯉꯛꯄꯅꯤ꯫ ꯄꯨꯔꯦꯝꯕꯤ ꯃꯈꯨꯠ ꯀꯔꯟ ꯆꯠꯇꯨꯅ ꯋꯥꯜꯗꯨꯗ ꯉꯥꯊꯗꯨꯅ ꯃꯃꯤꯠꯇꯨ ꯁꯨꯛꯇꯣꯛꯇꯨꯅ ꯌꯦꯡꯉꯝꯕꯗꯣ ꯖꯒꯠ ꯉꯥꯟꯕꯗꯤ ꯈꯤꯇꯪ ꯈꯪꯉꯤ꯫ ꯖꯒꯠ ꯉꯥꯟꯕꯅ ꯅꯨꯄꯤꯗꯨꯗ ꯑꯣꯟꯁꯤꯟꯗꯨꯅ ꯋꯥ ꯈꯨꯝꯒꯦ ꯇꯧꯔꯤꯉꯩ ꯄꯨꯔꯦꯝꯕꯤꯅ ꯍꯥꯟꯅ ꯍꯥꯏꯔꯤ, ꯑꯩ ꯀꯅꯥꯅꯣ ꯈꯪꯅꯤꯡꯉꯗꯤ ꯑꯩꯉꯣꯟꯗ ꯑꯣꯏꯅ ꯍꯪꯉꯨ꯫ ꯖꯒꯠ ꯉꯥꯟꯕꯗꯤ ꯄꯥꯈꯠꯄ ꯍꯧꯔꯛꯏ, ꯀꯔꯤ ꯑꯃꯨꯛ ꯇꯧꯔꯛꯀꯗꯣꯏꯅꯣ ꯈꯟꯕꯗ꯫ ꯑꯗꯨꯕꯨ ꯇꯟꯖꯥꯗꯨꯗ ꯖꯒꯠ ꯉꯥꯟꯕꯗ ꯃꯃꯥꯒꯤ ꯀꯣꯜ ꯂꯥꯛꯏ꯫ ꯀꯣꯜꯗꯨ ꯄꯥꯏꯈꯠꯂꯨꯅꯕ ꯍꯥꯏꯗꯨꯅ ꯖꯒꯠ ꯉꯥꯟꯕꯗꯤ ꯃꯄꯥꯟ ꯊꯣꯛꯈ꯭ꯔꯦ꯫ ꯖꯒꯠ ꯉꯥꯟꯕ ꯍꯦꯛ ꯊꯣꯛꯈꯤꯕꯒ ꯄꯨꯔꯦꯝꯕꯤ ꯅꯨꯄꯤ ꯑꯅꯤꯗꯨꯗ ꯑꯣꯟꯁꯤꯜꯂꯛꯇꯨꯅ ꯃꯇꯨꯡꯗ ꯃꯥꯒꯤ ꯃꯤꯡ ꯍꯪꯕ ꯌꯥꯔꯣꯏ, ꯂꯤꯌꯥꯗ ꯍꯥꯏꯔꯛꯄꯅꯤ꯫ ꯑꯗꯨꯒ ꯃꯃꯥꯟꯅꯕꯤ ꯃꯅꯤꯡꯗ ꯂꯦꯞꯂꯤꯕꯗꯨꯗ ꯄꯨꯔꯦꯝꯕꯤ ꯈꯣꯡꯀꯥꯞ ꯑꯃ ꯊꯥꯡꯖꯤꯟꯗꯨꯅ ꯈꯤꯇꯪ ꯆꯪꯁꯤꯜꯂꯛꯇꯨꯅ ꯑꯃꯨꯛ ꯍꯥꯏꯔꯤ, ꯑꯗꯨꯒ ꯅꯪꯅ ꯉꯁꯥꯏꯗꯒꯤ ꯃꯉꯣꯟꯗ ꯌꯦꯡꯉꯤꯕ ꯃꯤꯠꯌꯦꯡꯗꯣ ꯉꯁꯤꯅ ꯑꯔꯣꯏꯕ ꯑꯣꯏꯌꯨ, ꯑꯃꯨꯛ ꯍꯟꯅ ꯑꯗꯨꯃꯥꯏꯅ ꯌꯦꯡꯕ ꯌꯥꯔꯣꯏ꯫ ꯍꯦꯛ ꯌꯦꯡꯉꯝꯃꯕ ꯄꯨꯔꯦꯝꯕꯤ ꯀꯅꯥꯅꯣ ꯈꯪꯍꯟꯒꯗꯕꯅꯦ꯫ ꯅꯪꯒꯤ ꯀꯩ ꯅꯊꯧ ꯂꯩꯗꯅ ꯑꯩꯅ ꯃꯥ ꯌꯦꯡꯕꯗ ꯊꯤꯡꯗꯣꯏꯅꯣ? ꯅꯪ ꯑꯣꯏꯅ ꯃꯉꯣꯟꯗꯒꯤ ꯂꯥꯞꯊꯣꯛꯀꯣ꯫ ꯉꯁꯥꯏ ꯃꯈꯩ ꯇꯨꯃꯤꯟ ꯂꯩꯔꯝꯕꯤꯗꯨꯁꯨ ꯍꯦꯂꯥ ꯑꯣꯏꯔꯝꯗ꯭ꯔꯦ꯫ ꯑꯅꯤꯗꯨꯒꯤ ꯃꯇꯧꯗꯣ ꯀ꯭ꯂꯥꯁꯇꯨꯗ ꯂꯩꯔꯝꯕꯁꯤꯡꯗꯣ ꯂꯣꯏꯅ ꯑꯣꯟꯁꯤꯟꯗꯨꯅ ꯌꯦꯡꯅꯔꯛꯏ꯫ ꯆꯟꯗ꯭ꯔꯒ ꯋꯥꯔꯤ ꯁꯥꯟꯅꯔꯝꯕ ꯅꯨꯄꯤꯗꯨꯅ ꯆꯟꯗ꯭ꯔꯗ ꯑꯣꯟꯁꯤꯜꯂꯛꯇꯨꯅ, ꯍꯩꯃꯥ ꯑꯁꯤ ꯑꯝꯇ ꯌꯦꯡꯉꯨ, ꯅꯣꯏꯒ ꯂꯥꯛꯃꯤꯟꯅꯕꯗꯨ ꯅꯠꯇ꯭ꯔꯣ, ꯀꯩꯅꯣ ꯇꯧꯅꯔꯤꯁꯤꯕꯣ? ꯆꯟꯗ꯭ꯔꯁꯨ ꯑꯣꯟꯊꯣꯛꯇꯨꯅ ꯌꯦꯡꯉꯛꯄꯅꯤ꯫ ꯄꯨꯔꯦꯝꯕꯤꯒ ꯅꯨꯄꯤꯗꯨꯒꯅ ꯂꯩꯔꯝꯃꯤꯕ ꯐꯤꯕꯝꯗꯣ ꯈꯟꯅꯔꯛꯇꯧꯕꯒꯤ ꯃꯑꯣꯡꯅꯤ꯫ ꯄꯨꯔꯦꯝꯕꯤꯁꯨ ꯍꯟꯗꯦ, ꯅꯨꯄꯤꯗꯨꯗ ꯃꯃꯤꯠ ꯃꯨꯟꯅ ꯌꯦꯡꯗꯨꯅ ꯍꯥꯏꯔꯤ, ꯑꯩꯅ ꯀꯩꯗꯧꯗꯣꯏꯕ ꯍꯥꯏꯕ ꯅꯠꯇ꯭ꯔꯣ, ꯑꯗꯨꯗꯤ ꯌꯦꯡꯉꯨ꯫ ꯁꯤ ꯍꯥꯏꯔꯝꯂꯒ ꯅꯨꯄꯤꯗꯨꯒꯤ ꯃꯁꯝꯗꯣ ꯃꯈꯨꯠ ꯑꯅꯤ ꯆꯪꯗꯨꯅ ꯐꯣꯏꯕ ꯍꯧꯏ꯫
ꯅꯨꯄꯤꯗꯨꯅꯁꯨ ꯄꯨꯔꯦꯝꯕꯤꯒꯤ ꯑꯁꯥꯡꯕ ꯃꯁꯝꯗ ꯂꯥꯝꯃꯩ꯫ ꯂꯩꯔꯝꯃꯤꯕ ꯃꯌꯥꯝꯗꯨꯁꯨ ꯆꯪꯁꯤꯜꯂꯛꯇꯨꯅ ꯈꯪꯗꯣꯛꯅꯕ ꯍꯣꯠꯅꯩ꯫ ꯂꯤꯌꯥꯒ ꯅꯨꯄꯤ ꯑꯃꯒꯅ ꯃꯃꯥꯟꯅꯕꯤꯗꯣ ꯆꯤꯡꯊꯣꯛꯏ, ꯑꯗꯨꯒ ꯆꯟꯗ꯭ꯔꯒ ꯃꯥꯒ ꯋꯥꯔꯤ ꯁꯥꯟꯅꯔꯝꯕ ꯅꯨꯄꯤꯗꯨꯒꯅ ꯄꯨꯔꯦꯝꯕꯤꯕꯨ ꯆꯤꯡꯊꯣꯛꯏ꯫ ꯁꯅꯔꯦꯝꯕꯅ ꯃꯌꯥꯏꯗꯨꯗ ꯂꯦꯞꯄꯒ ꯊꯠꯂꯤ ꯑꯅꯤꯃꯛ꯫ ꯇꯥꯟꯖꯥꯗꯨꯗ ꯖꯒꯠ ꯉꯥꯟꯕꯁꯨ ꯀ꯭ꯂꯥꯁꯇꯨꯗ ꯆꯪꯉꯛꯏ꯫ ꯍꯦꯛ ꯆꯪꯉꯛꯄꯒ ꯄꯨꯔꯦꯝꯕꯤꯅ ꯃꯁꯝ ꯏꯐꯥ ꯐꯥꯅ ꯂꯩꯔꯝꯕꯗꯣ ꯍꯥꯟꯅ ꯎꯔꯦ꯫ ꯑꯣꯏꯔꯝꯃꯤꯕ ꯐꯤꯕꯝꯗꯨꯗ ꯃꯥꯁꯨ ꯆꯪꯁꯤꯜꯂꯛꯏ꯫ ꯖꯒꯠ ꯉꯥꯟꯕ ꯆꯟꯗ꯭ꯔꯗ ꯑꯣꯟꯁꯤꯜꯂꯛꯇꯨꯅ "ꯀꯩꯗꯧꯅꯔꯒꯦ ꯚꯥꯏ?" ꯖꯒꯠ ꯉꯥꯟꯕꯒꯤ ꯋꯥꯍꯪꯗꯣ ꯄꯨꯔꯦꯝꯕꯤꯅ ꯑꯣꯏꯅ ꯈꯨꯝꯃꯛꯏ꯫ "ꯑꯩꯒꯤ ꯃꯥꯡꯗ ꯅꯨꯄꯤ ꯑꯃꯠꯇꯅ ꯅꯪꯉꯣꯟꯗ ꯑꯩꯅ ꯌꯦꯡꯕꯒꯨꯝ ꯌꯦꯡꯕ ꯌꯥꯔꯣꯏ." ꯁꯤ ꯍꯥꯏꯔꯒ ꯄꯨꯔꯦꯝꯕꯤ ꯃꯄꯤ ꯄꯤꯔꯥꯁꯨ ꯆꯤꯜꯂꯤ, ꯑꯗꯨꯒ ꯈꯠꯅꯕꯗ ꯁꯣꯏꯗꯅ ꯊꯦꯡꯈ꯭ꯔꯕ꯭ꯔꯥ ꯅꯥꯇꯣꯟꯗꯒꯤ ꯅꯍꯤꯁꯨ ꯇꯞꯅ ꯇꯥꯔꯛꯏ꯫ ꯖꯒꯠ ꯉꯥꯟꯕ ꯄꯨꯔꯦꯝꯕꯗ ꯉꯥꯏꯍꯥꯛꯇꯤ ꯃꯨꯟꯅ ꯌꯦꯡꯉꯤ, ꯑꯗꯨꯒ ꯋꯥꯗꯤ ꯀꯔꯤꯁꯨ ꯍꯥꯏꯗꯕꯤ ꯄꯣꯀꯦꯠꯇꯒꯤ ꯔꯨꯃꯥꯜ ꯂꯧꯊꯣꯛꯇꯨꯅ ꯄꯤꯔꯛꯏ꯫ ꯄꯨꯔꯦꯝꯕꯤꯗꯤ ꯀꯔꯤꯅꯣ ꯈꯟꯅ ꯌꯦꯡꯉꯤ꯫ ꯆꯟꯗ꯭ꯔꯁꯨ ꯖꯒꯠ ꯉꯥꯟꯕꯗ ꯌꯦꯡꯉꯤ, ꯑꯗꯨꯒ ꯄꯨꯔꯦꯝꯕꯤꯗ ꯑꯃꯨꯛ ꯌꯦꯡꯉꯤ꯫ ꯄꯨꯔꯦꯝꯕꯤ ꯅꯍꯤ ꯇꯥꯗꯨꯅ ꯂꯩꯔꯝꯕꯗ ꯎꯔꯗꯨꯅ ꯈꯪꯂꯥꯎ ꯂꯧꯔꯛꯏ꯫ ꯆꯟꯗ꯭ꯔꯅ "ꯑꯌꯥ, ꯖꯦꯁꯤꯀꯤ ꯅꯍꯤ ꯇꯥꯔꯛꯏ!" ꯄꯨꯔꯦꯝꯕꯤ ꯃꯈꯨꯠꯅ ꯄꯥꯏꯗꯨꯅ ꯍꯥꯟꯅ ꯌꯦꯡꯉꯤ꯫ ꯅꯍꯤ ꯇꯥꯔꯝꯕꯗꯨꯗ ꯖꯒꯠ ꯉꯥꯟꯕꯅ ꯔꯨꯃꯥꯜꯗꯣ ꯄꯤꯔꯛꯄ ꯑꯣꯏꯔꯝꯃꯤ꯫ ꯃꯥꯁꯨ ꯇꯞꯅ ꯂꯧꯁꯤꯟꯗꯨꯅ ꯅꯥꯇꯣꯟꯗ ꯃꯦꯟꯁꯤꯜꯂꯤ꯫ ꯖꯒꯠ ꯉꯥꯟꯕ ꯅꯨꯄꯤ ꯑꯃꯗꯨꯗꯁꯨ ꯑꯃꯨꯛ ꯌꯦꯡꯉꯛꯏ꯫ ꯅꯨꯄꯤꯗꯨꯁꯨ ꯃꯁꯝ ꯏꯐꯥ ꯐꯥꯔꯗꯨꯅ ꯃꯥꯏꯗꯨꯁꯨ ꯉꯥꯡꯂꯤ ꯈꯨꯖꯤꯟꯅ ꯈꯣꯠꯈꯤꯕꯒꯤ ꯃꯃꯤꯁꯨ ꯇꯥꯔꯤ꯫ ꯑꯁꯨꯝꯅ ꯖꯒꯠ ꯉꯥꯟꯕꯒꯤ ꯑꯍꯥꯟꯕ ꯀꯣꯂꯦꯖ ꯀꯥꯕ ꯅꯨꯃꯤꯠꯇꯨꯃꯗꯤ ꯄꯨꯔꯦꯝꯕꯤꯅ ꯅꯨꯡꯉꯥꯏꯕ꯭ꯔꯥ ꯅꯨꯡꯉꯥꯏꯇꯕ꯭ꯔꯥ ꯅꯤꯡꯁꯤꯡ ꯈꯨꯗꯝ ꯑꯃꯗꯤ ꯊꯝꯕꯤꯈ꯭ꯔꯦ꯫ ꯖꯒꯠ ꯉꯥꯟꯕ ꯁꯅꯔꯦꯝꯕꯗ ꯀꯣꯜ ꯇꯧꯗꯨꯅ ꯀꯃꯥꯏꯅ ꯇꯧꯔꯛꯈꯤꯕꯅꯣ ꯍꯥꯏꯅ ꯍꯪꯉꯤ꯫ ꯆꯟꯗ꯭ꯔꯗꯤ ꯐꯖꯅ ꯈꯪꯍꯧꯗ꯭ꯔꯦ ꯍꯥꯏꯅ ꯁꯅꯔꯦꯝꯕꯗ ꯂꯣꯏꯅ ꯍꯪꯉꯤ꯫ ꯑꯗꯨꯒ ꯃꯥ ꯆꯟꯗ꯭ꯔꯗ ꯑꯃꯨꯛ ꯀꯣꯜ ꯇꯧꯔꯛꯏ꯫ ꯆꯟꯗ꯭ꯔꯁꯨ ꯍꯦꯛ ꯄꯥꯏꯈꯠꯂꯛꯄꯒ ꯖꯒꯠ ꯉꯥꯟꯕꯅ "ꯅꯪ ꯅꯍꯥꯟ ꯃꯃꯤꯡ ꯍꯪꯉꯛꯑꯒ ꯍꯥꯏꯗꯣꯛꯇꯕ? ꯑꯁ, ꯅꯪ ꯑꯗꯨ ꯅꯨꯄꯤꯗꯣ ꯆꯪꯉꯤꯕꯣ? ꯉꯁꯥꯏꯗ ꯅꯍꯤ ꯇꯥꯟꯅꯈꯤꯕꯗꯣ ꯀꯥꯎꯔꯕꯣ? ꯑꯩ ꯅꯣꯏ ꯆꯦ ꯁꯤꯀꯤꯗꯣ ꯍꯩꯅꯗꯕ ꯍꯦꯟꯖꯤꯜꯂꯛꯑꯦ, ꯃꯥ ꯄꯜꯂꯛꯀꯅꯨ꯫ ꯃꯤꯡꯗꯣ ꯍꯥꯏꯔꯛꯑꯣ ꯚꯥꯏ." "ꯅꯠꯇꯦ, ꯆꯦ ꯁꯤꯀꯤꯅ ꯈꯪꯉꯛꯑꯗꯤ ꯅꯪꯒꯤ ꯐꯖꯕꯤꯗꯣ ꯃꯔꯨ ꯀꯣꯛꯄꯤꯕ ꯇꯥꯔꯤꯃꯤ꯫ ꯃꯥꯗ ꯅꯠꯇꯦ, ꯃꯤꯡ ꯍꯪꯉꯨꯕ ꯑꯩꯁꯨ ꯌꯥꯎꯗꯣꯔꯤꯕꯅꯤ." "ꯑꯗꯨꯗ ꯑꯩ ꯈꯪꯗꯦ, ꯃꯤꯡꯗꯣ ꯍꯥꯏꯔꯛꯑꯣ, ꯑꯗꯨꯒ ꯍꯌꯦꯡꯗꯣ ꯀꯣꯂꯦꯖ ꯆꯠꯂꯔꯣꯏꯁꯤ꯫ ꯑꯩꯗ ꯅꯨꯄꯤꯗꯨꯒꯤ ꯃꯇꯥꯡꯗ ꯊꯤꯒꯠꯇ ꯌꯥꯗ꯭ꯔꯦ, ꯃꯣꯏ ꯊꯣꯡꯒꯥꯜꯗ ꯑꯣꯏꯅ ꯆꯠꯂꯨꯔꯁꯤ." "ꯑꯃꯅ ꯁꯣꯝꯗ ꯅꯪꯅ ꯆꯠꯄ ꯃꯐꯝ ꯈꯨꯗꯤꯡ ꯏꯟꯅꯗꯨꯅ ꯂꯩꯔꯒ ꯅꯪꯅ ꯑꯃꯨꯛ ꯅꯨꯄꯤ ꯂꯨꯝꯕ ꯆꯠꯇꯣꯏꯕ? ꯐꯅꯕꯨ ꯅꯨꯡꯉꯥꯏꯗꯧꯔꯤ." "ꯌꯥꯔꯦ, ꯀꯥꯔꯟꯗꯣ ꯃꯈꯥ ꯇꯥꯔꯛꯀꯅꯨ, ꯑꯩ ꯍꯩꯅꯗꯦ ꯍꯥꯏꯕꯅꯤ." "ꯍꯩꯅꯗ꯭ꯔꯒ ꯀꯔꯤꯒꯤ ꯐꯖꯅ ꯍꯥꯏꯗꯣꯛꯇ꯭ꯔꯤꯅꯣ? ꯑꯗꯨꯒ ꯉꯁꯥꯏ ꯔꯨꯃꯥꯜꯒ ꯄꯤꯕꯤꯔꯛꯏꯗꯨꯅ ꯀꯩꯒꯤ?" "ꯑꯩꯈꯣꯏ ꯃꯥꯅ ꯌꯥꯗꯤꯌꯦ, ꯃꯥꯒ ꯇꯤꯟꯅꯗꯕ, ꯑꯗꯨꯒꯤꯅꯤ ꯆꯨꯝꯅ ꯂꯣꯏꯅꯁꯤꯔ ꯈꯟꯕꯅꯤ꯫ ꯑꯗꯨꯕꯨ ꯃꯥꯗꯤ ꯚꯥꯞ ꯑꯃꯔꯣꯝꯗ ꯁꯨꯝ ꯆꯠꯈ꯭ꯔꯦ꯫ ꯔꯨꯃꯥꯜꯗꯨꯗꯤ ꯅꯍꯤ ꯇꯥꯕꯗꯨꯗ ꯄꯤꯕꯅꯦ, ꯎꯗ꯭ꯔꯣ ꯅꯪ? ꯏꯁ, ꯑꯩꯉꯣꯟꯗ ꯒꯣꯟꯁꯤꯜꯂꯛꯏꯅꯦ꯫ ꯐꯔꯦ, ꯐꯖꯅ ꯍꯥꯏꯕꯤꯈ꯭ꯔꯣ ꯆꯦ ꯁꯤꯀꯤꯗꯁꯨ, ꯑꯩꯈꯣꯏꯁꯨ ꯅꯨꯡꯉꯥꯏꯇꯦ꯫ ꯆꯦ ꯁꯤꯀꯤꯅ ꯑꯗꯨꯃꯥꯏꯅ ꯇꯧꯕ ꯉꯝꯃꯤꯗꯣ ꯅꯪꯕꯨꯗꯤ ꯅꯨꯡꯁꯤꯕꯒꯤꯅꯤ ꯚꯥꯏ." "ꯌꯥꯔꯦ, ꯅꯣꯏ ꯆꯦ ꯁꯤꯀꯤꯒꯤ ꯋꯥꯔꯤꯗꯣ ꯄꯨꯁꯤꯜꯂꯛꯑꯅꯨ, ꯑꯩꯅ ꯍꯪꯕꯗꯣ ꯍꯥꯏꯔꯛꯑꯣ꯫ ꯑꯩꯒꯤ ꯃꯤꯠꯁꯤꯗ ꯑꯗꯨ ꯅꯨꯄꯤꯗꯣ ꯑꯗꯨꯝ ꯎꯔ ꯂꯩꯔꯦ ꯚꯥꯏ." "ꯕꯥꯜꯂꯧꯍꯩ, ꯇꯧꯔꯣ, ꯑꯩꯈꯣꯏꯕꯨꯗꯤ ꯈꯥꯝꯗꯣꯛꯅꯕꯗ ꯂꯩꯖꯔꯦ." ꯐꯥꯒꯤꯗꯒꯤ ꯑꯩ ꯁꯥꯎꯔꯛꯑꯅꯤ, ꯃꯤꯡꯗꯣ ꯍꯥꯏꯔꯛꯑꯣ ꯍꯥꯏꯕꯅꯦ꯫ ꯁꯅꯔꯦꯝꯕꯗꯁꯨ ꯍꯥꯏꯔꯛꯇꯦ ꯍꯥꯏ, ꯅꯪ ꯈꯜꯂꯤꯁꯤ ꯀꯩꯅꯣ? ꯃꯒꯨꯟ ꯂꯩꯍꯟꯕꯅꯤ ꯀꯩꯅꯣ? ꯅꯪ ꯍꯧꯔꯣꯏꯗꯧꯅ ꯍꯪꯉꯤꯗꯣ ꯆꯦ ꯁꯤꯀꯤꯗ ꯍꯥꯏꯗꯣꯛꯎꯔꯣ? ꯍꯥꯏꯗꯣꯛꯑꯣ, ꯑꯗꯨꯒ ꯑꯩꯉꯣꯟꯗꯒꯤꯁꯨ ꯂꯥꯞꯊꯣꯛꯈꯤꯅꯕ ꯈꯔ ꯍꯥꯏꯕꯤꯈꯣ꯫ ꯏꯇꯥꯎꯗꯤ ꯑꯔꯥꯡꯕꯝꯅꯤꯅ ꯏꯇꯥꯎꯅ ꯍꯥꯏꯔꯗꯤ ꯌꯥꯔꯛꯄꯁꯨ ꯌꯥꯏ." "ꯆꯠꯂꯣꯍꯦ, ꯅꯣꯏꯒꯤ ꯐꯅꯕ ꯍꯥꯏꯕꯤꯕꯅꯤ, ꯃꯃꯤꯡꯗꯨꯕꯨꯗꯤ ꯑꯏꯪꯕꯤ ꯀꯧꯋꯦ ꯍꯥꯏꯔꯛꯄꯅꯤ." ꯖꯒꯠ ꯉꯥꯟꯕ ꯍꯧꯖꯤꯛꯇ ꯅꯐꯦꯠ ꯇꯧꯔꯛꯏ꯫ "ꯑꯣ, ꯑꯏꯪꯕꯤ, ꯁꯛꯀ ꯃꯤꯡꯒ ꯌꯥꯝ ꯆꯥꯅꯩ." "ꯆꯥꯅꯔꯝꯗ꯭ꯔꯗꯤ ꯐꯔꯛ ꯇꯥꯅꯤꯀꯣ, ꯑꯌꯥꯛꯄꯤ ꯑꯣꯏꯔꯝꯗꯕꯤ ꯍꯥꯏꯅ ꯂꯥꯏ ꯈꯨꯔꯝꯃꯨ." "ꯌꯥꯔꯦ, ꯅꯪ ꯀꯣꯜ ꯊꯝꯖꯔꯣ, ꯍꯌꯦꯡꯒꯤ ꯁꯦꯝ ꯁꯥꯔꯣ, ꯅꯪꯒꯤꯁꯨ ꯑꯃ ꯌꯦꯡꯉꯛꯅꯕ." ꯑꯅꯤꯗꯨ ꯀꯣꯜ ꯊꯝꯅꯈ꯭ꯔꯦ꯫ ꯖꯒꯠ ꯉꯥꯟꯕꯗꯤ ꯃꯆꯤꯟꯗ ꯑꯏꯪꯕꯤ ꯍꯥꯏꯅ ꯁꯣꯟꯗꯨꯅ ꯂꯩꯍꯧꯔꯦ꯫ ꯁꯣꯝꯗꯅ ꯄꯨꯔꯦꯝꯕꯤꯗꯤ ꯃꯀꯣꯛꯇꯨ ꯆꯤꯛꯃꯟꯕꯒꯤ ꯍꯤꯞꯇꯨꯅ ꯂꯩꯕꯗꯨꯗ ꯃꯃꯥꯅ ꯀꯩꯗꯧꯔꯒꯦ ꯍꯥꯏꯅ ꯍꯪꯕꯁꯨ ꯃꯥ ꯉꯁꯤꯒꯤꯗꯨꯗꯤ ꯍꯥꯏꯗꯣꯛꯈꯤꯗ꯭ꯔꯦ꯫ ꯖꯒꯠ ꯉꯥꯟꯕꯗ ꯅꯍꯥꯟꯈꯩ ꯅꯨꯡꯗꯥꯡ ꯇꯦꯛꯁ ꯍꯦꯛ ꯊꯥꯕꯗꯨꯁꯨ ꯊꯥꯕ ꯉꯝꯗ꯭ꯔꯦ ꯉꯁꯤꯗꯤ꯫ ꯑꯗꯨꯕꯨ ꯖꯒꯠ ꯉꯥꯟꯕꯅ ꯄꯤꯔꯛꯈꯤꯕ ꯔꯨꯃꯥꯜꯗꯨꯗꯤ ꯃꯣꯟ ꯃꯈꯥꯗ ꯊꯝꯂꯤ꯫ ꯖꯒꯠ ꯉꯥꯟꯕꯅ ꯃꯅꯥꯛꯇ ꯅꯛꯅ ꯂꯩꯔꯕꯒꯨꯝ ꯈꯟꯖꯗꯨꯅ ꯀꯣꯛ ꯆꯤꯛꯆꯔꯕꯁꯨ ꯍꯔꯥꯎ ꯇꯨꯝꯊꯈ꯭ꯔꯦ꯫ ꯁꯛꯎꯗꯕ ꯅꯨꯡꯁꯤꯕ ꯅꯪꯅ ꯀꯔꯤ ꯀꯔꯝꯕ ꯃꯥꯏꯀꯩꯗ ꯇꯥꯈꯤꯅꯤ ꯍꯥꯏꯕꯁꯨ ꯈꯪꯗꯕ ꯏꯆꯦꯜꯁꯤꯗ ꯃꯉꯥꯎ ꯊꯤꯕꯤ ꯂꯝꯍꯦꯜꯂꯕꯤ ꯊꯃꯣꯏꯁꯤꯕꯨꯁꯨ ꯆꯤꯟꯊꯗꯨꯅ ꯄꯨꯕꯤꯔꯤ꯫ ꯃꯇꯝ ꯃꯥꯗꯤ ꯈꯪꯍꯧꯗꯦ ꯍꯧꯈꯤꯕ ꯊꯥ ꯑꯅꯤꯃꯨꯛꯇꯤ ꯍꯧꯖꯤꯟꯈ꯭ꯔꯦ꯫ ꯖꯒꯠ ꯉꯥꯟꯕꯅ ꯑꯏꯪꯕꯤꯕꯨ ꯂꯨꯝꯕ ꯂꯥꯛꯄ ꯂꯦꯞꯇꯕꯒꯤ ꯑꯏꯪꯕꯤꯁꯨ ꯌꯥꯔꯛꯂꯤ꯫
Jagat nganba college sang naina chakidre. Aying bina chatpa mafam kuding college oiraso atapa thabak oiraso mago oina chatminare. Aying bina so jagat nganba bu toina adum kawi. Jagat nganba so college da leiramba oirabaso ngamanaba thamlamaga hektamuk chatki. Asumna jagat nganbagi maong mataw yamna hongkre tha ani muktuda. Pureng bina sa jagat nganba bu ukhidre thengnaba phangkhidre. Mayamda oiraso college da oiraso Nomadi Purembi jagat nganba kadai da chatlino haimba khangnaba jagat nganba hagi college da nganta laktuna ngaiduna le. Purembi ngasidi changkhombi moibani khaklai anidumadi college da test lay haiduna yauraktre. Ngahak ngairama matong Chandraga sanarembaga de lai aduba jagat nganba de yauraktre. Purembi gate ngairambatuda aniduso kari khame. Chandra jagat de ma college la oidro. Chandra kumpham khangdana leibaduda Purembina sanarembada muhangai. Sanaremba jagat ka noi lakminadabro. Khumo noi ni tumi lei kaigino. Chandrana sisike mado moi khangnaba amagi mayumda chakanina hairame. Ataidi kem hairamdi. Na kada de lehurino hoje. Sanarembana hojipudi bazar le hobuni. Noi ani sengna khumo ma kada de chalino. Ma college so toina laktra haiba ai khangi. Purembi hoina wari saringe jagat nganba hoyi gari duda nupi ama mamang da haplaga thaukhibado Changkhombi na uri. Changkhombi sasangsilaga Purembi asida sakrise jagat natra masak sidi malida. Purembi so thaukhriba gari duda yengaga mane asimori gari dune ai number se khangiba tanrosilo. Purembi ga Changkhombi ga di auto da lakpani. Aduna sanaremba ga Chandraga puraga lai. Gari machani duda sanaremba na thauraga Purembina tongi aduga amadudana Chandraga Changkhombiga tongi. Sanaremba kana thawal haiba nupana bod mai thawnabra. Sanaremba na gari do ingna tapna chang amada thawribani. Aduba Purembina jagat nganba hoi nanthokhrani pakhatpagi kana thaw hairibani. Somdadi Chandrana Changkhombida waridum haujilei. Nangi mingdi kai gauge. Nang kaina angangna chiche gau. Is chiche kaina. Aina class ama hanjil hawbagi tawbani chahidi hen hanaramoida adu oirasu Purembida che kauri natra aingonda su kau adu natradi ming hairoi is che kauraga ming haida oradi che da hanjin kauraga ikhoida leiba yadoira Changkhombi Chandragi nangalduda kinna poplong suri ayo kinnaga suri ne wakhalnga se kenon khalage tawe amka surakera Chandra maya ihi gali aduga Changkhombina gari da chumna thau angang na naya ihi galadana gari ga longzilaga so adi nang ai singgadabani khang singdo ke kaino layeng waso layeng bige ikhoya thamaga Changkhombi di Chandra gi masamdu phawpa faidat ningi adabo manaba tanduna tumina lejare Changkhombi di Chandra gi masamdu phawpa faidat ningi adabo manaba tanduna tumina lejare Marido fanasangadi tharutli Sanarembadi garigi side glass to da Purembi bu haifel haipesu yengjari Adabu Purembi di machinda lepkhidri Mana college ka toina lepisidi sumai chali oira Aina text da college da prahangbadadi hoiga khumaga Mangasidi nungai neba Nupi siso nahan giduga oiramo Nahan lima ho masamda maru kopiramge Angakbu fibam ni tawri singdo jagat nganba hoigi maningda gari macha ani do mari inari Yam hina nakna sunate inari bado gari ahummak kitang lapnari jagat nganba hoina gari he khama ade Purembi hoigi du khami aduga Purembi hoigi khama agana Chandra hoigi du amu khami phanadi sangna thorokle Chandra romdani thorokli bado lambi du so gari kemta chatnaramde namittumadi jagat nganba Chandra yawdobadi kharadi wali aduba gari do lambi matai amada khami jagat nganba hoigi du hek khamkhibaga sanarembada Purembina Sanaremba khamo saida yam naksinkrade sakhangkrani ngasagi nupi se phuni haidudi se sikina Purembi Sanarembagi makoktuda khitang ilaga khari angangna masiba hausi ta sangsilaba yandri nupi se masakhang brahani yenge sidagi yengadi lamandra se sikia masak phajana uraroi Purembi hoigi manakta Chandraga Changkhombiga sasangsilei Changkhombina Purembi nupi se kanano khangbra Ai sidi amukha ujiye moi college ta su udi Changkhombi Chandra da onsilaga
ꯅꯪꯒꯤ ꯅꯨꯄꯤꯁꯦ ꯀꯅꯥꯅꯣ ꯈꯪꯕ꯭ꯔꯥ? ꯅꯣꯏꯗꯤ ꯇꯤꯟꯅꯕꯅꯤꯅ ꯈꯪꯉꯝꯒꯅꯤ. ꯆꯪꯈꯣꯝꯕꯤꯅ ꯑꯗꯨꯝꯅ ꯍꯥꯏꯔꯛꯄꯗꯨꯗ ꯆꯟꯗ꯭ꯔꯒ ꯁꯅꯔꯦꯝꯕꯒꯗꯣ ꯃꯃꯥꯏ ꯐꯠ ꯂꯩꯊꯣꯛꯅꯈꯤ. ꯄꯨꯔꯦꯝꯕꯤ ꯆꯟꯗ꯭ꯔꯒ ꯁꯅꯔꯦꯝꯕꯒꯗꯣ ꯑꯣꯟꯁꯤꯟꯗꯨꯅ ꯅꯣꯏ ꯑꯅꯤ ꯁꯣꯏꯗꯅ ꯈꯪꯉꯝꯒꯅꯤ. ꯀꯅꯥꯅꯣ ꯍꯥꯏꯔꯣ ꯅꯨꯄꯤꯁꯦ? ꯁꯅꯔꯦꯝꯕꯗꯤ ꯇꯨꯃꯤꯟ ꯂꯩꯈ꯭ꯔꯦ. ꯖꯒꯠ ꯉꯥꯟꯕꯒ ꯈꯪꯅꯕ ꯅꯨꯄꯤꯅꯤ ꯍꯥꯏꯔꯨꯔꯕꯗꯤ ꯄꯨꯔꯦꯝꯕꯤ ꯅꯨꯡꯉꯥꯏꯈ꯭ꯔꯔꯣꯏ ꯍꯥꯏꯗꯨꯅ. ꯑꯗꯨꯕꯨ ꯆꯟꯗ꯭ꯔꯗꯤ ꯑꯗꯨꯝꯕ ꯂꯩꯇꯦ. ꯗꯣꯡ ꯍꯦꯛꯇ ꯍꯥꯏꯗꯣꯔꯛꯏ. ꯆꯦꯁꯤꯀꯦ, ꯅꯪ ꯁꯥꯎꯗꯤ ꯁꯥꯎꯔꯛꯀꯅꯨꯀꯣ. ꯑꯁꯤ ꯅꯨꯄꯤꯁꯦ ꯖꯒꯠꯅ ꯌꯥꯝ ꯄꯥꯝꯖꯕꯅꯦ. ꯑꯗꯣ ꯑꯩꯈꯣꯏꯁꯨ ꯉꯁꯤꯅ ꯑꯍꯥꯟꯕꯅꯦ ꯃꯣꯏ ꯑꯅꯤ ꯁꯨꯃꯥꯏ ꯆꯠꯃꯤꯟꯅꯕ ꯎꯕꯗꯤ. ꯄꯨꯔꯦꯝꯕꯤ ꯆꯟꯗ꯭ꯔꯒꯤ ꯋꯥꯍꯩꯗꯨꯗ ꯈꯤꯇꯪꯗꯤ ꯅꯨꯡꯉꯥꯏꯇ꯭ꯔꯦ. ꯅꯨꯄꯤꯗꯨꯅ ꯍꯥꯟꯅ ꯍꯧꯔꯝꯕ ꯑꯣꯏꯔꯝꯃꯗꯤ ꯃꯥ ꯈꯨꯗꯛꯇꯨꯗ ꯆꯪꯁꯤꯜꯂꯒ ꯃꯥꯒꯤ ꯍꯧꯅꯕꯤ ꯇꯧꯔꯨꯗꯕꯅꯤ. ꯑꯗꯨꯕꯨ ꯖꯒꯠ ꯉꯥꯟꯕꯅ ꯄꯥꯝꯖꯕ ꯍꯥꯏꯔꯛꯄꯗꯨꯗ ꯃꯥ ꯀꯔꯤꯁꯨ ꯉꯝꯗ꯭ꯔꯦ. ꯈꯤꯇꯪ ꯂꯥꯞꯅ ꯂꯦꯞꯂꯤꯕ ꯑꯅꯤꯗꯨꯗ ꯌꯦꯡꯗꯨꯅ ꯃꯆꯤꯟꯗ ꯁꯣꯜꯂꯤ. ꯃꯥꯅ ꯄꯥꯝꯖꯕ ꯅꯨꯄꯤ. ꯁꯅꯔꯦꯝꯕꯗꯤ ꯄꯨꯔꯦꯝꯕꯤꯅ ꯅꯨꯡꯉꯥꯏꯇꯕꯗꯨ ꯎꯕꯗ ꯆꯟꯗ꯭ꯔꯗ ꯀꯔꯤꯒꯤ ꯍꯥꯏꯔꯤꯅꯣ ꯍꯥꯏꯅ ꯃꯃꯤꯠꯇꯨ ꯌꯦꯡꯉꯤ. ꯄꯨꯔꯦꯝꯕꯤꯁꯨ ꯁꯨꯝ ꯌꯦꯡꯂꯝꯕꯗꯒꯤ ꯅꯨꯄꯤꯗꯨ ꯅꯛꯅ ꯌꯦꯡꯅꯤꯡꯉꯛꯇꯨꯅ ꯀꯃꯥꯏꯅ ꯆꯪꯁꯤꯟꯁꯤꯒꯦ ꯍꯥꯏꯅ ꯈꯜꯂꯤ. ꯄꯨꯔꯦꯝꯕꯤ ꯁꯅꯔꯦꯝꯕꯗ ꯍꯥꯏꯔꯤ. ꯁꯅꯔꯦꯝꯕ, ꯏꯕꯥꯅꯤ ꯒꯥꯔꯤꯁꯦ ꯇꯞꯅ ꯊꯧꯔꯒ ꯆꯪꯁꯤꯔꯥ? ꯑꯩ ꯅꯨꯄꯤ ꯃꯁꯛ ꯈꯪꯉꯤ. ꯑꯩ ꯎꯔꯗꯤ ꯂꯣꯏꯅ ꯈꯪꯈ꯭ꯔꯅꯤ. ꯆꯟꯗ꯭ꯔꯅ ꯑꯃꯗꯤ ꯂꯩꯔꯦ. ꯂꯧꯕꯨꯛꯁꯤꯗ ꯑꯣꯏꯅ ꯀꯨꯝꯊꯔꯁꯤ. ꯆꯟꯗ꯭ꯔꯅ ꯂꯧꯕꯨꯛ ꯍꯥꯏꯔꯛꯂꯤꯕꯗꯣ ꯂꯝꯕꯤꯗꯨꯒꯤ ꯃꯅꯤꯡꯗ ꯂꯝꯕꯤꯗꯒꯤ ꯈꯔ ꯀꯨꯠꯊꯔꯒ ꯂꯩꯔꯤꯕ ꯂꯧꯕꯨꯛꯇꯨꯅꯤ. ꯆꯟꯗ꯭ꯔꯒꯤ ꯋꯥꯗꯨꯗ ꯆꯪꯈꯣꯝꯕꯤꯅꯁꯨ ꯍꯥꯏꯔꯤ. ꯍꯣꯏ, ꯂꯧꯕꯨꯛꯇ ꯑꯣꯏꯅ ꯀꯨꯝꯃꯁꯤ. ꯂꯝꯕꯤ ꯃꯄꯥꯟꯗ ꯅꯥꯄꯤꯁꯤꯡꯁꯤꯗ ꯑꯗꯨꯝ ꯂꯨꯝꯕꯁꯨ ꯌꯥꯔꯅꯤ. ꯑꯁꯨꯝꯅ ꯃꯔꯤꯗꯣ ꯂꯧꯕꯨꯛꯇ ꯀꯨꯝꯊꯔꯒ ꯅꯥꯄꯤꯁꯤꯡꯗꯨꯗ ꯂꯨꯝꯗꯨꯅ ꯆꯪꯉꯤ. ꯆꯟꯗ꯭ꯔꯅ ꯈꯤꯇꯪ ꯍꯦꯟꯒꯠꯂꯒ ꯁꯠ ꯆꯦꯟꯈ꯭ꯔꯒ ꯄꯥꯡꯈꯣꯛꯂꯥ ꯃꯔꯤ ꯍꯦꯛꯂꯒ ꯆꯦꯟꯁꯤꯜꯂꯛꯏ. ꯑꯗꯨꯒ ꯃꯔꯤꯗꯣ ꯄꯥꯡꯈꯣꯛꯂꯥꯗꯨꯅ ꯃꯥꯏ ꯃꯄꯥꯈꯩꯗꯣ ꯈꯨꯝꯃꯒ ꯖꯒꯠ ꯉꯥꯟꯕꯅ ꯂꯦꯞꯄꯤꯕ ꯃꯄꯥꯗꯨꯗ ꯂꯨꯝꯗꯨꯅ ꯀꯔꯤ ꯋꯥꯔꯤ ꯁꯥꯟꯅꯔꯤꯕꯅꯣ ꯍꯥꯏꯅ ꯇꯥꯅꯕ ꯍꯣꯠꯅꯔꯤ. ꯑꯗꯨꯒ ꯆꯟꯗ꯭ꯔꯗꯤ ꯆꯪꯈꯣꯝꯕꯤꯗꯁꯨ ꯍꯥꯏꯐꯦꯠ ꯌꯦꯡꯉꯤ. ꯆꯪꯈꯣꯝꯕꯤꯅ ꯅꯃꯤꯠꯇꯣ ꯆꯨꯝꯅ ꯌꯦꯡꯉꯣ. ꯑꯩ ꯃꯤꯠꯁꯦ ꯁꯦꯞꯄꯕꯣ ꯍꯥꯏꯁꯤꯕꯣ? ꯀꯃꯥꯏꯅ ꯌꯦꯡꯉꯣ ꯍꯥꯏꯅꯣ? ꯌꯥꯔꯦ. ꯑꯗꯣ ꯅꯪꯁꯦ ꯈꯔ ꯅꯣꯏꯖꯔꯁꯨ ꯀꯣꯛ ꯄꯨꯊꯣꯛꯄꯗꯤ ꯍꯩꯔꯤꯅꯦ. ꯆꯟꯗ꯭ꯔ ꯈꯤꯇꯪ ꯄꯣꯡꯂꯒ ꯅꯣꯛꯑꯒ ꯍꯩꯕꯅꯤ. ꯑꯗꯣ ꯅꯣꯛꯏꯕꯁꯤꯗꯅꯦ 이반이 ꯆꯥꯟꯅꯗꯣꯏꯁꯦ. ꯑꯩ ꯄꯥꯝꯗ꯭ꯔꯣ? ꯁꯛꯁꯨ ꯐꯖꯕꯅꯤꯗ. ꯁꯨꯝ ꯌꯦꯡꯉꯒ ꯅꯨꯡꯁꯤꯕꯒ ꯐꯥꯎꯔꯛꯇꯣꯏꯅꯤꯗ. ꯑꯩꯕꯨ ꯀꯌꯥꯝ ꯅꯣꯏꯔꯗꯅ? ꯅꯪꯕꯨ ꯀꯅꯥꯅ ꯌꯦꯡꯉꯒ ꯅꯨꯡꯁꯤꯕ ꯐꯥꯎꯔꯛꯑꯦ ꯍꯥꯏꯒꯦ? ꯅꯣꯛꯄꯨ ꯅꯣꯛꯀꯦꯅꯦ. ꯑꯩꯈꯣꯏ ꯏꯃꯥꯅ ꯍꯥꯏꯌꯦ, ꯑꯩꯉꯣꯟꯗ ꯃꯨꯟꯅ ꯌꯦꯡꯉꯗꯤ ꯅꯨꯄꯤꯁꯤꯡꯁꯦ ꯅꯨꯡꯁꯤꯕ ꯂꯣꯏꯅ ꯐꯥꯎꯔꯛꯀꯅꯤ ꯍꯥꯏ. ꯑꯗꯨꯒꯤ ꯅꯨꯄꯤ ꯑꯃꯠꯇꯅ ꯑꯩꯉꯣꯟꯗ ꯃꯨꯟꯅ ꯌꯦꯡꯍꯟꯗ꯭ꯔꯤꯕꯅꯦ. ꯉꯁꯥꯏꯈꯩ ꯑꯅꯤꯗꯣ ꯆꯤꯔꯣꯜ ꯇꯧꯅꯗꯨꯅ ꯋꯥꯔꯤ ꯁꯥꯟꯅꯔꯤꯕꯅꯤ. ꯍꯟꯗꯛꯀꯤꯗꯨꯗ ꯆꯟꯗ꯭ꯔ ꯈꯣꯟꯖꯦꯜꯗꯣ ꯈꯤꯇꯪ ꯍꯧꯒꯠꯂꯛꯀꯦ ꯇꯧꯏ. ꯑꯗꯨꯗ ꯁꯅꯔꯦꯝꯕ ꯈꯨꯅꯤꯡꯅ ꯀꯛ ꯂꯥꯎ ꯊꯤꯜꯂꯛꯏ. ꯇꯥꯈ꯭ꯔꯅꯤ ꯍꯥꯏꯕꯒꯨꯝ. ꯁꯣꯝꯗꯗꯤ ꯄꯨꯔꯦꯝꯕꯤ ꯅꯍꯥꯟꯈꯩꯒꯤ ꯃꯥꯒꯤ ꯃꯆꯤꯡꯗꯣ ꯉꯁꯤꯗꯤ ꯄꯨꯝꯅꯃꯛ ꯃꯥꯡꯈ꯭ꯔꯕꯒꯨꯝ ꯇꯧꯔꯛꯏ. ꯖꯒꯠ ꯉꯥꯟꯕꯗ ꯅꯨꯄꯤꯅ ꯐꯥꯎꯕ ꯃꯨꯟꯅ ꯌꯦꯡꯕ ꯌꯥꯔꯣꯏ ꯍꯥꯏꯈꯤꯕꯗꯣ ꯉꯁꯤꯗꯤ ꯖꯒꯠ ꯉꯥꯟꯕꯅ ꯅꯨꯄꯤ ꯑꯃꯒ ꯅꯛꯅ ꯂꯦꯞꯃꯤꯟꯅꯗꯨꯅ ꯅꯣꯛꯅꯣꯛꯇꯨꯅ ꯋꯥꯔꯤ ꯁꯥꯕꯗꯨ ꯎꯔꯒ ꯁꯥꯎꯅꯤꯡꯕꯗꯣ ꯄꯨꯛꯅꯤꯡ ꯅꯨꯡꯁꯤꯕꯗ ꯑꯣꯏꯅ ꯑꯣꯟꯊꯈ꯭ꯔꯕ ꯃꯥꯜꯂꯤ. ꯃꯤꯠꯂꯨ ꯅꯥꯝꯃꯗꯒꯤ ꯈꯪꯍꯧꯗꯅ ꯄꯤ ꯃꯔꯤꯛ ꯃꯆꯥ ꯑꯃ ꯅꯥꯟꯊꯔꯛꯏ. ꯑꯗꯨꯕꯨ ꯀꯅꯥꯁꯨ ꯎꯕ ꯅꯪꯗ꯭ꯔꯤꯉꯩ ꯐꯠ ꯇꯩꯊꯣꯛꯏ. ꯉꯁꯥꯏꯗꯒꯤ ꯄꯨꯔꯦꯝꯕꯤꯒꯤꯗꯃꯛꯇ ꯋꯥꯗꯨꯅ ꯃꯥꯕꯨ ꯌꯦꯡꯂꯤꯕ ꯁꯅꯔꯦꯝꯕꯗꯤ ꯎꯍꯧꯔꯦ ꯄꯨꯔꯦꯝꯕꯤꯅ ꯄꯤ ꯇꯩꯊꯣꯛꯂꯤꯕꯗꯣ. ꯁꯣꯝꯗꯗꯤ ꯖꯒꯠ ꯉꯥꯟꯕꯒ ꯑꯌꯤꯡꯕꯤꯒ ꯋꯥꯔꯤ ꯅꯨꯡꯉꯥꯏꯔꯤ. ꯑꯩꯅ ꯍꯥꯏꯕꯗꯣ ꯄꯄꯥꯅ ꯅꯪ ꯁꯛ ꯈꯪꯅꯅꯤꯡꯉꯦ ꯍꯥꯏꯌꯦꯅ. ꯑꯗꯣ ꯀꯔꯝ ꯀꯥꯟꯗ ꯂꯥꯛꯀꯦ ꯍꯥꯏꯅꯣ? ꯈꯔ ꯂꯩꯔꯒ ꯂꯥꯛꯀꯦ. ꯍꯧꯖꯤꯛꯇꯤ ꯑꯩ ꯅꯣꯏꯗ ꯆꯪꯕꯗꯣ ꯉꯝꯗꯧ ꯃꯥꯟꯗ꯭ꯔꯤ. ꯑꯁ, ꯅꯪꯒꯤ ꯃꯤ ꯑꯅꯧꯕ ꯑꯃ ꯊꯦꯡꯅꯕꯗ ꯀꯤꯕꯗꯣ ꯇꯧꯅꯨ ꯍꯥꯏꯕ. ꯅꯨꯄꯥ ꯌꯥꯝꯃꯟꯖꯗꯦꯕ. ꯑꯩꯈꯣꯏꯗ ꯂꯥꯛꯑꯣ ꯍꯥꯏꯕꯕꯨ ꯂꯥꯛꯅꯤꯡꯗ꯭ꯔꯗꯤ ꯐꯔꯦ. ꯁꯥꯎꯈꯤꯅꯣꯕ, ꯑꯩ ꯂꯥꯛꯑꯒꯦ. ꯌꯥꯔꯕꯣ? ꯑꯗꯣ ꯅꯪ ꯎꯅꯕ ꯂꯥꯛꯄꯗ ꯏꯃꯥꯟꯅꯕ ꯑꯝꯇ ꯄꯨꯔꯛꯀꯅꯨ ꯍꯥꯏꯕꯗോ ꯀꯩꯒꯤꯅꯣ? ꯅꯣꯏꯗ ꯂꯥꯛꯄꯗꯗꯤ ꯄꯨꯔꯛꯀꯦ ꯌꯥꯕ꯭ꯔꯣ? ꯑꯩ ꯏꯊꯟꯇ ꯆꯪꯉꯛꯄ. ꯖꯒꯠ ꯉꯥꯟꯕꯅ ꯍꯥꯏꯕ ꯂꯣꯏꯗ꯭ꯔꯤꯉꯩ ꯑꯌꯤꯡꯕꯤꯅ ꯈꯨꯝꯃꯛꯏ. ꯀꯩꯗꯧꯔꯕ? ꯅꯪꯒꯤꯁꯦ ꯑꯩꯈꯣꯏ ꯏꯃꯨꯡ ꯌꯥꯝ ꯊꯥꯖꯗꯕꯒꯤ ꯋꯥꯔꯣ? ꯅꯣꯏ ꯅꯃꯥꯟꯅꯕꯁꯤꯡꯗꯣ ꯑꯩ ꯀꯌꯥ ꯍꯩꯅꯕ ꯑꯣꯏꯗꯦ. ꯍꯩꯅꯅꯕ ꯑꯩꯅ ꯁꯛ ꯈꯪꯅꯧ ꯍꯥꯏꯕꯁꯨ ꯌꯥꯗꯦ. ꯑꯌꯤꯡꯕꯤ ꯖꯒꯠ ꯉꯥꯟꯕꯒꯤ ꯃꯈꯨꯠꯇꯣ ꯁꯝꯂꯛꯑꯒ ꯌꯥꯝ ꯀꯦꯁꯤꯟꯅꯗꯨꯅ ꯍꯣꯏꯕ, ꯂꯣꯏꯅ ꯈꯪꯅꯈꯤꯕ. ꯑꯗꯣ ꯑꯩꯈꯣꯏꯗ ꯍꯥꯟꯅ ꯂꯥꯛꯑꯣꯕ ꯀꯣ. ꯁꯦꯕ, ꯍꯣꯏ ꯍꯥꯏꯌꯨ. ꯍꯣꯏ, ꯌꯥꯔꯕ? ꯑꯅꯤꯗꯨꯒꯤ ꯃꯇꯧꯗꯨꯗ ꯆꯟꯗ꯭ꯔꯗꯤ ꯃꯃꯤꯠ ꯎꯏꯁꯤꯟꯗꯨꯅ ꯍꯥꯏꯔꯛꯏ. ꯃꯤꯒꯤ ꯗꯦꯠ ꯆꯠꯄꯗ ꯏꯅꯔꯨꯕꯁꯤ ꯍꯧꯅꯕ ꯊꯕꯛ ꯅꯠꯇꯦꯀꯣ. ꯑꯁꯤ ꯑꯩꯈꯣꯏ ꯏꯃꯥꯟꯅꯕ ꯖꯒꯠꯇꯨ ꯅꯠꯇ꯭ꯔꯦ ꯍꯥꯏꯁꯤꯅꯤ. ꯇꯥꯟꯖꯥꯗꯨꯗ ꯏꯈꯪ ꯈꯪꯍꯧꯗꯅ ꯒꯥꯔꯤ ꯑꯆꯧꯕ ꯑꯃ ꯂꯥꯛꯏ. ꯑꯗꯨꯒ ꯖꯒꯠ ꯉꯥꯟꯕ ꯍꯣꯏꯒꯤ ꯃꯅꯥꯛꯇ ꯈꯥꯝꯂꯛꯏ. ꯖꯒꯠ ꯉꯥꯟꯕꯒ ꯑꯌꯤꯡꯕꯒꯁꯨ ꯏꯪꯉ ꯉꯛꯅ ꯌꯦꯡꯉꯤ. ꯂꯧꯕꯨꯛꯇ ꯄꯥꯛꯊꯗꯨꯅ ꯂꯩꯔꯤꯕ ꯃꯔꯤꯗꯨꯁꯨ ꯀꯅꯥꯅꯣ ꯍꯥꯏꯅ ꯌꯦꯡꯉꯤ.
ꯒꯥꯔꯤꯗꯨꯗꯒꯤ ꯅꯨꯄꯥ ꯃꯃꯥꯏ ꯈꯨꯝꯕ ꯃꯔꯤ ꯀꯨꯝꯊꯔꯛꯏ ꯑꯗꯨꯒ ꯀꯔꯤꯁꯨ ꯍꯥꯏꯗꯕꯤ ꯃꯈꯨꯠꯇ ꯄꯥꯏꯔꯛꯂꯤꯕ ꯕꯤꯌꯔ ꯕꯣꯇꯜꯗꯣ ꯂꯝꯕꯤꯗꯨꯗ ꯊꯥꯗꯗꯨꯅ ꯊꯨꯒꯥꯏꯔꯒ ꯑꯌꯤꯡꯕꯤꯒꯤ ꯕꯦꯒꯇꯣ ꯃꯨꯟꯅꯕ ꯍꯣꯠꯅꯔꯛꯏ ꯀꯩꯅꯣ ꯇꯧꯔꯤꯗꯣ ꯊꯥꯗꯣꯛꯑꯣ ꯈꯪꯍꯧꯗꯅ ꯅꯨꯄꯥ ꯑꯅꯤ ꯑꯃꯅ ꯆꯪꯁꯤꯜꯂꯛꯑꯒ ꯖꯒꯠꯉꯥꯟꯕꯕꯨꯁꯨ ꯐꯥꯗꯨꯅ ꯊꯝꯃꯤ ꯑꯌꯤꯡꯕꯤꯁꯨ ꯂꯥꯎꯅꯕ ꯍꯣꯠꯅꯩ ꯅꯨꯄꯥꯗꯨꯅ ꯊꯥꯡ ꯃꯆꯥ ꯑꯃ ꯎꯠꯇꯨꯅ ꯍꯩ ꯂꯥꯎꯒꯅꯨ ꯍꯦꯛ ꯂꯥꯎꯕꯗ ꯅꯣꯏ ꯑꯅꯤꯃꯛ ꯈꯨꯗꯣꯡ ꯆꯥꯔꯣꯏ ꯑꯌꯤꯡꯕꯤꯁꯨ ꯀꯤꯕꯗꯒꯤ ꯇꯨꯃꯤꯟ ꯂꯩꯈ꯭ꯔꯦ ꯖꯒꯠꯉꯥꯟꯕꯁꯨ ꯃꯁꯥꯗꯨ ꯅꯥꯟꯊꯣꯛꯅꯕ ꯍꯣꯠꯅꯩ ꯀꯩꯅꯣ ꯃꯌꯥꯝ ꯇꯧꯔꯤꯁꯦ ꯊꯥꯗꯣꯛ ꯑꯩ ꯐꯥꯔꯤꯁꯦ ꯀꯩꯒꯤꯅꯣ ꯐꯤꯕꯝꯗ ꯁꯨꯝ ꯀꯩꯅꯣꯝ ꯇꯧꯁꯤꯜꯂꯛꯄꯗꯒꯤ ꯌꯨꯝꯗꯨꯅ ꯂꯩꯔꯝꯕ ꯃꯔꯤꯗꯣ ꯂꯧꯕꯨꯛꯇꯨꯗ ꯀꯔꯤ ꯄꯥꯏꯕ ꯌꯥꯕ ꯈꯨꯠꯂꯥꯏ ꯇꯥꯕꯒꯦ ꯍꯥꯏꯅ ꯊꯤꯔꯤ ꯑꯗꯨꯒ ꯆꯟꯗ꯭ꯔꯒ ꯁꯅꯔꯦꯝꯕꯒ ꯂꯧꯕꯨꯛꯇꯨꯗ ꯂꯩꯔꯝꯕ ꯋꯥꯀꯣꯛ ꯑꯃꯃꯝ ꯄꯥꯏꯗꯨꯅ ꯆꯪꯁꯤꯟꯈ꯭ꯔꯦ ꯄꯨꯔꯦꯝꯕꯤꯗꯤ ꯖꯒꯠꯉꯥꯟꯕ ꯐꯥꯗꯨꯅ ꯊꯝꯈꯤꯕꯗꯨꯗ ꯂꯩꯐꯝ ꯈꯪꯗ꯭ꯔꯦ ꯃꯁꯥꯗꯣ ꯅꯨꯄꯥ ꯃꯌꯥꯝ ꯃꯔꯛꯇꯨꯗ ꯅꯨꯄꯤ ꯃꯥꯅ ꯄꯥꯡꯒꯜ ꯊꯣꯛꯎꯕꯁꯨ ꯉꯝꯗ꯭ꯔꯦ ꯆꯪꯈꯣꯝꯕꯤꯒ ꯃꯈꯨꯠ ꯄꯥꯏꯁꯤꯟꯅꯗꯨꯅ ꯂꯩꯔꯤ ꯖꯒꯠꯉꯥꯟꯕ ꯐꯥꯔꯤꯕ ꯅꯨꯄꯥ ꯑꯅꯤꯗꯣ ꯆꯟꯗ꯭ꯔꯒ ꯁꯅꯔꯦꯝꯕꯒꯅ ꯇꯨꯡꯂꯣꯝꯗꯒꯤ ꯃꯀꯣꯛꯇꯨꯗ ꯋꯥꯀꯣꯛꯇꯨꯅ ꯍꯦꯛꯇ ꯊꯣꯝꯗꯔꯛꯏ ꯅꯨꯄꯥ ꯑꯅꯤꯗꯨꯁꯨ ꯉꯥꯏꯍꯥꯛꯀꯣꯛ ꯄꯥꯏꯁꯤꯟꯗꯨꯅ ꯈꯥꯡꯉꯤ ꯇꯟꯖꯥꯗꯨꯗ ꯖꯒꯠꯉꯥꯟꯕꯁꯨ ꯅꯥꯟꯊꯣꯛꯍꯧꯔꯦ ꯑꯗꯨꯒ ꯖꯒꯠꯉꯥꯟꯕꯅ ꯅꯨꯄꯥ ꯑꯅꯤꯗꯣ ꯐꯨꯔꯛꯂꯤꯕꯗꯣ ꯀꯅꯥꯅꯣ ꯌꯦꯡꯊꯣꯛꯄꯗ ꯃꯃꯥꯟꯅꯕ ꯑꯅꯤꯗꯣ ꯑꯣꯏꯔꯝꯕꯗꯨꯗ ꯖꯒꯠꯉꯥꯟꯕ ꯏꯉꯛꯉꯛꯏ ꯑꯦ ꯚꯥꯏ ꯆꯟꯗ꯭ꯔꯅ ꯑꯩꯈꯣꯏ ꯂꯩꯔꯤꯗꯣ ꯃꯈꯣꯏ ꯑꯍꯨꯝ ꯆꯪꯗꯨꯅ ꯅꯨꯄꯥ ꯃꯔꯤꯗꯨꯒ ꯐꯨꯅꯔꯦ ꯑꯗꯨꯕꯨ ꯉꯁꯥꯏꯒꯤ ꯊꯥꯡ ꯄꯥꯏꯕ ꯅꯨꯄꯥꯗꯨꯅ ꯑꯌꯤꯡꯕꯤꯅ ꯂꯦꯞꯂꯤꯕ ꯑꯗꯣꯝꯗ ꯆꯦꯟꯁꯤꯟꯈꯤꯕꯗꯣ ꯖꯒꯠꯉꯥꯟꯕꯅ ꯎꯔꯗꯨꯅ ꯃꯥꯁꯨ ꯅꯨꯄꯥꯗꯨ ꯇꯥꯟꯅꯔꯛꯏ ꯑꯗꯨꯒ ꯅꯨꯄꯥꯗꯨꯗꯒꯤ ꯊꯥꯡꯗꯨ ꯃꯨꯟꯅꯕ ꯍꯣꯠꯅꯔꯤ ꯃꯥꯏ ꯑꯣꯟꯁꯤꯟꯅꯗꯨꯅ ꯂꯦꯞꯈ꯭ꯔꯦ ꯊꯥꯡꯗꯨ ꯊꯥꯗꯣꯛꯅꯕ ꯍꯣꯠꯅꯕꯗ ꯖꯒꯠꯉꯥꯟꯕꯅ ꯅꯨꯄꯥꯗꯨꯗ ꯀꯤꯟꯅ ꯑꯃꯨꯛꯇꯪ ꯃꯃꯥꯏꯗꯨꯗ ꯍꯥꯏꯖꯤꯟꯗꯨꯅ ꯊꯤꯜꯂꯤ ꯑꯌꯤꯡꯕꯤꯗꯤ ꯀꯤꯖꯕꯗꯒꯤ ꯖꯒꯠꯉꯥꯟꯕꯒꯤ ꯃꯅꯤꯡꯗ ꯂꯣꯠꯇꯨꯅ ꯂꯩꯈ꯭ꯔꯦ ꯃꯇꯥꯡꯗꯨꯗ ꯅꯨꯄꯥ ꯑꯃꯅ ꯑꯃꯨꯛ ꯖꯒꯠꯉꯥꯟꯕ ꯇꯝꯅ ꯂꯤꯛꯂꯤ ꯃꯆꯦꯠ ꯃꯥꯟꯕ ꯑꯊꯧꯕ ꯑꯃ ꯂꯪꯁꯤꯜꯂꯛꯏ ꯖꯒꯠ ꯄꯨꯔꯦꯝꯕꯤꯅ ꯆꯦꯟꯁꯤꯜꯂꯛꯇꯨꯅ ꯖꯒꯠꯉꯥꯟꯕꯒ ꯑꯌꯤꯡꯕꯤꯒ ꯏꯟꯊꯣꯛꯏ ꯑꯅꯤꯗꯨ ꯏꯟꯕꯗꯨꯗ ꯃꯥꯁꯨ ꯌꯥꯎꯅ ꯄꯨꯂꯞ ꯇꯨꯃꯤꯟꯅꯔꯦ ꯃꯌꯥꯝꯗꯨꯁꯨ ꯄꯨꯂꯞ ꯂꯥꯎꯔꯛꯂꯤꯕ ꯑꯗꯣꯝꯗ ꯌꯦꯡꯅꯔꯛꯏ ꯇꯟꯖꯥꯗꯨꯗ ꯅꯨꯄꯥꯁꯤꯡꯗꯨꯗꯤ ꯆꯦꯟꯅꯈ꯭ꯔꯦ ꯁꯅꯔꯦꯝꯕꯒ ꯆꯟꯗ꯭ꯔꯒ ꯁꯣꯔ ꯊꯕꯦꯠ ꯊꯕꯦꯠ ꯍꯣꯟꯗꯨꯅ ꯇꯨꯔꯤꯕ ꯃꯈꯣꯏ ꯑꯍꯨꯝꯒꯤ ꯃꯅꯥꯛꯇ ꯆꯦꯟꯁꯤꯜꯂꯛꯏ ꯇꯨꯔꯤꯕꯗꯣ ꯖꯒꯠꯉꯥꯟꯕꯒ ꯄꯨꯔꯦꯝꯕꯤꯒꯗꯣ ꯃꯥꯏ ꯑꯣꯟꯁꯤꯟꯅꯩ ꯑꯗꯨꯒ ꯑꯌꯤꯡꯕꯤꯅ ꯖꯒꯠꯉꯥꯟꯕꯒꯤ ꯃꯅꯤꯡꯂꯣꯝꯗ ꯖꯒꯠꯉꯥꯟꯕꯅ ꯃꯤꯠ ꯄꯥꯡꯂꯛꯄꯗ ꯄꯨꯔꯦꯝꯕꯤꯒ ꯑꯣꯟꯁꯤꯟꯅꯗꯨꯅ ꯂꯩꯔꯝꯕꯗꯨꯗ ꯖꯒꯠꯉꯥꯟꯕ ꯄꯨꯛ ꯍꯧꯒꯠꯂꯛꯏ ꯑꯗꯨꯒ ꯑꯌꯤꯡꯕꯤꯗ ꯑꯣꯟꯁꯤꯟꯗꯨꯅ ꯍꯪꯉꯤ ꯑꯌꯤꯡꯕꯤ ꯅꯪ ꯀꯩꯁꯨ ꯇꯧꯗꯦꯀꯣ ꯑꯌꯤꯡꯕꯤ ꯃꯈꯨꯠ ꯑꯅꯤꯗꯨꯅ ꯃꯃꯥꯏꯗꯨ ꯈꯨꯝꯖꯤꯜꯂꯒ ꯂꯩꯔꯝꯃꯤ ꯑꯗꯨꯒ ꯌꯦꯠ ꯊꯪꯕ ꯈꯨꯠꯇꯨꯗ ꯂꯤꯛꯂꯤ ꯃꯆꯦꯠ ꯌꯥꯝꯅ ꯄꯤꯛꯄ ꯃꯆꯥ ꯑꯃ ꯊꯤꯟꯗꯨꯅ ꯂꯩꯔꯝꯃꯤ ꯖꯒꯠꯉꯥꯟꯕ ꯑꯌꯤꯡꯕꯤꯕꯨ ꯇꯞꯅ ꯍꯧꯒꯠꯄꯤꯗꯨꯅ ꯖꯒꯠꯉꯥꯟꯕꯅ ꯂꯤꯛꯂꯤ ꯃꯆꯦꯠꯇꯨ ꯁꯠꯇꯣꯛꯄꯤ ꯑꯌꯤꯡꯕꯤꯗꯤ ꯂꯤꯛꯂꯤ ꯃꯆꯦꯠꯇꯨ ꯍꯦꯛ ꯁꯠꯇꯣꯛꯈꯤꯕꯒ ꯖꯒꯠꯉꯥꯟꯕꯗ ꯆꯦꯠꯅ ꯀꯣꯟꯁꯤꯜꯂꯛꯏ ꯑꯩ ꯌꯥꯝ ꯀꯤ ꯃꯣꯏ ꯌꯥꯝ ꯐꯠꯇꯦ ꯆꯠꯂꯁꯦ ꯌꯨꯝꯗ ꯆꯠꯂꯁꯦꯕ ꯑꯩ ꯌꯥꯝ ꯀꯤꯖꯔꯦ ꯑꯌꯤꯡꯕꯤ ꯄꯦꯔꯤ ꯄꯦꯔꯤ ꯇꯧꯗꯨꯅ ꯍꯥꯏꯔꯛꯂꯤꯕꯅꯤ ꯃꯇꯧꯗꯨꯗ ꯆꯟꯗ꯭ꯔꯗꯤ ꯃꯤꯠꯇꯣ ꯑꯃꯨꯛꯇꯪ ꯎꯏꯁꯤꯜꯂꯒ ꯁꯣꯔ ꯇꯞꯅ ꯍꯣꯟꯗꯣꯛꯏ ꯌꯦꯡꯅꯤꯡꯗ꯭ꯔꯦ ꯍꯥꯏꯕꯒꯤ ꯃꯑꯣꯡꯗꯅꯤ ꯆꯪꯈꯣꯝꯕꯤꯁꯨ ꯆꯪꯁꯤꯜꯂꯛꯇꯨꯅ ꯄꯨꯔꯦꯝꯕꯤꯕꯨ ꯍꯧꯒꯠꯄꯤ ꯁꯅꯔꯦꯝꯕ ꯄꯨꯔꯦꯝꯕꯤꯗ ꯏꯄꯥ ꯄꯥꯈꯠꯅ ꯌꯦꯡꯗꯨꯅ ꯍꯪꯉꯛꯄꯅꯤ ꯖꯒꯠꯉꯥꯟꯕꯗꯤ ꯍꯟꯅ ꯐꯥꯎꯕ ꯌꯦꯡꯉꯛꯈꯤꯗ꯭ꯔꯦ ꯄꯨꯔꯦꯝꯕꯤ ꯅꯍꯥꯟ ꯃꯈꯩ ꯀꯔꯤꯁꯨ ꯈꯜꯂꯝꯗ꯭ꯔꯕꯁꯨ ꯉꯁꯤꯗꯤ ꯃꯕꯨꯅꯤ ꯌꯥꯝ ꯅꯨꯡꯁꯤꯔꯛꯏ ꯖꯒꯠꯉꯥꯟꯕꯗ ꯄꯤ ꯏꯔꯥ ꯆꯦꯜꯂꯛꯂꯤꯕ ꯃꯤꯠ ꯑꯅꯤꯗꯨꯅ ꯋꯥꯔꯧꯅ ꯌꯦꯡꯖꯩ ꯑꯗꯨꯕꯨ ꯖꯒꯠꯉꯥꯟꯕꯗꯤ ꯑꯌꯤꯡꯕꯤꯕꯨ ꯆꯤꯡꯈꯠꯄꯤꯗꯨꯅ ꯄꯨꯈ꯭ꯔꯒ ꯒꯥꯔꯤꯗ ꯖꯒꯠꯉꯥꯟꯕꯅ ꯊꯣꯡ ꯍꯥꯡꯕꯤꯗꯨꯅ ꯐꯝꯍꯜꯂꯒ ꯃꯥꯅ ꯊꯧꯅꯕ ꯀꯥꯈꯠꯈ꯭ꯔꯦ ꯄꯨꯔꯦꯝꯕꯤ ꯋꯥꯔꯧꯅ ꯑꯗꯨꯃꯛ ꯌꯦꯡꯖꯔꯤ ꯑꯅꯤꯗꯨꯒꯤ ꯃꯇꯧꯗꯨꯗ ꯀꯔꯤꯁꯨ ꯍꯥꯏꯔꯨꯕ ꯉꯝꯗ꯭ರೆ ꯉꯁꯤꯗꯤ ꯍꯥꯏꯅꯤꯡꯕꯗ ꯍꯥꯏꯕꯤ ꯆꯤꯝꯕꯥꯜ ꯑꯗꯣ ꯃꯔꯣꯜ ꯊꯣꯛꯂꯛꯈꯤꯗ꯭ꯔꯦ ꯑꯩꯕꯨꯁꯨ ꯌꯦꯡꯕꯤꯔꯝꯈꯣ ꯁꯣꯛꯄ꯭ꯔꯥ ꯍꯥꯏꯅ ꯍꯪꯕꯤꯔꯝꯈꯣ ꯍꯥꯏꯅꯤꯡꯂꯕꯁꯨ ꯉꯝꯗ꯭ꯔꯦ ꯖꯒꯠꯉꯥꯟꯕꯁꯨ ꯆꯠꯂꯝꯗꯥꯏꯗꯨꯗ ꯁꯅꯔꯦꯝꯕꯒ ꯆꯟꯗ꯭ꯔꯒꯗ ꯃꯥ ꯍꯜꯂꯝꯃꯒꯦ ꯍꯥꯏꯔꯝꯃꯒ ꯊꯧꯗꯨꯅ ꯆꯠꯈ꯭ꯔꯦ ꯄꯨꯔꯦꯝꯕꯤ ꯇꯥꯔꯛꯂꯤꯕ ꯃꯄꯤꯗꯣ ꯇꯩꯊꯣꯛꯅꯕ ꯃꯈꯨꯠꯇ ꯊꯥꯡꯒꯠꯂꯛꯄꯗꯗꯤ ꯑꯣꯏ ꯊꯪꯕ ꯈꯨꯖꯦꯡꯗꯒꯤꯅ ꯈꯨꯕꯥꯛ ꯄꯨꯝꯕ ꯂꯤꯛꯂꯤ ꯃꯆꯦꯠꯁꯤꯡꯗꯨꯅ ꯁꯣꯛꯈꯤꯕꯒꯤ ꯂꯩꯔꯝꯃꯤ ꯂꯤꯛꯂꯤ ꯃꯆꯦꯠ ꯃꯆꯦꯠ ꯈꯔꯁꯨ ꯊꯤꯡꯗꯨꯅ ꯂꯩꯔꯤ ꯉꯁꯥꯏ ꯑꯍꯥꯟꯕ ꯀꯨꯝꯂꯛꯄ ꯅꯨꯄꯥꯗꯨꯅ ꯊꯨꯒꯥꯏꯈꯤꯕ ꯂꯤꯛꯂꯤ ꯕꯣꯇꯜꯗꯨꯒꯤ ꯑꯀꯥꯏꯕꯅꯤ ꯖꯒꯠꯉꯥꯟꯕꯒ ꯑꯌꯤꯡꯕꯤꯒ ꯏꯟꯊꯣꯛꯄꯗ ꯈꯨꯠꯅ ꯅꯝꯗꯨꯅ ꯇꯨꯈꯤꯕꯗꯨꯗ ꯊꯤꯜꯂꯤꯕꯅꯤ ꯆꯪꯈꯣꯝꯕꯤ ꯄꯥꯈꯠꯅ ꯄꯨꯔꯦꯝꯕꯤ ꯂꯣꯏꯅ ꯁꯣꯛꯏ ꯅꯈꯨꯠꯁꯤꯗꯤ ꯑꯇꯩ ꯑꯁꯣꯛꯄ ꯌꯥꯎꯔꯤꯕ꯭ꯔꯥ ꯍꯥꯏꯅ ꯌꯦꯡꯉꯛꯄꯗ ꯄꯨꯔꯦꯝꯕꯤꯒꯤ ꯌꯦꯠ ꯊꯪꯕ ꯄꯥꯝꯕꯣꯝꯗ ꯉꯁꯥꯏ ꯂꯪꯉꯛꯈꯤꯕ ꯂꯤꯛꯂꯤꯗꯨꯅ ꯈꯦꯠꯈꯤꯕꯒꯤꯁꯨ ꯁꯣꯛꯇꯨꯅ ꯂꯩꯔꯝꯃꯤ ꯁꯅꯔꯦꯝꯕꯁꯨ ꯌꯦꯡꯉꯝꯕꯗꯒꯤ ꯄꯨꯔꯦꯝꯕꯤꯒꯤ ꯃꯅꯥꯛꯇ ꯐꯝꯊꯔꯛꯂꯒ ꯁꯤꯁꯤꯒꯤ ꯄꯥꯝꯕꯣꯝꯗꯁꯨ ꯁꯣꯛꯑꯦ ꯑꯩꯒꯤ ꯔꯨꯃꯥꯜꯁꯤꯅ ꯀꯤꯁꯤꯟꯕꯤꯔꯛꯀꯦ ꯁꯅꯔꯦꯝꯕꯅ ꯄꯨꯔꯦꯝꯕꯤꯒꯤ ꯑꯁꯣꯛꯄꯗꯣ ꯔꯨꯃꯥꯜꯗꯨꯅ ꯆꯦꯠꯅ ꯀꯤꯁꯤꯜꯂꯛꯏ ꯄꯨꯔꯦꯝꯕꯤꯒꯤ ꯃꯁꯥꯗ ꯁꯣꯛꯄꯒꯤ ꯆꯩꯅꯥ ꯐꯥꯎꯕ ꯈꯪꯈꯤꯗ꯭ꯔꯦ ꯖꯒꯠꯉꯥꯟꯕꯅ ꯑꯌꯤꯡꯕꯤꯕꯨ ꯆꯤꯡꯈꯠꯄꯤꯗꯨꯅ ꯃꯉꯣꯟꯗ ꯍꯟꯅ ꯐꯥꯎꯕ ꯌꯦꯡꯕꯤꯔꯝꯗꯕꯗꯣ
ꯃꯤꯠꯇꯨꯗ ꯑꯗꯨꯝ ꯎꯗꯨꯅ ꯂꯩꯈ꯭ꯔꯦ꯫ ꯁꯅꯥꯔꯦꯝꯕꯅ ꯂꯤꯛꯂꯤ ꯃꯆꯦꯜꯁꯤꯡꯗꯣ ꯂꯧꯊꯣꯛꯄꯤꯔꯦ꯫ ꯆꯟꯗ꯭ꯔꯁꯨ ꯅꯨꯡꯉꯥꯏꯇ꯭ꯔꯦ ꯄꯨꯔꯦꯝꯕꯤꯒꯤ ꯃꯇꯧꯗꯣ, ꯑꯗꯨꯕꯨ ꯃꯈꯣꯏꯅꯁꯨ ꯀꯔꯤꯁꯨ ꯇꯧꯕ ꯉꯝꯗꯕꯗꯨꯗ ꯇꯨꯃꯤꯟ ꯂꯩꯔꯦ꯫ ꯖꯒꯠ ꯉꯥꯟꯕꯒꯤ ꯍꯣꯡꯂꯛꯂꯤꯕ ꯃꯑꯣꯡ, ꯑꯏꯪꯕꯗ ꯂꯨꯞꯇꯨꯅ ꯂꯩꯈꯤꯕ ꯑꯃꯗꯤ ꯃꯃꯥꯟꯅꯕꯁꯤꯡꯒ ꯐꯥꯎꯕ ꯅꯤꯡꯊꯤꯅ ꯄꯨꯜꯂꯛꯇꯕꯗꯣ ꯃꯈꯣꯏꯁꯨ ꯈꯔꯗꯤ ꯄꯦꯟꯖꯗ꯭ꯔꯤꯕꯅꯤ꯫ ꯄꯨꯔꯦꯝꯕꯤꯗꯤ ꯋꯥ ꯃꯆꯦꯠ ꯑꯃ ꯐꯥꯎꯕ ꯉꯥꯡꯂꯛꯈꯤꯗ꯭ꯔꯦ꯫ ꯃꯔꯤꯗꯣ ꯅꯨꯃꯤꯠ ꯇꯥꯁꯤꯜꯂꯛꯀꯗꯧꯔꯦ ꯍꯥꯏꯅ ꯌꯨꯝꯗ ꯑꯣꯏꯅ ꯍꯜꯂꯛꯏ꯫ ꯆꯟꯗ꯭ꯔꯅ ꯆꯪꯈꯣꯝꯕꯤꯕꯨ ꯊꯤꯟꯕꯤꯔꯝꯃꯤ꯫ ꯁꯅꯥꯔꯦꯝꯕꯅ ꯄꯨꯔꯦꯝꯕꯤꯕꯨ ꯊꯤꯟꯖꯤꯟꯕꯤꯔꯝꯃꯤ ꯌꯨꯝ ꯐꯥꯎꯕ꯫ ꯄꯨꯔꯦꯝꯕꯤ ꯀꯔꯤꯁꯨ ꯍꯥꯏꯔꯝꯗꯅ ꯇꯨꯃꯤꯟꯅ ꯆꯪꯈꯤꯕꯗꯨꯗ ꯁꯅꯥꯔꯦꯝꯕꯅ ꯀꯧꯔꯛꯏ, "ꯖꯦꯁꯤꯀꯤ"꯫ ꯄꯨꯔꯦꯝꯕꯤ ꯆꯪꯒꯦ ꯇꯧꯔꯝꯕꯗꯣ ꯑꯣꯟꯊꯣꯔꯛꯇꯨꯅ, "ꯍꯣꯁꯄꯤꯇꯥꯜ ꯆꯠꯁꯦ ꯍꯥꯏꯕꯁꯨ ꯌꯥꯗ꯭ꯔꯦ, ꯑꯩ ꯍꯤꯗꯥꯛ ꯂꯩꯕꯤꯔꯝꯒꯦ"꯫ "ꯅꯨꯃꯤꯠ ꯇꯥꯔꯦ, ꯅꯪ ꯊꯦꯡꯉꯅꯤ, ꯌꯨꯝꯗ ꯆꯩꯕꯤꯅꯤ, ꯑꯩ ꯀꯩꯁꯨꯝ ꯇꯧꯗꯦ"꯫ ꯁꯤꯒ ꯍꯥꯏꯔꯝꯂꯒ ꯄꯨꯔꯦꯝꯕꯤ ꯆꯪꯈ꯭ꯔꯦ꯫ ꯁꯅꯥꯔꯦꯝꯕꯗꯤ ꯄꯨꯔꯦꯝꯕꯤꯅ ꯆꯪꯈꯤꯕꯗꯣ ꯉꯥꯏꯍꯥꯛ ꯌꯦꯡꯗꯨꯅ ꯂꯩꯍꯧꯏ, ꯋꯥ ꯃꯈꯥ ꯇꯥꯔꯨꯕꯁꯨ ꯉꯝꯗ꯭ꯔꯦ꯫ ꯄꯨꯔꯦꯝꯕꯤꯅ ꯍꯜꯂꯛꯄꯗꯣ ꯃꯦꯝꯊꯣꯏꯅ ꯉꯥꯏꯗꯨꯅ ꯂꯩꯔꯝꯃꯤ꯫ ꯃꯆꯥꯒꯤ ꯍꯜꯂꯛꯂꯤꯕ ꯐꯤꯕꯝꯗꯨꯗ ꯃꯦꯝꯊꯣꯏ ꯄꯥꯈꯠꯅ ꯆꯪꯁꯤꯜꯂꯛꯏ꯫ "ꯏꯃꯥꯒꯤ ꯁꯤꯀꯤ, ꯀꯩꯗꯧꯔꯒꯦ ꯏꯆꯥꯕꯣ? ꯍꯥ? ꯀꯅꯥꯒ ꯀꯩꯗꯧꯅꯕ ꯌꯥꯎꯔꯒꯦ? ꯅꯈꯨꯠꯁꯤꯅ ꯀꯃꯥꯏꯅ ꯁꯣꯛꯂꯤꯕꯅꯣ?" ꯃꯦꯝꯊꯣꯏ ꯑꯇꯩ ꯋꯥꯈꯜ ꯍꯥꯟꯅ ꯈꯜꯂꯛꯇꯦ, ꯀꯅꯥꯒ ꯈꯠꯅ ꯆꯩꯅꯕ ꯌꯥꯎꯔꯕꯅꯣ ꯍꯥꯟꯅ ꯈꯜꯂꯤ꯫ ꯄꯨꯔꯦꯝꯕꯤ ꯉꯁꯤꯗꯤ ꯏꯇꯞ ꯇꯞꯊꯈ꯭ꯔꯦ꯫ "ꯏꯃꯥ, ꯀꯩꯁꯨꯝ ꯇꯧꯗꯤꯌꯦ, ꯉꯁꯥꯏ ꯆꯪꯈꯣꯝꯕꯤ ꯏꯕꯥꯅꯤ ꯑꯦꯛꯁꯤꯗꯦꯟ ꯃꯆꯥ ꯑꯃ ꯇꯧꯋꯦ, ꯑꯗꯨꯗ ꯁꯣꯛꯄꯅꯦ"꯫ ꯄꯨꯔꯦꯝꯕꯤ ꯋꯥꯔꯤ ꯑꯁꯦꯡꯕꯗꯣ ꯍꯥꯏꯗꯣꯛꯅꯤꯡꯗ꯭ꯔꯦ, ꯃꯃꯥꯗ ꯈꯪꯍꯟꯅꯤꯡꯗ꯭ꯔꯦ꯫ ꯃꯇꯥꯡꯁꯤꯗ ꯖꯒꯠ ꯉꯥꯟꯕꯁꯨ ꯄꯨꯁꯟꯅꯤꯡꯗ꯭ꯔꯦ, ꯑꯇꯩꯒꯤ ꯅꯠꯇꯦ, ꯅꯨꯄꯤ ꯑꯃꯁꯨ ꯌꯥꯎꯈꯤꯕꯗꯨꯒꯤꯅꯤ꯫ ꯃꯥꯅ ꯂꯥꯟꯕꯅꯤ, ꯃꯥꯅ ꯖꯒꯠ ꯉꯥꯟꯕꯒꯤ ꯃꯇꯨꯡ ꯏꯟꯅꯔꯨꯕꯒꯤ ꯁꯣꯛꯆꯕꯅꯤ, ꯖꯒꯠ ꯉꯥꯟꯕꯒꯤ ꯃꯔꯥ ꯅꯠꯇꯦ꯫ ꯑꯗꯨꯅ ꯃꯤꯒꯤ ꯃꯆꯥꯕꯨ ꯉꯁꯤꯗꯤ ꯄꯟꯅꯤꯡꯗ꯭ꯔꯦ꯫ ꯑꯗꯨꯕꯨ ꯀꯩꯒꯨꯝꯕ ꯅꯨꯄꯤꯗꯨ ꯌꯥꯎꯔꯝꯗ꯭ꯔꯕꯗꯤ ꯄꯨꯔꯦꯝꯕꯤ ꯑꯁꯦꯡꯕꯗꯣ ꯃꯃꯥꯗ ꯂꯣꯏꯅ ꯇꯝꯂꯝꯒꯗꯕꯅꯤ꯫ ꯃꯦꯝꯊꯣꯏꯗꯤ ꯄꯥꯈꯠꯅ ꯄꯨꯔꯦꯝꯕꯤꯒꯤ ꯃꯁꯥꯗꯣ ꯀꯗꯥꯏ ꯀꯗꯥꯏ ꯁꯣꯛꯂꯤꯒꯦ ꯍꯥꯏꯅ ꯌꯦꯡꯉꯤ꯫ ꯈꯨꯠ ꯑꯅꯤꯗꯨꯗ ꯁꯣꯛꯄꯗꯨꯗꯒꯤ ꯑꯍꯦꯟꯕ ꯁꯣꯛꯑꯝꯗꯦ꯫ ꯃꯦꯝꯊꯣꯏ ꯄꯨꯔꯦꯝꯕꯤꯒꯤ ꯈꯨꯠꯑꯣꯏ ꯊꯪꯕꯗꯨ ꯄꯥꯏꯗꯨꯅ ꯌꯦꯡꯉꯤ꯫ "ꯍꯩ, ꯒꯥꯔꯤ ꯂꯧꯁꯤꯟꯕꯗꯕꯨ ꯁꯨꯃꯥꯏꯅ ꯁꯣꯛꯄ ꯍꯧꯅꯕ꯭ꯔꯣ? ꯂꯤꯛꯂꯤꯒꯨꯝꯕꯅ ꯊꯤꯟꯈꯤꯕ ꯃꯥꯜꯂꯤꯁꯤꯗꯤ"꯫ ꯄꯨꯔꯦꯝꯕꯤ ꯃꯄꯤ ꯏꯔꯥ ꯆꯦꯜꯂꯛꯀꯦ ꯇꯧꯏ꯫ ꯃꯦꯝꯊꯣꯏ ꯄꯨꯔꯦꯝꯕꯤꯗ ꯌꯦꯡꯗꯨꯅ ꯋꯥ ꯃꯈꯥ ꯇꯥꯔꯛꯏ꯫ "ꯏꯃꯥꯒꯤ ꯁꯤꯀꯤ, ꯏꯃꯥꯗ ꯁꯦꯡꯅ ꯍꯥꯏꯌꯨꯅꯦ ꯅꯪꯕꯣ, ꯀꯗꯥꯏꯗ ꯀꯃꯥꯏ ꯇꯧꯔꯤꯕꯅꯣ?" ꯄꯨꯔꯦꯝꯕꯤ ꯍꯥꯏꯗꯣꯛꯂꯔꯣꯏ ꯅꯤꯡꯈꯤꯕꯗꯨꯅ ꯃꯃꯥꯗ ꯃꯥ ꯑꯁꯦꯡꯕꯗꯨ ꯍꯥꯏꯕ ꯉꯝꯗ꯭ꯔꯦ꯫ "ꯏꯃꯥ, ꯀꯩꯁꯨ ꯇꯧꯗꯦ, ꯑꯦꯛꯁꯤꯗꯦꯟ ꯃꯆꯥ ꯑꯃ ꯇꯧꯕꯒꯤꯅꯦ ꯍꯥꯏꯕ꯫ ꯈꯨꯠꯁꯤꯗꯤ ꯒꯥꯔꯤꯒꯤ ꯁꯥꯏꯠ ꯒ꯭ꯂꯥꯁꯇꯣ ꯀꯥꯏꯕꯗꯨꯗ ꯊꯤꯟꯈꯤꯕꯅꯦ, ꯌꯥꯝꯅ ꯁꯣꯛꯄ ꯅꯠꯇꯦꯕ"꯫ ꯃꯦꯝꯊꯣꯏ ꯄꯨꯔꯦꯝꯕꯤꯅ ꯍꯥꯏꯔꯤꯕꯗꯨ ꯊꯥꯖꯕꯗꯤ ꯋꯥꯠꯂꯤ, ꯑꯃꯗꯤ ꯃꯆꯥꯒꯤ ꯉꯁꯤꯒꯤ ꯁꯛꯐꯝꯗꯨꯁꯨ ꯅꯍꯥꯟꯈꯩꯒ ꯃꯥꯟꯅꯗ꯭ꯔꯦ꯫ ꯃꯦꯝꯊꯣꯏ ꯃꯈꯥ ꯇꯥꯅ ꯍꯪꯖꯤꯜꯂꯨꯗ꯭ꯔꯦ, ꯈꯨꯝꯂꯛꯂꯔꯣꯏ ꯈꯪꯕꯅ꯫ ꯖꯒꯠ ꯉꯥꯟꯕꯅ ꯑꯌꯤꯡꯕꯤꯕꯨ ꯃꯌꯨꯝꯗ ꯊꯤꯜꯂꯛꯄꯗ ꯑꯌꯤꯡꯕꯤꯒꯤ ꯃꯄꯥꯅ ꯖꯒꯠ ꯉꯥꯟꯕꯕꯨꯁꯨ ꯀꯧꯁꯤꯟꯗꯨꯅ ꯋꯥꯔꯤ ꯁꯥꯅꯩ꯫ ꯉꯁꯤ ꯀꯃꯥꯏ ꯀꯃꯥꯏ ꯊꯧꯗꯣꯛꯇꯨ ꯊꯣꯛꯈꯤꯕ ꯍꯥꯏꯅ ꯀꯨꯞꯊꯅ ꯁꯥꯅꯩ꯫ ꯑꯗꯨꯒ ꯑꯌꯤꯡꯕꯤꯕꯨ ꯃꯥꯒꯤ ꯀꯥꯗ ꯊꯥꯖꯤꯟꯈ꯭ꯔꯒ ꯑꯌꯤꯡꯕꯤꯒꯤ ꯃꯄꯥꯅ ꯖꯒꯠ ꯉꯥꯟꯕ ꯍꯣꯏꯒꯤ ꯏꯃꯨꯡ ꯃꯅꯨꯡꯒꯤ ꯃꯇꯥꯡꯗ ꯋꯥꯔꯤ ꯁꯥꯕ ꯍꯧꯔꯛꯏ꯫ "ꯁꯤ ꯅꯠꯇꯕ ꯑꯇꯣꯞꯄ ꯑꯃ ꯑꯣꯏꯅ ꯁꯥꯁꯤ, ꯌꯥꯕ ꯅꯠꯇ꯭ꯔꯣ?" ꯖꯒꯠ ꯉꯥꯟꯕ ꯂꯣꯟꯊꯗꯨꯅ ꯂꯩꯔꯝꯕꯗꯣ ꯃꯥꯏꯗꯨ ꯌꯦꯡꯈꯠꯂꯛꯑꯗꯨꯅ ꯈꯨꯝꯃꯤ, "ꯍꯣꯏ ꯀꯀꯥ"꯫ ꯊꯧꯕ ꯖꯒꯠ ꯉꯥꯟꯕꯗ ꯅꯝꯊꯥꯛꯀꯤ ꯃꯤꯠꯌꯦꯡ ꯑꯃꯅ ꯌꯦꯡꯂꯛꯂꯤ꯫ ꯑꯗꯨꯅꯤ ꯀꯀꯥꯅ ꯅꯪꯉꯣꯟꯗ ꯁꯥꯅꯤꯡꯂꯤꯕ ꯋꯥꯔꯤꯁꯤ ꯑꯇꯩ ꯅꯠꯇꯦꯗ, ꯅꯣꯏ ꯕꯕꯥꯒꯤ ꯊꯕꯛꯀꯤ ꯃꯇꯥꯡꯗꯅꯤ꯫ ꯖꯒꯠ ꯉꯥꯟꯕ ꯊꯧꯕꯒꯤ ꯋꯥꯍꯩꯗꯨꯗ ꯈꯤꯇꯪꯗꯤ ꯉꯛꯆꯥꯅꯅ ꯌꯦꯡꯉꯛꯏ, ꯈꯨꯝꯕꯗꯤ ꯈꯨꯝꯗꯦ꯫ ꯊꯧꯕ ꯑꯃꯨꯛꯀꯁꯨ ꯃꯈꯥ ꯇꯥꯔꯛꯏ, "ꯖꯒꯠ, ꯅꯪ ꯑꯆꯧꯕ ꯈꯪꯉꯤꯀꯣ?" "ꯈꯪꯉꯤ ꯀꯀꯥ, ꯀꯀꯥ ꯑꯆꯧꯕꯗꯤ ꯕꯕꯥꯒꯤꯗꯃꯛꯇ ꯌꯥꯝꯅ ꯈꯟꯖꯕꯅꯤ, ꯌꯥꯝꯅ ꯐꯕ ꯃꯤꯅꯤ"꯫ ꯊꯧꯕꯗꯤ ꯀꯜꯂꯛꯄ ꯁꯨꯝ ꯍꯦꯟꯒꯠꯂꯛꯏ, ꯑꯆꯧꯕꯗꯣ ꯖꯒꯠ ꯉꯥꯟꯕꯅꯁꯨ ꯐꯅ ꯈꯜꯂꯝꯕꯗꯨꯗ꯫ ꯊꯧꯕ ꯈꯤꯇꯪ ꯅꯣꯛꯂꯒ, "ꯑꯗꯨꯗꯒꯤ ꯁꯣꯏꯕꯁꯤ ꯍꯧꯔꯕꯅꯤ, ꯅꯪꯗꯤ ꯀꯔꯤꯁꯨ ꯈꯪꯂꯝꯈꯤꯔꯣꯏ꯫ ꯑꯗꯨꯕꯨ ꯑꯩꯒꯗꯤ ꯃꯇꯝ ꯀꯨꯏꯅꯗꯒꯤ ꯂꯣꯏꯅꯔꯛꯂꯕ ꯉꯥꯛꯇꯅꯤ, ꯅꯄꯥꯁꯨ ꯑꯆꯧꯕꯕꯨꯁꯨ꯫ ꯑꯗꯣ ꯋꯥꯔꯤꯁꯦ ꯑꯩꯅ ꯍꯦꯛ ꯍꯧꯗꯣꯛꯎꯕ ꯍꯥꯏꯁꯤ ꯏꯆꯥꯅ ꯀꯔꯤ ꯈꯟꯒꯗꯕꯅꯣ ꯈꯪꯗ꯭ꯔꯦ, ꯑꯗꯨꯕꯨ ꯃꯇꯝ ꯊꯦꯡꯊꯈ꯭ꯔꯕꯗꯤ ꯍꯥꯏꯗꯅ ꯅꯈꯣꯏ ꯏꯃꯨꯡꯒꯤꯗꯃꯛ ꯈꯜꯂꯒ ꯏꯄꯥꯅ ꯍꯧꯖꯤꯛ ꯍꯦꯛꯇ ꯍꯧꯗꯣꯛꯂꯒꯦ ꯈꯜꯂꯤꯕꯅꯤ"꯫ "ꯀꯀꯥ, ꯑꯗꯨꯝ ꯍꯥꯏꯕꯤꯌꯨ"꯫ ꯊꯧꯕ ꯃꯥꯒꯤ ꯅꯝꯊꯥꯛꯀꯤ ꯃꯤꯠꯌꯦꯡꯗꯨꯒ ꯃꯈꯥ ꯇꯥꯔꯛꯏ, "ꯑꯇꯩ ꯅꯠꯇꯦꯗ, ꯅꯪꯒꯤ ꯕꯕꯥꯅ ꯍꯣꯠꯅꯖꯔꯤꯕ ꯃꯌꯥꯝꯁꯦ ꯆꯍꯤ 1-2ꯒꯤ ꯃꯇꯨꯡꯗꯗꯤ ꯀꯅꯥꯅ ꯃꯄꯨ ꯑꯣꯏꯈꯤꯅꯤ ꯈꯟꯕꯗ ꯅꯪ ꯀꯀꯥꯅ ꯅꯄꯥꯒꯤꯗꯃꯛ ꯈꯟꯕꯗ ꯅꯨꯡꯉꯥꯏꯇꯗꯨꯅ ꯏꯆꯥꯗ ꯑꯣꯏꯅ ꯋꯥꯔꯤ ꯁꯥꯅꯤꯡꯕꯅꯤ"꯫ ꯖꯒꯠ ꯉꯥꯟꯕ ꯋꯥꯔꯤꯗꯣ ꯒ꯭ꯌꯥꯟ ꯇꯥꯕ ꯉꯝꯗ꯭ꯔꯦ ꯍꯥꯏꯕꯒꯨꯝ ꯊꯧꯕꯗ ꯉꯛ ꯌꯦꯡꯉꯤ꯫
ꯊꯃꯣꯏ ꯁꯦꯡꯕ ꯁꯥꯔꯗꯨꯅ ꯅꯄꯥꯒꯤ ꯂꯩꯔꯤꯕ ꯄꯨꯝꯅꯃꯛ ꯂꯨꯝꯗꯨꯅ ꯃꯄꯨ ꯑꯣꯏꯅꯕꯒꯤ ꯍꯣꯠꯅꯔꯤꯕꯗꯣ ꯑꯩꯅ ꯈꯪꯕꯗꯒꯤ ꯍꯥꯏꯔꯤꯕꯅꯤ ꯃꯥꯕꯨ ꯌꯥꯝ ꯊꯨꯅ ꯅꯣꯏꯒꯤ ꯏꯃꯨꯡꯒ ꯂꯥꯞꯅꯍꯧꯗ꯭ꯔꯕꯗꯤ ꯁꯤ ꯍꯥꯏꯔꯒ ꯋꯥ ꯉꯥꯡꯕꯗꯣ ꯂꯣꯏꯁꯤꯟꯗ꯭ꯔꯤꯉꯩ ꯖꯒꯠ ꯉꯥꯟꯕꯗ ꯊꯧꯕꯒꯤ ꯅꯝꯊꯥꯛꯀꯤ ꯃꯤꯠꯌꯦꯡ ꯑꯗꯣ ꯑꯃꯨꯛꯁꯨ ꯌꯦꯡꯉꯤ ꯖꯒꯠ ꯉꯥꯟꯕꯒꯤ ꯁꯛꯐꯝꯗꯣ ꯂꯩꯇꯥꯗꯕ ꯑꯣꯟꯕ ꯈꯣꯏꯁꯥꯎꯅꯕ ꯃꯥꯟꯕ ꯑꯃꯒꯤ ꯃꯃꯤ ꯇꯥꯕ ꯍꯧꯔꯛꯏ ꯊꯧꯕ ꯆꯤꯟꯕꯥꯜꯗꯣ ꯈꯤꯇꯪ ꯆꯤꯡꯂꯒ ꯅꯣꯛꯇꯨꯅ ꯈꯣꯟꯖꯦꯜꯗꯨ ꯇꯞꯊꯗꯨꯅ ꯌꯥꯝꯅ ꯋꯥꯕꯤꯕ ꯃꯥꯟꯕ ꯈꯣꯟꯊꯣꯛꯇ ꯍꯥꯏꯔꯛꯏ ꯖꯒꯠ ꯉꯥꯟꯕ ꯌꯦꯡꯉꯨ ꯅꯄꯥꯅ ꯇꯧꯔꯤꯕ ꯄꯨꯝꯅꯃꯛ ꯅꯪꯒꯤ ꯉꯥꯛꯇꯅꯤ ꯅꯄꯥꯒꯤ ꯂꯟ ꯊꯨꯝ ꯀꯜꯂꯛꯄ ꯍꯥꯏꯕꯁꯦ ꯅꯪꯒꯤꯗ ꯀꯜꯂꯛꯄꯅꯤ ꯑꯗꯨꯅ ꯏꯄꯥꯅ ꯅꯪꯒꯤꯗꯃꯛꯇꯁꯨ ꯈꯜꯂꯒ ꯍꯥꯏꯕꯅꯤ ꯏꯆꯥꯁꯨ ꯀꯣꯂꯦꯖꯀꯤ ꯂꯦꯚꯦꯜ ꯌꯧꯔꯕꯅꯤ ꯑꯉꯥꯡ ꯅꯠꯇ꯭ꯔꯕꯅꯤ ꯅꯄꯥꯅ ꯂꯩꯖꯔꯤꯕ ꯃꯌꯥꯝ ꯑꯃꯗꯤ ꯃꯤꯉꯣꯟꯗ ꯌꯦꯡꯁꯤꯟꯍꯟꯕꯒꯤ ꯃꯍꯨꯠ ꯅꯪꯒꯤ ꯃꯤꯡꯗ ꯑꯣꯟꯊꯣꯛꯇꯨꯅ ꯅꯪꯅ ꯌꯦꯡꯁꯤꯟꯕ ꯍꯧꯕ ꯌꯥꯔꯕꯅꯤꯅꯦ ꯖꯒꯠ ꯉꯥꯟꯕ ꯀꯔꯤꯁꯨ ꯈꯨꯝꯗꯦ ꯃꯀꯣꯛꯇꯨ ꯈꯛ ꯃꯨꯟꯅ ꯇꯥꯔꯤ ꯍꯥꯏꯕꯒꯨꯝ ꯅꯣꯝꯃꯤ ꯊꯧꯕꯗꯤ ꯖꯒꯠ ꯉꯥꯟꯕꯒꯤ ꯃꯑꯣꯡꯗꯨꯗ ꯑꯩꯒꯤ ꯄ꯭ꯂꯥꯟ ꯃꯥꯏ ꯄꯥꯛꯂꯅꯤ ꯍꯥꯏꯕꯒꯨꯝ ꯊꯃꯣꯏꯗꯨꯗ ꯍꯔꯥꯎꯕ ꯐꯥꯎꯔꯛꯏ ꯑꯗꯨꯒ ꯑꯃꯨꯛꯁꯨ ꯈꯣꯟꯖꯦꯜꯗꯣ ꯇꯞꯅ ꯌꯥꯝꯅ ꯋꯥꯕ ꯃꯥꯅ ꯏꯄꯥꯅ ꯅꯪꯒꯤꯗꯃꯛ ꯈꯜꯂꯤꯕꯁꯦ ꯑꯇꯩꯒꯤ ꯅꯠꯇꯦ ꯅꯄꯥꯁꯨ ꯆꯍꯤ ꯌꯥꯝꯁꯤꯜꯂꯛꯑꯦ ꯑꯗꯨꯗ ꯅꯣꯏ ꯏꯃꯨꯡꯅ ꯊꯥꯖꯔꯤꯕ ꯃꯤꯗꯣ ꯑꯩꯅ ꯃꯥꯒꯤ ꯄꯨꯛꯆꯦꯜ ꯋꯥꯈꯜꯂꯣꯟ ꯄꯨꯝꯕꯗꯣ ꯃꯨꯟꯅ ꯈꯪꯏ ꯃꯥꯅ ꯅꯈꯣꯏ ꯏꯃꯨꯡꯗ ꯁꯥꯟꯅꯔꯤꯕ ꯂꯤꯂꯥ ꯅꯈꯣꯏꯕꯨ ꯃꯥꯒꯤ ꯆꯝꯖꯕ ꯃꯥꯟꯕ ꯃꯇꯧꯗ ꯄꯪꯊꯍꯜꯂꯒ ꯃꯥꯒꯤ ꯄꯨꯝꯅꯃꯛ ꯑꯣꯏꯍꯧꯕ ꯍꯥꯏꯕꯁꯤꯅꯤ ꯑꯆꯧꯕꯒꯤ ꯄꯥꯟꯗꯝ ꯖꯒꯠ ꯉꯥꯟꯕ ꯊꯧꯕꯗ ꯃꯨꯟꯅ ꯌꯦꯡꯉꯛꯏ ꯃꯥꯁꯨ ꯈꯤꯇꯪꯗꯤ ꯉꯛꯏ ꯍꯣꯏ ꯀꯀꯥ ꯑꯩ ꯕꯕꯥꯗ ꯋꯥꯔꯤ ꯍꯧꯗꯣꯛꯑꯒꯦ ꯑꯗꯨꯅꯤ ꯅꯪꯅꯁꯨ ꯁꯦꯟꯅꯕꯤꯔꯗꯤ ꯀꯔꯤꯒꯤ ꯃꯤꯒꯤ ꯈꯨꯠꯇ ꯇꯥꯈꯤꯕ ꯉꯝꯗꯣꯏꯅꯣ ꯀꯀꯥꯅꯁꯨ ꯏꯆꯥꯒꯤꯗꯃꯛ ꯂꯩꯔꯤꯗ ꯑꯁꯨꯝꯅ ꯋꯥꯈꯜ ꯅꯧꯖꯔꯤꯕ ꯖꯒꯠ ꯉꯥꯟꯕꯕꯨ ꯊꯧꯕꯒꯤ ꯐꯠꯇ꯭ꯔꯕ ꯂꯥꯡꯗꯨꯅ ꯊꯨꯍꯜꯂꯒ ꯈꯨꯠꯂꯥꯏ ꯑꯣꯏꯅ ꯁꯤꯖꯤꯟꯅꯅꯕ ꯇꯧꯈ꯭ꯔꯦ ꯖꯒꯠ ꯉꯥꯟꯕꯁꯨ ꯃꯌꯨꯝꯗ ꯍꯜꯂꯛꯂꯦ ꯑꯗꯨꯒ ꯆꯥꯛꯁꯨ ꯆꯥꯗꯕꯤ ꯃꯃꯥꯅ ꯉꯥꯏꯔꯤꯕꯗꯨ ꯃꯃꯥꯒꯤ ꯃꯅꯥꯛꯇ ꯆꯪꯉꯛꯑꯝꯗꯅ ꯃꯥꯒꯤ ꯔꯨꯝꯗ ꯑꯗꯨꯝ ꯆꯪꯈ꯭ꯔꯦ ꯃꯆꯥꯅ ꯍꯟꯗꯛ ꯇꯣꯏꯅ ꯆꯠꯊꯣꯛꯄ ꯊꯦꯡꯅ ꯍꯜꯂꯛꯄꯁꯤ ꯍꯦꯃꯥ ꯋꯥꯈꯜ ꯂꯩꯇꯥꯖꯗꯦ ꯃꯆꯥ ꯃꯇꯣꯝꯇ ꯑꯣꯏꯕꯒ ꯍꯦꯃꯥ ꯖꯒꯠ ꯉꯥꯟꯕꯒꯤ ꯀꯥꯗ ꯃꯆꯥꯕꯨ ꯆꯥꯛ ꯆꯥꯅꯕ ꯀꯧꯕ ꯀꯥꯔꯛꯏ ꯏꯕꯨꯡꯉꯣꯇꯣꯟ ꯀꯗꯥꯏꯗ ꯆꯠꯂꯨꯔꯤꯕꯅꯣ ꯏꯆꯥꯕꯣ ꯂꯥꯛꯑꯣ ꯏꯃꯥꯒ ꯆꯥꯛ ꯆꯥꯊꯣꯛꯎꯔꯁꯤ ꯅꯐꯤꯗꯣ ꯍꯣꯡꯗꯣꯛꯑꯣ ꯏꯃꯥ ꯑꯩ ꯆꯥꯛꯇꯤ ꯆꯥꯅꯤꯡꯗ꯭ꯔꯦ ꯍꯩ ꯀꯔꯤꯒꯤ ꯆꯥꯅꯤꯡꯗ꯭ꯔꯤꯕꯅꯣ ꯈꯔ ꯆꯥꯁꯤꯜꯂꯨ ꯂꯥꯛꯑꯣ ꯑꯆꯥꯄꯣꯠ ꯃꯌꯥꯝ ꯆꯥꯁꯤꯜꯂꯛꯑꯦꯕ ꯀꯔꯤ ꯑꯆꯥꯄꯣꯠ ꯑꯗꯨꯅ ꯌꯥꯕ ꯍꯧꯅꯗꯦ ꯀꯗꯥꯏꯗ ꯆꯥꯔꯛꯏꯕꯅꯣ ꯑꯩꯅ ꯅꯍꯥꯟ ꯍꯥꯏꯕ ꯑꯌꯤꯡꯕꯤ ꯍꯥꯏꯕꯗꯣ ꯃꯣꯏꯗ ꯉꯁꯤ ꯆꯪꯉꯛꯏ ꯑꯗꯣ ꯕꯕꯥꯒ ꯕꯤꯖꯤꯅꯦꯁ ꯇꯧꯃꯤꯟꯅꯕ ꯀꯀꯥ ꯊꯧꯕꯗꯣ ꯃꯣꯏ ꯕꯕꯥꯁꯨ ꯑꯣꯏꯔꯝꯃꯤ ꯖꯒꯠ ꯉꯥꯟꯕ ꯃꯃꯥꯗ ꯃꯥꯅ ꯍꯦꯛ ꯆꯠꯊꯣꯛꯂꯨꯕ ꯇꯧꯔꯨꯕ ꯊꯕꯛ ꯈꯨꯗꯤꯡ ꯍꯜꯂꯛꯑꯒ ꯑꯉꯥꯡꯒꯨꯝ ꯄꯥꯎꯗꯤ ꯑꯗꯨꯝ ꯇꯝꯖꯩ ꯑꯗꯨꯕꯨ ꯃꯆꯥꯒꯤ ꯋꯥꯗꯨꯗ ꯍꯦꯃꯥꯗꯤ ꯁ꯭ꯋꯥꯏꯕꯨ ꯂꯥꯎꯏ ꯊꯧꯕꯒ ꯄꯜꯂꯛꯄꯗꯨꯗ ꯑꯣꯍꯣ ꯏꯆꯥꯅ ꯑꯌꯤꯡꯕꯤ ꯍꯥꯏꯕꯗꯨꯗꯤ ꯊꯧꯕꯒꯤ ꯃꯆꯥꯅꯨꯄꯤꯗꯣ ꯑꯣꯏꯔꯦꯀꯣ ꯏꯃꯥꯗꯤ ꯃꯥꯒꯤ ꯃꯆꯥꯅꯨꯄꯤ ꯂꯩ ꯍꯥꯏꯕꯗꯤ ꯈꯪ ꯃꯃꯤꯡꯒꯗꯤ ꯈꯪꯉꯨꯗ꯭ꯔꯦ ꯀꯀꯥ ꯊꯧꯕꯗꯣ ꯅꯍꯥꯟꯈꯩ ꯋꯥꯔꯤ ꯁꯥꯟꯅꯔꯨꯗꯕꯒꯤ ꯈꯪꯉꯨꯗꯕꯅꯤ ꯃꯥ ꯌꯥꯝ ꯐꯩ ꯏꯃꯥ ꯑꯩꯈꯣꯏ ꯏꯃꯨꯡꯒꯤꯗꯃꯛꯇ ꯃꯥꯅ ꯌꯦꯡꯋꯥꯕꯤ ꯖꯒꯠ ꯉꯥꯟꯕꯗꯤ ꯊꯧꯕ ꯃꯈꯣꯏꯗ ꯂꯥꯛꯑꯕꯁꯨ ꯅꯣꯡꯃꯇ ꯋꯥꯔꯤ ꯐꯖꯅ ꯁꯥꯟꯅꯈꯤꯗ꯭ꯔꯤ ꯃꯃꯥꯅ ꯈꯪꯍꯟꯈꯤꯗꯕꯅꯤ ꯑꯗꯨꯅ ꯀꯅꯥꯅꯣ ꯀꯔꯤꯅꯣ ꯐꯖꯅ ꯈꯪꯗꯕꯒꯤ ꯉꯁꯤꯈꯛ ꯃꯥꯅ ꯎꯅꯔꯛꯄ ꯊꯧꯕꯒꯤ ꯃꯇꯧꯗ ꯍꯥꯏꯖꯔꯤꯕꯅꯤ ꯍꯥꯟꯅꯗꯒꯤ ꯊꯧꯕ ꯀꯅꯥꯅꯣ ꯈꯪꯂꯕ ꯍꯦꯃꯥꯗꯤ ꯄꯥꯈꯠꯄ ꯃꯤꯄꯥꯏꯕ ꯐꯥꯎꯕ ꯍꯧꯔꯛꯂꯦ ꯑꯗꯨꯕꯨ ꯍꯧꯖꯤꯛꯃꯛ ꯃꯆꯥꯗ ꯃꯈꯣꯏ ꯏꯃꯨꯡꯗꯒꯤ ꯂꯥꯞꯊꯣꯛꯎ ꯍꯥꯏꯔꯕꯗꯤ ꯆꯍꯤ ꯃꯇꯥꯡꯁꯤꯒ ꯃꯥꯅ ꯍꯟꯗꯛ ꯑꯌꯤꯡꯕꯤꯗ ꯂꯨꯞꯂꯤꯕ ꯃꯇꯧꯁꯤꯒ ꯍꯥꯏꯕ ꯌꯥꯗ꯭ꯔꯤ ꯀꯣꯟꯅ ꯇꯞꯅ ꯊꯦꯝꯂꯒꯦ ꯈꯟꯈ꯭ꯔꯦ ꯄꯨꯡ 12 ꯍꯦꯜꯂꯦ ꯄꯨꯔꯦꯝꯕꯤ ꯇꯨꯝꯕ ꯌꯥꯗ꯭ꯔꯦ ꯉꯁꯤꯗꯤ ꯉꯁꯥꯏ ꯖꯒꯠ ꯉꯥꯟꯕꯒ ꯑꯌꯤꯡꯕꯤꯒꯒꯤ ꯃꯇꯧꯗꯣ ꯃꯤꯠꯇ ꯎꯗꯨꯅ ꯅꯤꯡꯁꯤꯡꯗꯨꯅꯇꯁꯨ ꯂꯩꯔꯦ ꯍꯤꯞꯅ ꯃꯣꯟ ꯃꯈꯥꯗ ꯊꯝꯂꯤꯕ ꯖꯒꯠ ꯉꯥꯟꯕꯒꯤ ꯔꯨꯃꯥꯜ ꯃꯈꯨꯠꯅ ꯃꯥꯗꯨꯅ ꯂꯧꯊꯣꯛꯂꯒ ꯔꯨꯃꯥꯜꯗꯨꯗ ꯃꯨꯟꯅ ꯌꯦꯡꯉꯤ ꯁꯧꯗ ꯂꯥꯡꯕꯤ ꯅꯨꯄꯤꯗꯣ ꯏꯁꯧ ꯄꯨꯝꯕ ꯃꯤꯠꯂꯨ ꯄꯤꯔꯥꯡ ꯑꯣꯟꯈ꯭ꯔꯕ꯭ꯔꯥ ꯃꯤꯠꯂꯨ ꯑꯅꯤꯗꯨꯗꯒꯤ ꯃꯔꯧ ꯂꯩꯅ ꯇꯞꯅ ꯄꯤꯔꯥꯡ ꯑꯗꯣ ꯆꯦꯟꯊꯔꯛꯏ ꯑꯁꯣꯛꯄ ꯃꯈꯨꯠꯇ ꯎꯔꯒ ꯑꯃꯨꯛꯀ ꯍꯦꯟꯅ ꯄꯨꯔꯦꯝꯕꯤ ꯄꯨꯛꯅꯤꯡ ꯅꯨꯡꯁꯤꯕ ꯍꯦꯜꯂꯛꯏ ꯑꯉꯥꯎꯕꯤꯗꯣ ꯏꯁꯧ ꯂꯥꯡꯕꯗ ꯂꯥꯏꯅꯤꯡ ꯑꯣꯏꯖꯔꯝꯕꯤꯗꯣ ꯉꯁꯤꯗꯤ ꯀꯞꯂꯦ ꯄꯨꯔꯦꯝꯕꯤ ꯃꯣꯟꯗꯨꯗ ꯃꯃꯥꯏꯗ ꯎꯁꯤꯟꯗꯨꯅ ꯍꯦꯛ ꯂꯥꯎꯅ ꯀꯞꯂꯦ ꯉꯁꯤꯗꯤ ꯑꯁꯨꯛ ꯊꯣꯠꯄ꯭ꯔꯥ ꯅꯨꯄꯤ ꯑꯣꯏꯕꯤꯒꯤ ꯊꯃꯣꯏ ꯆꯤꯟ ꯀꯟꯖꯔꯕꯁꯨ ꯀꯦꯕ ꯂꯥꯡꯕ ꯌꯥꯎꯔꯨꯗ꯭ꯔꯕꯁꯨ ꯃꯥꯅ ꯖꯒꯠ ꯉꯥꯟꯕꯕꯨꯗꯤ ꯇꯁꯦꯡꯅ ꯅꯨꯡꯁꯤꯕ ꯍꯥꯏꯕꯗꯨ ꯑꯣꯏꯈꯤꯕꯅꯤ
ꯑꯇꯩ ꯅꯨꯄꯤꯒꯨꯝ ꯅꯨꯄꯥꯗ ꯅꯨꯡꯁꯤ ꯍꯥꯏꯅ ꯎꯠꯊꯣꯛꯄ ꯍꯩꯈꯤꯗꯕꯅꯤ꯫ ꯑꯗꯨꯕꯨ ꯃꯥꯒꯤ ꯑꯣꯏꯕ ꯃꯑꯣꯡꯗꯗꯤ ꯖꯒꯠ ꯉꯥꯟꯕꯕꯨ ꯅꯨꯡꯁꯤ ꯍꯥꯏꯕꯗꯨ ꯎꯠꯆꯔꯤꯕꯅꯤ꯫ ꯑꯗꯨꯕꯨ ꯃꯥꯒꯤ ꯃꯇꯧꯗ ꯑꯉꯥꯎꯕꯤ ꯑꯃꯒꯨꯝ ꯉꯥꯏꯍꯥꯛꯀꯤ ꯑꯄꯥꯝꯕ ꯐꯥꯎꯔꯛꯄꯒꯨꯝ ꯑꯣꯏꯅ ꯈꯟꯈ꯭ꯔ ꯃꯥꯜꯂꯦ ꯖꯒꯠ ꯉꯥꯟꯕꯟ ꯃꯥꯅꯗꯤ꯫ ꯄꯨꯔꯦꯝꯕꯤ ꯍꯤꯞꯂꯝꯕꯗꯒꯤ ꯍꯧꯒꯠꯂꯛꯇꯨꯅ ꯑꯃꯨꯛ ꯐꯝꯃꯤ, ꯑꯗꯨꯒ ꯋꯥꯆꯞ ꯆꯪꯗꯨꯅ ꯃꯥꯒ ꯖꯒꯠ ꯉꯥꯟꯕꯒ ꯊꯥꯅꯈꯤꯕ ꯇꯦꯛꯁꯁꯤꯡꯗꯨ ꯌꯦꯡꯉꯤ꯫ ꯅꯝꯕꯔ ꯍꯦꯛ ꯂꯧꯔꯛꯄꯒ ꯅꯣꯡꯉꯥꯟꯕ ꯅꯨꯃꯤꯠꯇꯨꯅꯤ ꯄꯨꯔꯦꯝꯕꯤ ꯖꯒꯠ ꯉꯥꯟꯕꯗ ꯇꯦꯛꯁ ꯑꯃ ꯊꯥꯔꯛꯏ꯫ ꯀꯩ ꯅꯨꯃꯤꯠꯇꯒꯤ ꯀꯣꯂꯦꯖ ꯀꯥꯕ ꯍꯧꯗꯧꯔꯒꯦ? 10 ꯃꯤꯅꯤꯠꯁꯃꯨꯛ ꯂꯩꯔꯒ ꯖꯒꯠ ꯉꯥꯟꯕ ꯔꯤꯄ꯭ꯂꯥꯏ ꯇꯧꯔꯛꯏ, ꯃꯟꯗꯦꯗꯒꯤ꯫ ꯉꯁꯥꯏꯈꯩ ꯐꯣꯟꯗꯣ ꯀꯣꯟꯗꯨꯅ ꯖꯒꯠ ꯉꯥꯟꯕꯒꯤ ꯔꯤꯄ꯭ꯂꯥꯏ ꯉꯥꯏꯔꯝꯕꯗꯣ ꯅꯐꯦꯠ ꯅꯐꯦꯠ ꯇꯧꯖꯩ ꯄꯨꯔꯦꯝꯕꯤꯅ ꯑꯃꯨꯛ ꯊꯥꯏ꯫ ꯃꯟꯗꯦ ꯅꯨꯃꯤꯠꯇ ꯄꯨꯡ ꯀꯌꯥꯗ ꯊꯣꯛꯂꯛꯇꯣꯏꯅꯣ? ꯀꯅꯥ ꯀꯅꯥ ꯆꯠꯃꯤꯟꯅꯗꯣꯏꯅꯣ? ꯖꯒꯠ ꯉꯥꯟꯕꯁꯨ ꯁꯠ ꯍꯜꯂꯛꯏ꯫ ꯆꯟꯗ꯭ꯔꯒ ꯁꯅꯔꯦꯝꯕꯒ ꯄꯨꯡ 9:10 ꯊꯣꯛꯁꯦ ꯍꯥꯏꯅꯩ꯫ ꯄꯨꯔꯦꯝꯕꯤꯗꯤ ꯍꯔꯥꯎꯖꯕꯅ ꯂꯣꯏꯔꯦ꯫ ꯑꯗꯨꯅ ꯖꯒꯠ ꯉꯥꯟꯕꯅ ꯁꯠꯀ ꯔꯤꯄ꯭ꯂꯥꯏ ꯇꯧꯔꯛꯄꯗꯨꯗ, ꯑꯣ ꯑꯗꯣ ꯀꯣꯂꯦꯖ ꯀꯥꯔꯒ ꯅꯨꯄꯤ ꯌꯦꯡꯕ ꯌꯥꯔꯣꯏꯀꯣ? ꯑꯉꯥꯡ ꯌꯥꯝ ꯑꯣꯏꯔꯤ, ꯍꯥꯏꯁꯦ ꯇꯥꯕ꯭ꯔꯥ? ꯍꯦꯛ ꯌꯦꯡꯉꯝꯕꯗ ꯅꯨꯃꯤꯠꯇꯣ ꯑꯩꯅ ꯏꯪꯅ ꯇꯞꯅ ꯍꯥꯏꯕ ꯉꯥꯡꯒꯦ ꯈꯟꯕꯅꯤ, ꯑꯗꯨꯕꯨ ꯍꯦꯛꯇ ꯌꯥꯗꯦ꯫ ꯃꯥꯒꯤ ꯍꯧꯅꯕꯤꯁꯤ ꯇꯦꯛꯁ ꯊꯥꯕꯁꯤꯗ ꯐꯥꯎꯕ ꯍꯦꯛ ꯇꯧꯏ꯫ ꯃꯥꯒꯤꯁꯨ ꯃꯥꯒꯤ ꯑꯣꯏꯕ ꯃꯑꯣꯡꯗ ꯈꯝꯕꯜꯖꯔꯤꯕꯅꯤ, ꯁꯦꯟꯅꯖꯔꯤꯕꯅꯤ ꯅꯨꯄꯤꯁꯤ ꯖꯒꯠ ꯉꯥꯟꯕꯗ꯫ ꯑꯗꯨꯕꯨ ꯏꯁꯧ ꯂꯥꯡꯕꯤ ꯑꯣꯏꯅ ꯎꯔꯦ ꯖꯒꯠ ꯉꯥꯟꯕꯅꯗꯤ ꯍꯩꯅꯕ ꯍꯥꯏꯕꯗꯣ ꯃꯆꯤꯠ ꯑꯃ ꯐꯥꯎꯕ ꯄꯛꯇ꯭ꯔꯦ꯫ ꯑꯗꯨꯕꯨ ꯍꯦꯃꯥꯅ ꯄꯨꯔꯦꯝꯕꯤꯒ ꯇꯤꯟꯅꯧ ꯍꯥꯏꯕꯒꯤ ꯃꯥ ꯇꯟꯅ ꯇꯟꯅ ꯆꯨꯝꯅ ꯂꯣꯏꯅꯒꯦ ꯈꯟꯅ ꯄꯨꯔꯦꯝꯕꯤꯒꯤ ꯇꯦꯛꯁꯁꯤꯡꯗꯣ ꯍꯜꯂꯤꯕꯅꯤ꯫ ꯊꯥ ꯑꯃ ꯃꯃꯥꯡꯒꯤ ꯂꯩꯔꯝꯃꯤꯕ ꯇꯦꯛꯁꯁꯤꯡꯗꯣ ꯑꯃꯨꯛ ꯌꯦꯡꯉꯤ ꯄꯨꯔꯦꯝꯕꯤ꯫ ꯖꯒꯠ, ꯅꯪ ꯍꯣꯔꯦꯟ ꯑꯩꯈꯣꯏꯗ ꯆꯪꯉꯛꯄ ꯌꯥꯒꯗ꯭ꯔꯥ? ꯕꯕꯥꯒꯤ ꯀꯩꯅꯣꯝꯇ ꯍꯥꯞꯀꯦ꯫ ꯍꯣꯏ꯫ ꯅꯪ ꯄꯨꯡ ꯀꯌꯥꯗ ꯍꯜꯂꯛꯇꯣꯏꯅꯣ? ꯑꯩ ꯉꯥꯏꯔꯝꯒꯦ ꯑꯩꯈꯣꯏ ꯊꯣꯡꯒꯥꯟꯗ꯫ ꯄꯨꯡꯗꯤ ꯈꯪꯗꯦ, ꯊꯦꯡꯉꯛꯄ ꯌꯥꯏ, 3 ꯍꯦꯟꯗꯧ ꯃꯥꯜꯂꯤ꯫ ꯀ꯭ꯂꯥꯁꯄꯨ ꯄꯨꯡ ꯀꯌꯥ ꯐꯥꯎ ꯇꯧꯅꯒꯦ? ꯀꯗꯥꯏꯗ ꯆꯠꯇꯣꯏꯅꯣ ꯊꯦꯡꯉꯛꯇꯣꯏꯁꯦ? ꯍꯥꯏꯔꯣ ꯁꯠ꯫ ꯃꯣꯏ ꯒꯦꯠꯇ꯫ ꯖꯒꯠ ꯉꯥꯟꯕꯅ ꯑꯌꯤꯡꯕꯤꯕꯨ ꯌꯥꯅꯕ ꯍꯥꯏꯗꯨꯅ ꯀꯣꯂꯦꯖ ꯍꯜꯂꯛꯑꯕ ꯃꯇꯨꯡ ꯃꯌꯨꯝ ꯍꯟꯗꯕꯤ ꯑꯌꯤꯡꯕꯤ ꯍꯣꯏꯒꯤ ꯂꯩꯀꯥꯏꯗ ꯃꯈꯣꯏꯒꯤ ꯒꯦꯠ ꯃꯌꯥꯗ ꯑꯗꯨꯃꯛ ꯂꯩꯈꯤꯕꯅꯤ꯫ ꯃꯇꯝꯗꯨꯗ ꯊꯥꯅꯈꯤꯕ ꯃꯦꯁꯦꯖꯁꯤꯡꯅꯤ꯫ ꯄꯨꯔꯦꯝꯕꯤ ꯍꯥꯟꯅꯅ ꯈꯪꯉꯨꯗ꯭ꯔꯦ ꯖꯒꯠ ꯉꯥꯟꯕꯒꯤ ꯇꯦꯛꯁ ꯎꯔꯒ ꯍꯧꯖꯤꯛꯈꯛ ꯃꯥ ꯒ꯭ꯌꯥꯟ ꯇꯥꯔꯛꯏ꯫ ꯖꯒꯠ ꯉꯥꯟꯕꯅ ꯍꯥꯏꯔꯤꯕꯁꯤ ꯑꯌꯤꯡꯕꯤ ꯍꯣꯏꯒꯤ ꯒꯦꯠꯇ ꯍꯥꯏꯕ ꯑꯣꯏꯔꯝꯃꯅꯤ ꯍꯥꯏꯕ ꯃꯥ ꯉꯁꯤꯈꯛ ꯋꯥꯈꯜꯂꯛꯏ꯫ ꯄꯤꯔꯥꯡ, ꯅꯪꯗꯤ ꯈꯪꯕ꯭ꯔꯥ? ꯑꯉꯥꯎꯕꯤ ꯏꯁꯧ ꯂꯥꯡꯕꯤ ꯅꯨꯄꯤꯁꯤꯒꯤ ꯊꯃꯣꯏꯁꯤꯗ ꯐꯥꯎꯔꯤꯕꯁꯦ ꯅꯨꯡꯁꯤꯕ ꯍꯥꯏꯕꯗꯨꯒꯤ ꯃꯩꯆꯥꯛꯅꯤ ꯍꯥꯏꯕ ꯅꯪꯗꯤ ꯈꯪꯕ꯭ꯔꯥ? ꯀꯔꯤꯒꯤ ꯑꯗꯨꯛ ꯃꯔꯧ ꯂꯩꯅ ꯁꯤꯡꯊꯔꯛꯂꯤꯕ ꯄꯤꯔꯥꯡꯅꯣ? ꯄꯨꯔꯦꯝꯕꯤ ꯃꯈꯨꯠꯇꯨꯅ ꯇꯥꯔꯛꯂꯤꯕ ꯄꯤꯔꯥꯡ ꯑꯗꯣ ꯇꯞꯅ ꯇꯞꯅ ꯇꯩꯊꯣꯛꯏ꯫ ꯑꯗꯨꯒ ꯄꯨꯔꯦꯝꯕꯤ ꯇꯦꯛꯁꯁꯤꯡꯗꯣ ꯃꯊꯪ ꯆꯤꯡꯊꯗꯨꯅ ꯑꯃꯨꯛꯁꯨ ꯌꯦꯡꯉꯤ꯫ ꯄꯨꯔꯦꯝꯕꯤꯒꯤ ꯔꯤꯄ꯭ꯂꯥꯏ ꯄꯤꯔꯛꯈꯤꯗꯕꯗꯤ ꯌꯥꯎꯗꯦ, ꯑꯗꯨꯕꯨ ꯍꯣꯏ ꯍꯥꯏꯕꯁꯤꯗꯒꯤ ꯍꯦꯟꯈꯤꯗ꯭ꯔꯦ꯫ ꯊꯥ ꯑꯃꯃꯨꯛꯀꯤ ꯃꯃꯥꯡꯗꯒꯤ꯫ ꯑꯗꯨꯕꯨ ꯅꯣꯡꯃꯗꯤ ꯖꯒꯠ ꯉꯥꯟꯕꯅ ꯍꯥꯟꯅ ꯊꯥꯔꯛꯄ ꯍꯧꯕꯒꯤ ꯅꯨꯃꯤꯠ ꯑꯃ ꯌꯥꯎꯔꯝꯃꯤ꯫ ꯑꯩ ꯍꯥꯟꯅꯗꯒꯤꯁꯨ ꯍꯥꯏꯈ꯭ꯔꯦ, ꯑꯩꯉꯣꯟꯗ ꯅꯪꯒꯤ ꯐꯤꯂꯤꯡꯁ ꯂꯩꯇꯦ꯫ ꯀꯣꯂꯦꯖꯇ ꯇꯣꯏꯅ ꯂꯥꯛꯀꯅꯨ꯫ ꯏꯃꯥꯟꯅꯕ ꯃꯌꯥꯝ ꯃꯃꯥꯡꯗꯁꯨ ꯑꯩ ꯏꯀꯥꯏ꯫ ꯁꯤꯒꯤꯒ ꯆꯥꯟꯅꯕ ꯌꯦꯡꯕꯤꯌꯨ꯫ ꯉꯔꯥꯡꯁꯨ ꯃꯤꯒ ꯑꯩꯒꯤ ꯃꯔꯝꯗꯒꯤ ꯈꯠꯅꯩ ꯍꯥꯏ, ꯁꯨꯃꯥꯏꯅ ꯇꯧꯕꯤꯒꯅꯨ꯫ ꯅꯪ ꯀꯣꯂꯦꯖ ꯀꯥꯈꯤꯕꯗꯒꯤ ꯌꯥꯝ ꯍꯣꯡꯉꯦ꯫ ꯑꯗꯨꯃꯥꯏꯅ ꯇꯧꯁꯤꯜꯂꯛꯑꯗꯤ ꯑꯩ ꯑꯗꯨꯝ ꯂꯥꯛꯀꯅꯤ, ꯀꯣꯂꯦꯖꯇꯁꯨ ꯅꯣꯏꯗꯁꯨ꯫ ꯁꯤꯒꯤꯒ ꯆꯥꯟꯅꯕ ꯃꯤꯗ ꯁꯨꯃꯥꯏꯅ ꯇꯧ, ꯑꯩꯉꯣꯟꯗ ꯇꯦꯛꯁ ꯇꯧꯔꯛꯄ ꯂꯦꯞꯄꯨ꯫ ꯀꯔꯤ? ꯑꯉꯥꯡ ꯅꯪ ꯏꯀꯥꯏꯔꯅꯤꯅ ꯅꯣꯏꯗꯁꯨ ꯀꯣꯂꯦꯖꯇꯁꯨ ꯂꯥꯛꯄ ꯂꯦꯞꯄꯒꯦ ꯈꯟꯕꯤꯔꯝꯕꯅꯦ, ꯂꯦꯞꯄꯔꯣꯏ ꯁꯤꯗꯤ꯫ ꯅꯠꯇꯦ, ꯑꯇꯣꯞꯄ ꯌꯦꯡꯉꯒꯦ ꯈꯜꯂꯤꯔꯣ? ꯅꯪꯒꯤ ꯀꯥꯟꯅꯗꯕ ꯇꯦꯛꯁꯁꯦ ꯇꯧꯔꯛꯀꯅꯨ꯫ ꯏꯃꯥꯅ ꯌꯥꯗꯕꯒꯤ ꯑꯩ ꯀꯩꯝ ꯍꯥꯏꯗꯕꯅꯦ꯫ ꯀꯣꯂꯦꯖꯇꯁꯨ ꯑꯩ ꯌꯥꯝ ꯏꯀꯥꯏ꯫ ꯑꯩ ꯅꯪꯒ ꯂꯣꯏꯅꯕ ꯄꯥꯝꯗꯦ, ꯅꯨꯄꯤꯔ ꯅꯨꯄꯥꯔꯁꯨ ꯈꯪꯗꯦ꯫ ꯄꯨꯔꯦꯝꯕꯤ ꯇꯦꯛꯁꯇꯨꯗ ꯌꯦꯡꯅ ꯉꯁꯤꯒꯤ ꯊꯧꯗꯣꯛꯇꯣ ꯃꯤꯠꯇ ꯑꯃꯨꯛ ꯎꯔꯛꯏ꯫ ꯐꯣꯟ ꯁꯀ꯭ꯔꯤꯟꯗꯨꯗ ꯃꯄꯤꯗꯣ ꯇꯞ ꯇꯥꯔꯤ꯫ ꯃꯆꯤꯟ ꯀꯟꯕꯤ ꯏꯁꯧ ꯂꯥꯡꯕꯤꯗꯣ ꯀꯔꯤꯒꯤꯅꯣ ꯉꯁꯤꯗꯤ ꯀꯞꯂꯦ꯫ ꯏꯀꯥꯏ ꯅꯨꯡꯁꯤ ꯌꯥꯅꯈ꯭ꯔꯦ꯫ ꯄꯨꯔꯦꯝꯕꯤ ꯇꯦꯛꯁꯁꯤꯡꯗꯨꯗ ꯏꯀꯥꯏꯕ ꯐꯥꯎꯔꯛꯏ ꯉꯁꯤꯗ꯫ ꯀꯔꯤꯁꯨ ꯈꯟꯗꯅ ꯉꯥꯡꯅꯤꯡꯕ ꯉꯥꯡꯉꯨꯕꯗꯣ ꯍꯧꯖꯤꯛꯇ ꯀꯔꯤꯅꯤ ꯍꯥꯏꯅ ꯈꯜꯂꯝꯒꯅꯤ ꯍꯥꯏꯕ ꯃꯥ ꯈꯜꯂꯛꯂꯤ ꯌꯥꯅꯈ꯭ꯔꯦ꯫ ꯄꯨꯔꯦꯝꯕꯤ ꯇꯦꯛꯁꯁꯤꯡꯗꯨꯗ ꯏꯀꯥꯏꯕ ꯐꯥꯎꯔꯛꯏ ꯉꯁꯤꯗ꯫ ꯀꯔꯤꯁꯨ ꯈꯟꯗꯅ ꯉꯥꯡꯅꯤꯡꯕ ꯉꯥꯡꯉꯨꯕꯗꯣ ꯍꯧꯖꯤꯛꯇ ꯀꯔꯤꯅꯤ ꯍꯥꯏꯅ ꯈꯜꯂꯝꯒꯅꯤ ꯍꯥꯏꯕ ꯃꯥ ꯈꯜꯂꯛꯂꯤ꯫ ꯄꯨꯔꯦꯝꯕꯤ ꯍꯞꯇꯥ ꯑꯃ ꯑꯅꯤꯃꯨꯛꯇꯤ ꯃꯁꯛ ꯎꯈꯤꯗ꯭ꯔꯦ꯫ ꯃꯄꯥꯒꯤ ꯍꯣꯇꯦꯜ ꯑꯃ ꯁꯥꯒꯠꯂꯤꯕꯗꯨꯒꯤ ꯑꯋꯥꯠ ꯑꯄꯥ ꯃꯥꯅ ꯑꯣꯏꯅ ꯌꯦꯡꯁꯤꯟꯗꯨꯅ ꯂꯩꯈ꯭ꯔꯦ꯫ ꯀꯣꯂꯦꯖꯇꯣ ꯆꯥꯡ ナꯏꯅ ꯀꯥꯈ꯭ꯔꯦ꯫ ꯑꯗꯨꯕꯨ ꯖꯒꯠ ꯉꯥꯟꯕꯕꯨꯗꯤ ꯀꯥꯎꯕ ꯂꯩꯇꯦ꯫ ꯆꯟꯗ꯭ꯔꯗ ꯀꯃꯥꯏ ꯇꯧꯔꯤ ꯍꯥꯏꯅꯁꯨ ꯄꯥꯎ ꯑꯗꯨꯝ ꯍꯪꯉꯤ꯫ ꯅꯣꯡꯃ ꯅꯨꯡꯊꯤꯜꯗ ꯄꯨꯔꯦꯝꯕꯤ ꯍꯣꯏꯗ ꯍꯦꯃꯥ ꯂꯥꯛꯏ꯫ ꯏꯃꯧ ꯄꯨꯔꯦꯝꯕꯤ ꯂꯩꯕ꯭ꯔꯣ?
Hemana laknajaribani. Hemana Purenbi hoida lakladi asumna Purenbibu hana adum kaujabani. Memthoi su mapanda mina kawu mali haiduna thogle imingdagi. Haima, ise jangbiro. Memthoi mangolduda moradu puthokduna thai aduga kari leirage ise. Horen nungdangdo nangtado hoigi thabak tawminabasingdo makhoi khara saksiliye. Imaudo laktaba kuire toina su lakhidri. Hoi ise ma college ka toina kabuga nungthil matam phangzadri. Ha, phare college sang naina kaba phai. Ado horendo imau Purenbisu aini yahoningba. Chaki budi mi haikri. Aduda mirol ga lejadabasida imau yauragana ise khara hek penjaba. Mi yam budi nateda kun mukti suramgadra imung mi yaurapasu yauni hai. Memthoi su Hemana hairakpado hiktopa ngamdre. Purenbibu tharake haina haikre. Mabu pung kayada halakene. Aidi hauzik leiramabadi isega chatminakrage tawbanine. College halaklaga mapana handak hotel ama sagalibadada changamgani. Awat apa yengamge hairambani. Phai asawbadi yam phaida hotnabasu kanjai. Khangrada ije loisinbabu ngambu ngamkhidra. Khara pikna hana sase haibani. Adubu mapana yade. Adubu mapana yengzingba ngamdabasida nupi mana oina yengsingduna leire. Aina so yum yengsilingai karimata yaubidre. Khangde nungsi zakre aidi. Sidani se aina imau haina hekta kauningi basi. Phare ai zatlage. Masu halakpaga lahaloko. Nangsu nong phadokdi yaura udana. Hoi se ngasi natrabasu nong hek laage. Hoi la uko. Isi di noiga unaraga wakal se pothapam khangi. Sidani aina Purenbibu ikhoida toina kauribase. Nangna di nungairamoidra khangde. Nangisu matomtaga oibaga. Karigi. Ise aidi karisu khanjaba leite. Aikhoi sigisu isegida chatkani hairadi harau adum chatki. Phare horen thenglabasune aiga hek adum thilaage. Ahan anidudi maza anigi marakta kari karamba fibamda leinakre haiba khangjadri. Purenbidi jagat nganbada hanagum tawkidrabani. Ma tumi leiba haukrabani. Adubu simangna jagat nganbagi wakal thadokpadi natte. Ma jagat nganbagi wakaldi nungtigi khali. Aduga jagat nganbadi Purenbina yelaktre lapthokhrani haiduna nungaina leiribani. Ayingbida fazana luptuna leikre. Nungtigi ayingbi hoigi geta santri dabagum manakre. Purenbi pujari kari watli haiduna kujen cheli. Hemaga amate yahonde. Mana loina chenbikre. Nupa masa popi mamado masagi masakti uba phangre. Hadati jagat nganba fasana hongkre. Tien kraba matamduda mayumda phau hendoktana leirakpado mamagi manakta phauba leibikidre. Purenbina koisen senjabadu uraga Hemadi wakal amadum sagale. Mamituda mau amagi phizolda uri Purenbibu. Ima kaitorage. Ima chaklamabo. Aini imagi tongana thongbige haibasu yade. Ai karina thangnaba ama semaki imagi. Hai chaklamba natine. Aigi imause phaja amanbasida yenglibanine. Yengune se kayada bakjaribanu. Mukak leimasu se imauda onthauna bakjakre. Imana ne bakjarani khandana leiraklibani. Hema matomta nafoi tawduna Purenbida yengbaduda Purenbi sangsilaga hangi. Nene, kedorage. Hemado ikhangna. How. Ngasaki sagalamba wakandadagi mapan thorli Hemado. Purenbina kaurapaduda. Nene, kedorage ba. Nene se kedorabano khangde. Chahina yamsilagbagira. Imisida imauna. Anobagi pizot setbagasu uninga ine. Aina thengna yum palubagi iral oirabu tawrisibo. Nene sidi ho adudi kaigi nenena thengna yum pala inoba hauji uningadi. Purenbiga Hemagado punna nokmine. Purenbi magi nungaitaba sengdudi ahansingi mamangda uthokte. Hemaso jagat nganbana napi koi haiba khanglabasu. Jagat nganbaga Purenbiga kari hainakre. Kamai loinari khangbanate.
ꯑꯗꯨꯅ ꯑꯇꯣꯞꯄ ꯀꯣꯏꯔꯕꯁꯨ ꯄꯨꯔꯦꯝꯕꯤꯒ ꯅꯛꯁꯤꯟꯅꯅꯕ ꯁꯤꯜꯂꯤꯕꯅꯤ꯫ ꯇꯟꯖꯥꯗꯨꯗ ꯖꯒꯠ ꯉꯥꯟꯕꯁꯨ ꯒꯦꯠ ꯍꯥꯡꯗꯣꯛꯂꯒ ꯒꯥꯔꯤꯗꯨ ꯊꯧꯖꯤꯜꯂꯛꯏ꯫ ꯍꯦꯃꯥꯅ ꯄꯨꯔꯦꯝꯕꯤꯗ ꯑꯣꯟꯁꯤꯜꯂꯛꯇꯨꯅ "ꯑꯩꯈꯣꯏ ꯕꯨꯡꯉꯣꯇꯣꯟꯁꯨ ꯍꯜꯂꯛꯑꯦ, ꯂꯥꯛꯑꯣ ꯂꯥꯛꯑꯣ, ꯅꯪ ꯅꯇꯣꯝꯇ ꯉꯁꯥꯏꯗꯒꯤ ꯆꯦꯟꯖꯕꯗꯣ ꯑꯩꯅ ꯅꯪꯒꯤ ꯍꯩ ꯃꯍꯤ ꯂꯩꯔꯛꯎ ꯍꯥꯏꯈꯤꯕꯅꯤ, ꯂꯩꯔꯛꯑꯃꯅꯤ, ꯆꯠꯂꯣ ꯆꯠꯂꯣ ꯂꯧꯔꯨꯔꯣ." "ꯑꯍꯣꯏꯅꯦ." ꯄꯨꯔꯦꯝꯕꯤ ꯃꯥꯡꯒꯣꯜꯗꯨꯒꯤ ꯁ꯭ꯇꯦꯌꯔꯀꯦꯁ ꯑꯃ ꯍꯦꯛ ꯀꯨꯝꯊꯔꯛꯄꯒ ꯑꯌꯤꯡꯕꯤ ꯒꯥꯔꯤꯒꯤ ꯊꯣꯡꯗꯣ ꯍꯥꯡꯗꯨꯅ ꯀꯨꯝꯊꯔꯛꯏ꯫ ꯄꯨꯔꯦꯝꯕꯤ ꯈꯣꯡꯊꯥꯡꯗꯣ ꯂꯦꯞꯈ꯭ꯔꯦ, ꯑꯗꯨꯒ ꯁꯨꯃꯥꯡꯗ ꯂꯦꯞꯂꯤꯕ ꯖꯒꯠ ꯉꯥꯟꯕ ꯑꯃꯗꯤ ꯑꯌꯤꯡꯕꯤꯗ ꯃꯪꯉꯒ ꯂꯦꯞꯇꯨꯅ ꯌꯦꯡꯉꯤ꯫ ꯍꯦꯃꯥꯁꯨ ꯄꯨꯔꯦꯝꯕꯤꯅ ꯂꯦꯞꯇꯨꯅ ꯂꯩꯕꯗꯨꯗ "ꯍꯩꯃꯥ, ꯀꯩꯗꯧꯔꯒꯦ, ꯂꯧꯔꯨ." ꯍꯦꯃꯥꯅ ꯋꯥ ꯉꯥꯡꯅ ꯉꯥꯡꯅ ꯁꯨꯃꯥꯡꯂꯣꯝꯗ ꯖꯒꯠ ꯉꯥꯟꯕꯗꯁꯨ ꯌꯦꯡꯉꯤ, ꯑꯗꯨꯒꯗꯤ ꯑꯌꯤꯡꯕꯤꯁꯨ ꯌꯥꯎꯔꯛꯑꯝꯕꯗꯣ ꯍꯦꯃꯥꯁꯨ ꯎꯔꯦ꯫ ꯍꯦꯃꯥ ꯋꯥꯈꯜꯗ ꯈꯜꯂꯤ, ꯑꯌꯤꯡꯕꯤ ꯍꯥꯏꯕꯗꯣ ꯑꯣꯏꯔꯕ ꯖꯥꯠꯂꯥ? ꯑꯩꯁꯨ ꯊꯧꯕꯒꯤ ꯃꯆꯥꯅꯨꯄꯤꯗꯣ ꯃꯁꯛꯁꯨ ꯈꯪꯗꯦꯅꯦ, ꯑꯁꯤ ꯁꯣꯏꯗꯅ ꯑꯣꯏꯔꯝꯃꯅꯤ꯫ ꯑꯗꯨꯒ ꯄꯨꯔꯦꯝꯕꯤꯗ ꯑꯃꯨꯛꯁꯨ ꯌꯦꯡꯉꯛꯏ꯫ ꯄꯨꯔꯦꯝꯕꯤꯅ ꯃꯪꯗꯨꯅ ꯂꯦꯞꯄꯗꯨ ꯎꯕꯗ ꯍꯦꯃꯥꯁꯨ ꯅꯨꯡꯉꯥꯏꯇꯕ ꯐꯥꯎꯏ꯫ ꯍꯦꯃꯥꯅ ꯄꯨꯔꯦꯝꯕꯤ ꯖꯒꯠ ꯉꯥꯟꯕꯒꯤ ꯃꯅꯥꯛꯇ ꯆꯪꯅꯤꯡꯂꯝꯂꯔꯣꯏ ꯈꯟꯗꯨꯅ ꯃꯥꯅ ꯑꯣꯏꯅ ꯖꯒꯠ ꯉꯥꯟꯕꯕꯨ ꯀꯧꯏ꯫ "ꯕꯨꯡꯉꯣꯇꯣꯟ, ꯏꯆꯥ ꯍꯜꯂꯛꯑꯕꯣ? ꯏꯕꯦꯝꯃꯁꯤꯅ ꯀꯅꯥꯅꯣ?" ꯍꯦꯃꯥ ꯋꯥ ꯉꯥꯡꯅ ꯉꯥꯡꯅ ꯖꯒꯠ ꯉꯥꯟꯕꯒꯤ ꯃꯅꯥꯛꯇ ꯆꯪꯂꯛꯏ꯫ "ꯏꯃꯥ, ꯑꯩꯅ ꯍꯥꯏꯕꯗꯣ ꯑꯌꯤꯡꯕꯤ." ꯑꯌꯤꯡꯕꯤꯁꯨ ꯍꯦꯃꯥꯗ ꯈꯤꯇꯪ ꯅꯣꯛꯐꯦꯠ ꯇꯧꯔꯛꯏ꯫ "ꯑꯍꯣ, ꯏꯕꯦꯝꯃꯁꯤꯔꯥ?" ꯍꯦꯃꯥ ꯄꯨꯔꯦꯝꯕꯤꯗ ꯑꯃꯨꯛ ꯑꯣꯟꯁꯤꯜꯂꯛꯇꯨꯅ ꯀꯧꯔꯛꯏ꯫ "ꯏꯃꯧ, ꯂꯥꯛꯎꯅꯦ ꯅꯪꯁꯨ, ꯍꯩ ꯃꯍꯤꯒꯁꯦ ꯂꯧꯁꯤꯜꯂꯔꯣ." ꯖꯒꯠ ꯉꯥꯟꯕ ꯄꯨꯔꯦꯝꯕꯤ ꯂꯦꯞꯇꯨꯅ ꯂꯩꯔꯤꯕꯗꯣ ꯃꯥꯁꯨ ꯍꯥꯏꯐꯦꯠ ꯌꯦꯡꯉꯛꯏ꯫ ꯄꯨꯔꯦꯝꯕꯤꯁꯨ ꯇꯞꯂꯤ ꯇꯞꯂꯤ ꯍꯦꯃꯥꯒꯤ ꯃꯅꯥꯛꯇ ꯆꯪꯂꯛꯏ꯫ ꯄꯨꯔꯦꯝꯕꯤꯅ ꯆꯪꯁꯤꯜꯂꯛꯄꯗꯨꯗ ꯑꯌꯤꯡꯕꯤꯅ ꯖꯒꯠ ꯉꯥꯟꯕꯒꯤ ナꯀꯟꯗ ꯁꯠ ꯁꯠ ꯆꯪꯁꯤꯟꯗꯨꯅ ꯂꯦꯞꯄꯛꯏ, ꯍꯦꯃꯥ ꯂꯩꯔꯤ ꯍꯥꯏꯕꯒ ꯎꯗꯈꯩ꯫ ꯑꯌꯤꯡꯕꯤꯒꯤ ꯃꯇꯧꯗꯨꯗ ꯍꯦꯃꯥꯅ ꯑꯌꯤꯡꯕꯤꯕꯨ ꯈꯔꯗꯤ ꯑꯗꯨꯝ ꯈꯪꯕ ꯉꯝꯂꯦ, ꯀꯔꯝꯕ ꯅꯨꯄꯤꯅꯣ ꯍꯥꯏꯕ꯫ ꯖꯒꯠ ꯉꯥꯟꯕ ꯒꯥꯔꯤ ꯃꯅꯨꯡꯗꯒꯤ ꯃꯖꯥ ꯕꯣꯇꯜ ꯑꯃꯒ ꯁ꯭ꯄꯔꯥꯏꯠ ꯕꯣꯇꯜ ꯑꯃꯒ ꯂꯧꯊꯣꯔꯛꯏ, ꯑꯗꯨꯒ ꯄꯨꯔꯦꯝꯕꯤꯗ ꯄꯤꯔꯛꯏ꯫ "ꯂꯧꯁꯤꯜꯂꯣ ꯂꯧꯁꯤꯜꯂꯣ." ꯑꯗꯨꯒ ꯍꯦꯃꯥ ꯑꯌꯤꯡꯕꯤꯗ ꯑꯃꯨꯛ ꯍꯥꯏꯔꯛꯏ, "ꯏꯕꯦꯝꯃ, ꯅꯪꯁꯨ ꯆꯪꯉꯁꯤꯗꯅ, ꯂꯥꯛꯑꯣ ꯂꯥꯛꯑꯣ." ꯍꯦꯃꯥꯅ ꯊꯑꯣꯏꯅ ꯇꯧꯔꯤꯕꯅꯤ ꯄꯨꯔꯦꯝꯕꯤꯒ ꯖꯒꯠ ꯉꯥꯟꯕꯒ ꯆꯪꯃꯤꯟꯅꯔꯛꯅꯕ ꯍꯥꯏꯗꯨꯅ꯫ ꯃꯥꯅ ꯑꯌꯤꯡꯕꯤꯕꯨ ꯃꯥꯒ ꯆꯪꯃꯤꯟꯅꯔꯁꯤ ꯍꯥꯏꯔꯤꯕꯅꯤ꯫ ꯑꯌꯤꯡꯕꯤꯕꯨ ꯍꯦꯃꯥꯅ ꯄꯨꯁꯤꯟꯗꯨꯅ ꯆꯪꯕ ꯍꯧꯏ꯫ ꯄꯨꯔꯦꯝꯕꯤ ꯖꯒꯠ ꯉꯥꯟꯕꯗꯒꯤ ꯍꯩ ꯃꯍꯤꯗꯨ ꯂꯧꯔꯒ ꯆꯪꯒꯦ ꯇꯧꯏ꯫ ꯈꯣꯡꯀꯥꯞ ꯑꯃꯅꯤ ꯍꯦꯛ ꯊꯥꯡꯕꯒ ꯉꯁꯥꯏꯈꯩ ꯊꯕꯛ ꯀꯣꯏꯆꯦꯟ ꯆꯦꯜꯂꯨꯕꯒꯤ ꯃꯈꯣꯡꯗꯣ ꯂꯣꯏꯅ ꯆꯣꯠꯂꯕꯅꯤ꯫ ꯄꯨꯖꯥꯔꯤꯁꯤꯡꯒꯤ ꯑꯋꯥꯠꯄ ꯑꯃꯗꯤ ꯁꯤꯖꯤꯟꯅꯔꯨꯕ ꯀꯣꯟ ꯈꯔ ꯐꯦꯡ ꯆꯥꯝꯕ ꯇꯧꯔꯨꯕꯗꯨꯗ, ꯑꯗꯨꯅ ꯆꯝꯄꯜꯗꯨꯁꯨ ꯅꯥꯟꯕꯒꯤ ꯄꯨꯔꯦꯝꯕꯤ ꯁꯤꯠꯂꯒ ꯂꯣꯡꯅ ꯍꯦꯛꯇ ꯍꯥꯏꯊꯔꯛꯏ꯫ "ꯏꯃꯥ!" ꯖꯒꯠ ꯉꯥꯟꯕ ꯈꯨꯠꯂꯩ ꯊꯨꯅ ꯄꯨꯔꯦꯝꯕꯤꯕꯨ ꯑꯣꯏ, ꯑꯗꯨꯕꯨ ꯖꯒꯠ ꯉꯥꯟꯕꯁꯨ ꯈꯣꯡꯐꯝꯗꯨ ꯆꯥꯍꯧꯗ꯭ꯔꯗꯨꯅ ꯄꯨꯔꯦꯝꯕꯤꯕꯨ ꯃꯥꯅ ꯀꯣꯜꯂꯒ ꯑꯅꯤꯃꯛꯇꯣ ꯁꯨꯃꯥꯡꯗꯨꯗ ꯄꯨꯂꯞ ꯍꯦꯛ ꯇꯨꯃꯤꯟꯅꯔꯦ꯫ ꯄꯨꯔꯦꯝꯕꯤꯅ ꯄꯥꯏꯔꯝꯕ ꯍꯩ ꯃꯍꯤ ꯕꯣꯇꯜ ꯑꯅꯤꯗꯨꯅ ꯇꯣꯉꯥꯟ ꯇꯣꯉꯥꯟ ꯅꯥꯀꯟ ꯅꯥꯀꯟꯗ ꯇꯥꯗꯨꯅ ꯂꯩꯔꯤ꯫ ꯑꯌꯤꯡꯕꯤꯗꯤ ꯁꯥꯎꯅꯤꯡꯕꯅ ꯂꯣꯏꯈ꯭ꯔꯦ꯫ ꯍꯦꯃꯥꯒ ꯏꯃꯨꯡ ꯆꯪꯒꯦ ꯇꯧꯔꯝꯕꯁꯨ ꯖꯒꯠ ꯉꯥꯟꯕ ꯇꯨꯕꯗꯨꯗ ꯁꯠ ꯁꯠ ꯆꯪꯁꯤꯟꯈꯤꯒꯦ ꯇꯧꯏ, ꯑꯗꯨꯕꯨ ꯍꯦꯃꯥꯅ ꯍꯥꯟꯅ ꯃꯥꯡ ꯊꯥꯗꯨꯅ ꯆꯪꯁꯤꯟꯈꯤ, ꯑꯗꯨꯒ ꯆꯪꯁꯤꯟꯅ ꯑꯌꯤꯡꯕꯤꯗ ꯍꯥꯏꯔꯛꯏ, "ꯏꯕꯦꯝꯃ ꯑꯌꯤꯡꯕꯤ, ꯍꯩ ꯃꯍꯤꯁꯦ ꯒꯦꯠ ꯌꯧꯈꯤꯗꯧꯔꯦ, ꯑꯝꯇꯪ ꯈꯨꯟꯖꯤꯜꯂꯛꯎꯁꯦ." ꯑꯗꯨꯒ ꯍꯦꯃꯥ ꯖꯒꯠ ꯉꯥꯟꯕꯒ ꯄꯨꯔꯦꯝꯕꯤꯒꯗ "ꯍꯩ ꯁꯣꯛꯄ꯭ꯔꯅꯦꯍꯦ ꯅꯣꯏꯕꯣ, ꯀꯃꯥꯏ ꯇꯧꯔꯤꯅꯣꯅꯦ?" ꯄꯨꯔꯦꯝꯕꯤ ꯃꯃꯤꯠ ꯎꯏꯁꯤꯟꯗꯨꯅ ꯂꯩꯔꯝꯕꯗꯣ ꯍꯦꯃꯥꯒꯤ ꯈꯣꯟꯖꯦꯜꯗꯨꯗ ꯃꯤꯠ ꯇꯞꯅ ꯄꯥꯡꯊꯣꯔꯛꯏ꯫ ꯄꯨꯔꯦꯝꯕꯤꯒꯤ ꯃꯀꯣꯛꯇꯣ ꯖꯒꯠ ꯉꯥꯟꯕꯒꯤ ꯊꯕꯥꯛ ꯋꯥꯏꯗ ꯇꯥꯔꯒ ꯂꯩꯔꯝꯃꯤ, ꯑꯗꯨꯒ ꯖꯒꯠ ꯉꯥꯟꯕ ꯃꯈꯨꯠ ꯌꯦꯠꯅ ꯄꯨꯔꯦꯝꯕꯤꯒꯤꯁꯨ ꯌꯦꯠ ꯊꯪꯕ ꯈꯨꯗꯥꯡꯗꯨꯗ ꯄꯥꯏꯔꯒ, ꯑꯗꯨꯒ ꯖꯒꯠ ꯉꯥꯟꯕꯒꯤ ꯑꯣꯏ ꯊꯪꯕ ꯈꯨꯠꯇꯨꯅ ꯄꯨꯔꯦꯝꯕꯤꯒꯤꯁꯨ ꯑꯣꯏ ꯊꯪꯕ ꯈꯨꯗꯥꯡꯗꯨꯗ ꯄꯥꯏꯔꯒꯅꯤ ꯇꯨꯔꯤꯕꯗꯣ꯫ ꯉꯁꯥꯏ ꯄꯨꯔꯦꯝꯕꯤꯅ ꯍꯥꯏꯊꯔꯛꯄꯗ ꯑꯣꯛꯈꯤꯕꯒꯤ ꯐꯤꯕꯝꯗꯨꯗꯅꯤ꯫ ꯄꯨꯔꯦꯝꯕꯤ ꯁꯠ ꯁꯠ ꯍꯧꯒꯠꯂꯛꯏ, ꯑꯗꯨꯒ ꯖꯒꯠ ꯉꯥꯟꯕꯗꯁꯨ ꯌꯦꯡꯉꯛꯏ꯫ ꯖꯒꯠ ꯉꯥꯟꯕꯗꯤ ꯈꯨꯅꯤꯡꯒ ꯂꯨꯈꯝꯒꯗꯣ ꯅꯥꯔꯗꯨꯅ ꯁꯨꯛꯇꯣꯛꯇꯨꯅ ꯂꯩꯔꯝꯃꯤ꯫ ꯄꯨꯔꯦꯝꯕꯤ ꯄꯥꯈꯠꯅ "ꯁꯣꯛꯑꯕꯣ? ꯈꯣꯡꯁꯦ ꯏꯁꯤꯡ ꯆꯣꯠꯂꯨꯕꯗꯨꯗ." ꯖꯒꯠ ꯉꯥꯟꯕ ꯄꯨꯔꯦꯝꯕꯤꯅ ꯉꯥꯡꯕ ꯂꯣꯏꯗ꯭ꯔꯤꯉꯩ "ꯌꯥꯔꯦ, ꯁꯣꯛꯇꯦ." ꯁꯤ ꯍꯥꯏꯔꯒ ꯖꯒꯠ ꯉꯥꯟꯕꯁꯨ ꯍꯧꯒꯠꯂꯛꯏ, ꯑꯗꯨꯒ ꯑꯌꯤꯡꯕꯤꯕꯨ ꯌꯦꯡꯉꯛꯄꯅꯤ꯫ ꯖꯒꯠ ꯉꯥꯟꯕ ꯍꯣꯏꯒꯤ ꯆꯥꯎꯅ ꯂꯩꯔꯤꯕ ꯁꯪꯒꯣꯏꯗꯨꯗ ꯑꯌꯤꯡꯕꯤ ꯍꯩ ꯃꯍꯤ ꯕꯣꯇꯜ ꯑꯅꯤꯗꯨ ꯀꯣꯜꯂꯒ ꯁꯥꯎꯅ ꯌꯦꯡꯗꯨꯅ ꯂꯩꯔꯝꯃꯤ꯫ ꯖꯒꯠ ꯉꯥꯟꯕ ꯑꯌꯤꯡꯕꯤ ꯁꯥꯎꯈ꯭ꯔꯦ ꯈꯪꯂꯗꯨꯅ ꯍꯨꯛ ꯍꯧꯒꯠꯂꯛꯏ꯫ ꯄꯨꯔꯦꯝꯕꯤꯁꯨ ꯖꯒꯠ ꯉꯥꯟꯕꯒ ꯃꯥꯟꯅꯅ ꯍꯧꯒꯠꯂꯛꯏ꯫ ꯍꯦꯃꯥꯗꯤ ꯉꯁꯥꯏ ꯃꯈꯩ ꯋꯥꯈꯜꯅ ꯁꯥꯒꯠꯇꯨꯅ ꯃꯃꯤꯠꯇꯨꯗ ꯇꯥꯏꯇꯥꯅꯤꯛꯀꯤ ꯖꯦꯛꯀ ꯔꯣꯁꯀ ꯑꯣꯏꯅꯕꯨ ꯎꯔꯨꯔꯕꯅꯤ ꯑꯅꯤꯗꯨꯒꯤ ꯈꯨꯇꯨꯗꯣ꯫ ꯉꯥꯏꯍꯥꯛꯇꯤ ꯑꯅꯤꯗꯣ ꯁꯨꯃꯥꯡꯗꯨꯗ ꯍꯦꯃꯥꯅ ꯖꯦꯛꯀ ꯔꯣꯁꯀ ꯑꯣꯟꯊꯣꯛꯄꯤꯈ꯭ꯔꯦ꯫ ꯍꯦꯃꯥ ꯄꯨꯔꯦꯝꯕꯤꯗ ꯍꯥꯟꯅ ꯆꯪꯁꯤꯜꯂꯛꯇꯨꯅ ꯍꯪꯉꯤ, "ꯏꯃꯧꯕꯨ ꯁꯣꯛꯄ꯭ꯔꯣ? ꯀꯥꯏꯗ ꯁꯣꯛꯀꯦ?" "ꯅꯦꯅꯦ, ꯑꯩꯗꯤ ꯀꯩꯝ ꯁꯣꯛꯇꯦ."
Hema masagiga hangamdakhe Purenbida hana onsundana hangbadada Jagat nganba mamada yengi. Aduga sangkoida leplibi ayingbisu Hemagi maongduda yengi. Aduga ayingbi wakhanda khali. Kaigino asing nupisida moi mama asina asuk amluna tawrisibo. Ainaga Jagat nganbagi manaktaga changhandakhe. Phare chango chaksu loikrabani. Nene ne kaino awat bakita yemkhigeko. Hema ayingbidaso imungda sangaga phamu haina hairami. Aduga ma sak thongphom tongana sangoigi maningda leiribadada changkhre. Ayingbidi saubu phatri. Aduna sangoida leptuna sum leiri. Jagat nganbaso ayingbina leplibadada changge haina khong hek thangbaga Purenbiso imungda changgena khong thangbaduga chapmanakre. Purenbina ayema Purenbigi samdo kadaidano panbadawna khangjingjingai. Aduga somda Jagat nganbaso magi khudang garidada karinoma panbadawna tawe haina yengthori. Animakto mai leithoktuna magi pallibadu yengai. Jagat nganbagi khudang garidada Purenbigi sanglaba masamduna yesinduna panduna leirami. Animakto ingangakna tingak yengai. Khamlibra chatkino haina. Simbal thokna lamlanbi kanaga leibado yengba ngamde haidrabaso chatkino hairibra. Kanagi manaktaso naksankino lapthokhino inaktagi. Ihyosena pamunangi khudang paiduna yanra ngamdrabaso pharibra nusi khudangse lamlanbi magi nakta changkhino haina. Purenbi sasa changsilaga palliba samdo lathoknaba tawi. Jagat ngambaso Purenbina tawribado yengna hairi. Nupi ama oiradi samgase fazana punsilu yadro khusangsiga. Ai ngasai khedi punbane tubadada rabardo macha oibaga tatkramale. Kedabugi macha polino mathangde aso bana pulu. Aduga Jagat nganba machinda tapna musu soli. Ai ayingbiga sauba hengatlamani. Theknaba hotnabada ahinga mu moigeta santri tanarani base. Purenbi Jagat nganbana solibado loina dai. Ma kariso wa makha taramdana samdu lokthoklaga changkhre imungda. Ngasaidagi sangoigi marumdagi lona yengliba Hema de machin khomdana noi. Hema aduna tawringai pujari amana hairi. Idai bema karino adu harawni yengbiribadubo. Karisu nate. Aigi sa imaugi yengibane. Karino haisubo idai bema. Jagat nganbabu nupiga koirabrane. Hai maga koinaba nate. Adubu magi maudi oidoribani. Yengone ibomsa nang tada aikhoinidi thengna suyum balabanina. Aikhoina ahan oikhibana hankhidawri. Aduna ne isana nabi khanba haitrabasu haujiktagi mama aina khalaga thamlibane. Pujari singdoga Hemaga wa heknokmine Hemagi wariduda. Adu Hema amukso makhatare. Khangdada ibomsa mitsida imauna anawbigi phizolga selaga hek thukla ipodida. Chahi matangsigi hairabadi isubu uba yarabazani. Kari nungi nupa thengna koidubono he khanjarai. Aduna mapa ibanigi awabase isadadi thogalarroige haidana wakhalse yam khankrabazani. Cha ising toklaba matung ayingbidi mapa thawbasu lakpanina punna hanminakre. Aduga mayamrena channakraba matung Purenbi matomta nga heure. Purenbina pung yengbada nipan makhai mung taram tawri. Nine aishu salage. Imaudi kaida handawriba. Nangbo ngasai garido thangnabana waikredana saikangda lai haidai. Yaniye ai mada call tawraga mate ama lobu tholo haige. Hai karigi namada amuk thabak hapi dawribano. Bungodon saksaribani mangonda thelalasi. Mayam saringedadi tholo haibadi yade. Hausukta sarisi yeng. Purenbi Hemana Jagat nganbaga hannaba hairapadada kitangdi haraujai. Adubo ayingbina ngasi Jagat nganbada yamna saubikibado amuk ningsinglaaga ma amuksu matomda adum hankrasira khalai. Hemana namdana Jagat nganbada Purenbibu thinba chalhankre. Anidu gari manungduda kemta hainade tumin laini. Adubo Purenbina Jagat nganba ngasai tusinbada sugatlaga anaba khangkibado khangni ningsinglai. Jagat nganbasu Purenbina tusila matung imung changkhibada khuningda nala changkhibado ningsingai. Anidu amuktada chapmanana sokra. Hangaloiraga amukso tumin laini. Adubo Purenbina hana hairei.
ꯑꯩꯗꯤ ꯀꯩꯝ ꯁꯣꯛꯇꯦꯗ ꯅꯪꯗꯤ ꯌꯥꯝ ꯅꯥꯔꯝꯂꯅꯤ ꯑꯅꯤꯗꯣ ꯄꯨꯔꯦꯝꯕꯤ ꯍꯣꯏꯒꯤ ꯊꯣꯡꯒꯥꯜ ꯌꯧꯔꯦ ꯐꯖꯅ ꯆꯠꯂꯣ ꯁꯤ ꯍꯥꯏꯔꯒ ꯄꯨꯔꯦꯝꯕꯤ ꯀꯨꯝꯊꯈꯤꯒꯦ ꯇꯧꯏ ꯑꯗꯨꯕꯨ ꯖꯒꯠ ꯉꯥꯟꯕꯅ ꯈꯝꯃꯛꯏ ꯀꯩꯅꯣ ꯑꯩꯅ ꯁꯤ ꯍꯥꯏꯗꯅ ꯂꯥꯟꯅ ꯈꯟꯕꯗꯤ ꯇꯧꯒꯅꯨ ꯏꯃꯥꯗꯁꯨ ꯍꯥꯏꯕꯤꯔꯛꯀꯅꯨ ꯀꯩꯅꯣ ꯍꯥꯏꯌꯣ ꯑꯇꯩ ꯃꯇꯝꯗ ꯑꯩꯈꯣꯏꯗ ꯂꯥꯛꯑꯁꯨ ꯑꯩꯅ ꯑꯏꯪꯕꯤ ꯄꯨꯔꯛꯄ ꯅꯨꯃꯤꯠꯇꯗꯤ ꯑꯩꯈꯣꯏꯗ ꯂꯥꯛꯀꯅꯨ ꯉꯁꯤꯅ ꯉꯁꯤ ꯑꯣꯏꯈ꯭ꯔꯦ ꯑꯏꯪꯕꯤ ꯑꯩꯈꯣꯏꯗ ꯄꯨꯔꯛꯇꯧꯕ ꯌꯥꯝ ꯂꯩꯔꯤ ꯑꯗꯨꯅ ꯌꯥꯔꯤꯈꯩ ꯂꯥꯛꯄꯤꯒꯅꯨ ꯄꯨꯔꯦꯝꯕꯤ ꯉꯁꯤꯗꯤ ꯋꯥꯈꯜ ꯈꯤꯇꯪ ꯌꯥꯡꯕꯒꯨꯝ ꯐꯥꯎꯖꯔꯝꯕꯗꯣ ꯀꯔꯝꯕ ꯅꯨꯡꯁꯤ ꯈꯪꯗꯕ ꯑꯁꯥꯕ ꯅꯨꯡꯁꯤꯠꯅꯣ ꯄꯨꯔꯦꯝꯕꯤꯒꯤ ꯊꯃꯣꯏꯗꯨꯗ ꯑꯃꯨꯛ ꯌꯩꯔꯔꯦ ꯅꯪꯒꯤ ꯈꯜꯂꯒꯗꯤ ꯑꯩ ꯂꯥꯛꯑꯣꯏ ꯑꯗꯨꯒ ꯉꯁꯤꯗꯤ ꯅꯦꯅꯦ ꯍꯦꯃꯥꯅ ꯍꯥꯏꯕꯒꯤ ꯂꯥꯛꯄꯅꯤ ꯑꯗꯨꯗꯅꯤ ꯍꯥꯏꯔꯤꯁꯦ ꯑꯩꯈꯣꯏ ꯃꯥꯅ ꯀꯧꯕ ꯈꯨꯗꯤꯡꯒꯤ ꯂꯥꯛꯑꯗꯤ ꯑꯩꯒ ꯑꯏꯪꯕꯤꯒꯒꯤ ꯃꯔꯤꯗ ꯐꯔꯛ ꯇꯥꯔꯛꯄꯁꯨ ꯌꯥꯏ ꯑꯗꯨꯒ ꯁꯤꯃꯁꯨ ꯈꯪꯕꯤꯌꯨ ꯑꯏꯪꯕꯤꯒ ꯑꯩꯒꯒꯤ ꯃꯔꯤꯁꯦ ꯀꯩꯗꯧꯅꯨꯡꯗꯁꯨ ꯇꯠꯅꯕ ꯍꯣꯠꯅꯒꯦ ꯈꯟꯕꯤꯔꯛꯀꯅꯨ ꯑꯩꯒꯤꯗꯤ ꯃꯥ ꯅꯠꯇꯅ ꯑꯇꯣꯞꯄ ꯀꯅꯥꯁꯨ ꯌꯦꯡꯉꯔꯣꯏ ꯄꯨꯔꯦꯝꯕꯤ ꯍꯟꯗꯛꯇꯤ ꯃꯥꯒꯤ ꯃꯤꯍꯨꯜꯗꯣ ꯈꯤꯇꯪ ꯀꯥꯡꯀꯦ ꯇꯧꯏ ꯅꯣꯏꯗ ꯂꯥꯛꯀꯅꯨ ꯍꯥꯏꯕꯗꯨꯗꯤ ꯍꯥꯏꯌꯣ ꯑꯩꯅ ꯅꯣꯏꯗ ꯂꯥꯛꯎꯕꯒꯤ ꯑꯩꯒꯤ ꯑꯁꯣꯏꯕꯅꯤ ꯈꯟꯒꯦ ꯑꯗꯨꯒ ꯅꯪꯒꯤ ꯑꯇꯣꯞꯄ ꯂꯝꯕꯤꯗꯗꯤ ꯑꯩ ꯌꯥꯎꯗ꯭ꯔꯤ ꯑꯗꯨꯅ ꯅꯣꯏ ꯑꯅꯤꯒꯤ ꯋꯥꯔꯤꯗꯗꯤ ꯑꯩ ꯌꯥꯎꯍꯜꯂꯛꯀꯅꯨ ꯈꯪꯉꯕ ꯄꯨꯔꯦꯝꯕꯤꯁꯤ ꯍꯥꯏꯔꯝꯂꯒ ꯒꯥꯔꯤꯗꯒꯤ ꯀꯨꯝꯊꯈ꯭ꯔꯦ ꯑꯗꯨꯒ ꯄꯨꯔꯦꯝꯕꯤ ꯆꯪꯒꯦ ꯇꯧꯔꯝꯕꯗꯒꯤ ꯑꯃꯨꯛ ꯖꯒꯠ ꯉꯥꯟꯕꯗ ꯑꯣꯟꯁꯤꯜꯂꯛꯑꯒ ꯍꯥꯏꯔꯛꯏ ꯖꯒꯠ ꯅꯪ ꯌꯥꯝ ꯑꯉꯥꯡ ꯑꯣꯏꯔꯤ ꯅꯨꯄꯥ ꯅꯣꯏꯅ ꯅꯨꯄꯤꯒꯤ ꯁꯛꯐꯝꯁꯦ ꯐꯖꯕꯗꯨ ꯈꯛꯇꯅꯤ ꯎꯕ ꯐꯪꯕ ꯇꯁꯦꯡ ꯇꯁꯦꯡꯕ ꯁꯛꯇꯝꯗꯤ ꯅꯪꯒꯤ ꯊꯃꯣꯏꯗꯨꯅ ꯅꯨꯡꯁꯤꯕ ꯀꯔꯤꯅꯣ ꯈꯪꯂꯛꯂꯕ ꯃꯇꯝꯗ ꯈꯪꯂꯛꯀꯅꯤ ꯑꯩ ꯀꯩꯝ ꯈꯪꯅꯤꯡꯗꯦ ꯅꯪꯅꯁꯨ ꯇꯥꯛꯄꯤꯔꯛꯀꯅꯨ ꯑꯏꯪꯕꯤ ꯅꯠꯇꯕ ꯑꯇꯣꯞꯄ ꯅꯨꯄꯤ ꯑꯃꯠꯇꯒꯤ ꯃꯐꯝ ꯂꯩꯇꯦ ꯑꯩꯉꯣꯟꯗ ꯊꯝꯁꯨ ꯊꯝꯃꯛꯇꯦ ꯊꯝꯒꯦꯁꯨ ꯈꯟꯗꯦ ꯄꯨꯔꯦꯝꯕꯤ ꯌꯥꯝꯅ ꯉꯛꯈ꯭ꯔꯦ ꯉꯁꯤꯗꯤ ꯖꯒꯠ ꯉꯥꯟꯕꯒꯤ ꯑꯁꯤꯒꯨꯝꯕ ꯋꯥꯍꯩꯁꯤꯡꯁꯤ ꯇꯥꯕꯗ ꯄꯨꯔꯦꯝꯕꯤꯅ ꯀꯔꯤꯒꯨꯝꯕꯤ ꯑꯃ ꯍꯥꯏꯒꯤꯗꯤ ꯈꯟꯕꯅꯤ ꯑꯗꯨꯕꯨ ꯃꯥ ꯍꯥꯏꯕ ꯉꯝꯈꯤꯗ꯭ꯔꯦ ꯃꯤ ꯑꯃꯅ ꯃꯤ ꯑꯃꯕꯨ ꯊꯃꯣꯏ ꯁꯦꯡꯅ ꯅꯨꯡꯁꯤꯔꯕꯗꯤ ꯀꯩꯗꯧꯅꯨꯡꯗꯁꯨ ꯅꯝꯊꯥꯛ ꯑꯣꯏꯗꯕ ꯇꯧꯔꯣꯏ ꯑꯗꯨꯒ ꯅꯨꯡꯁꯤꯖꯔꯤꯕ ꯃꯤꯁꯛꯇꯨꯒꯤꯗꯃꯛꯇꯁꯨ ꯃꯇꯝ ꯄꯨꯝꯕꯗ ꯂꯦꯞꯀꯅꯤ ꯄꯨꯔꯦꯝꯕꯤꯗꯤ ꯃꯔꯝ ꯑꯃ ꯂꯩꯕꯒꯤ ꯍꯥꯏꯔꯛꯂꯤꯕ ꯋꯥꯍꯩꯅꯤ ꯑꯗꯨꯕꯨ ꯖꯒꯠ ꯉꯥꯟꯕꯅꯗꯤ ꯂꯧꯁꯤꯟꯕ ꯉꯝꯈꯤꯗ꯭ꯔꯦ ꯌꯥꯔꯦ ꯑꯩ ꯅꯪꯒꯤ ꯁꯨꯝꯕ ꯇꯥꯕ ꯂꯥꯛꯄ ꯅꯠꯇꯦ ꯏꯃꯥꯅ ꯊꯤꯟꯕꯤꯔꯨꯁꯨ ꯍꯥꯏꯕꯗꯨꯗ ꯂꯥꯛꯄꯅꯤ ꯖꯒꯠ ꯉꯥꯟꯕ ꯒꯥꯔꯤꯗꯨ ꯊꯧꯗꯨꯅ ꯆꯠꯈ꯭ꯔꯦ ꯄꯨꯔꯦꯝꯕꯤꯗꯤ ꯀꯔꯤꯒꯨꯝꯕ ꯑꯃ ꯍꯥꯏꯒꯦ ꯈꯪꯍꯟꯒꯦ ꯈꯜꯂꯒ ꯍꯥꯏꯈꯤꯗ꯭ꯔꯦ ꯑꯗꯨꯒꯤꯗꯃꯛꯇ ꯃꯇꯣꯝꯇ ꯅꯨꯡꯉꯥꯏꯇꯅ ꯂꯩꯍꯧꯔꯦ ꯅꯣꯡꯃ ꯄꯨꯔꯦꯝꯕꯤꯅ ꯀꯣꯂꯦꯖ ꯆꯠꯄꯗ ꯒꯥꯔꯤ ꯐꯔꯛ ꯇꯥꯈꯤꯕꯗꯒꯤ ꯆꯟꯗ꯭ꯔꯒ ꯊꯦꯡꯅꯗꯨꯅ ꯄꯨꯟꯅ ꯍꯜꯂꯛꯃꯤꯟꯅꯩ ꯂꯝꯕꯤꯗ ꯆꯠꯅ ꯆꯠꯅ ꯋꯥꯔꯤꯁꯨ ꯁꯥꯟꯅꯩ ꯑꯅꯤꯗꯣ ꯆꯟꯗ꯭ꯔ ꯅꯣꯏꯒꯤ ꯑꯦꯁꯥꯏꯟꯃꯦꯟ ꯂꯣꯏꯈ꯭ꯔꯕꯣ ꯑꯁ ꯀꯥꯏꯗꯤ ꯂꯣꯏꯕꯅꯣꯗ ꯆꯦꯁꯤꯒꯤ ꯍꯌꯦꯡꯒꯤ ꯁꯕꯖꯦꯛ ꯑꯃꯒꯤ ꯂꯥꯁ ꯗꯦꯠꯅꯤ ꯑꯗꯨꯒ ꯑꯇꯣꯞꯄ ꯑꯣꯖꯥꯒꯤ ꯉꯁꯤ ꯑꯅꯧꯕ ꯑꯅꯤ ꯑꯃꯁꯨ ꯄꯤꯔꯛꯏ ꯍꯌꯦꯡꯒꯤꯗꯨꯗꯤ ꯖꯒꯠꯇꯤ ꯂꯣꯏꯈ꯭ꯔꯕ ꯖꯥꯠꯂꯣ ꯀꯗꯥꯏꯗꯒꯤ ꯂꯣꯏꯕꯅꯣ ꯆꯦꯁꯤꯒꯤ ꯃꯥꯗꯤ ꯗ꯭ꯌꯨꯇꯤ ꯆꯠꯂꯤꯕꯅꯦ ꯃꯣꯏ ꯑꯌꯤꯡꯕꯤ ꯍꯥꯏꯕ ꯑꯌꯥꯛꯄꯤꯗꯣ ꯃꯣꯏꯒꯤ ꯍꯣꯝꯒꯥꯔꯗ ꯑꯣꯏꯔꯤꯕꯅꯤ ꯃꯥꯒꯤꯁꯨ ꯑꯩꯉꯣꯟꯗ ꯁꯦꯝꯃꯒ ꯄꯨꯟꯅ ꯁꯕꯃꯤꯠ ꯇꯧꯕꯤꯈꯣꯅ ꯉꯁꯥꯏ ꯀꯣꯜ ꯇꯧꯔꯛꯑꯝꯕꯅꯤ ꯑꯩꯒꯤ ꯐꯥꯎ ꯂꯣꯏꯗ꯭ꯔꯤꯉꯩꯁꯤꯗ ꯅꯪꯒꯤꯁꯨ ꯂꯣꯏꯗ꯭ꯔꯤꯕꯅꯤꯅ ꯃꯥꯒꯤꯗꯣ ꯑꯩ ꯑꯣꯏꯅ ꯁꯦꯝꯃꯛꯑꯒꯦ ꯀꯩ ꯁꯕꯖꯦꯛꯀꯤꯅꯣ ꯏꯗꯨꯀꯦꯁꯟꯒꯤꯅꯤ ꯆꯦꯁꯤꯒꯤ ꯖꯒꯠ ꯉꯥꯟꯕꯁꯦ ꯄꯨꯔꯥ ꯍꯣꯡꯈ꯭ꯔꯦ ꯑꯗꯨꯏ ꯑꯌꯤꯡꯕꯤ ꯍꯥꯏꯗꯨꯒ ꯍꯦꯛ ꯊꯦꯡꯅꯔꯨꯕꯗꯒꯤ ꯏꯃꯨꯡ ꯃꯅꯨꯡꯅꯁꯨ ꯖꯒꯠ ꯉꯥꯟꯕꯗꯣ ꯌꯥꯝ ꯄꯥꯝꯖꯔ ꯃꯥꯜꯂꯦ ꯃꯆꯥꯅꯨꯄꯤꯅ ꯀꯧꯔꯛꯇ꯭ꯔꯁꯨ ꯃꯄꯥꯅꯒ ꯍꯦꯛꯇ ꯀꯧꯔꯛꯏ ꯀꯩꯅꯣ ꯍꯥꯏꯁꯤꯕꯣ ꯃꯄꯥꯅꯁꯨ ꯀꯧꯔꯛꯄ꯭ꯔꯣ ꯀꯧꯔꯛꯄꯅꯦ ꯑꯗꯨꯝ ꯃꯄꯥꯒꯔ ꯃꯆꯥꯅꯨꯄꯤꯒꯔ ꯀꯔꯝꯕꯒꯅꯣ ꯈꯪꯗꯦ ꯀꯣꯏꯅꯔꯤꯁꯦ ꯑꯅꯤꯃꯛ ꯀꯣꯏꯔꯕ꯭ꯔꯥ ꯈꯪꯗꯦ ꯉꯁꯤꯁꯨ ꯀꯣꯂꯦꯖ ꯂꯥꯛꯑꯝꯕꯅꯦ ꯃꯄꯥꯗꯤ ꯃꯤꯇꯤꯡ ꯑꯃ ꯂꯩ ꯍꯥꯏ ꯑꯗꯨꯗ ꯖꯒꯠ ꯉꯥꯟꯕꯒ ꯆꯠꯂꯨꯁꯦꯅ ꯀꯧꯈꯤꯕꯅꯤ ꯗ꯭राꯏꯚꯔꯒ ꯑꯝꯇ ꯂꯩꯖꯗ꯭ꯔ ꯃꯥꯜꯂꯦ ꯏꯃꯥꯟꯅꯕꯗꯣ ꯃꯜꯇꯤꯇꯥꯁꯀꯔꯅꯤ ꯃꯣꯏ ꯏꯃꯨꯡꯒꯤ ꯅꯪꯅ ꯍꯦꯛ ꯍꯥꯏꯕꯁꯤꯃ ꯑꯗꯣ ꯁꯅꯔꯦꯝꯕꯗꯤ ꯂꯥꯛꯇ꯭ꯔꯕꯣ ꯃꯥꯗꯤ ꯃꯣꯏ ꯗꯗꯥꯗꯣ ꯉꯁꯤ ꯆꯪꯉꯅꯤꯅ ꯊꯤꯟꯕ ꯆꯠꯈꯤꯕꯅꯦ ꯑꯦꯌꯥꯔꯄꯣꯔꯠꯇ ꯑꯣ ꯁꯅꯔꯦꯝꯕꯗꯤ ꯌꯥꯝ ꯐꯩ ꯒ꯭ꯌꯥꯟꯁꯨ ꯌꯥꯝ ꯇꯥꯏ ꯑꯗꯣ ꯃꯥꯕꯨ ꯅꯨꯄꯤꯒ ꯀꯣꯏꯕ꯭ꯔꯣ ꯑꯩꯈꯣꯏ ꯏꯃꯥꯟꯅꯕꯤ ꯑꯃꯅ ꯑꯗꯨꯝ ꯍꯪꯉꯒ ꯂꯩꯔꯤ ꯆꯟꯗ꯭ꯔ ꯁ꯭ꯋꯥꯏꯒꯁꯨ ꯂꯥꯎꯔꯤ ꯄꯣꯠꯅꯤ ꯄꯨꯔꯦꯝꯕꯤꯒꯤ ꯃꯃꯥꯟꯅꯕꯤꯅ ꯁꯅꯔꯦꯝꯕ ꯍꯪꯉꯦ ꯍꯥꯏꯕꯗꯨꯗ ꯃꯔꯝꯗꯤ ꯄꯨꯔꯦꯝꯕꯤ ꯍꯣꯏꯗ ꯇꯣꯏꯅ ꯂꯥꯛꯄ ꯎꯕꯁꯨ ꯖꯦꯁꯤꯒ ꯆꯪꯈꯣꯝꯕꯤꯒ ꯈꯛꯇꯅꯤ ꯂꯤꯡꯖꯦꯜꯅ ꯄꯨꯔꯦꯝꯕꯤꯒ ꯂꯩꯀꯥꯏ ꯑꯃꯠꯇꯅꯤ ꯀꯣꯏꯕꯗꯤ ꯀꯣꯏꯗꯕꯅꯤ ꯑꯗꯣ ꯀꯅꯥꯅ ꯍꯪꯉꯛꯏꯅꯣ ꯆꯦꯁꯤꯒꯤ ꯑꯩꯈꯣꯏ ꯏꯃꯥꯟꯅꯕꯤ ꯆꯪꯈꯣꯝꯕꯤꯒ ꯆꯟꯗ꯭ꯔ ꯒꯥꯔꯤ ꯕ꯭ꯔꯦꯛꯇꯣ ꯈꯪꯐꯥ ꯐꯥꯔꯤ ꯏꯃꯥ ꯀꯩꯗꯧꯔꯒꯦ ꯀꯔꯤ ꯕ꯭ꯔꯦꯛ ꯈꯨꯐꯥꯅꯣ ꯆꯦꯁꯤꯒꯤ ꯍꯧꯖꯤꯛꯀꯤꯗꯣ ꯆꯪꯈꯣꯝꯕꯤꯅꯔꯣ ꯁꯅꯔꯦꯝꯕ ꯍꯪꯉꯛꯏꯁꯦ
Nang Sangkhombi khangbro? Khange. Nahal Jessica akhoi ge tangai ram natro. Oh, mane adudo. Ado nang di kamai na maming khangami ba? Adu bro. Chandra Sangkhombi gi maming hangbagi wari do lire. Lehorage ko angang asoba. Ming hairam dro. Ngasai thao tingkai thirei se aremba tarbo. Nang adumai tawduradi auto do oina chasadam dawn. Aina kai ha. Hojifak sum nang kaina. Sise kau hairaga natradi hairoi. Nang na haidrasu Jessica da dum hangasu aduda napi masana minga hairapado taningbagi tawbanida. 100 times kauradi ning haini. Kaukthopigena. Ani do yamna chanakre song sabaldagi hauraga. Chandrasu 100 times he kawi. Ho, adumaina haiba inba maramako angang oiradi haidana iso. Yam aribiga sai. Hairo ngaire. Sangkhombi kawi. Sabas. Ibani sa line up pair same rona tharakpajani. Ming dagi figure dagi adagi sak phajabadagi sak hemane. Ado WhatsApp number dudi pirodana. Is kaya ngami angang no. Number ga hekta hangzila ine. Hangdrudia. Nupi yumsu khange adagi mingsu haire. Nupi na minga hairakpa haisi yare harini. Sangkhombi mamit laktho aduna. He, nang yam hensilakanu ko. Nate nangi si piro hairo. Niyam mamit soy nangi se aduna piro. Chandra Sangkhombi na niyam isoy haibaduda. Sangkhombi hoigi get manakta sasa sangsinki. Sangkhombi di get kayok silakibaduda. Karino khana yengi. Yumdaga sangkhidoira haina pakhale. Adabu get mapanda hauriba layuba kusum angangbado amapat heklaga. Sangkhombi gi manakta sasa sangsilaga. Sangkhombi gi mamangda kuruna makuntharaga phamaduna. Will you be my girlfriend? Taratliba Chandra gi matawduda Sangkhombi di moment manak thakalaga yengi. Akhoi daga thola adi ai sibatari. Kai nang tawridubo hogolo haibani. Aina haisa hanu khumodudi. Sangkhombi yumgi mi thola adi haina pakhatbaga lambi da chaliba misingnasu ukhiba tare haina khanbadagi Chandra na hairakliba yare. Ohai ba ai yarage base amta hogolo ba ai number do hairage. Mi gidi napina yana ba hotnabada matam de dum changnabani. Jagat nganba phawba tha ama changkhibani. Adubo Chandra gidi nongmada minute kharada Sangkhombi bu yahanba ngamkhre. Mana ahanba oiramgani nupida matam ichangsangdana yahanba ngambasi. Purembidi Chandra gi wari duda nokpada loikre. Ani duna oiramda upibamdo mita sangsang urei. Aduga aingondaga wari se haidokteba. Hoi, number pinakhiba budi hairakibani. Chandra mamai gaso makhut namana khumjilaga. Siki na hana khangame ikai gi tawi. Yare loikre. Ado sanaremba hangakpadadi mana natiko Jessica ni. Hari hayeng thengnarase. Dergi assignment do ai sema agi. College lakpada bazar da kaithal mamangda Chandrana jagat nganbada kaino ngai kisi haina ngai minari. Chandra, kaino nang ngasai dige sida lepise kari ngai no me. Hai nupi mapa koi ba nang adum tumi lepu. He adu mai ga de hair kanu. Mi mapa ga su khangna baduda business ki maramda khara knowledge le hongna batawban. Oh, noi baba ma ichau sauna le sida niki mapa dagi knowledge lawdoriba. Fazaine wakhalon li da. Koino maso future ifani kaino. Adu yare. Nang asai digi ngai se kaino hairo. Nong si sumangjile college ta chalhorse habane. Ngahak da ngai ko koidoroge. Ani da nangang naringai porem bisiyok sile. Chandra jagat nganwaga puna lepamni. Porem bisu sangsile aduga Chandra da hangi. Chandra kayang kuirage noide. Ai gari chinbaga thengkhre. Ado se Purembina Chandra da assignment do lokthok na pire. Purembina pire ibado Chandra na jagat nganbada oina law haiba gutmingi tawri. Purembina pire liba assignment do jagat nganba singi aduga front page to da submit by jagat nganba nongai thema haina irami. Jagat nganba ngahakti ngaksana na yengi Purembida. Purembina makuting thok tuna leiba to da Chandra na Laksilo bai nongsu surakadawri.
ꯅꯪꯒꯤꯗꯣ ꯆꯦꯁꯤꯒꯤꯅ ꯑꯣꯏꯅ ꯁꯦꯝꯃꯛꯑꯕꯅꯤ ꯑꯩꯁꯨ ꯑꯩꯒꯤꯗꯣ ꯂꯣꯏꯕ ꯉꯝꯗꯕꯗꯨꯗ ꯉꯁꯤ ꯂꯥꯁ ꯗꯦꯁꯨ ꯑꯣꯏꯕꯗꯨꯗ ꯖꯒꯠ ꯉꯥꯟꯕ ꯂꯧꯕꯁꯨ ꯉꯝꯗ ꯑꯗꯨꯒ ꯂꯧꯗ꯭ꯔꯒꯅ ꯉꯁꯤꯅ ꯂꯥꯁ ꯗꯦꯁꯨ ꯑꯣꯏꯕꯒ ꯈꯟꯖꯥꯟꯅꯗꯨꯅ ꯂꯩꯔꯤꯉꯩ ꯈꯪꯍꯧꯗꯅ ꯅꯣꯡꯗꯨ ꯈꯪꯁꯨ ꯆꯨꯔꯛꯏ ꯆꯟꯗ꯭ꯔꯗꯤ ꯀꯩꯊꯦꯜ ꯃꯊꯛꯇ ꯆꯦꯟꯈꯠꯈ꯭ꯔꯦ ꯃꯤ ꯑꯇꯩꯁꯨ ꯅꯣꯡ ꯆꯨꯔꯛꯑꯦ ꯍꯥꯏꯅ ꯆꯦꯜꯂꯛꯄꯗ ꯑꯍꯟ ꯅꯨꯄꯥ ꯑꯃ ꯆꯦꯜꯂꯛꯄꯗ ꯄꯨꯔꯦꯝꯕꯤꯗ ꯊꯦꯡꯖꯤꯟꯒꯦ ꯇꯧꯏ ꯑꯗꯨꯕꯨ ꯖꯒꯠ ꯉꯥꯟꯕꯅ ꯄꯨꯔꯦꯝꯕꯤꯒꯤ ꯇꯤꯡꯊꯣꯛꯇꯨꯅ ꯂꯩꯔꯤꯕ ꯃꯈꯨꯠꯇꯨ ꯄꯥꯏꯔꯒ ꯁꯠ ꯆꯤꯡꯁꯤꯜꯂꯤ ꯈꯪꯁꯤꯡ ꯍꯦꯛ ꯆꯤꯡꯁꯤꯟꯈꯤꯕꯗꯨꯗ ꯄꯨꯔꯦꯝꯕꯤꯅ ꯄꯤꯛꯇꯛ ꯇꯧꯕꯒ ꯖꯒꯠ ꯉꯥꯟꯕꯅ ꯋꯥꯡꯃꯟꯕꯒ ꯄꯨꯔꯦꯝꯕꯤꯒꯤ ꯃꯥꯏꯗꯣ ꯖꯒꯠ ꯉꯥꯟꯕꯒꯤ ꯊꯕꯥꯛ ꯃꯄꯥꯗ ꯇꯥꯏ ꯊꯦꯡꯒꯦꯁꯨ ꯇꯧꯏ ꯄꯨꯔꯦꯝꯕꯤꯒꯤ ꯃꯥꯏꯗꯨꯅ ꯖꯒꯠ ꯉꯥꯟꯕꯒꯤ ꯊꯕꯥꯛꯇꯨꯗ ꯄꯨꯔꯦꯝꯕꯤ ꯏꯈꯪ ꯈꯪꯅ ꯖꯒꯠ ꯉꯥꯟꯕꯗ ꯃꯥꯏ ꯅꯣꯛꯈꯠꯇꯨꯅ ꯌꯦꯡꯉꯤ ꯑꯗꯨꯒ ꯅꯣꯡꯗꯣ ꯁꯨꯝ ꯀꯟꯁꯤꯜꯂꯛꯄꯗꯒꯤ ꯖꯒꯠ ꯉꯥꯟꯕꯅ ꯄꯨꯔꯦꯝꯕꯤꯒꯤ ꯈꯨꯗꯥꯡꯗꯣ ꯑꯗꯨꯝ ꯄꯥꯏꯗꯨꯅ ꯀꯩꯊꯦꯜꯗ ꯆꯦꯟꯈꯠꯃꯤꯟꯅꯔꯤ ꯄꯨꯔꯦꯝꯕꯤꯗꯤ ꯏꯉꯛ ꯉꯛꯅ ꯇꯤꯉꯛ ꯇꯤꯉꯛ ꯖꯒꯠ ꯉꯥꯟꯕꯗ ꯌꯦꯡꯉꯤ ꯃꯥꯏꯗꯨꯁꯨ ꯅꯣꯡ ꯅꯪꯂꯛꯄꯒꯤ ꯆꯣꯠꯂꯤ ꯆꯣꯠꯂꯤꯁꯨ ꯇꯧꯔꯤ ꯌꯦꯡꯅ ꯌꯦꯡꯅ ꯍꯧꯖꯤꯛ ꯃꯤꯀꯨꯞ ꯈꯔꯒꯤ ꯃꯃꯥꯡꯗ ꯇꯧꯈꯤꯕꯗꯣ ꯅꯤꯡꯁꯤꯡꯂꯛꯇꯨꯅ ꯄꯨꯔꯦꯝꯕꯤꯒꯤ ꯃꯥꯏꯊꯣꯡꯗꯣ ꯃꯉꯣꯟ ꯃꯤꯅꯣꯛ ꯃꯆꯦꯠ ꯑꯃ ꯇꯝꯂꯛꯏ ꯖꯒꯠ ꯉꯥꯟꯕ ꯄꯨꯔꯦꯝꯕꯤꯒꯤ ꯈꯨꯗꯥꯡꯗꯣ ꯊꯥꯗꯣꯛꯇ꯭ꯔꯤ ꯄꯨꯔꯦꯝꯕꯤꯅ ꯃꯉꯣꯟꯗ ꯌꯦꯡꯗꯨꯅ ꯂꯩꯕꯗꯨꯗ ꯃꯥ ꯒ꯭ꯌꯥꯟ ꯂꯥꯛꯏ ꯑꯗꯨꯒ ꯄꯥꯏꯔꯝꯕ ꯈꯨꯗꯥꯡꯗꯣ ꯁꯠ ꯊꯥꯗꯣꯛꯏ ꯑꯅꯤꯗꯣ ꯃꯥꯏ ꯁꯠ ꯁꯠ ꯑꯣꯟꯊꯣꯔꯛꯇꯨꯅ ꯆꯨꯝꯅ ꯑꯃꯨꯛ ꯂꯦꯞꯄꯤ ꯖꯒꯠ ꯉꯥꯟꯕꯅ ꯂꯩꯊꯣꯔꯛꯄꯗꯗꯤ ꯃꯥꯅ ꯂꯦꯞꯂꯤꯕꯗꯨꯒꯤ ꯂꯝꯕꯤ ꯋꯥꯡꯃꯗ ꯂꯩꯔꯤꯕ ꯒꯥꯔꯤ ꯄꯥꯔꯀꯤꯡꯗꯨꯗ ꯉꯁꯥꯏꯗꯒꯤ ꯑꯌꯤꯡꯕꯤꯅ ꯖꯒꯠ ꯉꯥꯟꯕꯒ ꯄꯨꯔꯦꯝꯕꯤꯒꯗ ꯒꯥꯔꯤꯗꯒꯤ ꯃꯤꯠ ꯈꯥꯅ ꯌꯦꯡꯗꯨꯅ ꯂꯩꯔꯝꯃꯤ ꯑꯌꯤꯡꯕꯤ ꯄꯟꯊꯗꯅ ꯒꯥꯔꯤꯒꯤ ꯁꯥꯏꯠ ꯒ꯭ꯂꯥꯁꯇꯣ ꯁꯠ ꯁꯠ ꯆꯤꯡꯈꯠꯂꯒ ꯊꯧꯗꯨꯅ ꯆꯠꯈ꯭ꯔꯤ ꯖꯒꯠ ꯉꯥꯟꯕ ꯑꯌꯤꯡꯕꯤꯅ ꯊꯧꯈꯤꯕꯗꯨ ꯌꯦꯡꯉꯒ ꯃꯆꯤꯟꯗꯁꯨ ꯁꯣꯟꯗꯨꯅ ꯂꯩꯍꯧꯏ ꯑꯌꯤꯡꯕꯤ ꯈꯪꯍꯧꯗꯅ ꯍꯧꯔꯛꯈꯤꯕ ꯅꯣꯡꯖꯨ ꯃꯥꯅ ꯀꯔꯝꯕ ꯃꯩꯆꯥꯛꯅꯣ ꯆꯥꯝꯊꯣꯛꯇꯧꯔꯤꯕ ꯀꯅꯥꯒꯤ ꯊꯃꯣꯏꯕꯨꯅꯣ ꯅꯣꯡꯖꯨ ꯃꯥꯒꯤ ꯏꯔꯤꯛꯅ ꯊꯣꯠꯇꯣꯛꯍꯟꯒꯗꯧꯔꯤꯕ ꯅꯠꯇ꯭ꯔꯒꯅ ꯀꯔꯝꯕ ꯇꯝꯊꯤꯔꯕ ꯅꯧꯂꯤ ꯅꯨꯡꯁꯤꯠꯅꯣ ꯄꯨꯔꯛꯀꯗꯧꯔꯤꯕ ꯊꯃꯣꯏ ꯅꯪꯕꯨ ꯂꯝꯍꯦꯟꯕꯤ ꯅꯨꯡꯁꯤ ꯈꯪꯗ꯭ꯔꯕ ꯃꯀꯥꯗ ꯀꯔꯤꯒꯤꯅꯣ ꯆꯪꯅꯤꯡꯂꯤꯕ ꯀꯤꯖꯗꯕ꯭ꯔꯥ ꯅꯪꯕꯣ ꯉꯝꯂꯗ꯭ꯔꯥ ꯊꯦꯡꯅꯕ ꯅꯨꯡꯁꯤꯂꯥꯟꯗꯣ ꯖꯒꯠ ꯉꯥꯟꯕ ꯅꯣꯡꯂꯛꯇꯨꯗ ꯄꯥꯔꯀꯤꯡ ꯂꯩꯕ ꯑꯗꯣꯝꯗ ꯃꯥꯁꯨ ꯁꯠ ꯁꯠ ꯆꯦꯟꯕ ꯀꯩꯑꯣꯏ ꯆꯠꯈꯤ ꯄꯨꯔꯦꯝꯕꯤꯅ ꯅꯣꯡ ꯆꯨꯔꯤ ꯍꯥꯏꯅ ꯈꯪꯕꯅꯤ ꯑꯗꯨꯕꯨ ꯇꯥꯈꯤꯗ꯭ꯔꯦ ꯑꯇꯩꯒꯤ ꯅꯠꯇꯦ ꯑꯌꯤꯡꯕꯤꯅ ꯌꯦꯡꯂꯝꯕ ꯃꯤꯠꯌꯦꯡꯗꯨꯅꯅꯤ ꯅꯨꯄꯥ ꯑꯗꯣ ꯑꯉꯥꯎꯕ ꯑꯣꯜꯍꯟꯈ꯭ꯔꯦ ꯖꯒꯠ ꯉꯥꯟꯕ ꯅꯣꯡꯂꯛꯇꯨꯗ ꯃꯥꯒꯤ ꯚꯦꯁꯄꯥꯗꯨ ꯊꯧꯗꯨꯅ ꯑꯌꯤꯡꯕꯤꯕꯨ ꯇꯥꯟꯅꯈ꯭ꯔꯦ ꯄꯨꯔꯦꯝꯕꯤꯁꯨ ꯖꯒꯠ ꯉꯥꯟꯕꯅ ꯅꯣꯡꯂꯛꯇ ꯆꯠꯈꯤꯕꯗꯨꯗ ꯃꯥꯁꯨ ꯃꯥꯒꯤ ꯒꯥꯔꯤ ꯃꯆꯥꯗꯨꯗ ꯃꯇꯨꯡ ꯏꯟꯅꯔꯛꯏ ꯊꯪꯅꯕ ꯃꯤꯀꯨꯞꯇ ꯀꯔꯤ ꯑꯣꯏꯒꯅꯤ ꯍꯥꯏꯕꯁꯤ ꯃꯤꯑꯣꯏꯕ ꯑꯩꯈꯣꯏꯅ ꯈꯟꯊꯍꯧꯗꯕ ꯃꯤꯀꯨꯞꯇ ꯑꯗꯨꯝ ꯊꯣꯛꯇꯨꯅ ꯂꯩꯔꯕꯅꯤ ꯀꯤꯕ ꯈꯪꯗꯕꯤ ꯅꯨꯄꯤꯁꯦ ꯀꯔꯤ ꯋꯥꯈꯜꯗꯅꯣ ꯅꯨꯄꯥ ꯃꯥꯒꯤ ꯃꯇꯨꯡ ꯏꯟꯅꯔꯤꯕꯁꯦ ꯃꯃꯥꯡꯗꯁꯨ ꯑꯁꯨꯝꯅ ꯏꯟꯅꯔꯨꯕꯗ ꯊꯧꯗꯣꯛ ꯑꯃꯗꯤ ꯊꯣꯛꯄꯅꯤ ꯉꯁꯤꯅ ꯑꯃꯨꯛ ꯀꯔꯝꯕ ꯇꯝꯂꯝꯂꯤꯒꯕ ꯑꯌꯤꯡꯕꯤꯒꯤ ꯒꯥꯔꯤꯗꯣ ꯃꯣꯏꯒꯤ ꯂꯩꯔꯛ ꯃꯆꯤꯟꯗꯨꯗ ꯂꯩꯕ ꯗꯨꯀꯥꯟ ꯑꯃꯒꯤ ꯃꯃꯥꯡꯗ ꯈꯥꯝꯗꯨꯅ ꯄꯣꯠ ꯆꯩ ꯂꯩꯗꯨꯅ ꯂꯩꯔꯝꯃꯤ ꯖꯒꯠ ꯉꯥꯟꯕꯁꯨ ꯗꯨꯀꯥꯟꯗꯨꯒꯤ ꯃꯃꯥꯡꯗ ꯈꯥꯝꯃꯤ ꯒꯥꯔꯤꯗꯣ ꯅꯣꯡꯗꯨꯁꯨ ꯍꯧꯖꯤꯛꯇꯤ ꯈꯤꯇꯪꯗꯤ ꯄꯥꯊꯔꯦ ꯑꯌꯤꯡꯕꯤꯒꯤ ꯃꯅꯥꯛꯇ ꯖꯒꯠ ꯉꯥꯟꯕ ꯁꯠ ꯆꯪꯁꯤꯜꯂꯤ ꯃꯁꯥꯗꯣ ꯅꯣꯡꯅ ꯈꯔꯗꯤ ꯑꯗꯨꯝ ꯆꯣꯠꯂꯤ ꯑꯌꯤꯡꯕꯤꯁꯨ ꯖꯒꯠ ꯉꯥꯟꯕꯅ ꯀꯧꯔꯛꯄꯗꯨꯗ ꯑꯣꯟꯊꯣꯔꯛꯏ ꯀꯩꯒꯤ ꯂꯥꯛꯏꯅꯣ ꯁꯤꯗ ꯅꯪ ꯁꯥꯎꯔꯝꯃꯅꯤ ꯑꯩ ꯈꯪꯉꯤꯕ ꯑꯗꯣ ꯑꯩ ꯐꯖꯅ ꯍꯥꯏꯒꯦꯕ ꯑꯩ ꯇꯥꯅꯤꯡꯗꯦ ꯉꯁꯤꯗꯒꯤ ꯄꯥꯎ ꯐꯥꯎꯔꯛꯀꯅꯨ ꯖꯒꯠ ꯉꯥꯟꯕ ꯃꯈꯨꯠ ꯂꯣꯟꯅꯗꯨꯅ ꯑꯩ ꯂꯥꯛꯔꯤꯁꯦ ꯑꯩ ꯐꯖꯅ ꯍꯥꯏꯒꯦ ꯑꯝꯇ ꯇꯥꯕꯤꯌꯣꯕ ꯅꯪ ꯑꯩꯅ ꯍꯥꯏꯔꯤꯉꯩꯁꯤꯗ ꯆꯠꯍꯧꯔꯣ ꯑꯩꯒꯤ ꯋꯥꯁꯦ ꯑꯝꯇꯗꯤ ꯇꯥꯈꯣ ꯑꯩꯒꯤ ꯑꯦꯁꯥꯏꯟꯃꯦꯟꯗꯣ ꯖꯒꯠ ꯉꯥꯟꯕꯒꯤ ꯋꯥꯗꯣ ꯃꯔꯛ ꯊꯠꯂꯒ ꯑꯌꯤꯡꯕꯤꯅ ꯈꯨꯝꯃꯛꯏ ꯀꯩꯕꯣ ꯅꯪꯒꯤ ꯑꯦꯁꯥꯏꯟꯃꯦꯟ ꯍꯧꯖꯤꯛꯀꯤ ꯅꯨꯄꯤꯗꯨꯅ ꯁꯦꯝꯕꯤꯔꯛꯑꯦ ꯅꯪꯒ ꯃꯥꯒ ꯃꯔꯤꯁꯨ ꯂꯩꯅꯩ ꯁꯤ ꯅꯠꯇ꯭ꯔꯣ ꯅꯠꯇꯦ ꯑꯌꯤꯡꯕꯤ ꯑꯩ ꯃꯁꯨꯛ ꯅꯨꯡꯁꯤꯗꯦ ꯅꯨꯡꯁꯤꯕꯁꯨ ꯉꯝꯃꯣꯏ ꯅꯪ ꯈꯛꯇꯅꯦ ꯑꯩꯒꯤꯗꯤ ꯅꯪꯅ ꯈꯜꯂꯤꯗꯣ ꯂꯣꯏꯅ ꯑꯣꯟꯅꯔꯦ ꯑꯩ ꯃꯥꯒ ꯑꯇꯩ ꯃꯔꯤꯁꯨ ꯂꯩꯅꯗꯦ ꯁꯨꯞꯅꯇꯒꯤ ꯂꯩꯀꯥꯏꯒꯤ ꯏꯆꯦꯅꯤ ꯑꯌꯤꯡꯕꯤ ꯅꯍꯥꯟ ꯍꯦꯃꯥꯅ ꯃꯉꯣꯟꯗ ꯎꯠꯂꯛꯄ ꯃꯑꯣꯡ ꯃꯇꯧ ꯑꯗꯨꯒ ꯄꯨꯔꯦꯝꯕꯤꯗꯅ ꯀꯃꯥꯏꯅ ꯂꯣꯏꯅꯕ ꯑꯗꯨꯒ ꯍꯧꯖꯤꯛ ꯃꯥꯅ ꯎꯔꯛꯈꯤꯕ ꯃꯌꯥꯝꯗꯨꯒ ꯈꯟꯖꯤꯜꯂꯒ ꯑꯁꯥꯎꯕ ꯍꯦꯟꯒꯠꯂꯛꯏ ꯑꯩ ꯀꯔꯤꯁꯨ ꯇꯥꯕ ꯄꯥꯝꯗ꯭ꯔꯦ ꯍꯧꯖꯤꯛꯇꯤ ꯅꯪ ꯅꯨꯄꯤꯗꯨꯒ ꯐꯖꯅ ꯈꯪꯅꯔꯣ ꯑꯩꯅ ꯍꯟꯖꯤꯟ ꯍꯟꯖꯤꯟ ꯍꯥꯏꯈ꯭ꯔꯕ ꯅꯠꯇ꯭ꯔꯣ ꯑꯗꯨꯒꯤ ꯅꯨꯄꯤꯗꯨꯒ ꯅꯪꯒ ꯅꯛꯅ ꯂꯣꯏꯅꯕ ꯄꯥꯝꯗꯦ ꯍꯥꯏꯅ ꯑꯗꯨꯕꯨ ꯑꯌꯤꯡꯕꯤ ꯅꯣꯛꯅꯤꯡꯗ ꯈꯤꯇꯪ ꯆꯤꯡꯂꯒ ꯅꯣꯛꯑꯗꯨꯅ ꯃꯈꯥ ꯇꯥꯔꯤ ꯑꯗꯨꯒ ꯑꯩꯉꯣꯟꯗꯒꯤꯗꯤ ꯃꯥꯅ ꯍꯦꯟꯅ ꯂꯨꯏ ꯑꯗꯨꯅ ꯑꯩꯒꯤ ꯋꯥ ꯇꯥꯗꯦ ꯅꯠꯇ꯭ꯔꯥ ꯑꯌꯤꯡꯕꯤ ꯅꯪꯅ ꯉꯥꯡꯉꯤ ꯃꯌꯥꯝꯁꯤ ꯀꯩꯅꯣ ꯋꯥꯈꯜꯗ ꯑꯣꯟꯅꯔꯦ
Nangna nupiduga amadi magi imunga noigi imunga leinariba marido thadatpa ngamlakanda nangai nakta law ayingbi magi fatraba wakhalamdagi tholakpa jagat nganbana tabada kizaba phawba wahi mayamdo hairamlaga gari do mayamda thaujingkhre jagat nganbadi ayingbi na hairamliba mayamduda dukan mamangduda lefawre ayingbi gi wado karigumba purembi khaki oiramlabadi ma hoi hairamgadabani adubu imung anigi mari hairambaduda ma karisu khumdana lefawre ngahak leblaba matung dukandudagi masu thogle aduga makhongna ayingbi hogi gate phawba lai gari dudi dukan mamangduda adum lehore ngasaidagi dukan dugi nakanda leptuna wari tarami purembi di mitke pido tapna sinthari nonglisinggi maraktuda somdana jagat nganbana ayingbi bu kongthuknabu hotnari call su tawi adubu paibiraktre jagat nganba ayingbi hogi gate mayaduda adum leptuna laikre ayingbina saukibado themnaba amadi fazana wari singdoke khana purembi jagat nganbagi matawdo yengba ngamdre adubu manakta changubasu mangamdre ngasidi aduna chandrada call tawduna jagat nganbabu mayumda pubikhinaba haiki ngahaki matung chandra sanarembaga punna sanarembo hoigi gari asawoduda lakle jagat nganbana nonglaktuda ayingbi hoigi gate mayadada leptuna lairibado makhoi aniso satin amamungga sangsinduna jagat nganbabu yumda chatnaba hai Sandra sensilaktuna jagat nganbada satin du pire aduga jagat kainu bai nang dorisibo nabatari sanaremana bai yumda chalase nong sida soidina narani hayeng mula ase charaslo bai noi ni chalo ai hindi ngai hokige mai ngonda yamlana khankhre sanarembana jagat nanga tamai tawnu bai ayeng bido hayeng fazana hairasi aikhosi yauge ado ngasigidi chalasi nongsa yam kasileb chandradi matomta wakhanda khali nunga makhulaga thongnaw se thomjila fadon magi hakta imana base ngawdun chalhandore ayak pi haishi chandradi ayingbi bo hek ahan ba thengnaba numitagi kaya hinabo ikidrabani aduga mana jagat nganbada tawriba mayam sisto madi sauningmana loirabani asumna jagat nganbabu makhoi ani changduna themlaga sanarembaga chelhankre aduga jagat nganbagi kariduna chandrana makhut namana satin pairaga namana thauduna pukre nonglaktuda ngasaidige pumnamakbo leptuna yenglibi purembidi mitki pido lepkhidre nongliksingduga jenthaminare pirang masu lepna nahan jagat nganba hoida chak singkiba numit adugi wari kharasu ningsingi Hemana lakliba ahan amana ising aingba thake haibado purembida fridge tagi lokthor u haina thajale mana changapada aing biso imungda leirami tung onthok leptuna phone da wari sanaduna leirami natiba ai atopa koideba babagi mamanabagi machane class de aina mahele ado imana bo aina tinabani purembi ising lobu lakpado aing bina fridge manakta leplaga sanarami ba wari duda purembi sangsindre ngahak taduna leire aying bi ngahak tumi leki asomdagi hairakliba wado tabagini aduga aying bina amukhumi aying bido marega kolaga khumi darling nang tumai haigano nang yaudradi ai hingba ngamoi haibado nang kawrabo aying bi asomdagi hairakliba taraga amukhumi promise ai nang nataba koideba flight matam yauraba okay fazna chatloko ai nang hairamdoini hema so purembina ising lawa changkhibado tholak mandabadagi hema na sumangdagi kauri imao nangbu ising do pura one purembi hema na kaurakpaduda ngasaidagi wari tarambado aying bina khangkhidra khanduna ma mapanda oina sasa thoglei aying bisu koldo fatkaklaga hema na mi kaukhibado kanano haina imungda kana leige yengi aying biso adum khangi purembi kauba soidina oiramgani haiba purembi natrabadi chaksaba yaudaba ate atopa leite aying bi purembi na magi wari taramadra khali purembi nonglaktuda wari singdo ningsing
ꯐꯅ ꯀꯨꯏꯅ ꯂꯦꯞꯇꯨꯅ ꯂꯩꯔꯦ꯫ ꯋꯥꯔꯤ ꯑꯁꯤ ꯖꯒꯠ ꯉꯥꯟꯕꯅ ꯄꯨꯔꯦꯝꯕꯤꯕꯨ ꯌꯨꯝꯐꯥꯎ ꯊꯤꯜꯂꯛꯄꯗꯨꯗ ꯍꯥꯏꯅꯕꯁꯨ ꯍꯣꯠꯅꯖꯈꯤꯕꯅꯤ, ꯑꯗꯨꯕꯨ ꯇꯥꯟꯖꯥ ꯄꯤꯕꯤꯈꯤꯗꯕꯅꯤ꯫ ꯄꯨꯔꯦꯝꯕꯤ ꯀꯔꯤ ꯈꯟꯒꯅꯤ ꯈꯪꯗ꯭ꯔꯦ, ꯅꯣꯡꯂꯛꯇꯨꯗ ꯍꯦꯛ ꯂꯥꯎꯅꯁꯨ ꯀꯞꯂꯤ꯫ ꯑꯗꯨꯕꯨ ꯄꯨꯔꯦꯝꯕꯤ ꯍꯥꯏꯗꯣꯛꯂꯔꯣꯏꯒꯦ ꯈꯜꯂꯤ, ꯖꯒꯠ ꯉꯥꯟꯕꯅ ꯉꯁꯤ ꯇꯧꯈꯤꯕ ꯃꯇꯧꯗꯨ ꯎꯔꯨꯔꯒ꯫ ꯑꯗꯨꯕꯨ ꯑꯃꯨꯛꯁꯨ ꯍꯥꯏꯗꯣꯛꯍꯧꯗ꯭ꯔꯒꯅ ꯇꯨꯡꯗ ꯀꯔꯤ ꯑꯣꯏꯔꯛꯄ, ꯑꯌꯤꯡꯕꯤꯅꯗꯤ ꯃꯥꯕꯨ ꯁꯣꯏꯗꯅ ꯊꯥꯗꯣꯛꯂꯝꯒꯅꯤ꯫ ꯄꯨꯔꯦꯝꯕꯤ ꯋꯥꯈꯜ ꯊꯣꯛꯇ꯭ꯔꯦ, ꯀꯞꯅ ꯀꯞꯅ ꯒꯥꯔꯤꯗꯣ ꯊꯧꯗꯨꯅ ꯍꯜꯂꯛꯂꯤ꯫ ꯄꯨꯔꯦꯝꯕꯤꯅ ꯍꯜꯂꯛꯄꯗ ꯃꯃꯥ ꯂꯩꯔꯝꯗꯦ ꯉꯁꯤꯗꯤ꯫ ꯄꯨꯔꯦꯝꯕꯤ ꯀꯞꯄꯨꯕꯒꯤꯒ ꯅꯣꯡꯂꯛꯇ ꯀꯨꯏꯅ ꯂꯦꯞꯄꯨꯕꯒ ꯃꯌꯨꯝ ꯍꯦꯛ ꯌꯧꯕꯒ ꯃꯥ ꯉꯝꯗ ꯗ꯭ꯔꯦꯁꯇꯨꯗꯤ ꯍꯣꯡꯗꯣꯛꯂꯤ, ꯑꯗꯨꯕꯨ ꯃꯁꯥꯗꯨꯁꯨ ꯐꯦꯕꯔ ꯈꯔꯗꯤ ꯍꯧꯔꯛꯂꯤ꯫ ꯄꯨꯔꯦꯝꯕꯤ ꯐꯦꯕꯔ ꯇꯧꯔꯛꯂꯦ ꯈꯪꯂꯕꯁꯨ ꯃꯥ ꯍꯤꯗꯥꯛꯀ ꯆꯥꯕ ꯉꯝꯗ꯭ꯔꯦ, ꯃꯁꯥꯗꯣ ꯋꯥꯃꯟꯕꯅ ꯂꯣꯏꯈ꯭ꯔꯦ, ꯐꯃꯨꯡꯗꯨꯗ ꯇꯥꯁꯤꯟꯗꯨꯅ ꯂꯩꯈ꯭ꯔꯦ꯫ ꯖꯒꯠ ꯉꯥꯟꯕꯁꯨ ꯁꯣꯝꯗ ꯐꯦꯕꯔ ꯇꯧꯔꯦ, ꯃꯃꯥꯅ ꯍꯤꯗꯥꯛ ꯄꯤꯖꯔꯒ ꯑꯍꯤꯡꯗꯨꯗ ꯇꯨꯝꯕ ꯁꯪꯕꯤꯔꯤ꯫ ꯍꯦꯃꯥ ꯋꯥꯈꯜ ꯂꯩꯇꯥꯅ ꯂꯩꯕ ꯉꯝꯖꯗ꯭ꯔꯕꯅꯤ ꯖꯒꯠ ꯉꯥꯟꯕꯒꯤ ꯈꯟꯕꯗ꯫ ꯉꯁꯤꯒꯤ ꯋꯥꯔꯤꯁꯨ ꯆꯟꯗ꯭ꯔꯅ ꯂꯣꯏꯅꯃꯛ ꯅꯠꯇ꯭ꯔꯕꯁꯨ ꯈꯔꯗꯤ ꯍꯥꯏꯔꯝꯃꯤ, ꯑꯌꯤꯡꯕꯤ ꯍꯣꯏꯒꯤ ꯒꯦꯠ ꯃꯅꯥꯛꯇ ꯂꯦꯞꯄꯨꯕꯒꯤ, ꯑꯗꯨꯒ ꯄꯨꯔꯦꯝꯕꯤꯅ ꯄꯥꯎ ꯄꯤꯕꯤꯔꯛꯄꯒꯤ, ꯑꯇꯩ ꯑꯍꯦꯟꯕꯗꯤ ꯍꯥꯏꯔꯝꯗꯦ꯫ ꯍꯦꯃꯥꯅꯁꯨ ꯈꯪꯉꯤ ꯃꯗꯨꯗꯤ ꯄꯨꯔꯦꯝꯕꯤꯅꯁꯨ ꯖꯒꯠ ꯉꯥꯟꯕꯕꯨ ꯅꯨꯡꯁꯤꯖꯩ ꯈꯟꯖꯩ ꯍꯥꯏꯕꯁꯤ ꯉꯁꯤꯗꯤ ꯃꯌꯦꯛ ꯁꯦꯡꯂꯦ꯫ ꯍꯦꯃꯥ ꯄꯨꯔꯦꯝꯕꯤꯕꯨ ꯁꯨꯝ ꯅꯤꯡꯁꯤꯡꯂꯝꯕꯗꯒꯤ ꯋꯥꯈꯜ ꯑꯃ ꯂꯥꯛꯏ, ꯏꯃꯧꯗꯨꯗꯤ ꯆꯣꯠꯇꯕ ꯖꯥꯠꯂꯥ? ꯃꯥꯁꯨ ꯒꯥꯔꯤ ꯃꯆꯥꯅꯤ, ꯁꯣꯏꯗꯅ ꯆꯣꯠꯂꯝꯒꯅꯤ, ꯅꯣꯡꯁꯨ ꯂꯦꯞꯈꯤꯗ꯭ꯔꯕꯅꯤ ꯉꯁꯤꯗꯤ꯫ ꯍꯦꯃꯥ ꯄꯨꯔꯦꯝꯕꯤꯒꯤꯗꯃꯛ ꯋꯥꯈꯜ ꯋꯥꯔꯗꯨꯅ ꯄꯨꯔꯦꯝꯕꯤꯗ ꯀꯣꯜ ꯇꯧꯔꯛꯏ꯫ ꯄꯨꯔꯦꯝꯕꯤ ꯃꯁꯥꯗꯣ ꯐꯦꯕꯔ ꯇꯧꯕꯒ ꯇꯨꯝꯕ ꯌꯥꯗꯗꯨꯅ ꯂꯩꯔꯝꯕꯗꯣ ꯀꯣꯜ ꯂꯥꯛꯄꯗꯨꯗ ꯀꯅꯥꯒꯤꯅꯣ ꯍꯥꯏꯅ ꯃꯤꯠꯇꯨ ꯎꯏꯔꯨꯝ ꯄꯥꯡꯂꯒ ꯌꯦꯡꯉꯤ꯫ ꯍꯦꯃꯥꯒꯤ ꯀꯣꯜ ꯑꯣꯏꯔꯝꯃꯤ꯫ ꯄꯨꯔꯦꯝꯕꯤ ꯃꯃꯤꯠꯇꯣ ꯈꯤꯇꯪ ꯁꯤꯡꯉꯤ, ꯑꯗꯨꯒ ꯀꯣꯜꯗꯨ ꯄꯥꯏꯈꯠꯂꯤ꯫ ꯄꯨꯔꯦꯝꯕꯤ ꯈꯣꯟꯖꯦꯜꯗꯣ ꯏꯁꯤꯁꯤꯡꯅ ꯀꯧꯔꯛꯏ, ꯅꯦꯅꯦ꯫ ꯍꯦꯃꯥ ꯄꯨꯔꯦꯝꯕꯤꯒꯤ ꯈꯣꯟꯖꯦꯜꯗꯨ ꯇꯥꯕꯗ ꯄꯥꯈꯠꯈ꯭ꯔꯦ꯫ ꯏꯃꯧ ꯅꯪꯕꯨ ꯀꯩꯗꯧꯔꯒꯦ? ꯅꯁꯥ ꯉꯝꯗ꯭ꯔꯕꯣ? ꯅꯥꯈꯣꯟꯒꯁꯦ ꯂꯣꯏꯅ ꯁꯤꯔꯦꯅꯦ꯫ ꯄꯨꯔꯦꯝꯕꯤ ꯉꯝꯗꯅ ꯉꯝꯕ ꯃꯥꯟꯅꯕ ꯍꯣꯠꯅꯔꯒ ꯈꯨꯝꯃꯤ, ꯀꯩꯁꯨꯝ ꯇꯧꯗꯤꯌꯦ ꯅꯦꯅꯦ, ꯑꯩ ꯇꯨꯝꯃꯨꯕꯒꯤꯅꯤ꯫ ꯄꯨꯔꯦꯝꯕꯤꯅ ꯁꯦꯝꯗꯨꯅ ꯉꯥꯡꯂꯕꯁꯨ ꯈꯣꯟꯖꯦꯜꯗꯨꯗꯤ ꯌꯥꯗ꯭ꯔꯦ, ꯑꯅꯥꯕ ꯑꯗꯨꯝ ꯃꯥꯜꯂꯤ꯫ ꯍꯦꯃꯥ ꯈꯪꯂꯦ ꯄꯨꯔꯦꯝꯕꯤꯁꯨ ꯅꯣꯡ ꯆꯣꯠꯂꯝꯂꯅꯤ ꯍꯥꯏꯕ꯫ ꯅꯦꯅꯦ ꯍꯌꯦꯡ ꯂꯥꯛꯎꯔꯣ? ꯏꯃꯧꯕꯨ ꯌꯥꯝ ꯉꯝꯗ꯭ꯔꯕ꯭ꯔꯣ? ꯄꯨꯔꯦꯝꯕꯤ ꯍꯦꯃꯥꯒꯤ ꯋꯥꯍꯩꯗꯨꯗ ꯃꯕꯨꯛꯅꯤꯡ ꯈꯪꯅ ꯅꯨꯡꯁꯤꯔꯛꯏ꯫ ꯌꯥꯅꯤꯌꯦ ꯅꯦꯅꯦ, ꯈꯅꯥꯎꯁꯦ ꯈꯤꯇꯪ ꯅꯨꯡꯉꯥꯏꯇꯕ ꯈꯛꯇꯅꯤ꯫ ꯑꯗꯨꯒ ꯄꯨꯔꯦꯝꯕꯤ ꯋꯥꯗꯨ ꯉꯥꯡꯕ ꯂꯣꯏꯕꯒ ꯃꯤꯠꯂꯨ ꯄꯤꯔꯥꯡꯃꯥꯁꯨ ꯆꯤꯟꯊꯔꯛꯂꯦ꯫ ꯍꯧꯖꯤꯛ ꯍꯦꯃꯥꯅ ꯃꯥꯕꯨ ꯀꯌꯥꯗ ꯂꯨꯅ ꯈꯟꯕꯤꯔꯤꯕ, ꯑꯗꯨꯕꯨ ꯉꯁꯥꯏ ꯖꯒꯠ ꯉꯥꯟꯕꯒ ꯑꯌꯤꯡꯕꯤꯒ ꯁꯥꯟꯅꯈꯤꯕ ꯋꯥꯔꯤꯗꯨꯁꯨ ꯅꯤꯡꯁꯤꯡꯉꯛꯑꯒ ꯄꯨꯔꯦꯝꯕꯤ ꯑꯃꯨꯛ ꯍꯦꯟꯅ ꯀꯞꯅꯤꯡꯉꯤ꯫ ꯐꯔꯦ, ꯍꯤꯗꯥꯛꯀ ꯆꯥꯁꯤꯜꯂꯨꯀꯣ, ꯏꯃꯧꯅ ꯍꯟꯕ ꯌꯥꯗꯦ꯫ ꯑꯩꯈꯣꯏ ꯕꯨꯡꯉꯣꯇꯣꯟꯗꯣ ꯉꯁꯥꯏꯗꯒꯤ ꯍꯧꯒꯠꯇ꯭ꯔꯤ, ꯂꯥꯏꯍꯧ ꯍꯧꯗꯅ ꯂꯩꯔꯦ ꯀꯣꯂꯦꯖ ꯍꯜꯂꯛꯄꯒ꯫ ꯄꯨꯔꯦꯝꯕꯤ ꯃꯤꯠ ꯈꯪꯁꯤꯡ ꯁꯤꯡꯉꯛꯏ꯫ ꯍꯟꯗꯛꯇꯤ ꯖꯒꯠ ꯉꯥꯟꯕ ꯅꯥꯔꯦ ꯍꯥꯏꯕꯗꯨꯗ ꯃꯥ ꯃꯁꯥꯁꯨ ꯅꯥꯔꯤꯕꯅꯤ ꯀꯥꯎꯊꯣꯛꯈ꯭ꯔꯦ꯫ ꯄꯨꯔꯦꯝꯕꯤ ꯇꯍꯥ ꯏꯁꯤ ꯁꯤꯕ ꯈꯣꯟꯖꯦꯜꯗꯨꯒ ꯍꯥꯏꯔꯛꯏ, ꯅꯦꯅꯦ ꯑꯩ ꯍꯌꯦꯡ ꯂꯥꯛꯀꯦ꯫ ꯅꯨꯡꯁꯤꯕ ꯅꯪꯁꯦ ꯑꯁꯤꯔꯥ? ꯆꯩꯅꯥꯕꯤꯔꯦ ꯈꯪꯂꯕꯁꯨ ꯂꯥꯞꯊꯣꯛꯀꯦ ꯉꯝꯗ꯭ꯔꯤꯕ, ꯑꯣꯏꯔꯔꯣꯏ ꯈꯪꯂꯕꯁꯨ ꯂꯣꯏꯁꯤꯟꯒꯦ ꯉꯝꯗ꯭ꯔꯤꯕ, ꯃꯉꯥꯎ ꯊꯤꯕꯤ ꯊꯃꯣꯏꯗ ꯐꯥꯎꯔꯤꯕ ꯅꯨꯡꯁꯤꯕꯁꯦ ꯀꯔꯝꯕ ꯃꯈꯜꯒꯤ ꯅꯨꯡꯁꯤꯕꯅꯤ ꯍꯥꯏꯒꯅꯤ? ꯊꯃꯣꯏꯒꯤ ꯑꯁꯦꯡꯕ ꯅꯨꯡꯁꯤꯕ ꯑꯣꯏꯔꯤꯗ꯭ꯔꯥ? ꯍꯦꯟꯕ꯭ꯔꯥ? ꯀꯌꯥꯝ ꯍꯦꯜꯂꯤ? ꯑꯩꯅ ꯅꯪꯕꯨ ꯅꯨꯡꯁꯤꯕꯗꯒꯤ ꯅꯪꯅ ꯃꯥꯕꯨ ꯅꯨꯡꯁꯤꯕꯅ ꯍꯦꯟꯕ꯭ꯔꯥ? ꯍꯦꯜꯂꯣꯏ, ꯀꯩꯗꯧꯅꯨꯡꯗ ꯃꯉꯥꯎ ꯊꯤꯕꯤ ꯑꯩꯒꯤ ꯊꯃꯣꯏꯁꯤꯗ ꯊꯝꯂꯤꯕ ꯅꯪꯒꯤ ꯅꯨꯡꯁꯤꯕꯗꯒꯤ꯫ ꯃꯊꯪꯒꯤ ꯑꯌꯨꯛꯇꯨꯅꯤ ꯄꯨꯔꯦꯝꯕꯤ ꯃꯁꯥꯗꯣ ꯉꯝꯕ ꯁꯥꯗꯨꯅ ꯖꯒꯠ ꯉꯥꯟꯕ ꯍꯣꯏꯗ ꯆꯠꯅꯕ ꯂꯣꯏꯁꯤꯜꯂꯤ꯫ ꯃꯦꯝꯊꯣꯏꯅ, ꯁꯤꯀꯤ ꯅꯁꯥ ꯉꯝꯗ꯭ꯔꯤꯗꯨꯒ ꯅꯪꯕꯨ ꯍꯧꯖꯤꯛ ꯀꯗꯥꯏꯗ ꯑꯃꯨꯛ ꯆꯠꯀꯦ ꯍꯥꯏꯕꯅꯣ? ꯄꯨꯔꯦꯝꯕꯤ ꯀꯔꯤꯁꯨ ꯇꯧꯗ꯭ꯔꯕ ꯁꯥꯔꯗꯨꯅ, ꯏꯃꯥ ꯅꯌꯥꯅꯨꯄꯥ ꯅꯥꯔꯦ, ꯑꯩ ꯎꯗ꯭ꯔꯕꯗꯤ ꯑꯅꯥꯕ ꯍꯦꯟꯖꯤꯜꯂꯅꯤ ꯍꯥꯏꯌꯦ꯫ ꯃꯦꯝꯊꯣꯏ ꯃꯆꯥꯒꯤ ꯇꯔꯨꯗ꯭ꯔꯕ ꯀꯥꯔꯟꯗꯣ ꯉꯁꯤ ꯑꯃꯨꯛ ꯇꯧꯔꯛꯄꯁꯤꯗ ꯈꯣꯟꯖꯦꯜ ꯈꯤꯇꯪ ꯀꯟꯈꯠꯂꯛꯏ꯫ ꯅꯪ ꯁꯤꯕꯨ ꯀꯃꯥꯏ ꯉꯥꯡꯅꯁꯤꯒꯦ ꯏꯃꯥꯒꯤ ꯏꯕꯦꯝꯃ? ꯅꯥꯔꯤꯕꯗꯣ ꯍꯦꯟꯖꯤꯟꯕ ꯇꯥꯔꯦ, ꯆꯠꯈ꯭ꯔꯅꯨꯅꯦ ꯅꯪꯕꯣ꯫ ꯄꯨꯔꯦꯝꯕꯤ ꯍꯧꯖꯤꯛꯇꯗ ꯏꯇꯞ ꯇꯞꯅ ꯈꯨꯝꯃꯛꯏ, ꯏꯃꯥ ꯑꯩ ꯀꯨꯏꯔꯛꯑꯣꯏꯌꯦ, ꯅꯦꯅꯦ ꯍꯦꯃꯥꯗꯣ ꯖꯒꯠ ꯅꯥꯕꯒꯤ ꯇꯧꯐꯝ ꯑꯃ ꯈꯪꯉꯝꯃꯔꯣꯏꯌꯦ꯫
ꯃꯦꯝꯊꯣꯏꯁꯨ ꯃꯆꯥꯅ ꯒ꯭ꯌꯥꯟ ꯇꯥꯅ ꯍꯥꯏꯔꯛꯄꯗꯨꯗ ꯊꯤꯡꯉꯨꯕ ꯉꯝꯗ꯭ꯔꯦ꯫ ꯀꯨꯏꯗꯤ ꯀꯨꯏꯔꯛꯀꯅꯨ ꯍꯥꯏꯅ ꯄꯨꯔꯦꯝꯕꯤꯕꯨ ꯊꯥꯈ꯭ꯔꯦ꯫ ꯍꯦꯃꯥꯗꯤ ꯄꯨꯔꯦꯝꯕꯤ ꯑꯌꯨꯛ ꯉꯟꯇꯥ ꯂꯥꯛꯄꯗꯨꯗ ꯉꯛꯁꯨ ꯉꯛꯏ, ꯍꯔꯥꯎꯕꯅ ꯂꯣꯏꯈ꯭ꯔꯦ ꯄꯨꯔꯦꯝꯕꯤ ꯎꯕꯗꯨꯗ꯫ ꯍꯦꯃꯥꯅꯁꯨ ꯈꯪꯉꯤ ꯃꯈꯣꯏꯒꯤꯗꯃꯛ ꯄꯨꯔꯦꯝꯕꯤ ꯈꯣꯏꯒꯤ ꯏꯃꯨꯡꯅ ꯈꯟꯖꯕ, ꯑꯗꯨꯒ ꯃꯥꯅ ꯈꯤꯇꯪ ꯅꯨꯡꯉꯥꯏꯇꯕ ꯇꯥꯟꯖꯥ ꯈꯨꯗꯤꯡꯗ ꯄꯨꯔꯦꯝꯕꯤ ꯑꯗꯨꯝ ꯂꯥꯛꯏ, ꯑꯗꯨꯒ ꯍꯦꯃꯥꯒꯤ ꯋꯥꯈꯜ ꯅꯨꯡꯉꯥꯏꯅꯕ ꯑꯗꯨꯝ ꯇꯧꯕꯤ꯫ ꯑꯗꯨꯕꯨ ꯄꯨꯔꯦꯝꯕꯤꯁꯨ ꯃꯁꯥꯗꯣ ꯈꯤꯇꯪ ꯃꯣꯟꯊꯅ ꯎꯏ꯫ ꯉꯔꯥꯡ ꯈꯅꯥꯎ ꯅꯨꯡꯉꯥꯏꯇꯦ ꯍꯥꯏꯕꯗꯣ ꯈꯅꯥꯎ ꯅꯨꯡꯉꯥꯏꯇꯕ ꯈꯛꯀꯤꯗꯤ ꯅꯠꯇ꯭ꯔꯦ ꯄꯨꯔꯦꯝꯕꯤꯒꯤꯗꯣ꯫ ꯏꯃꯧ ꯍꯦꯛ ꯎꯔꯒꯅ ꯋꯥꯈꯜꯁꯦ ꯈꯔ ꯆꯥꯎꯊꯣꯛꯏ꯫ ꯑꯗꯣ ꯅꯪꯁꯨ ꯅꯃꯤꯠ ꯅꯅꯥꯒ ꯏꯀꯨꯠ ꯀꯨꯠꯂꯤꯅꯦ꯫ ꯏꯃꯧ, ꯅꯁꯥ ꯉꯝꯗ ꯂꯥꯛꯑꯕ꯭ꯔꯣ ꯇꯧꯔꯤꯁꯤꯕꯣ? ꯅꯦꯅꯦ, ꯐꯔꯦꯕ, ꯑꯩꯒꯤꯗꯤ ꯑꯅꯥꯕꯒ ꯀꯨꯏꯅ ꯂꯩꯕ ꯉꯝꯕꯖꯥꯠ ꯅꯠꯇꯦꯗ, ꯏꯃꯨꯟ ꯌꯥꯝ ꯀꯠꯂꯦꯕ꯫ ꯄꯨꯔꯦꯝꯕꯤꯅ ꯋꯥ ꯂꯣꯏꯅ ꯁꯝꯖꯤꯟꯈ꯭ꯔꯦ꯫ ꯍꯦꯃꯥ ꯃꯇꯧꯗꯨꯗ ꯌꯦꯡꯉꯒ ꯅꯣꯛꯆꯔꯤ꯫ ꯖꯒꯠ ꯉꯥꯟꯕꯒꯤ ꯆꯥꯛꯇꯣ ꯄꯨꯔꯦꯝꯕꯤꯅ ꯑꯣꯏꯅ ꯄꯨꯈꯠꯂꯛꯏ꯫ ꯖꯒꯠ ꯉꯥꯟꯕ ꯃꯣꯟꯗꯣ ꯉꯥꯈꯠꯂꯒ ꯐꯝꯗꯨꯅ ꯂꯩꯔꯝꯃꯤ꯫ ꯄꯨꯔꯦꯝꯕꯤꯅ ꯆꯥꯛ ꯄꯨꯔꯛꯄꯗꯨꯗ ꯃꯥ ꯌꯥꯝꯇꯟꯅ ꯌꯦꯡꯉꯤ꯫ ꯄꯨꯔꯦꯝꯕꯤꯁꯨ ꯆꯪꯁꯤꯜꯂꯛꯇꯨꯅ ꯂꯩꯔꯤ꯫ ꯇꯦꯕꯜ ꯃꯆꯥꯗꯨꯗ ꯆꯥꯛꯇꯨ ꯊꯝꯃꯤ꯫ ꯖꯒꯠ ꯉꯥꯟꯕ ꯆꯥꯛꯇꯨꯗ ꯌꯦꯡꯉꯒ, ꯑꯩ ꯆꯥꯛ ꯆꯥꯅꯤꯡꯗꯦ, ꯑꯗꯨꯒ ꯅꯪ ꯑꯩꯅ ꯍꯥꯏꯈꯤꯕꯁꯤꯡꯗꯣ ꯀꯥꯎꯔꯕ ꯃꯥꯜꯂꯦ꯫ ꯀꯥꯎꯗꯦ, ꯑꯗꯨꯕꯨ ꯅꯪꯅ ꯅꯥꯔꯒ ꯂꯩꯔꯒ ꯅꯦꯅꯦꯅ ꯋꯥꯖꯕꯗꯣ ꯅꯨꯡꯉꯥꯏꯇꯕꯒꯤ ꯂꯥꯛꯄꯅꯤ꯫ ꯑꯍꯜꯁꯤꯡꯗꯤ ꯀꯔꯤꯁꯨ ꯈꯪꯖꯄꯣꯟꯇꯦ, ꯑꯗꯨꯅ ꯃꯣꯏꯒꯤ ꯃꯃꯥꯡꯗꯗꯤ ꯏꯕꯥꯅꯤ ꯇꯤꯟꯅꯕ ꯁꯥꯁꯤ꯫ ꯉꯔꯥꯡ ꯄꯨꯔꯦꯝꯕꯤꯅ ꯃꯔꯝ ꯑꯣꯏꯔꯒ ꯑꯌꯤꯡꯕꯤꯅ ꯁꯥꯎꯈꯤꯕꯅꯤ, ꯑꯗꯨꯒ ꯑꯌꯤꯡꯕꯤꯕꯨ ꯁꯥꯎꯕ ꯊꯦꯝꯅꯕ ꯍꯣꯠꯅꯕꯗ ꯅꯥꯔꯤꯕꯅꯤ ꯖꯒꯠ ꯉꯥꯟꯕ꯫ ꯑꯩ ꯍꯟꯖꯤꯟ ꯍꯟꯖꯤꯟ ꯍꯥꯏꯕꯗꯤ ꯇꯥꯍꯟꯒꯅꯨ, ꯑꯩꯒꯤ ꯔꯨꯝꯁꯤꯗꯒꯤ ꯃꯄꯥꯟ ꯊꯣꯛꯈ꯭ꯔꯣ, ꯃꯔꯝ ꯆꯥꯗꯅ ꯂꯥꯛꯄ ꯂꯩꯕꯣ꯫ ꯑꯗꯨꯒ ꯑꯩ ꯅꯪ ꯂꯩꯔꯤ ꯐꯥꯎꯁꯨ ꯆꯥꯛꯁꯦ ꯁꯨꯡꯆꯥ ꯆꯥꯔꯣꯏ꯫ ꯄꯨꯔꯦꯝꯕꯤ ꯖꯒꯠ ꯉꯥꯟꯕꯒꯤ ꯋꯥꯍꯩꯗꯨꯗ ꯃꯈꯥ ꯇꯥꯅ ꯃꯃꯥꯡꯗ ꯂꯦꯞꯇꯨꯅ ꯂꯩꯕ ꯉꯝꯗ꯭ꯔꯦ꯫ ꯄꯨꯔꯦꯝꯕꯤꯒꯤ ꯊꯃꯣꯏꯗꯨꯗ ꯆꯩꯅꯥ ꯑꯃ ꯐꯥꯎꯔꯛꯄꯒꯨꯝ ꯇꯧꯏ꯫ ꯉꯁꯤ ꯃꯥꯅ ꯂꯥꯛꯂꯤꯕꯁꯤꯅ ꯑꯃꯨꯛ ꯃꯔꯥꯜ ꯑꯣꯏꯔꯔꯦ꯫ ꯄꯨꯔꯦꯝꯕꯤ ꯀꯔꯤꯁꯨ ꯈꯨꯝꯕ ꯉꯝꯈꯤꯗ꯭ꯔꯦ꯫ ꯖꯒꯠ ꯉꯥꯟꯕꯗ ꯑꯃꯨꯛꯇꯪꯗꯤ ꯋꯥꯔꯧꯅꯗꯤ ꯌꯦꯡꯖꯔꯝꯃꯤ, ꯑꯗꯨꯒ ꯃꯥ ꯀꯥꯗꯨꯗꯒꯤ ꯊꯣꯛꯈ꯭ꯔꯦ꯫ ꯍꯦꯃꯥꯗꯁꯨ ꯃꯥ ꯆꯠꯂꯒꯦ ꯍꯥꯏꯔꯝꯗ꯭ꯔꯦ꯫ ꯀꯌꯥꯝ ꯀꯨꯏꯅ ꯂꯥꯞꯊꯣꯛꯑꯒ ꯂꯩꯕ ꯉꯝꯒꯗꯧꯔꯤꯕ ꯊꯥꯡꯗꯣꯛꯈ꯭ꯔꯤꯕ ꯈꯣꯡꯊꯥꯡ ꯑꯗꯣ꯫ ꯃꯤꯅꯨꯡꯁꯤ ꯐꯥꯎꯕ ꯄꯣꯛꯇꯕ ꯃꯥꯟꯕ ꯋꯥꯍꯩ ꯑꯗꯨꯅ ꯇꯥꯟꯊꯣꯛꯄꯤꯈ꯭ꯔꯦ ꯊꯃꯣꯏ ꯃꯥꯕꯨ ꯆꯦꯛꯁꯤꯟꯅ ꯁꯦꯟꯅꯖꯔꯤꯕꯤ ꯃꯥꯕꯨ꯫ ꯃꯉꯥꯎ ꯊꯤꯕꯤ ꯃꯥꯒꯤ ꯅꯨꯡꯁꯤꯕꯗꯣ ꯎꯕꯤꯕ ꯈꯪꯕꯤꯕ ꯁꯨꯡꯉꯝ ꯉꯝꯈꯤꯗ꯭ꯔꯦ꯫ ꯇꯁꯦꯡꯅ ꯄꯨꯔꯦꯝꯕꯤ ꯖꯒꯠ ꯉꯥꯟꯕ ꯍꯣꯏꯗ ꯂꯥꯛꯈꯤꯗ꯭ꯔꯦ꯫ ꯃꯄꯥꯒꯤ ꯀꯔꯤꯒꯨꯝꯕꯤ ꯑꯃ ꯄꯤꯒꯗꯧꯕ ꯂꯩꯔꯕꯁꯨ ꯃꯦꯝꯊꯣꯏꯅ ꯑꯣꯏꯅ ꯂꯥꯛꯏ꯫ ꯖꯒꯠ ꯉꯥꯟꯕꯗꯤ ꯋꯥꯈꯜ ꯌꯥꯝ ꯌꯥꯡꯈ꯭ꯔꯦ꯫ ꯑꯌꯤꯡꯕꯤꯒꯁꯨ ꯑꯃꯨꯛ ꯐꯖꯅ ꯄꯥꯎ ꯐꯥꯎꯅꯈ꯭ꯔꯦ꯫ ꯑꯗꯨꯒ ꯊꯧꯕꯒꯁꯨ ꯇꯣꯏꯅ ꯇꯣꯏꯅ ꯄꯨꯜꯂꯛꯄꯗꯒꯤ ꯖꯒꯠ ꯉꯥꯟꯕ ꯆꯠꯊꯣꯛꯂꯨꯔꯒ ꯃꯌꯨꯝ ꯍꯦꯛ ꯍꯜꯂꯛꯄ ꯈꯨꯗꯤꯡ ꯃꯃꯥꯒ ꯃꯄꯥꯒꯒꯤ ꯃꯤꯡꯗ ꯂꯩꯔꯤꯕꯁꯤꯡ ꯑꯁꯤ ꯃꯥꯒꯤ ꯃꯤꯡꯗ ꯑꯣꯟꯊꯣꯛꯄꯤꯔꯣ ꯍꯥꯏꯅꯁꯨ ꯍꯦꯛ ꯍꯦꯛ ꯍꯥꯏꯅ ꯃꯃꯥꯗ ꯗꯛꯁꯤꯜꯂꯛꯏ꯫ ꯑꯗꯨꯕꯨ ꯃꯃꯥꯅ ꯊꯦꯝꯂꯒ ꯇꯣꯛꯈꯤꯕ ꯉꯥꯛꯇꯅꯤ꯫ ꯑꯁꯨꯛ ꯆꯍꯤ ꯅꯧꯔꯤꯕ ꯃꯥꯅ ꯍꯥꯏꯔꯤꯕ ꯋꯥꯁꯤ ꯃꯥꯒꯤ ꯋꯥꯈꯜꯗꯒꯤ ꯅꯠꯇꯦ ꯍꯥꯏꯕ ꯍꯦꯃꯥꯗꯤ ꯈꯪꯕ ꯉꯝꯈ꯭ꯔꯕꯅꯤ꯫ ꯃꯇꯝ ꯉꯥꯏꯔꯤꯕꯅꯤ꯫ ꯖꯒꯠ ꯉꯥꯟꯕꯅ ꯊꯧꯕꯒꯤ ꯄꯨꯛꯆꯦꯜ ꯈꯪꯗ꯭ꯔꯤꯕ ꯐꯥꯎꯕꯗꯤ ꯃꯆꯥꯕꯨ ꯊꯦꯝꯂꯒ ꯃꯇꯝ ꯉꯥꯏꯔꯒꯦ ꯍꯥꯏꯅ꯫ ꯃꯇꯝ ꯅꯪꯅ ꯄꯨꯔꯛꯄ ꯑꯍꯣꯡꯕꯗ ꯃꯤꯑꯣꯏꯕꯒꯤ ꯋꯥꯈꯜꯕꯨꯁꯨ ꯌꯥꯎꯕ꯭ꯔꯥ? ꯉꯝꯕ꯭ꯔꯥ ꯍꯣꯡꯍꯟꯕ ꯃꯇꯝ ꯅꯪꯅ ꯋꯥꯈꯜ ꯃꯥꯕꯨ? ꯆꯩꯅꯥ ꯄꯨꯕ ꯋꯥꯍꯩꯁꯤꯡꯗꯨꯅ ꯊꯣꯠꯂꯕꯤ ꯊꯃꯣꯏꯗ ꯇꯤꯟꯈ꯭ꯔꯦ, ꯂꯩꯍꯟꯈ꯭ꯔꯦ ꯇꯨꯃꯤꯟꯅ ꯋꯥꯔꯧ ꯆꯥꯎꯕꯤ ꯊꯃꯣꯏꯗꯨꯕꯨ꯫ ꯑꯁꯨꯝꯅ ꯊꯥ ꯈꯔꯗꯤ ꯍꯧꯈ꯭ꯔꯦ꯫ ꯄꯨꯔꯦꯝꯕꯤꯁꯨ ꯒ꯭ꯔꯦꯖꯨꯑꯦꯁꯟ ꯂꯣꯏꯁꯤꯟꯈ꯭ꯔꯦ, ꯖꯒꯠ ꯉꯥꯟꯕꯁꯨ ꯐꯥꯔꯁ ꯏꯌꯥꯔ ꯂꯣꯏꯁꯤꯟꯈ꯭ꯔꯦ꯫ ꯅꯣꯡꯃ ꯑꯌꯨꯛ ꯑꯉꯟꯕꯗ ꯃꯤꯂꯟꯒ ꯍꯦꯃꯥꯒ ꯂꯩꯔꯤꯕ ꯎꯄꯨꯁꯤꯡꯗꯨꯗ ꯀꯔꯤꯒꯨꯝꯕ ꯌꯥꯝꯅ ꯂꯨꯕ ꯄꯣꯠ ꯑꯃ ꯊꯤꯔꯤ꯫ ꯍꯩ ꯃꯃꯥ, ꯂꯩꯇꯦꯅꯦ ꯁꯤꯗꯁꯨ, ꯅꯪꯕꯨ ꯀꯗꯥꯏꯗ ꯊꯝꯈꯤꯕꯅꯣꯅꯦ? ꯃꯈꯣꯏ ꯕꯕꯥꯕꯨ ꯑꯩꯉꯣꯟꯗ ꯄꯤꯔꯛꯈꯤꯗꯦꯗ, ꯑꯗꯨꯒꯤ ꯕꯦꯒꯇꯨ ꯅꯠꯇ꯭ꯔꯣ ꯊꯧꯕꯒ ꯅꯣꯡꯃ ꯅꯨꯡꯗꯥꯡ ꯄꯨꯊꯣꯛꯇꯨꯅ ꯋꯥꯔꯤꯒ ꯁꯥꯟꯅꯈꯤꯕꯗꯣ? ꯁꯥꯟꯅꯈꯤꯕꯅꯦ, ꯑꯗꯨꯕꯨ ꯕꯦꯒꯇꯨꯗꯤ ꯑꯩꯅ ꯑꯗꯨꯝ ꯄꯥꯏꯍꯧꯕꯅꯤꯅꯦ꯫ ꯈꯪꯖꯗ꯭ꯔꯦ, ꯁꯨꯃꯥꯏꯅ ꯍꯦꯛ ꯍꯦꯛ ꯃꯈꯣꯏ ꯕꯕꯥꯒꯤ ꯕꯦꯒ ꯊꯤꯕ ꯈꯪꯗꯕꯤꯁꯦ ꯍꯟꯗꯛꯇꯤ ꯌꯥꯝꯅ ꯇꯣꯏꯔꯦ꯫ ꯇꯟꯖꯥꯗꯨꯗ ꯃꯤꯂꯟꯒꯤ ꯐꯣꯟꯗꯣ ꯔꯤꯡ ꯑꯃ ꯂꯥꯛꯑꯝꯃꯤ꯫ ꯀꯅꯥꯅꯣ ꯀꯣꯜ ꯂꯥꯛꯏꯕꯗꯣ ꯑꯃꯨꯛꯇ ꯌꯦꯡꯉꯨ꯫ ꯍꯦꯃꯥꯅ ꯀꯅꯥꯅꯣ ꯌꯦꯡꯉꯤ, ꯊꯧꯕꯒꯤ ꯀꯣꯜ ꯑꯣꯏꯔꯝꯃꯤ꯫ ꯃꯈꯣꯏ ꯕꯕꯥ ꯊꯧꯕꯒꯤꯅꯦ꯫ ꯊꯧꯕ, ꯑꯩꯒꯤꯗꯗꯤ ꯂꯩꯇꯦꯅꯦ, ꯅꯪꯒꯤꯗ ꯂꯩꯔꯕꯣ? ꯇꯥ ꯃꯤꯂꯟ, ꯑꯩꯉꯣꯟꯗꯁꯨ ꯂꯩꯇꯦ,
ꯑꯗꯨꯕꯨ ꯕꯦꯒꯇꯨꯗꯤ ꯍꯧꯖꯤꯛ ꯀꯅꯥꯗ ꯂꯩꯔꯤ ꯍꯥꯏꯕꯗꯣ ꯑꯩꯅ ꯈꯪꯕ ꯉꯝꯂꯦ ꯑꯩ ꯌꯧꯁꯤꯟꯖꯔꯦ ꯌꯨꯝ ꯌꯧꯕꯒ ꯀꯅꯥꯅꯣ ꯇꯥ ꯃꯤꯂꯟꯗ ꯁꯣꯏꯗꯅ ꯈꯪꯍꯜꯂꯛꯀꯦ ꯃꯤꯂꯟ ꯀꯣꯜꯗ ꯊꯝꯈꯤꯕꯒ ꯍꯦꯃꯥꯗ ꯉꯛꯅ ꯍꯥꯏꯔꯤ ꯍꯩ ꯃꯃꯥ ꯊꯧꯕꯗꯁꯨ ꯕꯦꯒꯇꯨꯗꯤ ꯂꯩꯇꯦ ꯑꯗꯨꯕꯨ ꯕꯦꯒ ꯄꯥꯏꯔꯤꯕ ꯃꯤꯁꯛꯇꯨ ꯃꯥꯅ ꯃꯁꯛ ꯈꯪꯂꯦ ꯍꯥꯏꯅꯤ ꯀꯔꯤꯅꯣ ꯍꯥꯏꯔꯤꯕꯁꯤꯕꯣ ꯃꯈꯣꯏ ꯕꯕꯥ ꯕꯦꯒꯇꯨꯗꯤ ꯊꯧꯕꯒ ꯃꯈꯣꯏ ꯕꯕꯥꯒ ꯈꯛꯇꯅꯤ ꯈꯪꯉꯤꯕ ꯑꯗꯨꯒ ꯀꯃꯥꯏꯅ ꯑꯇꯣꯞꯄ ꯃꯤꯅ ꯄꯥꯏꯔꯝꯃꯤꯅꯣ ꯊꯧꯕ ꯌꯧꯔꯛꯑꯒ ꯈꯪꯉꯅꯤ ꯊꯧꯕꯁꯤ ꯌꯧꯁꯤꯜꯂꯛꯇꯨꯅ ꯆꯤꯛꯀꯗꯧꯕ ꯃꯐꯝ ꯋꯥꯔꯤ ꯁꯥꯕ ꯅꯨꯡꯉꯥꯏꯒꯗꯧꯕ ꯌꯦꯡꯉꯒ ꯃꯊꯛꯇ ꯑꯣꯏꯅ ꯀꯥꯔꯛꯂꯤ ꯊꯧꯕ ꯐꯣꯇꯣ ꯈꯔ ꯊꯥꯔꯤꯕ ꯇꯦꯕꯜꯗꯨꯗ ꯄꯨꯊꯣꯛꯇꯨꯅ ꯊꯝꯃꯤ ꯃꯤꯂꯟꯗꯤ ꯄꯨꯡꯉꯛꯈ꯭ꯔꯦ ꯐꯣꯇꯣꯁꯤꯡꯗꯨ ꯎꯔꯨꯕꯗ ꯊꯧꯕ ꯃꯤꯂꯟꯗ ꯌꯦꯡꯗꯨꯅ ꯑꯩꯅ ꯍꯥꯏꯕꯗ ꯇꯥ ꯃꯤꯂꯟꯅ ꯊꯥꯖꯕ ꯉꯝꯈꯤꯗꯕꯗꯣ ꯈꯨꯗꯝ ꯆꯥꯡꯗꯝ ꯍꯥꯏꯕꯨ ꯁꯤꯗ ꯂꯩꯔꯤꯁꯤꯅꯤ ꯃꯤꯂꯟ ꯉꯛꯅ ꯑꯗꯨꯝ ꯐꯣꯇꯣꯁꯤꯡꯗꯨꯗ ꯌꯦꯡꯉꯤ ꯃꯥ ꯊꯥꯖꯕꯗꯤ ꯉꯝꯗꯦ ꯑꯗꯨꯕꯨ ꯐꯣꯇꯣꯗꯨꯅ ꯁꯥꯈꯤ ꯑꯣꯏꯗꯨꯅ ꯂꯩꯔꯕꯁꯤꯗ ꯃꯥ ꯍꯥꯏꯐꯝ ꯈꯪꯗ꯭ꯔꯦ ꯑꯆꯧꯕꯅꯕꯣ ꯃꯤꯂꯟꯒꯤ ꯃꯥꯏꯊꯣꯡꯗ ꯊꯥꯖꯕ ꯉꯝꯗꯕꯒꯤ ꯃꯃꯤ ꯑꯃ ꯇꯥꯕꯗꯨꯗ ꯊꯧꯕ ꯐꯣꯇꯣꯁꯤꯡꯒꯤ ꯃꯔꯛꯇꯒꯤ ꯐꯣꯇꯣ ꯑꯃ ꯂꯧꯈꯠꯂꯛꯏ ꯐꯣꯇꯣꯗꯨꯗ ꯌꯥꯎꯔꯤꯕ ꯅꯨꯄꯥ ꯑꯃ ꯃꯁꯥ ꯃꯑꯣꯡ ꯑꯗꯨꯝ ꯐꯩ ꯃꯤꯁꯨ ꯑꯗꯨꯝ ꯋꯥꯡꯉꯤ ꯃꯈꯨꯠꯇ ꯃꯤꯂꯟꯅ ꯉꯁꯥꯏꯗꯒꯤ ꯊꯤꯕ ꯈꯪꯗꯅ ꯂꯩꯔꯤꯕ ꯕꯦꯒꯇꯨꯁꯨ ꯅꯨꯄꯥꯗꯨꯅ ꯐꯣꯇꯣꯗꯨꯗ パイꯔꯒ ꯌꯥꯎꯔꯝꯃꯤ ꯑꯗꯨꯒ ꯅꯨꯄꯥꯗꯨꯅ ꯂꯤꯠꯂꯤꯕ ꯐꯨꯔꯤꯠꯇꯨꯅ ꯍꯟꯗꯛꯇ ꯃꯦꯝꯊꯣꯏꯅ ꯑꯆꯧꯕꯒꯤ ꯄꯤꯔꯝꯕ ꯐꯨꯔꯤꯠꯇꯨꯅꯤ ꯐꯣꯇꯣꯗꯨꯗ ꯌꯥꯎꯔꯤꯕ ꯅꯨꯄꯥꯗꯣ ꯃꯁꯛ ꯎꯗ꯭ꯔꯕꯁꯨ ꯑꯆꯧꯕꯅꯤ ꯍꯥꯏꯕꯗꯤ ꯈꯪꯕ ꯉꯝꯂꯦ ꯐꯤꯕꯝ ꯃꯨꯔꯇꯤ ꯑꯗꯨꯒ ꯐꯣꯇꯣꯗꯨꯒꯤ ꯕꯦꯛꯒ꯭ꯔꯥꯎꯟꯗꯨꯁꯨ ꯃꯤꯂꯟꯒꯤ ꯐꯥꯔꯝꯗꯅꯤ ꯇꯥ ꯃꯤꯂꯟꯅ ꯌꯥꯝ ꯊꯥꯖꯕꯤꯈꯤꯗꯕꯗꯣ ꯑꯩꯅꯗꯤ ꯍꯥꯟꯅꯗꯒꯤ ꯑꯆꯧꯕꯒꯤ ꯄꯨꯛꯆꯦꯜꯁꯦ ꯈꯪꯉꯕꯅꯤ ꯃꯥꯒꯤ ꯋꯥꯈꯜ ꯑꯄꯥꯝꯕ ꯍꯥꯏꯔꯗꯤ ꯇꯥ ꯃꯤꯂꯟꯒꯤ ꯃꯍꯨꯠꯁꯦ ꯃꯥꯅ ꯁꯤꯜꯍꯧꯕ ꯁꯝꯅ ꯍꯥꯏꯔꯕꯗ ꯂꯩꯔꯤꯕ ꯂꯟ ꯊꯨꯝ ꯃꯌꯥꯝꯁꯦ ꯃꯥꯒꯤ ꯑꯣꯏꯍꯧꯕ ꯃꯤꯂꯟ ꯑꯆꯧꯕꯅ ꯑꯗꯨꯝꯅ ꯇꯧꯔꯛꯀꯅꯤ ꯍꯥꯏꯕꯗꯤ ꯃꯪꯗ ꯐꯥꯎꯕ ꯃꯪꯉꯨꯗꯕꯅꯤ ꯑꯗꯨꯕꯨ ꯉꯁꯤ ꯐꯣꯇꯣꯁꯤꯡꯁꯤꯅ ꯃꯤꯂꯟ ꯃꯥꯒꯤ ꯊꯥꯖꯕ ꯄꯨꯝꯕ ꯃꯔꯥꯏ ꯆꯩꯊꯔꯛꯂꯤ ꯊꯧꯕ ꯃꯤꯂꯟꯒꯤ ꯃꯇꯧꯗꯨꯗ ꯃꯥꯒꯤ ꯍꯨ ꯀꯥꯡꯕꯗꯨ ꯍꯦꯟꯖꯤꯜꯂꯛꯏ ꯑꯩꯗꯤ ꯑꯍꯥꯟꯕꯗ ꯑꯆꯧꯕꯕꯨ ꯌꯥꯝ ꯊꯥꯖꯔꯝꯕꯅꯤ ꯑꯗꯨꯕꯨ ꯃꯥꯗꯤ ꯌꯥꯝꯅ ꯆꯝꯖꯕ ꯁꯥꯔꯒ ꯅꯝꯊꯥꯛ ꯍꯩꯕ ꯃꯤ ꯑꯣꯏꯔꯝꯃꯤ ꯑꯩꯅ ꯃꯥꯒꯤ ꯃꯔꯝꯗ ꯄꯨꯝꯅꯃꯛ ꯈꯪꯗꯨꯅ ꯂꯥꯛꯑꯕꯅꯤ ꯍꯧꯖꯤꯛ ꯃꯥꯒꯤ ꯂꯣꯏꯁꯤꯜꯂꯤꯕ ꯍꯣꯇꯦꯜꯁꯤꯕꯨ ꯇꯥ ꯃꯤꯂꯟꯅ ꯊꯥꯒꯤ ꯈꯔ ꯄꯤꯔꯤꯕꯗꯨꯅ ꯀꯃꯥꯏꯅ ꯂꯣꯏꯁꯤꯟꯕ ꯉꯝꯗꯣꯏꯅꯣ ꯍꯣꯏꯅꯦ ꯊꯧꯕ ꯅꯪꯒꯤ ꯋꯥꯁꯤꯁꯨ ꯑꯗꯨꯕꯨ ꯑꯆꯧꯕꯅ ꯑꯩꯒꯤ ꯑꯗꯨꯛ ꯌꯥꯝꯕ ꯁꯦꯟꯐꯝꯗꯣ ꯃꯇꯧ ꯀꯔꯝꯅ ꯂꯧꯔꯝꯂꯤꯕꯅꯣ ꯁꯤꯅꯤ ꯑꯗꯨꯒꯤꯗꯤ ꯌꯥꯝ ꯂꯥꯏꯈ꯭ꯔꯦ ꯇꯥ ꯃꯤꯂꯟ ꯍꯨꯔꯥꯟꯕꯒꯤꯕꯨ ꯂꯝꯕꯤ ꯋꯥꯠꯂꯦ ꯍꯥꯏꯕ꯭ꯔꯣ ꯇꯥ ꯃꯤꯂꯟ ꯅꯍꯥꯟ ꯕꯦꯒꯇꯨ ꯄꯨꯔꯒ ꯐꯥꯔꯝ ꯍꯥꯎꯁꯇ ꯆꯠꯂꯨꯔꯤꯗꯨꯗꯤ ꯑꯗꯨꯗ ꯁꯣꯏꯗꯅ ꯂꯧꯊꯣꯛꯍꯧꯕ ꯑꯣꯏꯒꯅꯤ ꯈꯜꯂꯤ ꯃꯤꯂꯟ ꯋꯥꯈꯜ ꯃꯨꯟꯅ ꯈꯟꯗꯨꯅ ꯂꯩ ꯋꯥꯗꯤ ꯀꯔꯤꯁꯨ ꯈꯨꯝꯃꯛꯇꯦ ꯊꯧꯕꯗꯤ ꯇꯟꯖꯥ ꯐꯪꯂꯤꯉꯩ ꯍꯥꯏꯖꯤꯟꯕ ꯀꯔꯤ ꯂꯩ ꯈꯜꯂꯗꯨꯅ ꯋꯥꯔꯤ ꯃꯈꯥ ꯇꯥꯁꯤꯜꯂꯛꯏ ꯇꯥ ꯃꯤꯂꯟ ꯍꯟꯗꯛꯀꯤ ꯃꯇꯥꯡꯁꯤꯗ ꯇꯨꯃꯤꯟꯅ ꯂꯩꯊꯣꯛꯑꯗꯤ ꯌꯥꯝꯅ ꯁꯣꯏꯔꯅꯤ ꯈꯜꯂꯤ ꯑꯗꯨꯅ ꯇꯥ ꯃꯤꯂꯟ ꯀꯅꯥꯅꯣ ꯈꯪꯉꯁꯤ ꯐꯥꯔꯝ ꯍꯥꯎꯁ ꯁꯦꯟꯅꯕꯒꯤ ꯊꯕꯛꯁꯤꯁꯨ ꯇꯣꯛꯍꯜꯂꯁꯤ ꯑꯩꯒꯤꯗ ꯃꯤ ꯌꯥꯝ ꯂꯩꯔꯤ ꯑꯗꯨꯗꯒꯤ ꯇꯥ ꯃꯤꯂꯟꯒꯤ ꯑꯄꯥꯝꯕ ꯑꯃ ꯈꯜꯂꯒ ꯊꯝꯃꯁꯤ ꯋꯥꯈꯜ ꯃꯨꯟꯅ ꯈꯟꯊꯔꯒ ꯑꯃꯨꯛꯇ ꯌꯦꯡꯕꯤꯌꯨ ꯏꯆꯥ ꯖꯒꯠ ꯉꯥꯟꯕꯒꯤ ꯇꯨꯡꯒꯤꯁꯨ ꯈꯜꯂꯒ ꯁꯤꯒꯨꯝꯕ ꯃꯕꯨꯛꯆꯦꯜ ꯁꯦꯡꯗꯕ ꯃꯤꯁꯤꯒ ꯃꯔꯤ ꯊꯝꯗꯕꯅ ꯐꯔꯅꯤ ꯈꯟꯖꯩ ꯃꯤꯂꯟꯁꯨ ꯊꯧꯕꯒꯤ ꯋꯥꯍꯩ ꯆꯨꯝꯃꯤ ꯍꯥꯏꯅ ꯈꯜꯂꯤ ꯑꯗꯨꯕꯨ ꯑꯁꯨꯛ ꯀꯨꯏꯅ ꯂꯣꯏꯅꯔꯛꯇꯨꯅ ꯂꯥꯛꯂꯤꯕ ꯑꯆꯧꯕꯒꯤ ꯄꯨꯛꯆꯦꯜꯗꯤ ꯃꯤꯂꯟꯁꯨ ꯈꯪꯗꯤ ꯈꯪꯉꯤꯕꯅꯤ ꯑꯗꯨꯕꯨ ꯐꯣꯇꯣꯁꯤꯡꯁꯤꯅ ꯑꯆꯧꯕꯕꯨ ꯃꯈꯥ ꯇꯥꯅ ꯊꯝꯂꯔꯣꯏꯒꯦ ꯈꯜꯂꯤ ꯉꯁꯥꯏꯗꯒꯤ ꯖꯒꯠ ꯉꯥꯟꯕꯅ ꯁꯥꯟꯅꯔꯤꯕ ꯋꯥꯔꯤꯁꯤꯡꯗꯣ ꯇꯥꯗꯨꯅ ꯂꯩꯔꯝꯃꯤ ꯖꯒꯠ ꯉꯥꯟꯕ ꯃꯄꯥꯗ ꯑꯆꯧꯕꯅ ꯁꯤꯡꯅꯕꯅꯤ ꯑꯆꯧꯕꯕꯨ ꯐꯠꯇꯕ ꯃꯤꯅꯤ ꯍꯥꯏꯅ ꯈꯟꯈ꯭ꯔꯦ ꯖꯒꯠ ꯉꯥꯟꯕ ꯄꯟꯊꯗꯅ ꯒꯥꯔꯤ ꯊꯧꯗꯨꯅ ꯊꯣꯛꯈ꯭ꯔꯦ ꯍꯦꯃꯥꯗꯤ ꯃꯆꯥꯅ ꯍꯜꯂꯛꯑꯝꯃꯒ ꯑꯃꯨꯛ ꯊꯣꯛꯈꯤꯕꯗꯨꯗ ꯍꯦꯃꯥ ꯒꯦꯠꯇ ꯆꯤꯟꯊꯣꯔꯛꯇꯨꯅ ꯏꯕꯨꯡ ꯃꯇꯣꯟ ꯀꯗꯥꯏꯗ ꯑꯃꯨꯛ ꯆꯠꯇꯣꯏꯅꯣ ꯅꯪꯕꯣ ꯍꯣꯇꯦꯜꯗ ꯋꯥꯍꯩꯁꯤꯈꯛ ꯍꯥꯏꯔꯝꯂꯒ ꯖꯒꯠ ꯉꯥꯟꯕ ꯒꯥꯔꯤꯒꯤ ꯁ꯭ꯄꯤꯗꯇꯣ ꯌꯥꯡꯅ ꯂꯩꯈꯠꯂꯒ ꯊꯧꯈꯤ ꯄꯨꯔꯦꯝꯕꯤ ꯁꯣꯝꯗ ꯃꯍꯥꯛꯀꯤ ꯀꯥ ꯑꯅꯤ ꯑꯃꯗꯤ ꯍꯌꯦꯡꯗꯒꯤ ꯐꯝꯕ ꯍꯧꯖꯒꯦ ꯍꯥꯏꯅ ꯉꯥꯡꯅꯕ ꯂꯥꯛꯏꯕ ꯃꯤꯗꯨꯒ ꯋꯥꯔꯤ ꯁꯥꯟꯅꯗꯨꯅ ꯂꯩꯔꯤ ꯖꯒꯠ ꯉꯥꯟꯕꯁꯨ ꯒꯥꯔꯤꯗꯣ ꯁꯠ ꯇꯧꯁꯤꯜꯂꯝꯃꯒ ꯄꯨꯔꯦꯝꯕꯤꯒꯤ ꯃꯅꯥꯛꯇ ꯒꯝꯒꯝ ꯆꯪꯉꯛꯏ ꯄꯨꯔꯦꯝꯕꯤ ꯖꯒꯠ ꯉꯥꯟꯕꯅ ꯃꯥꯒꯤ ꯃꯅꯥꯛꯇ ꯂꯥꯛꯄꯗꯨꯗ ꯏꯉꯛꯈ꯭ꯔꯦ ꯃꯪꯒꯨꯝ ꯊꯣꯛꯈ꯭ꯔꯦ ꯊꯥ ꯈꯔ ꯎꯔꯨꯗ꯭ꯔꯒ ꯉꯁꯤ ꯖꯒꯠ ꯉꯥꯟꯕ ꯎꯖꯕ ꯐꯪꯕꯁꯤꯗ ꯄꯨꯔꯦꯝꯕꯤꯗꯤ ꯃꯇꯣꯝꯇ ꯃꯥꯏꯊꯣꯡꯁꯨ ꯅꯣꯛꯐꯦꯠ ꯇꯧꯔꯛꯏ ꯑꯗꯨꯕꯨ ꯖꯒꯠ ꯉꯥꯟꯕꯅ ꯃꯅꯥꯛ ꯌꯧꯁꯤꯜꯂꯛꯄꯗꯗꯤ
Jagat nganbagi sauningbagi mityengduna Purembida munna yengi. Jagat nganba Purembiga wari sanaramiba mido chatlo haina thadoki. Jagat nganbagi mawngduda Purembina kaina Jagat nanga tawrise kaigi mise chatlalino. Hotel se aigini aigi kusi tawada kanan thingdino. Purembi Jagat nganbana hariba wado gyan taba ngamde. Jagat nganbada munna yengduna lepi. Jagat nganbaso makha tari. Hotel se kanagi paisana sabano khangabra. Huranbaduna aigi ipagi maral huralaga sakiba hotel. Purembi Jagat nganbana huranba haribado kanano ma lausinba ngamdre. Jagat nangna ngangido kaino ai gyan taba ngamdre. Ngamoy noi edugumba samjaba sabana tawsingduda aigi ima ipa pangthanaba siluna. Napa huranbaduna aigi ipagi lakke anu khangaba huranuna hotel se thadarise. Purembi mapabu huranba hairakpaduda nang ate ate haisu aigi ipabu adugum mingthonde pirakan aigi ipa adugum minate nang kari puthokpa ngame nangna do haido sidi ipana tanjaba selsingna sajabane nang adaman hekta haiba yabra. Aniduna ngangnariba tawnaribado lambida chatliba misingna amadi lairiba dukan ataidagi so mi mayamna yengnare. Jagat nganba phone do lawthoklaklaga photo amu ulei. Thawbana Jagat nganbada thajalaibani. Jagat nganbana wari taramnaga thokhibado thawbana khanghawi. Purembi mapi ira chile. Adugo photo do ubada mapada mana sajana khale. Adugo ma asumba khangkhini khali. Napana sa chamane. Ikai khangdaba oijaba thiba. Purembi lairiba miyang mangdudasto ikai bana loikre. Aduga ikaiba amade yam tolaba amagum yengai mitengado Jagat nganbada. Asum aran karino khangdana nupamadi thangna phudokre. Purembi di warido mana nakhai sengna khangdribana karisu khumlakhidabani. Adubu ikai manbagi Purembi sawboromdo onthari. Purembi mayum yorokpada mamaga mapagado mathayam sana mamai singdo imak imang makna leirambado ubada Jagat nganbana hairakibado jumlamadra haina chinglari. Purembi sasat mapagi manakta jangsilaaga baba asabu masana pina kaurakpaduda nonthaduna leirambado yangkhalai. Purembi mapi ira chiraduna papadi yengduna leirami. Isatombi Purembi mapagi makhutta pairaga makhong mayada famtharai. Baba moina harise chumbro hayo baba photo do da yauribado kanano. Asabu khumpham khangri mapana khumlaktrabaduda photo do mapani haiba khangri. Purembi mapada makokta khitang paithaduna pirangna thumlaba mit aniduna yengaduna haire. Baba kairigi migi marana aikhagi ira lebibano mama mapa oibasingna machasingidama lalthum tuksinbiduna thamlamna phone. Baba kairigi migi marana aikhagi ira lebibano mama mapa oibasingna masasingidama lalthum tuksinbiduna thamlamna phone. Baba nangso aigidama hotel si migi paisana sabiriro. Ichatombe asoba kaple masagi matawduda memthoi ngasigi masagi matawsida mabungni khangnu nusiri. Sumba wahai singsi mangau thibi masasidagi thawlakani haibadi memthoi khalude. Papa masado ubada memthoi su kaple. Purembi mapido sasat nantholaga hairi. Baba nang karigi hotel si sarino ai pamdi ai se tongda wahawgani haina baba nang warabo adugi hotel si sariro hayo baba. Purembi kapna kamna mukso makhatari ai gidi baba ge imadagi hena karisu pamdi nakoi hani dagi hen balaiti baba. Asawadi karisu khamangamdre matik mapa chadaba sangalejadaba madi tusonba amagum pasada phauba karisu haijaba ngamdre. Purembi kapado kitang phatharaga baba moigi safamdo kayano. Isatombe hayo baba moigi do kayano natraga hotel si moigi do mohen krasi. Selfam budi lupa lakun mangane
ꯑꯗꯨꯕꯨ ꯀꯔꯤꯒꯤ ꯏꯆꯥꯅ ꯑꯗꯨꯝꯅ ꯍꯥꯏꯔꯤꯕꯅꯣ? ꯏꯆꯥ ꯇꯣꯝꯕꯤ, ꯍꯣꯇꯦꯜꯁꯤꯗꯤ ꯏꯄꯥꯒꯤ ꯑꯁꯦꯡꯕ ꯏꯔꯜꯅ ꯁꯥꯖꯕꯅꯤꯅꯦ. ꯍꯧꯖꯤꯛ ꯃꯣꯏꯅ ꯑꯩꯉꯣꯟꯗ ꯏꯔꯥꯜ ꯀꯌꯥ ꯁꯤꯔꯕꯁꯨ ꯑꯁꯦꯡꯕ ꯑꯆꯨꯝꯕꯗꯤ ꯀꯩꯗꯧꯅꯨꯡꯗꯁꯨ ꯂꯣꯠꯄ ꯌꯥꯔꯣꯏ. ꯄꯨꯔꯦꯝꯕꯤ ꯃꯄꯥꯒꯤ ꯋꯥꯍꯩꯗꯨꯗ ꯉꯛꯆꯥꯅꯅ ꯃꯄꯥꯗ ꯌꯦꯡꯉꯛꯏ. ꯕꯕꯥ, ꯀꯩꯅꯣ ꯕꯕꯥꯅ ꯍꯥꯏꯔꯤꯗꯣ? ꯅꯆꯥ ꯑꯩꯉꯣꯟꯗꯁꯨ ꯑꯁꯦꯡꯕꯗꯣ ꯍꯥꯏꯕꯤꯌꯨ ꯕꯕꯥ. ꯃꯦꯝ ꯊꯣꯏꯅꯗꯤ ꯄꯨꯔꯦꯝꯕꯤꯗ ꯄꯥꯎꯁꯤ ꯇꯝꯍꯟꯅꯤꯡꯗꯕꯅꯤ, ꯑꯗꯨꯕꯨ ꯏꯃꯨꯡꯁꯤꯗ ꯂꯩꯔꯤꯕꯁꯤ ꯃꯈꯣꯏ ꯑꯍꯨꯝꯗꯅꯤ. ꯑꯗꯨꯅ ꯄꯥꯎꯁꯤ ꯏꯁꯦꯡ ꯁꯦꯡꯅ ꯂꯩꯅꯕꯅ ꯐꯩ ꯈꯟꯗꯨꯅ ꯃꯃꯥ ꯃꯦꯝ ꯊꯣꯏꯅ ꯑꯣꯏꯅ ꯍꯥꯏꯔꯛꯏ. ꯏꯃꯥꯒꯤꯁꯤꯒꯤ ꯑꯆꯧ ꯑꯁꯥꯡꯒꯤ ꯃꯀꯥꯗ ꯇꯥꯡꯖꯔꯨꯕ ꯑꯩꯈꯣꯏꯅ ꯁꯣꯏꯕꯅꯤ. ꯐꯣꯇꯣꯗꯨꯗ ꯌꯥꯎꯔꯤꯕꯗꯨꯗꯤ ꯅꯄꯥꯅꯤ. ꯑꯗꯨꯕꯨ ꯃꯣꯏꯒꯤ ꯄꯩꯁꯥ ꯌꯥꯎꯕ ꯕꯦꯒꯇꯨꯗꯤ ꯅꯄꯥꯅ ꯐꯣꯇꯣꯗꯨꯗ ꯄꯥꯏꯔꯤꯕ ꯕꯦꯒꯇꯨꯗꯤ ꯅꯠꯇꯦ. ꯄꯨꯔꯦꯝꯕꯤ ꯀꯔꯤꯅꯣ ꯃꯃꯥꯅ ꯍꯥꯏꯔꯤꯕ ꯋꯥꯔꯤꯗꯣ ꯒ꯭ꯌꯥꯟ ꯇꯥꯕ ꯉꯝꯗ꯭ꯔꯦ. ꯉꯁꯥꯏ ꯖꯒꯠ ꯉꯥꯟꯕꯅ ꯎꯠꯂꯛꯈꯤꯕ ꯐꯣꯇꯣꯗꯨꯗꯗꯤ ꯄꯩꯁꯥꯁꯤꯡ ꯑꯗꯣ ꯃꯄꯥꯒ ꯅꯨꯄꯥ ꯑꯃꯒ ꯄꯩꯁꯥ ꯄꯤꯅꯕꯒꯤ ꯐꯣꯇꯣꯅꯤ, ꯑꯗꯨꯒ ꯃꯄꯥꯅꯁꯨ ꯕꯦꯒ ꯑꯗꯨꯁꯨ ꯌꯥꯜꯂꯤ. ꯁꯪꯒ ꯂꯩꯇ꯭ꯔꯦ ꯍꯥꯏꯗꯨꯅ ꯑꯉꯝꯕ ꯑꯃꯅ ꯁꯤꯟꯕ ꯊꯕꯛꯅꯤ. ꯅꯄꯥꯕꯨ ꯃꯈꯣꯏꯒꯤ ꯃꯔꯛꯇ ꯂꯩꯍꯟꯅꯤꯡꯗꯕꯒꯤꯅꯤ. ꯑꯗꯨꯃꯛꯅ ꯅꯄꯥꯕꯨ ꯑꯆꯨꯝ ꯑꯔꯥꯟ ꯈꯪꯗ꯭ꯔꯤꯉꯩ ꯃꯈꯣꯏꯅ ꯇꯥꯟꯊꯣꯔꯛꯏꯕꯅꯤ. ꯄꯨꯔꯦꯝꯕꯤ ꯐꯝꯂꯝꯕꯗꯒꯤ ꯍꯧꯒꯠꯂꯛꯂꯒ ꯃꯃꯥꯗ ꯍꯪꯉꯤ. ꯏꯃꯥ, ꯕꯕꯥꯕꯨ ꯀꯅꯥꯅ ꯇꯥꯟꯊꯣꯔꯛꯏꯅꯣ? ꯊꯧꯕ ꯑꯃꯗꯤ ꯃꯍꯥꯛꯀꯤ ꯃꯤꯁꯤꯡꯅꯅꯤ. ꯑꯃꯨꯛ ꯍꯟꯅ ꯅꯄꯥꯕꯨ ꯐꯥꯔꯝ ꯍꯥꯎꯁ ꯁꯦꯟꯅꯕꯒꯤ ꯊꯕꯛ ꯌꯥꯎꯕ ꯌꯥꯔꯣꯏꯁꯨ ꯍꯥꯏꯔꯝꯃꯤ. ꯑꯗꯨꯒ ꯇꯥꯃꯤꯂꯟ ꯍꯣꯏꯒꯤ ꯏꯃꯨꯡꯒꯁꯨ ꯂꯣꯏꯅꯒꯅꯨꯁꯨ ꯍꯥꯏꯔꯝꯃꯤ. ꯑꯗꯨꯒ ꯁꯤ ꯍꯥꯏꯕꯁꯨ ꯈꯪꯍꯜꯂꯛꯀꯅꯨ. ꯅꯄꯥꯅ ꯇꯣꯛꯆꯕꯅꯤ ꯍꯥꯏꯌꯨ. ꯑꯗꯨꯒ ꯑꯁꯣꯝꯒꯤꯗꯤ ꯃꯥꯅ ꯐꯅꯕ ꯁꯤꯜꯂꯒꯦ ꯍꯥꯏꯔꯝꯃꯤ. ꯅꯠꯇ꯭ꯔꯕꯗꯤ ꯄꯩꯁꯥ ꯍꯨꯔꯥꯟꯕꯒꯤ ꯃꯤꯡꯗ ꯅꯄꯥꯕꯨ ꯖꯦꯜꯗ ꯊꯝꯖꯤꯟꯒꯅꯤꯁꯨ ꯍꯥꯏꯔꯝꯃꯤ. ꯄꯨꯔꯦꯝꯕꯤ ꯇꯧꯔꯤꯕ ꯃꯌꯥꯝꯁꯦ ꯊꯧꯕꯗꯗꯤ ꯆꯤꯡꯅꯕ ꯐꯥꯎꯔꯛꯏ. ꯑꯗꯨꯕꯨ ꯐꯣꯇꯣꯁꯤꯡꯗꯨꯅ ꯃꯥ ꯑꯃꯨꯛꯁꯨ ꯋꯥꯈꯜꯗꯣ ꯈꯟꯐꯝ ꯍꯦꯛꯇ ꯈꯪꯂꯛꯇꯦ. ꯑꯗꯨꯕꯨ ꯅꯣꯡꯃꯗꯤ ꯁꯣꯏꯗꯅ ꯑꯆꯨꯝꯕ ꯄꯨꯝꯕ ꯈꯪꯍꯜꯂꯛꯈꯤꯒꯅꯤ ꯈꯟꯅ ꯃꯥ ꯋꯥꯈꯜꯗ ꯐꯥꯊꯖꯩ. ꯆꯍꯤ ꯇꯪꯈꯥꯏꯃꯨꯛꯇꯤ ꯍꯧꯈꯤꯕ ꯈꯪꯍꯧꯗ꯭ꯔꯦ. ꯂꯩꯀꯥꯏꯅ ꯑꯆꯧꯕꯕꯨ ꯄꯩꯁꯥ ꯍꯨꯔꯥꯜꯂꯨꯕꯗꯒꯤ ꯇꯥꯟꯊꯣꯛꯄꯤꯔꯛꯄꯅꯤ ꯍꯥꯏꯅ ꯋꯥ ꯂꯧꯅꯈ꯭ꯔꯦ. ꯄꯨꯔꯦꯝꯕꯤꯗꯤ MUꯗ ꯃꯈꯥ ꯇꯝꯊꯈ꯭ꯔꯦ. ꯂꯩꯀꯥꯏꯗꯨꯗ ꯃꯥ ꯂꯩꯅꯤꯡꯕ ꯐꯥꯎꯗ꯭ꯔꯦ, ꯍꯣꯁꯇꯦꯜꯗ ꯑꯣꯏꯅ ꯂꯩꯈ꯭ꯔꯦ. ꯑꯗꯨꯕꯨ ꯍꯦꯃꯥꯅꯗꯤ ꯑꯆꯧꯕꯕꯨ ꯉꯁꯤꯁꯨ ꯊꯥꯖꯔꯤ. ꯃꯥꯅ ꯀꯩꯗꯧꯅꯨꯡꯗ ꯑꯔꯥꯟꯕ ꯇꯧꯔꯝꯃꯣꯏ ꯍꯥꯏꯕ. ꯑꯗꯨꯅ ꯍꯦꯃꯥꯗꯤ ꯇꯣꯏꯅ ꯑꯗꯨꯝ ꯂꯥꯛꯏ ꯄꯨꯔꯦꯝꯕꯤ ꯍꯣꯏꯗ. ꯑꯗꯨꯒ ꯄꯨꯔꯦꯝꯕꯤꯒꯤ ꯍꯣꯁꯇꯦꯜꯒꯤ ꯑꯋꯥꯠ ꯑꯄꯥꯁꯨ ꯃꯥꯅ ꯑꯗꯨꯝ ꯌꯦꯡꯁꯤꯟꯕꯤ. ꯅꯣꯡꯃ ꯆꯟꯗ꯭ꯔ ꯖꯒꯠ ꯉꯥꯟꯕ ꯍꯣꯏꯗ ꯍꯣꯕꯦ ꯂꯥꯛꯄꯅꯤ. ꯑꯗꯨꯕꯨ ꯖꯒꯠ ꯉꯥꯟꯕ ꯍꯣꯏꯒꯤ ꯒꯦꯠꯇꯣ ꯂꯣꯜꯂꯝꯕꯗꯨꯗ ꯃꯥꯒꯤ ꯍꯧꯅꯕꯤ ꯇꯧꯁꯤꯜꯂꯤ. ꯒꯦꯠꯇꯨ ꯒꯣꯡ ꯍꯦꯛ ꯊꯤꯜꯂꯤ. ꯁꯨꯃꯥꯡꯗ ꯒꯝꯂꯥꯗ ꯊꯥꯔꯤꯕ ꯂꯩꯁꯤꯡꯗꯣ ꯏꯁꯤꯡ ꯆꯥꯏꯗꯨꯅ ꯂꯩꯔꯝꯕ ꯍꯦꯃꯥꯗꯣ ꯏꯈꯪ ꯈꯪꯉꯤ. ꯍꯦꯃꯥꯅ ꯒꯦꯠ ꯍꯦꯛ ꯍꯥꯡꯗꯣꯔꯛꯄꯒ ꯆꯟꯗ꯭ꯔꯅ ꯏꯃꯥ, ꯅꯆꯥꯅꯦ. ꯆꯟꯗ꯭ꯔ ꯍꯦꯃꯥꯗ ꯁꯤꯈꯛ ꯍꯥꯏꯔꯝꯃꯒ ꯖꯒꯠ ꯉꯥꯟꯕꯒꯤ ꯔꯨꯝ ꯇꯝꯅ ꯄꯥꯏꯁꯤꯟꯈ꯭ꯔꯤ. ꯆꯟꯗ꯭ꯔ ꯖꯒꯠ ꯉꯥꯟꯕꯒꯤ ꯊꯣꯡꯖꯤꯟꯗꯒꯤ ꯀꯧꯗꯨꯅ ꯆꯪꯉꯤ. ꯖꯒꯠ, ꯄꯥꯎ ꯑꯅꯧꯕ ꯑꯃ ꯂꯩꯔꯦ. ꯑꯃꯗꯨꯁꯨ ꯋꯥꯁꯔꯨꯝꯗꯒꯤ, ꯀꯩ ꯍꯥꯏꯕꯅꯣ? ꯀꯔꯤ ꯇꯧꯔꯤꯒꯦꯅ? ꯁꯠ ꯊꯣꯛꯂꯛꯑꯣ, ꯄꯥꯎ ꯌꯥꯝ ꯅꯨꯡꯉꯥꯏꯕ ꯑꯃ ꯂꯩꯔꯦꯕ. ꯉꯥꯏꯍꯥꯛ ꯉꯥꯏꯔꯝꯃꯣ. ꯑꯗꯣ ꯀꯩ ꯄꯥꯎꯅꯣ? ꯅꯪ ꯍꯥꯟꯅ ꯊꯣꯛꯂꯛꯑꯣ. ꯁꯦꯡꯗꯣꯛꯏꯔꯥ ꯈꯥꯏꯗꯣꯛꯏꯔꯁꯨ ꯈꯪꯗꯦ, ꯑꯃꯨꯛ ꯍꯪꯒꯠꯈꯤꯗꯅ. ꯇꯥꯅꯤꯡꯗꯦꯍꯦ, ꯆꯥꯟꯗꯥꯟ, ꯏꯔꯨꯖꯕꯅꯤ. ꯍꯣ ꯑꯗꯨꯅꯦ, ꯁꯥꯋꯔ ꯊꯥꯗꯣꯛꯑꯒ ꯅꯣꯡ ꯆꯨꯔꯛꯄ ꯁꯥꯔꯒ ꯅꯣꯡꯗꯝꯕ ꯀꯔꯤꯅꯣ ꯇꯧꯔꯤꯁꯦ ꯑꯩꯉꯣꯟꯗ ꯀꯥꯏꯗꯅ ꯁꯛꯇꯅ ꯂꯩꯊꯣꯛꯈ꯭ꯔꯗꯤ. ꯑꯗꯨꯅꯅꯦ, ꯊꯨꯅ ꯊꯣꯛꯂꯛꯑꯣ ꯈꯪꯅꯤꯡꯉꯗꯤ. ꯖꯒꯠ ꯉꯥꯟꯕ ꯊꯣꯛꯂꯛꯅ ꯍꯪꯉꯤ. ꯀꯩ ꯄꯥꯎꯅꯣ? ꯁꯣꯔꯒ ꯍꯣꯟꯗꯈꯩ ꯂꯥꯛꯏꯗꯨꯕꯣ? ꯑꯌꯥꯛꯄꯒꯤ ꯄꯥꯎꯅꯤꯗ, ꯈꯪꯅꯤꯡꯕ꯭ꯔꯣ? ꯃꯥꯒꯤ ꯀꯩ ꯄꯥꯎꯅꯣ? ꯑꯩꯒ ꯄꯥꯎ ꯐꯥꯎꯅꯗꯕ ꯍꯞꯇꯥ ꯑꯃ ꯐꯥꯔꯦ. ꯑꯁꯦꯡꯕꯩ ꯀꯥꯏꯅꯔꯕꯣ? ꯀꯩ ꯐꯥꯎꯅꯗ꯭ꯔꯤꯅꯣ? ꯀꯥꯏꯅꯗꯦꯍꯦ, ꯆꯪꯈ꯭ꯔꯦ. ꯃꯣꯏ ꯑꯪꯀꯜ ꯑꯃ ꯗꯦꯜꯂꯤ ꯂꯩꯕꯗꯣ, ꯑꯗꯨꯏ ꯃꯅꯥꯛꯇ. ꯑꯗꯨꯗ ꯐꯣꯟꯗꯣ ꯄꯥꯏꯕ ꯐꯔꯛ ꯇꯥꯔꯦ ꯍꯥꯏꯔꯝꯃꯤ. ꯆꯟꯗ꯭ꯔꯅ ꯖꯒꯠ ꯉꯥꯟꯕꯗ ꯅꯣꯛꯁꯤꯜꯂꯛꯑꯒ, ꯐꯖꯩꯅꯦ ꯋꯥꯔꯤꯁꯦ. ꯅꯠꯇꯦ, ꯃꯥꯒ ꯂꯩꯃꯤꯟꯅꯔꯤꯗꯣ ꯃꯣꯏ ꯑꯪꯀꯜ ꯑꯁꯦꯡꯕ꯭ꯔꯣ? ꯅꯠꯇ꯭ꯔꯒ ꯆꯤꯅꯤ ꯀꯀꯥꯒ ꯑꯣꯏꯖꯥꯠꯂꯣ? ꯀꯩꯅꯣ, ꯁꯦꯔꯥꯟ ꯇꯨꯔꯥꯟ ꯉꯥꯡꯅꯨꯀꯣ. ꯃꯥ ꯐꯣꯟ ꯄꯥꯏꯗꯕꯅꯦ ꯍꯧꯖꯤꯛ. ꯍꯩ ꯃꯥꯙꯣ, ꯅꯨꯄꯤ ꯃꯄꯥ ꯀꯣꯏꯕꯣ? ꯀꯅꯥꯅ ꯍꯧꯖꯤꯛ ꯑꯩꯒꯤ ꯐꯣꯟ ꯄꯥꯏꯗꯦ ꯍꯥꯏꯅꯣ? ꯀꯣꯜ ꯑꯝꯇ ꯇꯧꯁꯤꯜꯂꯨꯅꯦ. ꯅꯪꯒꯤ ꯅꯝꯕꯔꯒꯗꯣ ꯁꯦꯞ ꯇꯧꯕꯤꯔꯤꯕ ꯑꯝꯇ ꯌꯦꯡꯁꯦꯕ. ꯑꯗꯨ ꯌꯥꯝ ꯊꯥꯖꯔꯤꯗꯣ ꯅꯪꯅ. ꯖꯒꯠ ꯉꯥꯟꯕꯁꯨ ꯆꯟꯗ꯭ꯔꯅ ꯑꯗꯨꯝꯅ ꯍꯥꯏꯕꯗꯨꯗ ꯃꯥꯁꯨ ꯑꯏꯪꯕꯤꯗ ꯀꯣꯜ ꯇꯧꯏ. ꯑꯗꯨꯕꯨ ꯀꯣꯜꯗꯨ ꯆꯠꯂꯝꯗ꯭ꯔꯦ. ꯍꯟꯖꯤꯟ ꯇ꯭ꯔꯥꯏ ꯇꯧꯔꯒ ꯌꯦꯡꯉꯤ, ꯆꯠꯈꯤꯗ꯭ꯔꯦ. ꯑꯗꯨꯕꯨ ꯆꯠꯇ꯭ꯔꯕꯣ? ꯇꯦꯛꯁ ꯑꯃꯨꯛ ꯇꯧꯁꯤꯜꯂꯣ ꯋꯥꯆꯞꯇ. ꯖꯒꯠ ꯉꯥꯟꯕꯁꯨ ꯆꯟꯗ꯭ꯔꯅ ꯍꯥꯏꯔꯤꯕꯁꯤꯡꯗꯨ ꯇꯧꯏ. ꯑꯗꯨꯕꯨ ꯋꯥꯆꯞꯇꯁꯨ ꯀꯩꯁꯨ ꯑꯃꯠꯇ ꯆꯠꯂꯝꯗ꯭ꯔꯦ. ꯃꯥ ꯑꯣꯐ ꯇꯧꯕꯒꯨꯝꯕ ꯑꯣꯏꯔꯝꯕ ꯌꯥꯏ.
Hai babu, nupi koiraga adu pangbro. Mana leido, kadaidano, kanagano, nang phasna khangabo. Champutawna sadingda nupi koido saruk ibunga. X yamnabani, tokso. Jagat nganba Chandra nangangliba mayamdo bhab taba ngamdre. Chandra phone puthoraga. Se yengose. Nangi phone paidabi aying bisa. Ngarangi IG story ni. Hek thagalakbaga ainu uhobani. Hojipudi maral khangjarabani na aisu block tokre. Jagat nganba Chandra gi phone da yengi. 3rd anniversary aduga aying wina nupadugi khutuda kolaga lepagi photo oirami. Chandra phone do sathang thaki. Sidani aina nasak tu radi bit like dai sei pau tamba ure ka hojikte chahi amagi anniversary tawnaba silangba lojaraba imanabagi ayak pina moisini kakaga 3rd anniversary tawkhiban hankre awa abada hik jagat nganbagi lengjumda paraga Chandra so kapsinari jagat nganbadi mamito ayengba amada yengduna leiri kaigumba nang nagi anniversary gi photo thagat pasa halamadi moisini chafudo oina kaihawdom Jagat nganba Chandra gi fagido changkhidre tasengnama ayingbibo hainadaba sauningba pogle kaigumba atapa maramda oiramnabadi jagat nganba karisu hena khalam loidabani adubu ayingbina nupa ama koina mabu sizinarambadudi mabu apangba sibani haina sauningkhre jagat nganba khonjal tapna hairi aina mabu kayada thajaruba aduga ibo mana apangba siba mabu sena nungsijarubagi mana haiba khudimak tawkhibani mabu sena jarubani Chandra su khangi jagat nganbagi isam chamjaba amade mana ayingbu nungshirubagi ayingbina haiba khudimak tawkhibani adu hakna wakhal yaudaba amade mabu apangba amagum ayingbigi imungna sijinnabada yakhibani Chandra na themjanbiri jagat to mana to bakoi khirga nangna wahawadaba nate nangi so mayam lei kaino nasak haire haichenkei fajaribani imanabadi nupigi na fe ngakdane yare ai nupi gamta pamdre tanza sana karan ngangan ba Chandrana matang charingei palhaurage haidana hairi hera ibo nupi bo makhaklo maga yengneraga nupi khudingmak miraibi ke haibadudi yamningam oida ma pamdrasu se yengo aikhoi lekai digi hongna afaba fazabi nupi kok tok leiri kaino kudam oina jesiki dagi hongna yengo Jagat nganba Chandra gi arebada palakpa mingdada Chandra da mamitu yengi Chandra di khangsina da sai aduga amukso makhadam tasilei asengmani jagat jesiki do hojikso kanam thana yengkhidre hostel hek jangbaga nupani yam tane afa basu yam yawi hai adu irasu han amti yengdi hai tha amamukti jagat nganba tumi leki mapan phok tholakidre Masana aduna leibado hemasu nungaide mama masu khangibani adubu masasi chahi matang sigi tawribani matam changlabasu pharakani haiba khangi adubu nungaidre amaramdadi yamna phare ayingbiga lapna hoba haina su khali hemana Chandraga sanaremaga kawi jagat nganbaga khara koithok minau haina isa anila edana nakhoi anina ne amukta themduna kadai dano khitang puthokpiyo imanadi lapna pubu sungamde Ngahak walking thosi haibusu yadri Chandrana ima yani nacha aikhoi la asidi aikhoi emu da susalu do bolai aikhoi chigi manakta aduda purage Chandra emu da chani haibada hema purin bibu khangning singai ha emu da chatkani ba ngaikho ko adudi nase siki asaba kita pubiko ngarang na halairu bani ado memthoi do ima unaba chatkiroi haibada thiludrabani Chandra sanaremba jirol tawi imau kauna kre basan pana koi jingeda somdana nungsilena ulli siga sanaremana aidi hanana kawatari nang tadrubo Chandra sanaremba da bisumdo hairap inkhalaga yengi aduga khangine khangamgane banangbudi jesiki gine hardi khangdaba leiroi adanang jesi dudi kamai dorge masakti adum yabani maso ai college toiraga oina paw phonarse haikibani nangsu soyaroido mina hairengida pongu yamna mina laithokrakanda get ngakpo oyuko duga taningdre yare ho arangbam hema chapoto pire anideso ngasaidagi jagat nganbagi kadaga changpontri mangolda wari tawraga hojita da kari
Jagat ngan mamaido mon upsilaga tumlaga leirami. Chandramagi khadang natto komtharak le amu. Kayin torisibo pungsiga. O nusi pirang na mon suriro. Nate ekhoi madop sibo ahinga se ayak pi photo yenga leiraba jalo. Hoji phabu tumisibo. Nate no ayapina tamnabira haiwani. Sanaremba phamung machinda famtharaga Jagat ngan mabo haudoi. Jagat haugulo kaino bai. Hoji phabu tumisibo. Ahing so duty tadar so first anniversary na tamnaraba. Jagat ngan ba lening da masadu yawale. Aduga kai lerage noibana eksida. Chandrana ho nusi pirang na mon mopak subudagi hendokdana kaadagi mapan thok takai leibadada ising isau tho amadrana kanbalak jariba mapanda thangdokpigi haidana. Jagat ngan bana talle haiso phana yadraso sanarembaga Chandragana namdana hek emyudapuri. Chandrana masegi pochei piramaga purimbigi amuk pinaba mogi hostel do macheda hangaga ahumda lai. Chandra halasiba kana ke ungalige sanaremana tomen jalo nipana so aidana pina gam phawni fajabanina homeguard oheningba adagi driver oheningba leramade ekhodi kanba ngamjaroi ko yare phagi jangde e hoji nate nogi sina pina balairo asapot khawjau duga nupi una dei oradi ai swaida le horage lakja laune laga khangani asapot sibudi mane pongna pirakpani aduso noi mamana Jagat ngan ba chatlambado chap lepkhre aduga karanga ga hingoi bona ai swaida le horage noini piram aduga law yarui hero yaudi yadaba thabakni lao noi bani lao ai chatlamage Jagat ngan ba mamaido phatlei thorakpada mi amada thengjili baduso napi oirami makuda coffee so pairami aduga napi dana pairakpa coffee do Jagat ngan bagi free to da khara haijingkhre Ima sauya deko soiki bani coffee se lo haijingkhre napi do masakti ude mamai do so kitang non thaduna le mai adude nantharak liba samlang duna khungjingkhre samdo hena su sangbadi nate khuning mukti yauni samado Jagat ngan man napi dogi makhut macha duna rumal do pairaga magi free tai thokli bado yengi aduga rumal ado khangbagum so yamunna yengi Kari karamba anaubo wari amuk haugadawriba karamba laikol da satpi leirangbo oiramgadaba China khangliba khoimu madi ipaire kisaba phawri leirang oibi nangdi khangdabra khoimu thamoi huge thorang libra pamjade sathek heibi leirang so leinam chawbi leirang so thamoi mabu kisin biba ngamgadawba napagi na somlei oina pusi chupa thesin ba phangan biba napagi na somlei oigadabi ahing amambada lesat tambagum kanada uhanda khanganda nangbuni malang nangbu angauba humdokhi kano ningol samla lochari bini maithonga se kahorabra Jagat ngan ba nupidugi makutto ta phari aduga yarni Khonjal dura nupidu so Jagat ngan badi yengkhali isik sikna maw hadana leiramba upal singdo ithak naiba tantha naina humlakli nuzama gi samlang do malang ba mana humdok pire liri amukso mangaw thina karigi adu ngaingam dabano samlang sibo nangi angaw bu nusina maning tamna sthanariba nupidu ubada Jagat ngan ba mitkuptana ngehak mani yengi napidu so Jagat ngan bada mikup khari yenglamdaga Jagat ngan bagi fari ba makuto satokhraka soiki bane ai kitang thubasida napidu wai se hairamnaga Jagat ngan badagi thaidoktuna saketawi Chandraga sanaremba so leptuna ngasaidigi yengduna leirami Chandradi phone to thangalaga photo kapagi mawngda leirami sanarembadi maya umsini kawkhre Chandrana khadangdo sat inkhatpiri aduga burenbida Jessica nang diam chi hongame mai ga se amuk hin pi ame pura chahi try bangi anga molame ekhoi so ekhoi chegi pothin malapone aduda Jessica so achapa pirakpa si hariga Chandra burenbida achapa du piri burenbi so maman hapirakpa oiramgadra khana harau lawi ekhoi mana pira iro nati Jessica moi mama
Sihariga Sandrana, Jagat Nganbada, Kodambida Thili. Purimbi Himana Pirakpani Habuda, Jagat Nganbasu Yorpaga, Laurasto, Amo, Pitokrasira Kali. Purimbi Mondu Sandraga, Sanarim Bagastukiantai. Sanarimana, what he don't know about Sisiki, Nangde, some like Amina. Kae. Adong aside, Ekitang Tingi, Jangagi, Noiso, Hasanat Loco. Purimbi hostel the Jankri, Sanarim Badi. Purimbi Sankibado Yankawi. Jandrana, Lukamda, Baklautari, Aduga. Kari Queen Nibua, the big of Ujibamale. Sanarimba, Purimbi Sankibado, Adam Yang Yang Nakumi. Napido, Hep, Olapadagi Uri. Aduda, Hosiki, Sisiki Gidi, Ujiba Haite. Oh, Adubuni Haise, Jumni Yang Habani, Yangasu. Mamma Igado, Loina Lukam the Pandadari. Si Hariga Sandra, Sanarimbada, Kuningduna, Kakakli. Jagat Nganbana Masiling than a Lepagalabado, Yango Haina. Sandra, Sasangsili, Jagat Nganbagi Managda. So I see what sore was Saki by Yarbokinum Dori, Sor Honki Driver. Si Hariga Sandra, Jagat Nganbagi Tabak Mayada, Nakondo, Tangsilaga Yangi, Aduga, Jumna Muklepaga. Oh, me will found the lady, hey. Others so, land from the Gichelapa, Lamigi Milkusoni. Nganba Sandrada, Mamito, Painiyangi, Sandrasto, Makatari. Without Nusiba, or a Manila, Salase, Queen Litera de Lecter Kitana, Sinabataribo. A hondo, Yum Dahanakre. Namitoginum down to Madi, Jagat Nganba. Masana Kaludrabaso, Purim being a say Urakiva Masak, Amade, Honglam Nibado, Ningsing Agadam Lady. Ing the Hirakiba Wahi, not being a Kiva meeting. Aduga Amukso, Waroba, Soundumuman by my Tungduna, Chelamdagi Bidai, Hirambakum. Jagat Nganba sing, Momono Lakitawi, Adugo, Kadamdagi Todo, running singly. Jagat Nganba Makokto, Hirab, Surusuru Naibeke Taraga, Mamai Juda, Makutran Antari. Adugo Tapna Soli. Hush, Karinoina, Maki Wakan Kalishna. Wallo in a cray, Nixing Beatrice. Tamoy the power of Mihaldi, Minam Bayadi, Sasinabasuyadi, Jimbal Mana Minam Labaso, Tamoy the day, Marolali. Som the Purimbi, Jagat Nganba Tineraga, Hanagi or in Singlaga, Matumba Soundingba, Waroba Amuk Nona, Hingalapugum Pori. Purimbi Matumta, Murumurum Soli. Tamoy Pandaba, Minusikang Dabaduga Natrabadi, Aisa, me Amada Ting, Ali Travani. Nene Hemanusibaki, Lahobani, Natravadi. Purimina Matomta, Murumurum Solambaduda, Lingjana. Karino, Kainatrage, Karikari Crabano, Nasai Uktubo. Kangi, a Magi Masakto, He Ubaga, sounding Bapawi. Udragana, sounding a Sukarape. Ho Adocam Hiram draw, Jumna Ubakak law. Magi Warise, Kayak Liu Habanoibo. Magi Prita, Cofido, Hazing Craba. Oh, Adudi, Purising Hiram draw. Hiram de Adudi, Munayingi, Aduga, Aina Magi Purito, Romana de Topibada, Ai Kustopari. Purimbi Romal Haraga, Karinoma Kang Singi. Mananga Site took Romal Adudi, Jagat Nganbana, Ahanba Koles Gavanamita. Purimbi Namiga Kanavada, Nahita Amado, they took no Pirakiba, Romaladuni. Jagat Nambas Somda, Wakan Tadari. Mana Kalarigi Haristo, Yadrina Pasi. Agi Romando, Madi Hospo, Chishna Tamnami. Aduakagino, Hana Posting Lamdava. Hoi, come on to see Yankane. Mamangi or Isinduga. Tasing Badi Zagat Nanbaso, Purimbi Buchailuba Halakbaga, Masunungai Kidabani. Adawa Tobagi Torabatin Kangna, Tinduna, Namdan Toki Batabani. Jagat Nganbana Kalubana, Mapagi Fanabani Kalubani, Jagat Nganba, Namidogi Warikara, Nixingly. Bungodon, Kadai Hotel Dano, Nana Chaluri Babo. Jagat Nganba Masado, is how sound Hari. Moisiki Wida, Mapani Quidigi, Selhuragasaki Bottle. Sagunda Bihemado, Jagat Nganbagi Wahiduda, Conjaldo, Karawan Kalagahari. Hai, Canada Nana Haibado, ha? Adumo Wangang Wahibado, Kanan Tambi. Nasina Sirikri. Matunda, Adugumo Wahido, Sisinagano. Namana Boy Baquina.
ꯇꯥꯛꯄꯤ ꯇꯝꯕꯤꯗꯕ ꯃꯥꯟꯈꯤꯅꯤ ꯑꯗꯨꯗꯤ ꯕꯕꯥꯒꯤ ꯃꯥꯡꯈꯤꯕ ꯁꯦꯜ ꯃꯌꯥꯝꯗꯨꯗꯤ ꯀꯅꯥꯅ ꯂꯧꯒꯗꯧꯔꯤꯕ ꯃꯤ ꯑꯃꯕꯨ ꯑꯁꯨꯝ ꯑꯔꯥꯟ ꯈꯪꯗ꯭ꯔꯤꯉꯩ ꯃꯔꯥꯜ ꯍꯦꯛꯇ ꯄꯤꯁꯤꯟꯕ ꯌꯥꯕ꯭ꯔꯣ ꯖꯒꯠ ꯉꯥꯟꯕ ꯃꯃꯥꯅ ꯄꯨꯔꯦꯝꯕꯤ ꯍꯣꯏꯒꯤ ꯁꯨꯝ ꯉꯥꯡꯉꯒ ꯂꯩꯕꯗꯨꯗ ꯉꯁꯥꯏꯒꯤ ꯐꯣꯇꯣꯗꯨ ꯄꯨꯊꯣꯛꯇꯨꯅ ꯎꯠꯂꯤ ꯑꯗꯨꯒ ꯏꯃꯥ ꯑꯁꯨꯝ ꯑꯔꯥꯜ ꯁꯤꯗ ꯂꯣꯏꯅ ꯂꯩꯔꯦ ꯐꯣꯇꯣꯁꯤꯗ ꯀꯥ ꯑꯆꯧꯕꯅ ꯄꯥꯏꯔꯤꯕ ꯕꯦꯒꯁꯦ ꯕꯕꯥꯒꯤ ꯃꯥꯡꯈꯤꯕꯗꯣ ꯅꯠꯇꯕ꯭ꯔꯥ ꯁꯤꯒ ꯃꯥꯟꯅꯕ ꯕꯦꯒ ꯃꯌꯥꯝ ꯂꯩꯔꯤ ꯀꯩꯅꯣ ꯕꯦꯒꯁꯦ ꯄꯥꯏꯔꯝꯃꯤ ꯍꯥꯏꯗꯨꯅ ꯍꯦꯛꯇ ꯃꯥꯅꯤ ꯍꯥꯏꯕ ꯌꯥꯔꯕꯣ ꯉꯥꯏꯈꯣ ꯑꯗꯨꯒ ꯅꯪ ꯃꯤꯒꯤ ꯍꯣꯇꯦꯜꯗꯨꯗ ꯆꯠꯂꯒ ꯀꯔꯤ ꯇꯧꯔꯨꯔꯤꯕ ꯑꯩꯈꯣꯏꯒꯤꯅꯤ ꯍꯥꯡꯕꯁꯨ ꯌꯥꯔꯦ ꯍꯥꯏꯔꯝꯕꯅꯤ ꯍꯦꯃꯥ ꯃꯃꯤꯠ ꯃꯅꯥ ꯂꯧꯊꯣꯛꯇꯨꯅ ꯍꯩ ꯀꯅꯥꯅ ꯑꯗꯨꯝꯅ ꯇꯧ ꯍꯥꯏꯕꯒꯦ ꯑꯆꯧꯕꯅ ꯋꯥꯅ ꯇꯨꯡꯁꯤꯟꯖꯕ ꯁꯦꯜꯁꯤꯡꯅ ꯁꯥꯒꯠꯆꯕ ꯍꯣꯇꯦꯜꯅꯤꯅꯦ ꯍꯦ ꯂꯥꯜꯂꯦ ꯍꯥꯏꯅ ꯍꯥꯏꯗꯣꯛꯀꯣ ꯍꯌꯦꯡꯃꯛ ꯃꯌꯨꯝꯗ ꯆꯠꯂꯣ ꯀꯩꯒꯤꯅꯣ ꯏꯃꯥꯅ ꯃꯣꯏ ꯏꯃꯨꯡ ꯑꯁꯝ ꯊꯥꯖꯔꯤꯁꯦ ꯃꯣꯏꯒꯤ ꯃꯤꯆꯪ ꯑꯁꯝ ꯆꯪꯅꯤꯡꯉꯤꯁꯦ ꯑꯩ ꯐꯣꯇꯣꯁꯦ ꯆꯨꯝꯃꯤ ꯂꯥꯜꯂꯤ ꯈꯪꯗ꯭ꯔꯤ ꯐꯥꯎ ꯍꯥꯏꯗꯣꯛꯄ ꯉꯝꯂꯣꯏ ꯍꯦꯃꯥꯅ ꯊꯦꯝꯂꯕꯁꯨ ꯌꯥꯈꯤꯗꯦ ꯖꯒꯠ ꯉꯥꯟꯕ ꯂꯥꯜꯂꯦ ꯍꯥꯏꯗꯣꯛꯎ ꯍꯥꯏꯕ ꯑꯗꯨꯕꯨ ꯃꯃꯥꯒ ꯃꯥꯒ ꯋꯥꯐꯝ ꯑꯃꯗꯤ ꯌꯥꯅꯈꯤ ꯀꯔꯤꯒꯨꯝꯕ ꯐꯣꯇꯣꯗꯨꯒꯤ ꯋꯥꯔꯤꯗꯣ ꯑꯁꯦꯡꯕ ꯑꯆꯨꯝꯕ ꯍꯦꯛ ꯈꯪꯂꯛꯄꯒ ꯄꯨꯔꯦꯝꯕꯤꯒꯤ ꯃꯄꯥꯅ ꯂꯥꯜꯂꯝꯗ꯭ꯔꯕꯗꯤ ꯖꯒꯠ ꯉꯥꯟꯕ ꯁꯣꯏꯗꯅ ꯆꯠꯂꯒ ꯍꯥꯏꯗꯣꯛꯀꯅꯤ ꯍꯥꯏꯅ ꯖꯒꯠ ꯉꯥꯟꯕ ꯋꯥꯔꯤꯗꯨ ꯅꯤꯡꯁꯤꯡꯂꯨꯔꯒ ꯃꯥꯁꯨ ꯍꯧꯖꯤꯛꯇꯤ ꯋꯥꯈꯜ ꯑꯃ ꯂꯩ ꯐꯣꯇꯣꯗꯨꯒꯤ ꯃꯔꯝꯗ ꯑꯁꯦꯡꯕ ꯑꯆꯨꯝꯕ ꯈꯪꯗꯣꯛꯂꯒꯦ ꯍꯥꯏꯅ ꯅꯍꯥꯟꯈꯩꯗꯤ ꯃꯥꯁꯨ ꯈꯟꯖꯤꯜꯂꯨꯗꯕꯅꯤ ꯑꯗꯨꯕꯨ ꯉꯁꯤꯗ ꯅꯨꯄꯥ ꯑꯁꯤ ꯒ꯭ꯌꯥꯟ ꯇꯥꯔꯛꯄꯒꯨꯝ ꯇꯧꯔꯤ ꯇꯥꯟꯖꯥꯗꯨꯗ ꯆꯟꯗ꯭ꯔꯒꯤ ꯀꯣꯜ ꯂꯥꯛꯏ ꯖꯒꯠ ꯉꯥꯟꯕ ꯍꯦꯛ ꯄꯥꯏꯈꯠꯄꯒ ꯖꯒꯠ ꯅꯪ ꯍꯌꯦꯡ ꯀꯣꯂꯦꯖ ꯍꯜꯂꯛꯑꯒ ꯑꯇꯩ ꯊꯕꯛ ꯂꯩꯒꯗ꯭ꯔꯣ ꯍꯌꯦꯡꯗꯤ ꯂꯩꯔꯣꯏ ꯀꯩꯗꯧꯔꯒꯦ ꯏꯃꯥꯟꯅꯕꯁꯦ ꯊꯕꯛꯄꯨꯗꯤ ꯈꯔ ꯀꯝꯖꯔꯕꯅꯤꯗ ꯑꯗꯣ ꯀꯩꯅꯣꯅꯦ MUꯗ ꯑꯩꯈꯣꯏ ꯆꯦꯒꯤ ꯄꯣꯠ ꯑꯃꯒ ꯄꯤꯗꯧꯕ ꯋꯥꯠꯍꯧꯔꯦ ꯑꯗꯨꯗꯣ ꯑꯝꯇ ꯊꯤꯜꯂꯨꯁꯦ ꯍꯥꯏꯒꯦ ꯇꯧꯕꯅꯦ ꯖꯒꯠ ꯉꯥꯟꯕ ꯉꯥꯏꯍꯥꯛ ꯇꯨꯃꯤꯟ ꯂꯩ ꯃꯇꯧꯗꯨꯗ ꯆꯟꯗ꯭ꯔꯁꯨ ꯍꯦꯟꯖꯤꯜꯂꯛꯏ ꯌꯥꯔꯦ ꯅꯪ ꯅꯨꯡꯉꯥꯏꯇꯦ ꯍꯥꯏꯔꯒꯅ ꯁꯅꯥꯔꯦꯝꯕ ꯏꯕꯥꯅꯤ ꯆꯠꯂꯒꯦ ꯋꯥꯀꯤꯡ ꯊꯣꯛꯂꯛꯄꯗ ꯃꯁꯛ ꯐꯖꯕ ꯅꯨꯄꯥ ꯅꯨꯄꯤꯁꯦ ꯄꯤꯌꯔ ꯌꯥꯝ ꯁꯦꯝꯅꯈ꯭ꯔꯦ ꯍꯥꯏ ꯑꯩꯒꯤꯁꯨ ꯌꯦꯡꯒꯦ ꯅꯪ ꯇꯜꯂꯕꯨꯗꯤ ꯂꯩꯍꯧꯔꯣ ꯖꯒꯠ ꯉꯥꯟꯕ ꯇꯍꯥꯅ ꯑꯩ ꯇꯜꯂꯦ ꯍꯥꯏꯈ꯭ꯔꯕꯣ ꯑꯗꯨꯅꯤꯗꯅ ꯅꯪꯒꯤꯁꯨ ꯌꯦꯡꯉꯛꯁꯦ ꯃꯨꯚ ꯑꯣꯟ ꯇꯧꯕ ꯉꯝꯗꯅ ꯂꯩꯔꯤꯗꯣ ꯉꯝꯅꯕ ꯆꯦꯁꯤꯒꯤ ꯌꯦꯡꯅꯤꯡꯗꯦ ꯍꯥꯏꯔꯒꯁꯨ ꯌꯥꯅꯤ ꯑꯩꯈꯣꯏ ꯆꯦꯒꯤ ꯃꯃꯥꯟꯅꯕꯤ ꯌꯥꯝ ꯂꯩꯕꯅꯤ ꯌꯥꯔꯦ ꯇꯜꯂꯦ ꯍꯥꯏꯈ꯭ꯔꯕꯣ ꯑꯇꯩ ꯌꯦꯡꯗ꯭ꯔꯁꯨ ꯌꯥꯅꯤ ꯆꯟꯗ꯭ꯔꯗꯣ ꯏꯉꯛꯉꯛꯅ ꯀꯩꯕ ꯍꯧꯖꯤꯛꯀꯤꯗꯨ ꯀꯩ ꯍꯥꯏꯕꯅꯣ ꯅꯦꯅꯦꯗꯒꯤ ꯏꯕꯦꯝꯃ ꯃꯆꯥ ꯑꯣꯜꯍꯧꯕꯗꯣ ꯀꯥꯎꯕ ꯉꯝꯗ꯭ꯔꯕꯣ ꯌꯥꯔꯦ ꯅꯪꯅ ꯍꯧꯔꯣ ꯍꯌꯦꯡ ꯉꯟꯇꯥ ꯍꯧꯗꯣꯔꯣ ꯑꯩ ꯊꯝꯃꯦ ꯁꯣꯝꯗꯁꯨ ꯂꯤꯡꯖꯦꯜꯅ ꯄꯨꯔꯦꯝꯕꯤꯕꯨ ꯍꯌꯦꯡꯗꯤ ꯋꯥꯀꯤꯡ ꯊꯣꯛꯎꯁꯦ ꯍꯥꯏꯅ ꯀꯟꯅ ꯇꯛꯏ ꯑꯩ ꯇꯜꯂꯦꯕ ꯅꯣꯏ ꯑꯗꯨꯝ ꯊꯣꯛꯑꯣꯕ ꯆꯪꯈꯣꯝꯕꯤꯁꯨ ꯍꯌꯦꯡ ꯑꯌꯨꯛ ꯆꯪꯉꯛꯀꯅꯤ ꯍꯥꯏꯕꯅꯤ ꯃꯥꯒ ꯆꯠꯂꯣ ꯀꯥ ꯃꯅꯨꯡꯁꯤꯗ ꯅꯇꯣꯝꯇ ꯀꯩꯗꯧꯍꯧꯒꯦ ꯍꯥꯏꯅꯣ ꯆꯪꯈꯣꯝꯕꯤꯁꯨ ꯌꯥꯎꯗꯣꯏꯅꯤ ꯑꯗꯨꯒ ꯅꯪꯁꯨ ꯌꯥꯔꯣꯏ ꯊꯣꯛꯇꯕ ꯍꯌꯦꯡꯗꯤꯅꯦ ꯊꯣꯛꯇꯕ ꯌꯥꯔꯣꯏ ꯍꯥꯏꯁꯤꯅꯤ ꯅꯠꯇ꯭ꯔꯗꯤ ꯑꯩꯁꯨ ꯅꯪꯅ ꯍꯥꯏꯕ ꯌꯥꯔꯔꯣꯏ ꯑꯝꯇ ꯅꯝꯗꯅ ꯄꯨꯔꯦꯝꯕꯤꯕꯨ ꯂꯤꯡꯖꯦꯜꯅ ꯇꯛꯇꯨꯅ ꯌꯥꯍꯜꯂꯤ ꯆꯪꯈꯣꯝꯕꯤꯗ ꯆꯟꯗ꯭ꯔꯅ ꯍꯥꯟꯅ ꯍꯪꯉꯒ ꯃꯣꯏꯅ ꯋꯥꯀꯤꯡ ꯊꯣꯛꯂꯛꯇꯣꯏꯕ ꯇꯥꯏꯃꯤꯡꯗꯣ ꯆꯞ ꯆꯥꯅ ꯖꯒꯠ ꯉꯥꯟꯕ ꯍꯣꯏꯁꯨ ꯌꯧꯁꯤꯜꯂꯛꯏ ꯄꯨꯔꯦꯝꯕꯤ ꯇꯟꯅꯒ ꯊꯣꯛꯂꯛꯄꯒ ꯍꯣꯁꯇꯦꯜ ꯈꯤꯇꯪ ꯍꯦꯟꯗꯣꯔꯛꯄꯒ ꯖꯒꯠ ꯉꯥꯟꯕ ꯍꯣꯏꯁꯨ ꯂꯩꯔꯝꯕꯗꯨ ꯎꯔꯤ ꯑꯩ ꯂꯩꯍꯧꯔꯒꯦ ꯉꯁꯤꯗꯤ ꯍꯌꯦꯡ ꯑꯣꯏꯅ ꯌꯥꯎꯔꯒꯦ ꯆꯪꯈꯣꯝꯕꯤꯅ ꯀꯩꯅꯣ ꯂꯥꯛꯑꯣꯀꯣ ꯑꯃꯨꯛ ꯀꯩꯗꯧꯔꯒꯦ ꯑꯁꯥꯏꯐꯥꯎ ꯅꯪ ꯆꯠꯂꯨꯁꯦ ꯍꯥꯏꯕ ꯄꯨꯔꯦꯝꯕꯤ ꯀꯨꯏꯔꯣꯏ ꯏꯁꯥ ꯐꯅꯕꯅꯦ ꯑꯩꯈꯣꯏꯅ ꯆꯠꯇꯣꯏꯁꯦ ꯂꯥꯛꯑꯣ ꯌꯥꯔꯦ ꯅꯁꯥ ꯐꯅꯤꯡꯉꯗꯤ ꯑꯌꯨꯛꯇ ꯑꯣꯏꯅ ꯆꯠꯂꯁꯦ ꯑꯗꯨꯗ ꯌꯥꯎꯒꯦ ꯁꯤꯒꯤ ꯈꯨꯆꯠꯁꯤꯗꯤ ꯑꯩ ꯇꯜꯂꯦ ꯄꯨꯔꯦꯝꯕꯤ ꯃꯃꯥꯏꯗ ꯂꯩꯊꯣꯛꯂꯒ ꯍꯟꯖꯤꯟꯈꯤꯒꯦ ꯇꯧꯏ ꯑꯗꯨꯕꯨ ꯆꯪꯈꯣꯝꯕꯤꯒ ꯂꯤꯡꯖꯦꯜꯒ ꯐꯥꯔꯒ ꯄꯨꯔꯤ ꯇꯥꯟꯖꯥꯗꯨꯗ ꯄꯨꯔꯦꯝꯕꯤꯗ ꯃꯣꯏ ꯀ꯭ꯂꯥꯁꯃꯦꯠ ꯅꯨꯄꯥ ꯑꯃꯅ ꯀꯧꯔꯤ ꯄꯨꯔꯦꯝꯕꯤ ꯀꯩ ꯅꯨꯃꯤꯠꯅꯣ ꯉꯁꯤꯗꯤ ꯄꯨꯔꯦꯝꯕꯤ ꯅꯨꯄꯥꯒ ꯀꯌꯥ ꯀꯧꯅꯗꯕꯅꯤ ꯑꯗꯨꯕꯨ ꯖꯒꯠ ꯉꯥꯟꯕ ꯍꯣꯏꯁꯨ ꯂꯩꯕꯗꯨꯗ ꯂꯩꯊꯣꯛꯄ ꯌꯥꯔꯅꯤ ꯂꯩꯍꯧꯔꯒꯦ ꯈꯟꯅ ꯃꯥꯁꯨ ꯈꯨꯝꯃꯤ ꯍꯔꯥꯎ ꯑꯥꯎ ꯁꯨꯝ ꯋꯥꯀꯤꯡ ꯊꯣꯛꯂꯛꯑꯝꯕꯅꯤ ꯅꯪꯗꯤ ꯑꯩꯁꯨ ꯉꯥꯏꯍꯥꯛ ꯋꯥꯀꯤꯡ ꯊꯣꯛꯂꯛꯄꯅꯤ ꯑꯗꯣ ꯀꯣꯐꯤ ꯊꯛꯎꯁꯤꯗꯅ ꯅꯪꯗꯤ ꯌꯥꯝꯅꯁꯨ ꯄꯥꯝꯖꯗꯥꯏ ꯌꯥꯏꯌꯦ ꯊꯛꯎꯁꯦ ꯑꯁꯨꯝꯅ ꯄꯨꯔꯦꯝꯕꯤꯅ ꯅꯨꯄꯥꯒ ꯑꯣꯟꯁꯤꯟꯅꯔꯒ ꯋꯥꯔꯤꯒ ꯁꯥꯔꯛꯄꯁꯤꯗ ꯖꯒꯠ ꯉꯥꯟꯕꯗꯣ ꯃꯊꯧ ꯏꯟꯅ ꯅꯠꯇꯅ ꯀꯗꯥꯏꯗꯅꯣ ꯃꯁꯥꯗꯣ ꯁꯥꯎꯅꯤꯡꯕꯤꯒ ꯇꯧꯔꯛꯏ ꯂꯤꯡꯖꯦꯜꯒ ꯆꯪꯈꯣꯝꯕꯤꯒꯁꯨ ꯇꯤꯡꯉꯛ ꯄꯨꯔꯦꯝꯕꯤꯅ ꯃꯈꯣꯏ ꯑꯅꯤ ꯊꯥꯗꯣꯛꯂꯝꯂꯒ ꯄꯤꯕꯥꯒ ꯆꯠꯈꯤꯕꯗꯣ ꯌꯦꯡꯗꯨꯅ ꯂꯩꯍꯧꯏ ꯆꯪꯈꯣꯝꯕꯤꯅ ꯀꯩꯅꯣ ꯂꯤꯡꯖꯦꯜ ꯑꯁꯤꯕꯨ ꯑꯩꯈꯣꯏ ꯄꯨꯔꯦꯝꯕꯤꯗꯨꯔꯣ ꯑꯩꯁꯨ ꯅꯉꯣꯟꯗ ꯍꯪꯒꯦ ꯇꯧꯔꯝꯃꯤꯅꯤ ꯑꯗꯨꯒ ꯁꯣꯝꯗꯗꯤ ꯆꯟꯗ꯭ꯔꯒ ꯁꯅꯔꯦꯝꯕꯒꯁꯨ ꯇꯤꯡꯉꯛ ꯌꯦꯡꯅꯩ ꯑꯗꯨꯒ ꯖꯒꯠ ꯉꯥꯟꯕꯗ ꯑꯅꯤꯗꯣ ꯄꯨꯂꯞ ꯑꯃꯨꯛ ꯌꯦꯡꯉꯛꯄꯅꯤ ꯄꯨꯔꯦꯝꯕꯤꯅ ꯆꯠꯈ꯭ꯔꯤꯕꯗꯨꯗ ꯃꯨꯟꯅ ꯌꯦꯡꯗꯨꯅ ꯂꯩꯍꯧꯏ ꯖꯒꯠ ꯉꯥꯟꯕꯅ ꯅꯣꯏꯕꯥꯅꯤ ꯀꯣꯐꯤ ꯊꯛꯅꯤꯡꯕ꯭ꯔꯥ ꯑꯩꯗꯤ ꯊꯛꯅꯤꯡꯉꯤ ꯆꯟꯗ꯭ꯔꯒ ꯁꯅꯔꯦꯝꯕꯒꯗꯤ ꯖꯒꯠ ꯉꯥꯟꯕꯒꯤ ꯃꯇꯧꯗꯨꯗ ꯅꯣꯛꯅꯤꯡꯕꯗꯤ ꯐꯥꯎꯔꯕꯅꯤ ꯆꯟꯗ꯭ꯔꯅ
ꯌꯥꯏꯌꯦ ꯚꯥꯏ ꯑꯗꯣ ꯃꯣꯏ ꯑꯅꯤꯁꯨ ꯀꯧꯔꯛꯀꯦ ꯆꯟꯗ꯭ꯔꯅ ꯆꯪꯈꯣꯝꯕꯤꯒ ꯂꯤꯡꯆꯟꯒꯗꯣ ꯀꯧꯔꯒ ꯃꯈꯣꯏ ꯃꯔꯤꯃꯛ ꯄꯨꯔꯦꯝꯕꯤ ꯍꯣꯏꯅ ꯆꯪꯈꯤꯕ ꯀꯦꯟꯇꯤꯟꯗꯨꯗ ꯆꯪꯉꯤ ꯀꯣꯐꯤ ꯊꯛꯎꯁꯤ ꯍꯥꯏꯅ ꯆꯪꯈꯤꯕꯗꯣ ꯄꯨꯔꯦꯝꯕꯤꯗꯤ ꯑꯇꯣꯞꯄ ꯇꯦꯕꯜꯗ ꯐꯝꯃꯤ ꯕꯤꯕꯥꯅ ꯑꯇꯣꯞꯄ ꯑꯃꯗ ꯊꯝꯂꯝꯃꯒ ꯃꯈꯣꯏ ꯆꯪꯉꯛꯄꯗ ꯖꯒꯠ ꯉꯥꯟꯕꯁꯨ ꯌꯥꯎꯔꯛꯄꯗꯨꯗ ꯄꯨꯔꯦꯝꯕꯤ ꯕꯤꯕꯥꯒꯤ ꯇꯦꯕꯜꯗꯨꯗ ꯂꯥꯛꯑꯒ ꯐꯝꯃꯛꯏ ꯑꯗꯨꯒ ꯋꯥꯔꯤꯒ ꯁꯥꯕ ꯍꯧꯖꯤꯜꯂꯤ ꯃꯇꯧꯗꯨꯗ ꯖꯒꯠ ꯉꯥꯟꯕ ꯄꯨꯔꯦꯝꯕꯤꯗ ꯃꯨꯟꯅ ꯌꯦꯡꯉꯤ ꯃꯥꯅ ꯍꯦꯛ ꯄꯨꯔꯦꯝꯕꯤꯒꯤ ꯍꯦꯛ ꯅꯥꯀꯟꯗ ꯐꯝꯂꯒ ꯆꯟꯗ꯭ꯔꯅ ꯀꯣꯐꯤ ꯃꯔꯤ ꯀꯧꯏ ꯑꯗꯨꯒ ꯃꯈꯣꯏ ꯑꯍꯨꯝꯗꯤ ꯊꯛꯄ ꯍꯧꯈ꯭ꯔꯦ ꯖꯒꯠ ꯉꯥꯟꯕꯗꯤ ꯄꯨꯔꯦꯝꯕꯤ ꯌꯦꯡꯗꯨꯅ ꯂꯩꯔꯤ ꯍꯧꯖꯤꯛꯐꯥꯎ ꯄꯨꯔꯦꯝꯕꯤ ꯖꯒꯠ ꯉꯥꯟꯕꯅ ꯃꯉꯣꯟꯗ ꯌꯦꯡꯂꯛꯑꯦ ꯍꯥꯏꯕ ꯈꯪꯗꯕꯅ ꯃꯥꯅ ꯖꯒꯠ ꯉꯥꯟꯕꯕꯨ ꯌꯦꯡꯖꯔꯨꯕꯅꯤ ꯑꯗꯨꯕꯨ ꯅꯨꯄꯥ ꯃꯥꯗꯤ ꯍꯥꯟꯅꯗꯒꯤ ꯄꯨꯔꯦꯝꯕꯤꯗ ꯃꯤꯠꯇꯣ ꯀꯨꯞꯇꯈꯩ ꯌꯦꯡꯗꯨꯅ ꯂꯩꯔꯝꯕꯗꯨꯗ ꯄꯨꯔꯦꯝꯕꯤ ꯀꯣꯐꯤꯗꯣ ꯈꯪꯍꯥꯏ ꯍꯥꯏꯔꯤ ꯄꯤꯕꯥꯅ ꯇꯤꯁꯨ ꯄꯦꯄꯔ ꯑꯃ ꯁꯠ ꯂꯧꯔꯒ ꯂꯥꯟꯖꯤꯜꯂꯤ ꯁꯤ ꯄꯨꯔꯦꯝꯕꯤꯁꯨ ꯄꯤꯕꯥꯗ ꯅꯐꯦꯠ ꯅꯐꯦꯠꯀ ꯇꯧꯔꯒ ꯇꯤꯁꯨ ꯄꯦꯄꯔꯗꯨ ꯂꯧꯏ ꯖꯒꯠ ꯉꯥꯟꯕꯗꯤ ꯇꯧꯅꯔꯤꯕ ꯃꯇꯧꯗꯨꯗ ꯆꯨꯝꯅ ꯐꯝꯕ ꯉꯝꯁꯤꯜꯂꯛꯇ꯭ꯔꯕꯅꯤ ꯈꯟꯅꯤꯡꯕꯗ ꯈꯟꯕ꯭ꯔꯥ ꯋꯥꯈꯜ ꯅꯪꯕꯨ ꯑꯣꯏꯍꯟꯅꯤꯡꯕꯗ ꯑꯣꯏꯍꯜꯂꯨ ꯌꯥꯗ꯭ꯔꯕꯗꯤ ꯑꯁꯥꯎꯕ ꯐꯥꯎꯔꯛꯄ꯭ꯔꯥ ꯊꯃꯣꯏ ꯅꯪꯁꯨ ꯊꯃꯣꯏ ꯃꯥꯗꯤ ꯃꯤꯅꯝꯕꯁꯨ ꯍꯩꯇꯦ ꯇꯧꯁꯤꯟꯅꯧ ꯍꯥꯏꯅ ꯏꯟꯁꯤꯜꯂꯕꯁꯨ ꯂꯧꯗꯦ ꯃꯁꯥ ꯈꯪꯗ ꯊꯃꯣꯏ ꯅꯪꯅ ꯏꯟꯁꯤꯜꯂꯤꯕ꯭ꯔꯥ ꯅꯠꯇ꯭ꯔꯒ ꯊꯃꯣꯏ ꯃꯔꯣꯜ ꯈꯪꯅꯕ꯭ꯔꯥ ꯖꯒꯠ ꯉꯥꯟꯕꯗꯣ ꯄꯨꯔꯦꯝꯕꯤ ꯑꯃꯗꯤ ꯕꯤꯕꯥꯒꯅ ꯇꯧꯔꯤꯕꯗꯣ ꯆꯪꯁꯤꯜꯂꯒ ꯍꯥꯏꯔꯨꯕꯁꯨ ꯉꯝꯗ꯭ꯔꯦ ꯃꯔꯥꯜ ꯑꯃꯗꯤ ꯂꯩꯔꯤ ꯈꯪꯖꯕꯅꯔꯥ ꯁꯨꯝ ꯌꯦꯡꯂꯝꯕꯗꯒꯤ ꯍꯨꯛ ꯍꯧꯒꯠꯂꯒ ꯊꯣꯛꯈ꯭ꯔꯦ ꯄꯨꯔꯦꯝꯕꯤꯁꯨ ꯍꯥꯏꯐꯦꯠꯇꯤ ꯃꯥꯏꯂꯩ ꯊꯣꯛꯇꯨꯅ ꯌꯦꯡꯍꯧꯏ ꯖꯒꯠ ꯉꯥꯟꯕ ꯍꯦꯛ ꯊꯣꯛꯈꯤꯕꯒ ꯄꯨꯔꯦꯝꯕꯤꯅ ꯄꯤꯕꯥꯒꯤ ꯃꯅꯥꯛꯇ ꯐꯝꯂꯝꯕꯗꯣ ꯑꯇꯣꯞꯄ ꯅꯥꯀꯜ ꯑꯃꯗ ꯂꯥꯛꯇꯨꯅ ꯐꯝꯃꯤ ꯄꯤꯕꯥ ꯑꯩ ꯑꯃꯨꯛ ꯆꯪꯉꯒꯦ ꯄꯤꯕꯥꯗꯤ ꯄꯨꯔꯦꯝꯕꯤꯒꯤ ꯃꯑꯣꯡꯗꯨꯗ ꯀꯔꯤꯅꯣ ꯉꯛꯅ ꯌꯦꯡꯉꯤ ꯑꯃꯨꯛꯁꯨ ꯃꯅꯥꯛꯇ ꯅꯛꯅ ꯐꯝꯂꯝꯃꯒ ꯍꯧꯖꯤꯛꯅ ꯈꯪꯍꯧꯗꯅ ꯑꯃꯨꯛ ꯍꯩꯅꯗꯕ ꯃꯥꯟꯕ ꯃꯇꯧꯗꯨꯗ ꯄꯤꯕꯥ ꯇꯤꯡꯉꯛ ꯇꯤꯡꯉꯛ ꯌꯦꯡꯉꯒ ꯆꯪꯉꯒꯦ ꯍꯥꯏꯔꯣ ꯑꯆꯥꯄꯣꯠꯁꯤꯗꯤ ꯆꯥꯃꯤꯟꯅꯈꯤꯁꯤꯗꯅ ꯃꯊꯪ ꯑꯣꯏꯅ ꯆꯥꯃꯤꯟꯅꯔꯁꯦ ꯉꯁꯤꯗꯤ ꯅꯪ ꯑꯗꯨꯝ ꯆꯥꯊꯣꯛ ꯄꯨꯔꯦꯝꯕꯤꯅ ꯆꯠꯈꯤꯕꯗꯨꯗ ꯂꯤꯡꯆꯟꯒ ꯆꯪꯈꯣꯝꯕꯤꯒꯁꯨ ꯆꯠꯀꯦ ꯇꯧꯏ ꯑꯗꯨꯕꯨ ꯆꯪꯈꯣꯝꯕꯤꯗꯤ ꯆꯟꯗ꯭ꯔꯅ ꯉꯥꯏꯈꯣ ꯍꯥꯏꯅ ꯈꯥꯝꯃꯤ ꯑꯗꯨꯒ ꯂꯤꯡꯆꯜꯗꯤ ꯑꯗꯨꯝ ꯊꯣꯛꯂꯛꯂꯤ ꯄꯨꯔꯦꯝꯕꯤꯅ ꯃꯄꯥꯟ ꯊꯣꯛꯂꯛꯄꯗ ꯖꯒꯠ ꯉꯥꯟꯕ ꯃꯥꯒꯤ ꯕꯦꯁꯄꯥꯗꯨꯗ ꯐꯝꯂꯒ ꯂꯩꯔꯝꯃꯤ ꯄꯨꯔꯦꯝꯕꯤꯁꯨ ꯎꯁꯤꯟꯅꯗ ꯁꯥꯗꯨꯅ ꯑꯗꯨꯝ ꯆꯠꯂꯤ ꯃꯅꯤꯡꯗꯁꯨ ꯂꯤꯡꯖꯟꯅ ꯇꯥꯟꯅꯔꯛꯏ ꯖꯒꯠ ꯉꯥꯟꯕ ꯀꯧꯁꯤ ꯀꯗꯥꯏ ꯀꯧꯔꯨꯁꯤ ꯀꯗꯥꯏ ꯃꯔꯥꯜꯁꯨ ꯂꯩꯔꯨꯔꯕꯅꯤꯅ ꯃꯥ ꯀꯧꯕꯗꯤ ꯉꯝꯗ꯭ꯔꯦ ꯑꯗꯨꯕꯨ ꯄꯨꯔꯦꯝꯕꯤꯅ ꯆꯠꯈ꯭ꯔꯤꯕꯗꯣ ꯃꯤꯠꯌꯦꯡꯗꯨꯅꯗꯤ ꯇꯥꯟꯅꯗꯨꯅ ꯌꯦꯡꯉꯤ ꯂꯤꯡꯖꯦꯜꯁꯨ ꯆꯠꯅ ꯆꯠꯅ ꯄꯨꯔꯦꯝꯕꯤ ꯉꯥꯏꯈꯨꯑꯣ ꯀꯩꯅꯣ ꯑꯗꯨꯀꯥꯟꯅ ꯆꯠꯈ꯭ꯔꯤꯗꯨꯕꯣ ꯄꯨꯔꯦꯝꯕꯤꯁꯨ ꯆꯠꯅ ꯆꯠꯅ ꯈꯨꯝꯃꯛꯏ ꯁꯠꯁꯠꯂꯛꯑꯣ ꯅꯪꯁꯨ ꯁ꯭ꯋꯥꯏꯗ ꯑꯩ ꯀꯨꯏꯅ ꯂꯩꯅꯤꯡꯗꯦ ꯑꯗꯨꯒ ꯃꯊꯪꯗꯒꯤꯗꯤ ꯑꯩ ꯊꯣꯛꯄ ꯌꯥꯎꯔꯣꯏ ꯍꯥꯏꯁꯤꯅꯤ ꯑꯁꯨꯝꯕ ꯃꯤꯒ ꯊꯦꯡꯅꯕ ꯑꯩ ꯇꯜꯂꯦ ꯎꯅꯤꯡꯗꯦ ꯃꯁꯛꯐꯥꯎ ꯄꯨꯔꯦꯝꯕꯤꯅ ꯈꯨꯝꯂꯛꯏꯕꯗꯣ ꯖꯒꯠ ꯉꯥꯟꯕꯁꯨ ꯇꯥꯍꯧꯏ ꯄꯨꯔꯦꯝꯕꯤꯅ ꯊꯦꯡꯅꯅꯤꯡꯗꯦ ꯍꯥꯏꯔꯤꯕꯗꯣ ꯃꯥꯅꯤ ꯍꯥꯏꯕ ꯈꯪꯖꯔꯗꯨꯅ ꯏꯀꯥꯏꯕ ꯅꯨꯡꯉꯥꯏꯇꯕ ꯄꯨꯂꯞ ꯌꯥꯟꯁꯤꯟꯅꯔꯤ ꯑꯗꯨꯕꯨ ꯃꯥ ꯄꯨꯔꯦꯝꯕꯤꯅ ꯆꯠꯈ꯭ꯔꯤꯕꯗꯨꯗꯒꯤ ꯃꯤꯠꯌꯦꯡꯗꯨꯗꯤ ꯅꯥꯊꯩꯔꯛꯇ꯭ꯔꯤ ꯀꯦꯟꯇꯤꯟ ꯃꯅꯨꯡꯗꯨꯗꯅ ꯆꯟꯗ꯭ꯔꯅ ꯄꯨꯔꯦꯝꯕꯤꯒꯤ ꯃꯔꯝꯗ ꯆꯪꯈꯣꯝꯕꯤꯕꯨ ꯐꯥꯍꯧꯗꯨꯅ ꯍꯪꯉꯤ ꯁꯅꯔꯦꯝꯕꯗꯤ ꯊꯣꯛꯑꯝꯃꯒꯦ ꯍꯥꯏꯅ ꯖꯒꯠ ꯉꯥꯟꯕꯒꯤ ꯃꯅꯥꯛꯇ ꯆꯠꯈ꯭ꯔꯦ ꯆꯟꯗ꯭ꯔꯅ ꯀꯩꯅꯣ ꯅꯪꯕꯨ ꯆꯦ ꯁꯤꯀꯤꯁꯦ ꯅꯨꯄꯥ ꯑꯃꯗ ꯍꯟꯅ ꯌꯦꯡꯗꯦ ꯍꯥꯏꯗꯥꯏꯅꯦ ꯑꯁ ꯌꯦꯡꯗꯕꯅꯦ ꯑꯩꯈꯣꯏꯁꯨ ꯉꯛꯏꯅꯦ ꯃꯥꯅ ꯍꯧꯖꯤꯛ ꯇꯧꯔꯝꯃꯤ ꯃꯌꯥꯝꯗꯣ ꯍꯧꯖꯤꯛꯀꯤ ꯅꯨꯄꯥꯗꯨꯅꯦ ꯄꯨꯔꯦꯝꯕꯤꯒꯤ ꯃꯇꯨꯡ ꯑꯗꯨꯝ ꯏꯟꯅꯩ ꯍꯥꯏꯕꯗꯣ ꯅꯣꯏ ꯀ꯭ꯂꯥꯁꯃꯦꯠꯂꯣ ꯍꯣꯏ ꯃꯥꯅꯦ ꯃꯁꯛꯁꯤꯒ ꯍꯦꯔꯣꯒ ꯌꯥꯝ ꯁꯥꯏ ꯇꯤꯁꯨ ꯄꯦꯄꯔꯒ ꯂꯥꯟꯖꯤꯜꯂꯗꯅ ꯏꯃꯥꯟꯅꯕꯗꯤ ꯁꯣꯝꯗ ꯌꯦꯡ ꯉꯝꯗꯗꯅ ꯊꯣꯛꯈ꯭ꯔꯦ ꯍꯦ ꯃꯁꯛꯁꯤꯗꯤ ꯐꯖꯕꯅꯤꯍꯦ ꯄꯨꯔꯦꯝꯕꯤꯅ ꯌꯥꯗꯕꯒꯤ ꯋꯥꯅꯤ ꯃꯤ ꯑꯇꯩ ꯅꯨꯄꯤꯅꯗꯤ ꯌꯥꯝ ꯉꯧꯅꯕꯅꯤ ꯃꯁꯛ ꯐꯖꯩ ꯀꯥꯏꯅ ꯑꯇꯩꯅ ꯌꯦꯡꯉꯝꯕ ꯌꯥꯔꯣꯏ ꯏꯁ ꯌꯦꯡꯖꯗꯦ ꯑꯗꯣ ꯅꯣꯏ ꯅꯃꯥꯟꯅꯕꯗꯨꯗꯤ ꯀꯩꯗꯧ ꯂꯩꯒꯦ ꯉꯝꯗ ꯇꯥꯕꯅꯤ ꯌꯦꯡꯕ ꯑꯍꯦꯟꯕ ꯊꯤꯔꯒ ꯀꯣꯏꯊꯣꯛꯎꯔꯒ ꯃꯥꯅ ꯄꯨꯔꯦꯝꯕꯤ ꯀꯌꯥꯝ ꯋꯥꯍꯟꯈꯤꯒꯦ ꯈꯪꯕ꯭ꯔꯣ ꯑꯗꯨꯗꯤ ꯃꯥꯁꯨ ꯈꯪꯖꯗꯗꯅ ꯀꯣꯏꯔꯨꯕꯅꯤ ꯀꯩꯅꯣ ꯃꯥꯅꯗꯤ ꯑꯌꯤꯡꯕꯤꯗꯣ ꯊꯥꯖꯔꯨꯕꯅꯤ ꯑꯗꯨꯕꯨ ꯍꯧꯖꯤꯛꯇꯤ ꯃꯥꯁꯨ ꯑꯌꯤꯡꯕꯤ ꯀꯅꯥꯅꯣ ꯈꯪꯖꯔꯕꯅꯤ ꯑꯗꯨꯅ ꯉꯔꯥꯡꯗꯒꯤ ꯃꯨꯚ ꯑꯣꯟ ꯇꯧꯔꯕꯅꯤ ꯆꯦꯁꯤꯒꯤ ꯃꯔꯝꯗꯒ ꯋꯥꯔꯤ ꯁꯥꯕ ꯍꯧꯔꯝꯃꯤ ꯑꯁꯦꯡꯕꯒꯤꯔꯣ ꯍꯥꯏꯁꯤꯕꯣ ꯃꯥꯕꯨ ꯑꯌꯤꯡꯕꯤꯒ ꯇꯁꯦꯡꯅ ꯀꯥꯏꯅꯔꯕꯣ ꯀꯨꯏꯔꯦ ꯀꯩꯅꯣ ꯅꯨꯄꯤꯗꯨꯒꯤ ꯃꯃꯤꯡ ꯐꯥꯎ ꯄꯟꯕ ꯌꯥꯗ꯭ꯔꯝꯅꯤ ꯏꯃꯨꯡ ꯃꯅꯨꯡꯁꯨ ꯂꯣꯏꯅ ꯌꯥꯅꯔꯦ ꯍꯥꯏꯗꯥꯏꯅꯦ ꯃꯣꯏ ꯑꯅꯤꯗꯤ ꯀꯥꯏꯗꯤꯅꯣꯗ ꯖꯒꯠ ꯍꯣꯏꯒꯤ ꯃꯃꯥꯅ ꯁꯨꯛꯄꯥꯝ ꯄꯥꯝꯗꯕꯅꯤ ꯅꯨꯄꯤꯗꯨꯒꯤ ꯃꯄꯥꯗꯤ ꯖꯒꯠ ꯍꯣꯏ ꯕꯕꯥꯒ ꯕꯤꯖꯤꯅꯦꯁ ꯇꯧꯃꯤꯟꯅꯕꯅꯤ ꯑꯗꯨꯗ ꯆꯨꯝꯅ ꯏꯃꯨꯡ ꯃꯅꯨꯡ ꯈꯪꯅꯖꯕ ꯈꯛꯅꯤ ꯑꯣ ꯑꯗꯨꯒ ꯀꯩꯒꯤ ꯖꯒꯠꯅ ꯑꯌꯤꯡꯕꯤ ꯍꯣꯏꯗ ꯑꯗꯨꯝ ꯆꯠꯂꯤꯕ
Ho adudine masanupigi mayado makubongna koibagi samna hairabada jagat hoi mamana masanupa yaudana mamong nupi Jessica koibadawna yare nangi karando tawrani asengba hairo jagat moida chatrabani kuire nupidugi mapaduna so kauraktre hojing moi family do mapanda lekrai o ado nang moi anigi hotel gi matangda tawna khiba wari dudi nang khangbra khangi jagana sungarang da palambane aduna sumara moiraga ma Jessica da kaubungam drawni aduga mana wari du so singnokna ba hotnari bane o ado thenge noi so hallo aishu changage hayeng president salai practice kita tarukige Tengkong bina jatke haina mai hek leithokpada biba su tholakpaga mapa chanaduna hek thingjin ge tawi sorry biba do nofet tawna kaisu kaidina biba ri thokre tengkong bidi biba na thokhibado yengduna lehawi Chandra tengkong bigi mamito khungjile aduga isawga silangli ai mai sau lei ge siu de khe ai ge siko khusse mathau torkani he is kaidawde ba masa phajama na pasi yengdana kana yengo haino ai yengo ai nangdi ai yengadaba ho ai di animak yengni Tengkong bisi hayam naga mamai do fatkalai tholaga chaki Chandra maningdagi lauduna lehawi oi nupia nang ai mi khatna ba singanu ko Chandra na lauduna lehawbada sanarembana sangsalakduna mi sangkre thonglo jagase robot on kre thuna salhorsilo Jessica uba khuding jagase sorle kumdori mase Jessica da kainong khande haibadi suya yar ahom da yumlamda hale jagat ki maningda Chandra na tongi aduga sanarembana matamda tharukle Chandra na jagat nganbagi mataw yeningduna lakna bahori kaino ngarang asisibu mi ama sor he tatke tawise kamai tawjano haidi MU da lairembiga thobrasini mi wanthagi am tawe jagat nganbana nubi se sumain tawnabro hana nungsiram mi se yam thuna kawnabro Chandra di jagat nganbagi wanda noksile aduga hai babu nupa di thoksadraga pongning khodana yamna aing bi na tawkhodana ingsu ingdabiduda matam manghanana asok phabi sidi nangna thamoi thugai bikre adudadi kamai nangonda hana yengdoino as nangi mingama do palano haba bikhan khan haleba ado phaginade ngasai nupa do ma khangna boi jalo sengbuge khangna dana natro nang ubada hanjin khige tarambado nupa do lakpadagi coffee thakba jangkhrido us pap tamandi nangsu Jagat ngabadi Chandra ki warido asengba oirabui ningduna mangonda purembagi phaurakliba ihul mayamdo haidari aduga yaremda ahingkamto tumphom khangandraga mana Chandra gari maningduda machindo makhunna khumduna noi lakna basu henjilei nangonda kanana ahing tumbino haige mi Jessica hoi hauji Mr. Sakhenba safa baduga ahingda wari sikthanaraga call ga painaraga tumi hai nangdi Jessica gi number file delete tawkhridudi Kana naunda number delete tawkhre haino hojiki nupada yam henjiladi ke dawdiba midi email loiraga haina singnaba hal tharaknaba walo nekre hai number leraga text macham phawba thaba ngamdaba nangna ke dawna doino da jagat nganba nge hang wakhan khalaga khumai ai matam mangai bani bai aina mangonda yam lankhiba thaba ama tawrubadugi ai mangonda ai goiba wari amta hodokpa ngamdre aduna ai matam khitang lobane ho aduni mina han kitaba adu ngai khone nang Jessica da kai khalino haidi ihaki apamba poiraba hanadagi yam honglamba sida khangde bai mana samgakpa ujungai dagi hana ai amumu hekta wakhan khalakpa yawi adubu amaduga paw phongnari ngai dadi kem khansilamde hausi so magi hanagi masakto adune aina ningsingbadi sibu Nihaki apam oidra ai khangre lambi da wari sana duna tharakpada jagat ngan bo hagi gari duga gari asauba amaga thingsinagi tawi jagat ngan waso gari mamai do thuna leithok hauduna gari sita hongre adubu gari asauba dudi break phaba nang haudraduna ahal nupa amada thongre
jagat ngambasu gari break do khangpa phai aduga Chandra makhoi ani su mi ama thongkhibaduda asokpu yawbra haina yengi makhoina thomliba nupa dudi makhongdu chatpa yadre paisindar khangaga lambi duda ondura leirami atopa mi khara su sangsile aduga asokpa nupa do hospital da punaba haiduna gari mapuduga tawraga hospital da pukhale jagat ngambasu asokpa do thangatpa yawbada masu adum lagle asokpa nupa duga punna tongminaraga gari manungduda photo ama taduna leiba ui adobo asokpaduna mangonda nga thaduna leibaduda ma photo do khunggatlaga yengbadi yadre somda su jagat nganbagi gari duna Chandrana thauduna sanaremba makhoi ani su matung inare asokpadu pukhalamlaba matung jagat nganbadi thaulakle aduga gari mapuduga doctor singa wari sanaduna lehawi mana mapan tholakpada ngasai mana ukhiba photo do ningsingle gari dogi manakta sangsilaga gari gi thono hangdoktuna leidudagi yengi jagat nganba photo do ubada ingangai gari do lock toramdana thamlambani aduna jagat nganba so thong do hangdolaga photo do lokhalaga yengi yamunna ngakna Chandraga sanaremba so jagat nganba tholakpaduda manakta sangsilai aduga jagat nganba na yengliba photo do bo makhoi ani su yengi sanarembana kanano sibu jagat paisa mayam side Chandrana paisa se bina ba phawba photo kamna mali tawrise juk se juktam ni ko si photo se ai khangi ani do jagat nganba de yengi Chandrana nang di kamai na khangi no ngasi kha hausta thengna ba gari sida yaroma photo se kamai na khangi no jagat nganba photo do yengna ai na ngasai matam ama ngai ri haibado photo sigine sanarembana mongakna kayu jaga nangna haisibo aikhoi gyan tadre ai gari sigi mapudu unani ani desu gyani taba natte jagat nganbana haiba singdo adubo karigumba amadi leire khanduna makhoi aninga punna gari mapudu ngai minare ahumdo mukhay mukti phazile ngai ribado tanza duda Chandrada changkhombi message lai yawrabo yum yawdri hospital na lay accident thokduna ha nang su oba kamai tarino ai la ora pakhat kano ai di kem tawdi asokpa dudi manungda pusingkri changkhomi peri peri tawduna phone message thanari bado porembina sangsilaktuna kaidaragi changkhombi moi do gari accident tawi hai ha kaino ai sibo kana se hege kana lo di khangdi sokpa yawba asokpa do manungda pusingkri hai poremi masado leitadre jagat nganbo oiramadra soibado khana amdango kanano soido ai hange changkhomi na soibado kanano haina message thai adobo Chandra halakidre changkhomi so Chandra sokti hairabaso asokpa yawi haibado nungaitre aduga poremi di masado humang karakle kanano soibado khangningmana loikre jagat nganbo iso napado ngairi phana kuina ngairba matung napa du tholakli napa du so jagat nganba makhoi hum leirambadda sangsilei aduga iham nungai jare isana so ipagi mateng pangbiramle jagat nganba nokhe tawi napa duda aduga amung no ibado hanjin khraga asokpa de kamai ta horge kaka ha operation macha amade tawde yare hai mayam da su paw bikre makhoi nurse ama napa du gi lekai di yarame mana paw hai bikre aduga asokpa gi selfam aina puthokpa tare aise masi thabak ama chalubane aduda tension khitang leina thorokpaga khudong thiba se thoklibane aduga ga kaigum dang jageba napa da su kari su khanda adum khomei hango isa singna kari su khandana hangning bado hekta hango jagat nganba photo thangatuna ulaga kaka si photo gari manung dagi phangmane ado sida yaru mi singse kana nupadana khitang noklaga ai marup amaga ai gane sigine ai nang si saluri basisu jagat ngaba masado yam khangni hangai kaka sigine pase kanano jagat ngaba na photo do da yari ba bek pari ba napado thindana hangapani napase ai gi marup ne maming na asoba ko bane
ꯍꯣꯠꯅꯕ ꯌꯥꯝ ꯀꯟꯖꯕ ꯃꯤꯁꯛꯅꯤ ꯑꯗꯨꯕꯨ ꯂꯥꯏꯕꯛ ꯊꯤꯕ ꯍꯥꯏꯒꯗ꯭ꯔꯥ ꯁꯪꯒ ꯂꯩꯖꯗꯕ ꯃꯤꯒꯤꯗꯤ ꯀꯅꯥꯁꯨ ꯂꯦꯞꯄꯤꯅꯕ ꯂꯩꯇꯦ ꯀꯀꯥ ꯑꯩꯉꯣꯟꯗꯁꯨ ꯋꯥꯔꯤꯗꯣ ꯑꯃꯨꯛꯇ ꯍꯥꯏꯕꯤꯕ ꯌꯥꯒꯗ꯭ꯔꯥ ꯀꯀꯥꯅ ꯀꯔꯤꯁꯨ ꯈꯟꯗ꯭ꯔꯕꯗꯤ ꯑꯩꯉꯣꯟꯗꯁꯨ ꯑꯃꯨꯛꯇ ꯋꯥꯔꯤꯗꯣ ꯒ꯭ꯌꯥꯟ ꯇꯥꯍꯟꯕꯤꯌꯨ ꯖꯒꯠ ꯉꯥꯟꯕꯒꯤ ꯊꯃꯣꯏ ꯁꯦꯡꯅ ꯍꯥꯏꯔꯛꯄ ꯃꯇꯝꯗꯨꯗ ꯅꯨꯄꯥꯗꯨꯁꯨ ꯏꯆꯝ ꯆꯝꯊꯣꯛꯅ ꯍꯥꯏꯔꯛꯏ ꯑꯀꯥꯏꯕꯗꯤ ꯀꯔꯤꯁꯨ ꯂꯩꯇꯦꯗ ꯐꯔꯦ ꯏꯆꯥꯅꯕꯨ ꯈꯪꯅꯤꯡꯉꯗꯤ ꯑꯩ ꯍꯥꯏꯒꯦ ꯑꯆꯨꯝꯕ ꯋꯥꯗꯤ ꯂꯣꯠꯇꯨꯅ ꯂꯩꯕ ꯌꯥꯔꯣꯏ ꯑꯗꯨꯅ ꯂꯣꯠꯁꯤꯟꯅꯕꯁꯨ ꯍꯣꯠꯅꯔꯣꯏꯗꯧꯕꯅꯤ ꯖꯒꯠ ꯉꯥꯟꯕ ꯅꯨꯄꯥꯗꯨꯗ ꯃꯨꯟꯅ ꯌꯦꯡꯗꯨꯅ ꯋꯥꯔꯤꯗꯣ ꯇꯥꯒꯗꯧꯕꯒꯤ ꯉꯥꯏꯗꯨꯅ ꯂꯩꯔꯤ ꯁꯅꯔꯦꯝꯕꯁꯨ ꯖꯒꯠ ꯉꯥꯟꯕꯒꯤ ꯅꯥꯀꯟꯗ ꯂꯦꯞꯇꯨꯅ ꯂꯩꯔꯤ ꯑꯗꯨꯒ ꯆꯟꯗ꯭ꯔꯗꯤ ꯆꯪꯈꯣꯝꯕꯤꯒꯤ ꯃꯦꯁꯦꯖꯇꯣ ꯍꯜꯂꯝꯒꯦ ꯍꯥꯏꯗꯨꯅ ꯈꯤꯇꯪ ꯊꯩꯗꯣꯔꯛꯏ ꯑꯗꯨꯒ ꯍꯜꯂꯤ ꯍꯜꯂꯛꯑꯒ ꯊꯥꯔꯛꯑꯒꯦ ꯋꯥꯔꯤ ꯁꯥꯟꯅꯒꯦ ꯇꯧꯔꯤ ꯖꯒꯠꯀꯤ ꯉꯁꯥꯏꯗꯒꯤ ꯃꯦꯁꯦꯖ ꯂꯥꯛꯄ ꯉꯥꯏꯗꯨꯅ ꯂꯩꯔꯝꯕꯁꯤꯡꯗꯣ ꯆꯟꯗ꯭ꯔꯒꯤ ꯃꯦꯁꯦꯖꯇꯣ ꯎꯕꯗ ꯄꯨꯔꯦꯝꯕꯤꯗꯤ ꯃꯄꯤ ꯏꯔꯥ ꯆꯦꯟꯕ ꯍꯧꯈ꯭ꯔꯦ ꯑꯩ ꯍꯣꯁꯄꯤꯇꯥꯜꯗ ꯆꯠꯂꯒꯦ ꯑꯩ ꯂꯩꯕ ꯉꯝꯗ꯭ꯔꯦ ꯆꯪꯈꯣꯝꯕꯤ ꯄꯨꯔꯦꯝꯕꯤ ꯑꯝꯇ ꯇꯞꯊꯈꯣ ꯑꯩꯈꯣꯏ ꯄꯨꯟꯅ ꯆꯠꯃꯤꯟꯅꯁꯦꯕ ꯑꯩ ꯇꯞꯊꯕ ꯉꯝꯗ꯭ꯔꯦ ꯑꯩ ꯃꯥꯕꯨ ꯌꯥꯝ ꯎꯅꯤꯡꯉꯦ ꯄꯨꯔꯦꯝꯕꯤꯗꯤ ꯀꯞꯄ ꯍꯧꯈ꯭ꯔꯦ ꯂꯤꯡꯖꯦꯜꯒ ꯇꯧꯔꯒ ꯆꯪꯈꯣꯝꯕꯤ ꯃꯈꯣꯏ ꯑꯍꯨꯝꯗꯣ ꯄꯨꯔꯦꯝꯕꯤꯒꯤ ꯔꯤꯂꯦꯇꯤꯚꯁ ꯑꯦꯛꯁꯤꯗꯦꯟ ꯊꯣꯛꯄ ꯌꯥꯎꯔꯦ ꯍꯥꯏꯅ ꯆꯠꯄꯒꯤ ꯄꯔꯃꯤꯁꯟ ꯂꯧꯔꯒ ꯊꯧꯔꯛꯂꯤ ꯁꯣꯝꯗꯁꯨ ꯅꯨꯄꯥꯗꯨꯅ ꯋꯥꯔꯤ ꯂꯤꯔꯛꯏ ꯑꯩꯒꯤ ꯃꯔꯨꯞꯁꯦ ꯑꯩꯈꯣꯏ ꯂꯩꯀꯥꯏꯒꯤ ꯕꯤꯖꯤꯅꯦꯁ ꯆꯥꯎꯅ ꯇꯧꯕ ꯅꯨꯄꯥ ꯑꯃꯒꯤ ꯐꯥꯔꯝ ꯍꯥꯎꯁ ꯁꯦꯟꯅꯗꯨꯅ ꯂꯩꯕꯅꯤ ꯃꯥꯅ ꯀꯨꯏꯔꯕꯖꯥꯠꯅꯤ ꯃꯥꯅ ꯑꯗꯨ ꯁꯦꯟꯅꯕ ꯑꯗꯨꯒ ꯇꯨꯡꯁꯤꯟꯕ ꯍꯣꯠꯅꯕ ꯌꯥꯝ ꯀꯟꯖꯕ ꯃꯔꯨꯞꯅꯤ ꯃꯄꯥꯅ ꯊꯝꯕꯤꯔꯝꯕ ꯂꯧꯗꯨ ꯑꯩꯉꯣꯟꯗ ꯃꯥꯅ ꯌꯣꯟꯊꯣꯔꯛꯄꯅꯤ ꯑꯗꯨꯒꯤ ꯄꯩꯁా ꯊꯤꯅꯕ ꯆꯠꯄꯗꯣ ꯃꯌꯨꯝꯗꯁꯨ ꯇꯣꯏꯅ ꯂꯩꯇꯕꯅꯤ나 ꯅꯣꯡꯃ ꯃꯥꯅ ꯃꯥꯒꯤ ꯍꯣꯇꯦꯜ ꯁꯥꯒꯠꯄꯗꯨꯁꯨ ꯑꯩꯉꯣꯟꯗ ꯌꯦꯡꯍꯟꯅꯤꯡꯗꯅ ꯍꯣꯇꯦꯜꯗꯨꯗ ꯑꯣꯏꯅ ꯑꯩ ꯄꯩꯁꯥ ꯊꯤꯜꯂꯨꯏ ꯑꯗꯨꯗ ꯄꯩꯁꯥꯗꯨ ꯄꯨꯊꯣꯛꯇꯨꯅ ꯎꯠꯂꯤꯉꯩꯗ ꯑꯩꯒꯤ ꯗ꯭ꯔꯥꯏꯚꯔꯗꯨꯅ ꯀꯥꯞꯈꯤꯕ ꯐꯣꯇꯣꯅꯤ ꯑꯩꯅꯁꯨ ꯅꯨꯃꯤꯠꯇꯨꯗꯗꯤ ꯀꯔꯤꯁꯨ ꯈꯜꯂꯨꯗꯕꯅꯤ ꯅꯨꯄꯥꯗꯨ ꯁꯣꯔ ꯑꯃꯨꯛꯇꯪ ꯍꯣꯟꯗꯣꯛꯂꯒ ꯈꯔ ꯅꯨꯡꯉꯥꯏꯇꯅ ꯁꯣꯜꯂꯤ ꯑꯗꯨꯕꯨ ꯐꯣꯇꯣꯁꯤꯅ ꯃꯔꯝ ꯑꯣꯏꯔꯒ ꯑꯩꯒꯤ ꯃꯔꯨꯞꯇꯣ ꯂꯩꯀꯥꯏꯅ ꯍꯨꯔꯥꯟꯕꯅꯤ ꯍꯥꯏꯕꯤꯈ꯭ꯔꯦ ꯑꯗꯨꯒ ꯃꯥꯒꯤ ꯐꯥꯔꯝ ꯍꯥꯎꯁ ꯁꯦꯟꯅꯕꯒꯤ ꯊꯕꯛꯇꯨꯁꯨ ꯃꯄꯨ ꯅꯠꯇꯅ ꯃꯄꯨ ꯁꯥꯕ ꯑꯃꯅ ꯂꯥꯛꯀꯅꯨ ꯍꯥꯏꯗꯨꯅ ꯇꯣꯛꯍꯟꯕꯤꯈ꯭ꯔꯦ ꯑꯩꯅ ꯍꯦꯟꯅ ꯅꯨꯡꯉꯥꯏꯇꯕꯗꯤ ꯍꯣꯇꯦꯜꯗꯁꯨ ꯍꯥꯡꯕ ꯌꯥꯔꯣꯏ ꯍꯥꯏꯗꯨꯅ ꯍꯧꯖꯤꯛ ꯐꯥꯎꯕ ꯍꯥꯡꯗꯅ ꯂꯩꯔꯤ ꯑꯩꯁꯨ ꯃꯇꯝꯗꯨꯗ ꯏꯆꯥꯅꯨꯄꯤ ꯃꯄꯥꯟꯗ ꯇꯝꯅꯕꯒꯤ ꯊꯤꯟꯕ ꯆꯠꯊꯣꯛꯂꯨꯔꯦ ꯐꯅ ꯀꯨꯏꯅ ꯂꯩꯔꯤ ꯑꯗꯨꯒ ꯍꯜꯂꯛꯄꯗ ꯄꯥꯎꯁꯦ ꯑꯩꯒꯤ ꯗ꯭ꯔꯥꯏꯚꯔꯗꯨꯅ ꯇꯝꯂꯛꯄꯗꯒꯤ ꯈꯪꯕꯅꯤ ꯖꯒꯠ ꯉꯥꯟꯕ ꯍꯥꯏꯐꯦꯠ ꯇꯧꯐꯝ ꯈꯪꯗ꯭ꯔꯦ ꯑꯁꯦꯡꯕ ꯑꯆꯨꯝꯕ ꯋꯥꯔꯤꯁꯤ ꯇꯥꯔꯒ ꯅꯨꯃꯤꯠꯇꯨꯗ ꯃꯥꯅ ꯄꯨꯔꯦꯝꯕꯤꯗ ꯁꯤꯖꯤꯟꯅꯈꯤꯕ ꯈꯣꯟꯗꯥ ꯑꯃꯗꯤ ꯄꯨꯔꯦꯝꯕꯤꯅ ꯃꯄꯤ ꯁꯤꯟꯊꯗꯨꯅ ꯋꯥꯔꯧꯅ ꯌꯦꯡꯂꯛꯈꯤꯕ ꯃꯤꯠꯌꯦꯡ ꯃꯔꯤ ꯃꯔꯤ ꯃꯃꯤꯠꯇꯨꯗ ꯎꯔꯛꯏ ꯖꯒꯠ ꯉꯥꯟꯕ ꯑꯇꯩ ꯋꯥꯈꯜ ꯆꯪꯈꯤꯗ꯭ꯔꯦ ꯑꯆꯧꯕꯕꯨ ꯃꯔꯥꯟ ꯀꯔꯤꯁꯨ ꯂꯩꯔꯝꯗ꯭ꯔꯦ ꯃꯥꯅ ꯄꯩꯁꯥꯗꯨ ꯍꯨꯔꯥꯟꯕ ꯅꯠꯇꯦ ꯍꯥꯏꯕ ꯋꯥꯈꯜꯁꯤꯅ ꯃꯁꯥꯗꯣ ꯂꯩꯇꯥꯗ꯭ꯔꯦ ꯖꯒꯠ ꯉꯥꯟꯕ ꯃꯪꯗꯨꯅ ꯁꯨꯝ ꯂꯩꯈ꯭ꯔꯦ ꯁꯅꯥꯔꯦꯝꯕꯅ ꯖꯒꯠ ꯉꯥꯟꯕꯒꯤ ꯄꯥꯝꯕꯣꯝꯗ ꯄꯣꯞ ꯄꯣꯞ ꯊꯥꯔꯛꯇꯨꯅ ꯖꯒꯠ ꯉꯥꯟꯕꯕꯨ ꯍꯥꯊꯕꯤ ꯁꯤꯅꯤ ꯋꯥꯔꯤ ꯍꯥꯏꯕꯕꯨ ꯑꯩꯁꯨ ꯑꯩꯒꯤ ꯃꯔꯨꯞꯇꯣ ꯍꯌꯦꯡ ꯑꯃꯨꯛꯇ ꯎꯅꯕ ꯆꯠꯂꯨꯒꯦ ꯇꯧꯔꯤꯕꯅꯤ ꯖꯒꯠ ꯉꯥꯟꯕ ꯅꯨꯄꯥꯗꯨꯅ ꯃꯄꯨ ꯁꯥꯕ ꯍꯥꯏꯅ ꯋꯥꯍꯩ ꯑꯃ ꯄꯟꯈꯤꯕꯗꯣ ꯀꯅꯥꯅꯣ ꯍꯥꯏꯅ ꯍꯪꯒꯦ ꯇꯧꯔꯤꯉꯩ ꯑꯁꯣꯛꯄꯗꯨꯒꯤ ꯏꯃꯨꯡꯒꯤ ꯃꯤ ꯂꯥꯛꯄꯒꯤ ꯅꯨꯄꯥꯗꯣ ꯋꯥꯔꯤ ꯁꯥꯟꯅꯅꯕ ꯆꯪꯈ꯭ꯔꯦ ꯃꯅꯨꯡꯗ ꯖꯒꯠ ꯉꯥꯟꯕ ꯁꯅꯔꯦꯝꯕꯒꯤ ꯃꯈꯨꯠ ꯄꯥꯏꯔꯒ ꯌꯥꯝꯅ ꯁꯣꯛꯊꯅ ꯑꯃꯗꯤ ꯅꯤꯡꯉꯝꯗꯅ ꯍꯥꯏꯔꯛꯏ ꯁꯅꯔꯦꯝꯕ ꯑꯩ ꯌꯥꯝ ꯂꯥꯟꯈ꯭ꯔꯦ ꯑꯩꯁꯨ ꯀꯌꯥꯗ ꯋꯥꯈꯜ ꯌꯥꯎꯗꯕ ꯃꯤꯅꯣ ꯆꯟꯗ꯭ꯔꯁꯨ ꯆꯪꯁꯤꯜꯂꯛꯇꯨꯅ ꯖꯒꯠ ꯉꯥꯟꯕꯕꯨ ꯊꯦꯝꯖꯤꯟꯕꯤꯔꯛꯏ ꯖꯒꯠ ꯉꯥꯟꯕ ꯆꯟꯗ꯭ꯔꯗ ꯑꯃꯨꯛ ꯑꯣꯟꯁꯤꯜꯂꯛꯇꯨꯅ ꯍꯥꯏꯔꯛꯏ ꯆꯟꯗ꯭ꯔ ꯑꯩꯅ ꯅꯣꯏꯁꯦ ꯁꯤꯀꯤꯗ ꯍꯥꯏꯈꯤꯕ ꯃꯌꯥꯝꯗꯣ ꯃꯥꯅ ꯑꯩꯕꯨ ꯉꯥꯛꯄꯤꯈꯤꯒꯗ꯭ꯔꯥ ꯅꯍꯥꯟꯈꯩꯗꯤ ꯑꯩ ꯑꯆꯨꯝꯕꯁꯦ ꯊꯤꯈꯤꯅꯤ ꯈꯜꯂꯝꯕꯅꯤ ꯑꯗꯨꯕꯨ ꯉꯁꯤꯗꯤ ꯈꯪꯂꯦ ꯑꯩ ꯅꯣꯏꯁꯦ ꯁꯤꯀꯤꯗ ꯌꯥꯝ ꯂꯥꯟꯈ꯭ꯔꯦ ꯑꯩ ꯃꯉꯣꯟꯗ ꯂꯥꯟꯈ꯭ꯔꯦ ꯑꯃꯨꯛꯇ ꯍꯥꯏꯍꯟꯕꯤꯌꯨ ꯚꯥꯏ ꯖꯒꯠ ꯅꯪꯁꯨ ꯈꯪꯗꯕꯗꯒꯤ ꯇꯧꯈꯤꯕꯅꯤ ꯁꯣꯏꯗꯅ ꯍꯥꯏꯁꯤꯁꯦ ꯂꯥꯛꯑꯣ ꯍꯧꯖꯤꯛꯇꯤ ꯌꯨꯝꯗ ꯍꯟꯅꯕ ꯇꯧꯔꯁꯤ ꯖꯒꯠ ꯉꯥꯟꯕ ꯇꯨꯃꯤꯟ ꯑꯃꯨꯛ ꯂꯦꯞꯄꯤ ꯑꯗꯨꯒ ꯀꯔꯤꯒꯨꯝꯕ ꯑꯃ ꯅꯤꯡꯁꯤꯡꯉꯛꯄꯗꯧꯅ ꯇꯧꯏ ꯖꯒꯠ ꯉꯥꯟꯕ ꯃꯆꯤꯟꯗꯁꯨ ꯁꯣꯜꯂꯛꯏ ꯑꯗꯨꯒ ꯀꯃꯥꯏꯅ ꯑꯩꯉꯣꯟꯗ ꯀꯀꯥ ꯊꯧꯕꯅ ꯐꯣꯇꯣꯗꯣ ꯊꯥꯔꯛꯈꯤꯕꯅꯣ ꯑꯗꯨꯒ ꯍꯧꯖꯤꯛ ꯁꯥꯁꯤꯟꯅꯕ ꯃꯄꯨ ꯍꯥꯏꯈꯤꯕꯗꯨꯅ ꯀꯅꯥꯅꯣ ꯖꯒꯠ ꯉꯥꯟꯕ ꯋꯥꯈꯜ ꯃꯌꯥꯝꯗꯣ ꯈꯟꯐꯝ ꯈꯪꯗ꯭ꯔꯗꯨꯅ ꯃꯀꯣꯛꯇꯣ ꯄꯥꯏꯁꯤꯟꯗꯅ ꯈꯥꯡꯉꯤ ꯁꯅꯔꯦꯝꯕꯒ ꯆꯟꯗ꯭ꯔꯒꯅ ꯊꯦꯝꯖꯤꯟꯕꯤꯔꯤ ꯁꯅꯔꯦꯝꯕꯅ ꯖꯒꯠ ꯁꯦꯠꯇꯣꯛ ꯌꯨꯝꯗ ꯍꯟꯅ ꯆꯠꯁꯤ ꯂꯥꯛꯑꯣ ꯇꯥꯟꯖꯥꯗꯨꯗ ꯄꯨꯔꯦꯝꯕꯤ ꯍꯣꯏꯁꯨ ꯌꯧꯁꯤꯜꯂꯛꯏ ꯖꯒꯠ ꯉꯥꯟꯕꯕꯨ ꯃꯈꯣꯏ ꯑꯅꯤꯅ ꯅꯥꯀꯟ ꯅꯥꯀꯟꯗ ꯁꯝꯗꯨꯅ ꯂꯩꯔꯝꯕ ꯐꯤꯕꯝꯗ ꯎꯔꯤ ꯆꯟꯗ꯭ꯔꯒ ꯁꯅꯔꯦꯝꯕꯒꯗꯤ ꯅꯨꯄꯤ ꯑꯍꯨꯝ ꯂꯥꯛꯂꯤꯕꯗꯨꯗ ꯍꯥꯏꯐꯦꯠ ꯉꯛꯅ ꯌꯦꯡꯉꯤ ꯁꯅꯔꯦꯝꯕ ꯇꯞꯅ ꯁꯣꯜꯂꯛꯏ ꯆꯦꯁꯤꯒꯤ
ꯃꯪꯗꯨꯅ ꯂꯩꯔꯝꯕ ꯖꯒꯠ ꯉꯥꯟꯕꯗꯣ ꯁꯅꯔꯦꯝꯕꯅ ꯃꯤꯡ ꯑꯃ ꯄꯜꯂꯛꯄꯗꯨꯗ ꯃꯥꯁꯨ ꯅꯨꯄꯤ ꯑꯍꯨꯝꯗꯨꯅ ꯂꯦꯞꯂꯤꯕ ꯑꯗꯣꯝꯗ ꯌꯦꯡꯉꯛꯏ꯫ ꯖꯒꯠ ꯉꯥꯟꯕꯒꯤ ꯃꯥꯏꯗꯣ ꯏꯁꯨ ꯈꯔ ꯇꯩꯔꯤ, ꯃꯈꯨꯠ ꯑꯅꯤꯗꯨꯁꯨ ꯏ ꯉꯥꯛꯇꯅꯤ꯫ ꯑꯗꯨꯒ ꯑꯃꯨꯛꯁꯨ ꯌꯥꯝꯅ ꯁꯣꯛꯊꯔꯕ ꯃꯤꯠꯌꯦꯡ ꯑꯗꯨꯅ ꯌꯦꯡꯂꯛꯄꯗꯗꯤ ꯄꯨꯔꯦꯝꯕꯤ, ꯋꯥꯔꯧꯕ, ꯑꯁꯥꯎꯕ ꯄꯨꯝꯕ ꯃꯤꯀꯨꯞ ꯈꯔꯗꯨꯒꯤ ꯑꯣꯏꯅ ꯃꯥꯡꯈ꯭ꯔꯦ꯫ ꯄꯨꯔꯦꯝꯕꯤ ꯖꯒꯠ ꯉꯥꯟꯕ ꯎꯕꯗ ꯄꯤꯔꯥꯡ ꯑꯗꯣ ꯁꯤꯟꯊꯈꯤꯕ ꯈꯪꯍꯧꯗꯦ꯫ ꯑꯗꯨꯒ ꯖꯒꯠ ꯉꯥꯟꯕꯒꯤ ꯃꯅꯥꯛꯇ ꯆꯦꯜꯂꯛꯏ꯫ ꯄꯨꯔꯦꯝꯕꯤ ꯀꯞꯂꯤ ꯀꯞꯂꯤ ꯖꯒꯠ ꯉꯥꯟꯕꯒꯤ ꯃꯃꯥꯡꯗ ꯂꯦꯞꯂꯗꯨꯅ ꯍꯪꯉꯤ, "ꯖꯒꯠ, ꯅꯪ ꯀꯗꯥꯏ ꯁꯣꯛꯀꯦ? ꯍꯥ? ꯀꯩꯒꯤ ꯒꯥꯔꯤ ꯐꯖꯅ ꯊꯧꯗ꯭ꯔꯤꯅꯣ?" ꯄꯨꯔꯦꯝꯕꯤ ꯋꯥꯗꯨ ꯍꯥꯏꯅ ꯖꯒꯠ ꯉꯥꯟꯕꯒꯤ ꯃꯈꯨꯠꯇ ꯄꯥꯏꯈꯠꯇꯨꯅ ꯌꯦꯡꯉꯛꯏ꯫ ꯃꯇꯧꯗꯨꯗ ꯃꯔꯤꯗꯨꯗꯤ ꯃꯪꯂꯥ ꯇꯥꯏꯕꯪꯂꯥ ꯈꯪꯗ꯭ꯔꯦ꯫ ꯁꯅꯔꯦꯝꯕꯒ ꯆꯟꯗ꯭ꯔꯒꯁꯨ ꯆꯠꯊꯣꯛꯂꯛꯂꯦ꯫ "ꯅꯪꯗꯤ ꯑꯩꯒꯤ ꯀꯩꯝꯇ ꯈꯟꯗꯕꯅꯤ, ꯑꯗꯨꯕꯨ ꯅꯪꯅ ꯁꯨꯃꯥꯏꯅ ꯇꯧꯕꯗꯗꯤ ꯑꯩ ꯅꯨꯡꯉꯥꯏꯔꯝꯒꯅꯤ ꯈꯟꯕ꯭ꯔꯣ?" ꯖꯒꯠ ꯉꯥꯟꯕ ꯄꯨꯔꯦꯝꯕꯤꯗ ꯃꯨꯟꯅ ꯌꯦꯡꯂꯒ ꯍꯥꯏꯔꯛꯏ, "ꯑꯩ ꯀꯩꯁꯨ ꯇꯧꯗꯦ." "ꯇꯧꯗ꯭ꯔꯒ ꯁꯤ ꯏꯒ ꯇꯥꯔꯤꯁꯤꯅ ꯀꯥꯏꯗꯒꯤꯅꯣ?" ꯖꯒꯠ ꯉꯥꯟꯕ ꯄꯨꯔꯦꯝꯕꯤꯅ ꯃꯥꯒꯤꯗꯃꯛꯇ ꯄꯥꯈꯠꯆꯕꯗ ꯎꯔꯒ ꯊꯃꯣꯏꯗꯨꯗ ꯍꯔꯥꯎꯕ ꯑꯃꯗꯤ ꯐꯥꯎꯔꯛꯏ꯫ ꯉꯁꯥꯏ ꯑꯁꯣꯛꯄꯗꯨ ꯄꯨꯈꯠꯂꯛꯄꯗ ꯇꯩꯈꯤꯕ ꯏꯅꯤ꯫ ꯖꯒꯠ ꯉꯥꯟꯕ ꯄꯨꯔꯦꯝꯕꯤꯗ ꯁꯨꯝ ꯌꯦꯡꯂꯝꯕꯗꯒꯤ ꯄꯨꯔꯦꯝꯕꯤꯒꯤ ꯃꯈꯨꯠꯇꯣ ꯇꯞꯅ ꯄꯥꯏꯔꯛꯑꯒ ꯍꯥꯏꯔꯛꯏ, "ꯑꯩ ꯂꯥꯜꯂꯦ. ꯑꯩ ꯌꯥꯝ ꯂꯥꯟꯈ꯭ꯔꯦ. ꯑꯩꯒꯤ ꯈꯟꯊꯍꯧꯗ꯭ꯔꯕ ꯋꯥꯈꯜꯁꯤꯅ ꯃꯥꯡ ꯊꯥꯗꯨꯅ ꯑꯩꯅ ꯅꯉꯣꯟꯗ ꯑꯃꯗꯤ ꯀꯀꯥ ꯑꯆꯧꯕꯗ ꯂꯥꯟꯅ ꯈꯜꯂꯨꯔꯦ. ꯑꯩꯕꯨ ꯑꯃꯨꯛꯇ ꯉꯥꯛꯄꯤꯌꯨ." ꯖꯒꯠ ꯉꯥꯟꯕ ꯄꯨꯔꯦꯝꯕꯤꯒꯤ ꯃꯈꯨꯠꯇ ꯄꯥꯏꯗꯨꯅ ꯐꯝꯊꯔꯒ ꯄꯨꯔꯦꯝꯕꯤꯗ ꯌꯦꯡꯈꯠꯂꯛꯑꯗꯨꯅ ꯍꯥꯏꯔꯛꯏ, "ꯆꯦꯁꯤꯒꯦ, ꯑꯩ ꯌꯥꯝ ꯂꯥꯟꯈ꯭ꯔꯦ." "ꯄꯤꯔꯥꯡ, ꯅꯪꯅ ꯉꯝꯕ꯭ꯔꯥ ꯀꯟꯁꯤꯟꯈ꯭ꯔꯕ ꯊꯃꯣꯏ ꯃꯥꯕꯨ ꯑꯃꯨꯛ ꯅꯧꯅ ꯍꯥꯟꯅꯒꯨꯝ ꯂꯩꯍꯟꯕ? ꯋꯥꯔꯧꯈꯤꯕꯅꯤ ꯊꯃꯣꯏꯁꯤꯅ, ꯋꯥꯈꯜꯁꯤꯅ ꯈꯟꯈꯤꯕꯅꯤ ꯂꯥꯞꯊꯣꯛꯂꯒꯦ, ꯄꯨꯛꯅꯤꯡꯁꯤꯅ ꯅꯤꯡꯈꯤꯕꯅꯤ ꯇꯨꯃꯤꯟ ꯂꯩꯔꯒꯦ, ꯑꯗꯨꯕꯨ ꯈꯥꯔꯝꯕ ꯁꯝꯕꯜ ꯄꯨꯝꯕ ꯅꯝꯈꯥꯏꯗꯨꯅ ꯆꯪꯉꯛꯄꯒꯨꯝ ꯊꯣꯛꯂꯔꯦ." ꯄꯨꯔꯦꯝꯕꯤ ꯖꯒꯠ ꯉꯥꯟꯕꯗ ꯅꯨꯡꯁꯤꯅ ꯌꯦꯡꯗꯨꯅ ꯂꯩꯔꯤꯉꯩ ꯖꯒꯠ ꯉꯥꯟꯕꯗ ꯀꯣꯜ ꯑꯃ ꯂꯥꯛꯏ꯫ ꯑꯅꯤꯗꯨꯁꯨ ꯒ꯭ꯌꯥꯟ ꯇꯥꯔꯛꯏ, ꯃꯈꯨꯠꯁꯤꯡꯗꯣ ꯁꯠ ꯁꯠꯇꯣꯛꯅꯩ꯫ ꯑꯗꯨꯒ ꯖꯒꯠ ꯉꯥꯟꯕ ꯀꯣꯜꯗꯣ ꯄꯥꯏꯈꯠꯂꯤ꯫ "ꯑꯩ ꯍꯌꯦꯡ ꯊꯣꯛꯂꯛꯑꯅꯤꯌꯦ." ꯖꯒꯠ ꯉꯥꯟꯕ ꯈꯣꯟꯖꯦꯜꯗꯨ ꯇꯥꯕꯗ ꯄꯨꯡꯉꯛ ꯉꯛꯈ꯭ꯔꯦ꯫ ꯄꯨꯔꯦꯝꯕꯤꯗꯁꯨ ꯃꯨꯟꯅ ꯌꯦꯡꯉꯛꯏ꯫ ꯄꯨꯔꯦꯝꯕꯤꯁꯨ ꯖꯒꯠ ꯉꯥꯟꯕꯒꯤ ꯈꯨꯌꯦꯡꯗꯨꯗ ꯀꯔꯤꯅꯣꯃ ꯑꯣꯏꯔꯦ ꯍꯥꯏꯕꯁꯤ ꯈꯪꯉꯤ꯫ ꯑꯁꯣꯝꯗꯒꯤ ꯀꯣꯜꯁꯨ ꯀꯛꯈ꯭ꯔꯦ꯫ ꯖꯒꯠ ꯉꯥꯟꯕꯅ ꯅꯥꯀꯣꯡꯗꯒꯤ ꯐꯣꯟ ꯊꯥꯡꯊꯔꯛꯄꯗꯗꯤ ꯐꯣꯟ ꯏꯁꯀ꯭ꯔꯤꯟꯗꯨꯗ ꯊꯣꯛꯂꯤꯕ ꯃꯤꯡ ꯑꯗꯣ ꯄꯨꯔꯦꯝꯕꯤꯁꯨ ꯎꯔꯦ꯫ ꯑꯗꯨꯒ ꯄꯨꯔꯦꯝꯕꯤ ꯖꯒꯠ ꯉꯥꯟꯕꯗꯁꯨ ꯑꯃꯨꯛ ꯌꯦꯡꯉꯤ꯫ ꯄꯨꯔꯦꯝꯕꯤ ꯀꯔꯤꯁꯨ ꯍꯥꯏꯔꯝꯗꯅ ꯃꯃꯥꯏ ꯂꯩꯊꯣꯛꯇꯨꯅ ꯆꯠꯈꯤꯒꯦ ꯇꯧꯏ꯫ ꯖꯒꯠ ꯉꯥꯟꯕꯅ ꯄꯨꯔꯦꯝꯕꯤꯒꯤ ꯈꯨꯗꯥꯡꯗꯣ ꯐꯥꯗꯨꯅ ꯈꯥꯝꯃꯤ꯫ ꯄꯨꯔꯦꯝꯕꯤ ꯃꯥꯏ ꯂꯩꯊꯣꯔꯛꯑꯒ, "ꯑꯩꯁꯦ ꯀꯩ ꯑꯣꯏꯅ ꯎꯒꯦ? ꯊꯥꯗꯣꯛꯑꯣ. ꯅꯪꯉꯣꯟꯗ ꯑꯩꯒꯤ ꯈꯨꯗꯥꯡ ꯄꯥꯏꯕꯒꯤ ꯑꯌꯥꯕ ꯄꯤꯗꯦ." ꯄꯨꯔꯦꯝꯕꯤ ꯖꯒꯠ ꯉꯥꯟꯕꯅ ꯐꯥꯔꯛꯂꯤꯕ ꯈꯨꯗꯥꯡꯗꯣ ꯂꯧꯊꯣꯛꯂꯒ ꯍꯟꯅ ꯐꯥꯎꯕ ꯌꯦꯡꯂꯝꯗꯅ ꯀꯔꯤꯁꯨ ꯇꯥꯗꯅ ꯊꯣꯛꯂꯛꯏ꯫ ꯄꯨꯔꯦꯝꯕꯤꯅ ꯆꯠꯈꯤꯕꯗꯨꯗ ꯆꯪꯈꯣꯝꯕꯤꯒ ꯅꯤꯡꯖꯪꯒꯁꯨ ꯊꯣꯛꯈ꯭ꯔꯦ꯫ ꯖꯒꯠ ꯉꯥꯟꯕꯗꯤ ꯈꯥꯡꯕꯁꯨ ꯉꯝꯗ ꯃꯥꯒꯤ ꯋꯥꯁꯨ ꯑꯃꯠꯇ ꯇꯥꯕꯤꯗꯅ ꯄꯨꯔꯦꯝꯕꯤꯅ ꯆꯠꯈꯤꯕꯗꯣ ꯏꯁꯣꯟ ꯁꯣꯟꯅ ꯌꯦꯡꯗꯨꯅ ꯂꯩꯍꯧꯏ꯫ ꯋꯥꯈꯜ ꯅꯪꯗꯤ ꯑꯀꯥꯎꯕ ꯅꯥꯏ, ꯅꯤꯡꯁꯤꯡꯕ ꯅꯪꯅ ꯅꯨꯡꯉꯥꯏꯕ ꯄꯣꯛꯍꯜꯂꯤ, ꯑꯗꯨꯕꯨ ꯀꯔꯤꯒꯨꯝꯕ ꯀꯥꯟꯗꯗꯤ ꯅꯤꯡꯁꯤꯡꯕ ꯅꯪꯅ ꯍꯨ ꯑꯣꯏ, ꯅꯤꯡꯁꯤꯡꯕ ꯅꯪꯅ ꯇꯤꯡꯈꯪꯁꯨ ꯑꯣꯏ꯫ ꯁꯝꯕꯜ ꯄꯨꯝꯕ ꯁꯤꯗꯣꯛꯂꯨꯔꯕ ꯊꯃꯣꯏ ꯃꯥꯗꯤ ꯆꯥꯎꯔꯕ ꯅꯨꯡꯁꯤ ꯏꯆꯦꯜ ꯂꯥꯛꯇꯨꯅ ꯌꯩꯈꯥꯏꯕ ꯇꯥꯔꯕꯁꯨ ꯉꯝꯗꯅ ꯆꯥꯎꯔꯕ ꯄꯜ ꯑꯣꯏꯅ ꯈꯥꯒꯠꯈ꯭ꯔꯤꯗꯣ꯫ ꯅꯨꯡꯁꯤꯕ ꯅꯪꯅ ꯋꯥꯔꯧꯕꯕꯨ ꯑꯣꯏꯍꯜꯂꯛꯄ꯭ꯔꯥ, ꯑꯁꯥꯎꯕꯕꯨ ꯄꯣꯛꯍꯜꯂꯛꯄ꯭ꯔꯥ? ꯅꯨꯡꯁꯤ ꯃꯁꯨꯝ ꯂꯥꯡꯒꯤ ꯅꯨꯡꯁꯤꯔꯨꯕꯅ ꯋꯥꯔꯧꯕꯅꯤ ꯂꯩꯊꯣꯛꯈꯤꯕꯅꯤ꯫ ꯅꯨꯡꯁꯤꯕ ꯅꯪꯅ ꯑꯣꯏꯍꯟꯈꯤꯕꯅꯤ ꯏꯀꯥꯏ ꯈꯪꯗꯕꯤ, ꯅꯨꯡꯁꯤꯕ ꯅꯪꯅ ꯉꯝꯍꯟꯈꯤꯕꯅꯤ ꯂꯣꯟꯊꯣꯛꯇꯕꯤ ꯑꯃꯒꯨꯝ ꯂꯦꯟꯕ꯫ ꯉꯁꯤꯁꯨ ꯑꯣꯏꯍꯜꯂꯔꯦ ꯋꯥꯁꯛ ꯉꯥꯛꯄ ꯉꯝꯗꯕꯤꯒꯨꯝ꯫ ꯀꯔꯤꯒꯤ ꯊꯃꯣꯏꯁꯤꯕꯨ ꯑꯠꯄꯤꯔꯤꯕ? ꯀꯔꯤꯒꯤ ꯍꯟꯖꯤꯟ ꯍꯟꯖꯤꯟ ꯀꯥꯏꯍꯧꯕꯤꯔꯤꯕ? ꯑꯗꯨꯒ ꯅꯨꯡꯁꯤꯕ ꯃꯥꯅ ꯀꯔꯝꯕ ꯃꯇꯧ ꯑꯣꯏꯔꯛꯀꯗꯧꯔꯤꯕ ꯑꯃꯨꯛ? ꯄꯨꯔꯦꯝꯕꯤ ꯆꯥꯛ ꯆꯥꯎ ꯍꯥꯏꯕꯁꯨ ꯌꯥꯗ꯭ꯔꯦ꯫ ꯃꯥ ꯑꯗꯨꯝ ꯅꯤꯡꯁꯤꯡ ꯀꯞꯇꯨꯅ ꯂꯩꯈ꯭ꯔꯦ꯫ ꯂꯤꯡꯖꯦꯜꯅ, "ꯄꯨꯔꯦꯝꯕꯤ, ꯇꯣꯛꯑꯣꯕꯁꯦ, ꯆꯥꯛꯁꯨ ꯆꯥꯗ꯭ꯔꯦ, ꯋꯥꯕꯅ ꯂꯣꯏꯔꯅꯤꯕ." ꯆꯪꯈꯣꯝꯕꯤꯅ, "ꯄꯨꯔꯦꯝꯕꯤ, ꯇꯣꯛꯑꯣꯕ. ꯑꯗꯣ ꯖꯒꯠꯇ ꯀꯣꯜ ꯇꯧꯔꯛꯑꯦ ꯍꯥꯏꯗꯨꯅ ꯀꯅꯥꯅꯣ?" "ꯑꯍꯤꯡꯕꯤ." ꯆꯪꯈꯣꯝꯕꯤꯒ ꯂꯤꯡꯖꯦꯜꯒꯗꯣ ꯃꯃꯤꯠꯇꯨ ꯌꯦꯡꯅꯩ ꯉꯛꯅ꯫ ꯄꯨꯔꯦꯝꯕꯤ ꯃꯈꯥ ꯇꯥꯔꯛꯏ,
ꯑꯩꯅ ꯈꯪꯉꯤ ꯃꯥꯅ ꯑꯩꯒꯤ ꯋꯥꯈꯜ ꯀꯩꯁꯨꯝ ꯈꯜꯂꯣꯏ ꯍꯥꯏꯕ ꯃꯥ ꯑꯌꯤꯡꯕꯤꯕꯨ ꯅꯨꯡꯁꯤꯔꯤ ꯑꯩꯅ ꯉꯁꯤ ꯃꯥꯒꯤ ꯃꯅꯥꯛꯇ ꯆꯠꯂꯨꯕꯗꯣ ꯑꯩ ꯌꯥꯝ ꯁꯣꯏꯔꯦ ꯅꯨꯡꯁꯤꯕꯤꯔꯣꯏ ꯈꯪꯅ ꯈꯪꯅ ꯀꯔꯤꯒꯤ ꯏꯁꯥꯅ ꯏꯁꯥ ꯋꯥꯖꯅꯕ ꯆꯠꯂꯨꯕꯅꯣ ꯆꯪꯈꯣꯝꯕꯤꯗꯤ ꯆꯟꯗ꯭ꯔꯗ ꯁꯥꯎꯅꯤꯡꯕ ꯐꯥꯎꯔꯤ ꯆꯟꯗ꯭ꯔꯅ ꯑꯌꯤꯡꯕꯤꯒ ꯇꯣꯛꯅꯔꯦ ꯍꯥꯏꯕꯗꯣ ꯆꯪꯈꯣꯝꯕꯤꯅꯁꯨ ꯄꯨꯔꯦꯝꯕꯤꯗ ꯂꯣꯏꯅ ꯇꯝꯂꯤꯕꯅꯤ ꯂꯤꯡꯖꯦꯜꯁꯨ ꯒ꯭ꯌꯥꯟ ꯑꯃ ꯇꯥꯗ꯭ꯔꯦ ꯑꯌꯤꯡꯕꯤꯅ ꯀꯃꯥꯏꯅ ꯑꯃꯨꯛ ꯄꯥꯎ ꯐꯥꯎꯔꯛꯏꯅꯣ ꯈꯟꯕꯗ ꯃꯥꯅꯁꯨ ꯄꯨꯔꯦꯝꯕꯤꯕꯨ ꯊꯦꯝꯂꯤꯕꯅꯤ ꯖꯒꯠ ꯅꯨꯄꯤ ꯀꯣꯏꯗ꯭ꯔꯦ ꯍꯥꯏꯗꯨꯅ ꯉꯁꯤꯗꯒꯤ ꯃꯥꯒꯤ ꯃꯁꯛ ꯑꯃꯨꯛ ꯍꯟꯅ ꯌꯦꯡꯉꯔꯣꯏ ꯈꯟꯅꯁꯨ ꯂꯥꯛꯈꯤꯕꯅꯤ ꯉꯁꯤꯅ ꯀꯔꯤꯒꯤ ꯑꯩꯒꯤ ꯋꯥꯈꯜ ꯑꯣꯜꯂꯕꯅꯣ ꯄꯨꯔꯦꯝꯕꯤ ꯁꯦꯝꯕ ꯇꯣꯛꯑꯣꯕ ꯋꯥꯔꯤꯗꯣ ꯐꯖꯅ ꯒ꯭ꯌꯥꯟ ꯇꯥꯕꯁꯨ ꯅꯠꯇ꯭ꯔꯤ ꯖꯒꯠꯇꯤ ꯑꯌꯤꯡꯕꯤꯒ ꯄꯥꯎ ꯐꯥꯎꯅꯗꯕ ꯀꯨꯏꯔꯕꯅꯤ ꯑꯁꯦꯡꯕꯒꯤ ꯅꯠꯇꯦ ꯂꯤꯡꯖꯦꯜ ꯃꯈꯣꯏ ꯑꯅꯤ ꯇꯣꯛꯅꯔꯝꯈꯤꯔꯣꯏ ꯃꯥꯅ ꯅꯨꯡꯁꯤꯕꯗꯤ ꯑꯌꯤꯡꯕꯤ ꯈꯛꯇꯅꯤ ꯑꯩꯅ ꯌꯥꯝ ꯌꯦꯠꯂꯕ꯭ꯔꯣ ꯃꯤꯒꯤ ꯅꯨꯡꯁꯤꯕꯗ ꯑꯩꯅ ꯌꯥꯝ ꯌꯦꯠꯂꯕ꯭ꯔꯣ ꯑꯩ ꯁꯨꯃꯥꯏꯅ ꯇꯧꯅꯤꯡꯗꯦ ꯑꯗꯨꯒ ꯀꯩꯒꯤꯅꯣ ꯃꯥꯅ ꯑꯩꯕꯨ ꯅꯨꯡꯁꯤꯗ꯭ꯔꯕꯁꯨ ꯑꯩꯒꯤ ꯃꯤꯠꯁꯤꯗ ꯃꯥꯒꯤ ꯉꯁꯤꯒꯤ ꯁꯛꯇꯝꯁꯦ ꯁꯨꯝ ꯎꯔꯤꯁꯤꯕꯣ ꯑꯩ ꯃꯥ ꯅꯤꯡꯁꯤꯡꯅꯤꯡꯗ꯭ꯔꯦ ꯁꯣꯝꯗꯁꯨ ꯖꯒꯠ ꯉꯥꯟꯕ ꯍꯣꯏꯗ ꯑꯍꯨꯝꯗꯣ ꯄꯨꯂꯞ ꯂꯩꯔꯤ ꯍꯦꯃꯥꯅ ꯁꯅꯔꯦꯝꯕꯒ ꯆꯟꯗ꯭ꯔꯒꯁꯨ ꯆꯥꯛ ꯆꯥꯈ꯭ꯔꯣ ꯍꯥꯏꯅ ꯈꯥꯡꯕꯗꯒꯤ ꯖꯒꯠ ꯉꯥꯟꯕꯒꯤ ꯔꯨꯝꯗ ꯑꯍꯨꯝꯃꯛꯇꯣ ꯆꯥꯛ ꯉꯥꯏꯕ ꯑꯣꯏꯅ ꯋꯥꯔꯤ ꯇꯧꯔꯤ ꯆꯟꯗ꯭ꯔꯗꯣ ꯈꯤꯇꯪ ꯁꯥꯎꯅꯤꯡꯅ ꯅꯠꯇꯦ ꯖꯒꯠ ꯅꯪ ꯑꯌꯤꯡꯕꯤꯒ ꯂꯣꯟꯗ ꯄꯥꯎ ꯐꯥꯎꯅꯩꯔꯣ ꯆꯟꯗ꯭ꯔꯒꯤ ꯈꯨꯋꯥꯡꯗꯨꯗ ꯖꯒꯠ ꯉꯥꯟꯕ ꯏꯉꯛꯉꯛꯅ ꯀꯩꯅꯣ ꯚꯥꯏ ꯑꯩ ꯑꯁꯦꯡꯕ ꯂꯣꯏꯅ ꯍꯥꯏꯗꯨꯗꯤ ꯀꯨꯏꯔꯦ ꯐꯥꯎꯅꯗꯕ ꯁꯅꯔꯦꯝꯕꯅ ꯑꯗꯨꯒ ꯀꯩꯒꯤ ꯉꯁꯤ ꯀꯣꯜ ꯇꯧꯔꯛꯏꯕ ꯑꯗꯨꯒꯤꯅꯦ ꯆꯦꯁꯤꯀꯤꯅ ꯁꯥꯎꯈꯤꯗꯣ ꯉꯁꯤ ꯆꯟꯗ꯭ꯔꯅ ꯆꯦꯁꯤꯀꯤꯗꯣ ꯆꯥꯛꯁꯨ ꯆꯥꯒꯗ꯭ꯔꯦ ꯍꯥꯏ ꯅꯪꯉꯣꯟꯗ ꯌꯥꯝ ꯋꯥꯔꯛꯈ꯭ꯔ ꯃꯥꯜꯂꯦ ꯍꯧꯖꯤꯛꯇ ꯇꯦꯛꯁ ꯊꯥꯔꯛꯑꯝꯃꯦ ꯆꯪꯈꯣꯝꯕꯤꯅ ꯃꯥ ꯌꯥꯝ ꯂꯥꯟꯅ ꯈꯜꯂꯝꯃꯅꯤ ꯚꯥꯏ ꯆꯥꯛꯇꯣ ꯑꯝꯇ ꯊꯦꯝꯃꯒ ꯄꯤꯖꯕꯤꯌꯨ ꯍꯥꯏꯌꯣ ꯁꯅꯔꯦꯝꯕꯅ ꯈꯟꯕ ꯍꯥꯏꯕꯣ ꯉꯁꯥꯏ ꯇꯧꯔꯤꯗꯨꯅꯦ ꯆꯠꯈ꯭ꯔꯤꯗꯣ ꯆꯟꯗ꯭ꯔꯅ ꯅꯪꯅ ꯂꯣꯏ ꯐꯥꯒꯤ ꯇꯥꯊꯣꯛꯍꯜꯂꯦ ꯑꯩꯈꯣꯏꯅ ꯁꯣꯝꯗ ꯁꯤꯜꯂꯤꯁꯤꯡꯁꯦ ꯑꯗꯨꯒ ꯆꯥꯛꯇꯣ ꯊꯦꯝꯃꯒ ꯄꯤꯖꯕꯤꯌꯨ ꯍꯥꯏꯌꯨꯏ ꯍꯥꯏꯔꯨꯏ ꯁꯨꯡꯍꯥꯏ ꯍꯥꯏꯔꯣꯏ ꯅꯪ ꯅꯁꯥꯅ ꯊꯦꯝꯖꯧ ꯑꯩꯅ ꯀꯃꯥꯏꯅ ꯊꯦꯝꯗꯣꯏꯅꯣ ꯑꯗꯨꯒ ꯑꯁꯦꯡꯕꯁꯦ ꯀꯃꯥꯏ ꯍꯥꯏꯒꯅꯤ ꯑꯌꯤꯡꯕꯤꯒ ꯑꯩ ꯇꯁꯦꯡꯅ ꯄꯥꯎ ꯐꯥꯎꯅꯗ꯭ꯔꯤ ꯑꯩꯁꯨ ꯉꯛꯑꯦ ꯉꯁꯤ ꯑꯃꯗꯨꯅ ꯀꯣꯜ ꯇꯧꯔꯛꯄꯗꯣ ꯆꯟꯗ꯭ꯔꯅ ꯑꯦꯛꯁꯀꯤ ꯅꯝꯕꯔ ꯍꯧꯖꯤꯛ ꯐꯥꯎꯕ ꯁꯦꯞ ꯇꯧꯔꯒ ꯊꯝꯕ ꯅꯪꯒꯤ ꯅꯔꯥꯅꯦ ꯃꯃꯤꯡꯗꯤ ꯎꯔꯝꯗ꯭ꯔꯗꯤ ꯆꯦꯁꯤꯀꯤꯅ ꯈꯪꯉꯝꯗꯕꯁꯨ ꯌꯥꯏ ꯑꯍꯣꯏ ꯚꯥꯏ ꯆꯨꯝꯃꯦ ꯑꯩꯁꯨ ꯀꯛꯍꯧꯗ꯭ꯔꯦ ꯅꯝꯕꯔꯁꯦ ꯐꯣꯟꯗꯣ ꯄꯤꯔꯣ ꯅꯪ ꯉꯝꯗ꯭ꯔꯒ ꯑꯩ ꯀꯛꯄꯤꯒꯦ ꯑꯩ ꯑꯗꯨꯝ ꯀꯛꯀꯦ ꯖꯒꯠ ꯉꯥꯟꯕ ꯑꯌꯤꯡꯕꯤꯒꯤ ꯅꯝꯕꯔꯗꯣ ꯆꯟꯗ꯭ꯔꯒ ꯁꯅꯔꯦꯝꯕꯒꯤ ꯃꯃꯥꯡꯗ ꯀꯛꯏ ꯅꯝꯕꯔꯗꯨ ꯀꯛꯄ ꯂꯣꯏꯕꯒ ꯖꯒꯠ ꯉꯥꯟꯕ ꯃꯈꯥ ꯇꯥꯔꯛꯏ ꯑꯗꯣ ꯚꯥꯏ ꯃꯥꯅ ꯉꯁꯥꯏ ꯄꯤꯒ ꯏꯔꯥ ꯆꯦꯜꯂꯒ ꯌꯦꯡꯉꯝꯕ ꯃꯤꯠꯌꯦꯡꯗꯣ ꯑꯩꯒꯤ ꯃꯤꯠꯁꯤꯗ ꯑꯗꯨꯝ ꯎꯔꯒ ꯂꯩꯔꯦ ꯀꯩꯒꯤꯅꯣ ꯈꯪꯗꯦ ꯅꯍꯥꯟꯈꯩ ꯐꯥꯎꯗꯕ ꯏꯍꯨꯜ ꯑꯃꯁꯨ ꯐꯥꯎꯋꯦ ꯃꯥꯒꯤ ꯃꯅꯥꯛꯇ ꯆꯠꯂꯒ ꯍꯟꯖꯤꯟ ꯍꯟꯖꯤꯟ ꯑꯩꯕꯨ ꯉꯥꯛꯄꯤꯅꯕꯁꯨ ꯍꯥꯏꯖꯅꯤꯡꯉꯤ ꯁꯅꯔꯦꯝꯕꯅ ꯖꯒꯠ ꯅꯪꯅ ꯍꯥꯏꯗꯣ ꯑꯁꯦꯡꯕꯕꯨ ꯑꯣꯏꯔꯗꯤ ꯑꯩꯈꯣꯏꯁꯨ ꯂꯩꯔꯤ ꯀꯩꯗꯧꯔꯒꯦ ꯐꯖꯅ ꯁꯦꯡꯗꯣꯛ ꯆꯟꯗ꯭ꯔꯁꯨ ꯃꯔꯛ ꯊꯠꯂꯛꯏ ꯑꯗꯨꯒ ꯅꯪꯒꯤ ꯏꯪꯁꯨ ꯏꯪꯗꯅ ꯑꯌꯤꯡꯕꯤ ꯍꯥꯏꯕ ꯑꯌꯥꯛꯄꯤꯗꯣ ꯃꯥꯅꯗꯤ ꯑꯃꯨꯛ ꯍꯟꯅ ꯑꯄꯟꯕ ꯑꯣꯏꯍꯜꯂꯛꯀꯅꯨꯀꯣ ꯍꯟꯖꯤꯟ ꯍꯟꯖꯤꯟ ꯍꯥꯏꯌꯦ ꯄꯜꯂꯛꯑꯅꯨ ꯍꯥꯏꯔꯒ ꯅꯪꯒꯤ ꯀꯥꯏꯅ ꯍꯧꯖꯤꯛꯇꯤ ꯑꯩꯉꯣꯟꯗ ꯃꯥꯒꯤ ꯑꯣꯏꯕ ꯐꯤꯂꯤꯡꯁ ꯀꯩꯝ ꯂꯩꯇ꯭ꯔꯦ ꯃꯄꯥꯅ ꯑꯩꯈꯣꯏꯗꯅ ꯑꯐꯥꯎꯕ ꯊꯣꯛꯇꯕ ꯌꯥꯎꯔꯕꯅꯤ ꯆꯟꯗ꯭ꯔ ꯃꯉꯛꯀꯗꯣ ꯁꯥꯡꯗꯣꯔꯛꯑꯗꯨꯅ ꯍꯥꯏꯔꯤ ꯁꯦꯡꯉꯕꯣ ꯅꯨꯄꯤ ꯃꯄꯥ ꯀꯣꯏꯕ꯭ꯔꯣ ꯑꯍꯨꯝꯗꯨꯅ ꯋꯥꯔꯤ ꯇꯧꯔꯤꯉꯩ ꯍꯦꯃꯥꯅ ꯆꯥꯛ ꯂꯣꯏꯔꯦ ꯍꯥꯏꯗꯨꯅ ꯀꯧꯕ ꯀꯥꯔꯤ ꯑꯗꯨꯕꯨ ꯖꯒꯠ ꯉꯥꯟꯕꯗꯤ ꯆꯥꯔꯣꯏꯒꯦ ꯍꯥꯏꯔꯤ ꯆꯟꯗ꯭ꯔꯅ ꯑꯁꯣꯝꯗ ꯆꯥꯗꯕꯒꯤ ꯅꯪꯁꯨ ꯆꯥꯔꯣꯏꯒꯦ ꯍꯥꯏꯔꯕ ꯁꯅꯔꯦꯝꯕꯅ ꯅꯨꯄꯥꯗꯤ ꯆꯔꯥ ꯍꯦꯟꯕ ꯌꯥꯗꯦ ꯄꯥꯡꯒꯜ ꯀꯜꯍꯟꯗꯕ ꯌꯥꯗꯕꯅꯤ ꯍꯌꯦꯡ ꯑꯌꯨꯛ ꯆꯔꯥ ꯍꯦꯜꯂꯒ MU ꯃꯃꯥꯡꯗ ꯗ꯭ꯌꯨꯇꯤ ꯇꯧꯔꯨꯅꯕ ꯄꯨꯔꯦꯝꯕꯤ ꯍꯣꯏꯅ ꯌꯧꯁꯤꯜꯂꯛꯄꯗ ꯖꯒꯠ ꯉꯥꯟꯕꯕꯨ ꯁꯅꯔꯦꯝꯕꯒ ꯆꯟꯗ꯭ꯔꯒꯅ ꯐꯥꯗꯨꯅ ꯂꯩꯔꯝꯃꯤ ꯑꯗꯨꯒ ꯄꯤꯕꯥꯁꯨ ꯑꯇꯣꯞꯄ ꯅꯨꯄꯥ ꯑꯅꯤ ꯑꯃꯅ ꯐꯥꯔꯝꯃꯤ ꯖꯒꯠ ꯉꯥꯟꯕ ꯁꯥꯎꯅ ꯄꯤꯕꯥꯗ ꯂꯧꯔꯛꯏ ꯃꯇꯨꯡꯗ ꯅꯪꯒꯤ ꯉꯁꯥꯏꯒꯤ ꯃꯤꯠꯌꯦꯡꯗꯣ ꯃꯉꯣꯟꯗ ꯍꯦꯛ ꯌꯦꯡꯕꯗ ꯅꯨꯃꯤꯠꯇꯣ ꯊꯨꯒꯥꯏꯗꯧꯅꯤ ꯈꯪꯉꯨ ꯑꯩꯅ ꯌꯦꯡꯅꯤꯡꯉꯒ ꯌꯦꯡꯅꯤ ꯅꯪꯒꯤ ꯀꯩꯅꯣ ꯈꯪꯂꯣꯏꯌꯦ
Jagat ngan phai bu dan tholaga amuso changsin gi tawi thado bai mamai sam da fazan thuai thado bai Jagat manaru no ba na ta thakho ba piwa so sitana dama khumai ngamadi laune nangoina namai da dakfu masin khang da khai thambi ge ngasi na se khraso matung da nang mangoda gi lapna leyo piwa so hande nangoina mangoda gi lapna leyo madi ai gi ne gi Jagat ngan ba handa mungte khamba ga nang hautre paisinduna piwagi oi thangba maidada haijinduna thanjili Chandraga sanare bagan amuso chingthokna balaknari piwana so hale ani do amuka phadau ne porembi susale piwagi manak to oina Jagat ngan ba porembi na piwagi manak to oina sinsilak padada maso yengdana lepi piba mai sidi loina se kai gi asumba ngang siga manari no piba do khara tap tharaga porembe kai shu thina sopana te da hangang sing se khara khara wara hodrodi thakayam khangtre porembi piba gi asokuma mai da makutuna tapna thengduna asokpa yengbi ba do Jagat ngan ba nungai ta ba sauning ba polap yansinare Jagat ngan ba wangang dana tumi lepli porembi so Jagat ngan ba gi manakta amuk changi sumaina mi bo suk thina phuba hona bro maram saba mafamda nangi iba pota pangal phudok na ba thamjilo Jagat ngan ba porembi da yengduna tapna khumai ai gi mangda de mana nang da ngasa yengki ba mi yengdo yengwiyar porembi kapning badi pharok labani adabu khangjinduna hengonda pibani yengbagi ayaba ainapi aibu yengba mani yengasano nangno usinbiyo haide nangina thausunate Jagat ngan ba porembi da munna yengduna lepi yamna tolaba mityeng aduga ma kari so haninga le trenga sidi porembi sumai thongduda nungai tabigi mami ta khidana bo hotnari porembi atai wa makha taramdana pibagi manakta mu changkhre pibabu mamana ba kharaga changminakre porembi so makhoi gi maninde inaki lingza so porembi ga changkhre sangkhombi de chandragi manakta changle ai sangagi ko porembi singarang dagi sawba handri aduna jagatta toini laktana ba noina khara themo aikhoi so porembi se hana themkige chandrana jagaso se sikhi da ngarang gi do khazana haina na bala kone adubu Chandra wa mukha samtharaktre Jagat nambo taseina ayimbi ga paw phawna rodi aikhoi su porembi bu themkhige matam khradi ngayo adubu sumaina khana sena ba yawu sidi nongai teba phare aikhoi su halage Jagasa mayumda kai haina hariduno khangdre Chandra suwa se hiramlaga mana thauraga Jagat nga mana tonglaga sanarembaga makhoi ahum su hankre porembi ngasai makhai makhoi sakhiba ngai ribani ma pibagi matung inakhiba sasinabani tasengna changkhiba nate Jagat ngan bo hek chakhibaga porembi so gelamda chinthori changkhombi so tingak porembi de yengi aduga porembi de kithang lapna uriba gari maningda Chandra da makokta nga thaduna makhut namana makhut khudang namada paisin jaduna dongliba mabu yeng jahawi yengna porembi na Jagat ngan bagi damakta ahanba college kaba numita mana nupi atopaga khanarubadu so ningsing porembi kapthorakli changkhombi sangsinduna porembi bu thembiri changkhombi mayam sokri magi mamai diso aduga makhutu so yam thina sokri se Chandra da na kolab da tau aduga Jagat ke sokodo phasani engbiyo hayo se amta hayo ba aduga ina sumaina haiba magi damakta kapjaba sidi mangoda khanganbigano porembi wa se haiba loiraga makhada phamthaduna musu kaple karamdi nungai gani nuksijaba mana soktuna leplambado ubadagi thawai wakhrabani adubu thamoi kanbi amagi matawgum urkiba saktamado amade kariso haiba ngamjadana mitluwani duna tubak tuphaini yengjaramba mityengado porembi ningsing kaple porembi mina loina yengnarakli changsilaw aina so asokpado phasana yengnaba haikibani changkhombiga porembiga so rum yorakli lingza so pibagi asokpa yenguraga hale lingza changakpaga changkhombina lingza pibadi kamai ta horage
ꯈꯔꯗꯤ ꯁꯣꯛꯑꯦ ꯃꯥꯁꯨ ꯃꯃꯥꯏꯒꯗꯣ ꯖꯒꯠꯅ ꯊꯤꯟꯕꯒꯤ ꯂꯣꯏ ꯄꯣꯝ ꯍꯧꯔꯦ ꯑꯣꯖꯥꯅꯒ ꯈꯪꯅꯔꯛꯑꯗꯤ ꯀꯃꯥꯏ ꯇꯧꯅꯤ ꯑꯗꯨꯒꯤꯗꯤ ꯀꯩꯝ ꯈꯟꯒꯅꯣ ꯄꯤꯕꯥꯅ ꯎꯍꯧꯕ ꯃꯤꯁꯤꯡꯗꯁꯨ ꯑꯇꯩꯗ ꯍꯥꯏꯕꯤꯒꯅꯣꯅ ꯍꯥꯏꯍꯧꯕꯅꯦ ꯖꯒꯠꯁꯨ ꯌꯥꯝ ꯁꯣꯛꯈꯤꯕꯅꯦ ꯈꯪꯗ꯭ꯔꯦ ꯇꯧꯔꯤꯁꯦ ꯑꯅꯤꯃꯛ ꯑꯝꯇ ꯅꯨꯡꯉꯥꯏꯇꯦ ꯑꯩ ꯄꯤꯕꯥꯗꯁꯨ ꯃꯇꯨꯡꯗ ꯁꯨꯝꯕꯁꯦ ꯊꯣꯛꯇꯅꯕ ꯑꯩ ꯍꯥꯏꯒꯅꯤ ꯃꯥꯅ ꯈꯜꯂꯤꯕꯗꯨꯁꯨ ꯑꯩ ꯈꯪꯉꯤ ꯑꯗꯨ ꯀꯩꯁꯨ ꯑꯩ ꯊꯣꯛꯂꯣꯏ ꯖꯒꯠ ꯉꯥꯟꯕꯅ ꯃꯌꯨꯝ ꯌꯧꯔꯛꯄꯗꯗꯤ ꯐꯖꯅ ꯃꯝꯂꯦ ꯍꯦꯃꯥ ꯃꯆꯥꯕꯨ ꯉꯥꯏꯗꯨꯅ ꯂꯩꯔꯝꯃꯤ ꯆꯟꯗ꯭ꯔꯅ ꯒꯥꯔꯤ ꯊꯧꯖꯤꯜꯂꯛꯏ ꯑꯗꯨꯒ ꯖꯒꯠ ꯉꯥꯟꯕꯅ ꯇꯣꯡꯂꯛꯏ ꯍꯦꯃꯥꯁꯨ ꯁꯨꯃꯥꯡ ꯀꯨꯝꯊꯔꯛꯇꯨꯅ ꯀꯗꯥꯏ ꯀꯗꯥꯏ ꯆꯠꯂꯨꯔꯒꯦ ꯅꯈꯣꯏꯕꯣ ꯉꯁꯤꯗꯤ ꯌꯥꯝ ꯊꯦꯡꯉꯤꯁꯤꯕꯣ ꯅꯠꯇꯦ ꯀꯣꯂꯦ ꯍꯦꯃꯥ ꯋꯥ ꯉꯥꯡꯉꯝꯕꯗꯣ ꯆꯞ ꯂꯦꯞꯈ꯭ꯔꯦ ꯑꯗꯨꯒ ꯇꯐꯤꯡ ꯃꯆꯥꯒꯤ ꯃꯅꯥꯛꯇ ꯆꯪꯁꯤꯜꯂꯛꯇꯨꯅ ꯍꯦ ꯏꯕꯨꯡꯉꯣꯇꯣꯟ ꯀꯩꯗꯧꯔꯤꯅꯣ ꯈꯨꯠꯁꯤꯗꯤ ꯍꯥ ꯅꯠꯇꯦ ꯒꯥꯔꯤꯒ ꯂꯣꯡꯁꯤꯜꯂꯨꯔꯕ꯭ꯔꯥ ꯍꯥꯏꯋꯥꯅꯤ ꯑꯗꯨꯒ ꯍꯦꯃꯥ ꯖꯒꯠ ꯉꯥꯟꯕꯒꯤ ꯃꯃꯥꯏꯗ ꯌꯦꯡꯈꯠꯂꯛꯄꯗ ꯃꯃꯥꯏꯗ ꯒ꯭ꯔꯤꯟ ꯀꯥꯔꯒ ꯆꯤꯝꯕꯥꯜ ꯃꯌꯥꯗ ꯈꯔ ꯇꯠꯂꯤꯕꯗꯨ ꯎꯕꯗ ꯑꯃꯨꯛꯀ ꯍꯦꯟꯅ ꯄꯥꯈꯠꯈ꯭ꯔꯦ ꯍꯩ ꯅꯃꯥꯏꯁꯤ ꯀꯔꯤ ꯇꯧꯔꯛꯑꯦ ꯍꯥ ꯍꯥꯏꯌꯨ ꯏꯃꯥꯗ ꯅꯈꯣꯏꯕꯨ ꯃꯤꯒ ꯈꯟꯅ ꯆꯩꯅꯔꯛꯄꯒ ꯌꯥꯎꯕ꯭ꯔꯥ ꯍꯥꯏꯕꯅꯤ ꯏꯃꯥ ꯀꯩꯁꯨꯝ ꯇꯧꯕ ꯅꯠꯇꯦꯕ ꯌꯥꯔꯤꯕꯁꯦ ꯏꯃꯨꯡꯗ ꯆꯪꯉꯁꯤ ꯂꯥꯛꯑꯣ ꯑꯩ ꯆꯥꯛ ꯂꯥꯝꯃꯤꯕ ꯆꯟꯗ꯭ꯔꯁꯨ ꯖꯒꯠ ꯉꯥꯟꯕꯅ ꯋꯥ ꯊꯩꯗꯣꯛꯈꯤꯕꯗꯨꯗ ꯑꯗꯨꯝ ꯇꯨꯃꯤꯟ ꯂꯩꯔꯦ ꯍꯦꯃꯥꯗꯤ ꯍꯪꯕ ꯂꯦꯞꯇꯦ ꯀꯔꯤ ꯀꯃꯥꯏ ꯇꯧꯔꯤꯅꯣ ꯍꯥꯏꯅ ꯑꯗꯨꯕꯨ ꯖꯒꯠ ꯉꯥꯟꯕꯅ ꯍꯥꯏꯗꯣꯛꯇ꯭ꯔꯦ ꯄꯨꯔꯦꯝꯕꯤꯁꯨ ꯁꯣꯝꯗ ꯃꯃꯥꯒ ꯋꯥꯔꯤ ꯁꯥꯟꯅꯕꯗ ꯖꯒꯠ ꯉꯥꯟꯕ ꯉꯁꯤ ꯃꯈꯣꯏꯗ ꯂꯥꯛꯇꯨꯅ ꯍꯥꯏꯔꯝꯕ ꯇꯧꯔꯝꯕ ꯈꯨꯗꯤꯡꯃꯛ ꯄꯨꯔꯦꯝꯕꯤꯗ ꯃꯃꯥꯅ ꯄꯥꯎ ꯇꯝꯃꯛꯏ ꯄꯨꯔꯦꯝꯕꯤ ꯃꯥꯅ ꯉꯁꯥꯏ ꯖꯒꯠ ꯉꯥꯟꯕꯗ ꯎꯠꯈꯤꯕ ꯃꯑꯣꯡꯗꯨꯒ ꯑꯗꯨꯒ ꯉꯁꯤ ꯖꯒꯠ ꯉꯥꯟꯕ ꯃꯥꯒꯤ ꯃꯅꯥꯛꯇ ꯂꯥꯛꯄꯒꯤ ꯃꯔꯝꯁꯨ ꯃꯥ ꯍꯧꯖꯤꯛꯇ ꯈꯪꯂꯦ ꯄꯨꯔꯦꯝꯕꯤ ꯖꯒꯠ ꯉꯥꯟꯕꯕꯨ ꯅꯨꯡꯁꯤꯕ ꯍꯦꯟꯒꯠꯂꯦ ꯑꯗꯨꯕꯨ ꯍꯦꯟꯒꯠꯂꯛꯂꯤꯕ ꯅꯨꯡꯁꯤ ꯏꯊꯛ ꯑꯗꯣ ꯉꯔꯥꯡꯒꯤ ꯑꯏꯪꯕꯤꯅ ꯀꯣꯜ ꯇꯧꯔꯛꯈꯤꯕꯗꯣ ꯅꯤꯡꯁꯤꯡꯉꯨꯕꯗ ꯑꯃꯨꯛ ꯃꯇꯣꯝꯇ ꯍꯟꯊꯈ꯭ꯔꯦ ꯖꯒꯠ ꯉꯥꯟꯕꯕꯨ ꯀꯣꯂꯦꯖ ꯆꯠꯂꯒ ꯃꯇꯝ ꯈꯔꯗꯤ ꯑꯇꯩ ꯀꯔꯤꯃꯠꯇ ꯆꯠꯀꯅꯨ ꯍꯥꯏꯅ ꯃꯃꯥꯅ ꯍꯥꯏꯃꯟꯕꯗꯒꯤ ꯆꯟꯗ꯭ꯔꯒ ꯁꯅꯔꯦꯝꯕꯒꯅꯁꯨ MU ꯔꯣꯝꯗ ꯆꯠꯇ꯭ꯔꯦ ꯍꯞꯇꯥꯃꯨꯛꯇꯤ ꯐꯔꯦ ꯖꯒꯠ ꯉꯥꯟꯕꯗꯤ ꯂꯩꯐꯝ ꯈꯪꯗ꯭ꯔꯦ ꯍꯌꯦꯡꯗꯤ ꯀꯣꯂꯦꯖꯀꯤ ꯐꯪꯁꯟꯅꯤꯅ ꯐꯪꯁꯟ ꯌꯥꯎꯗꯕꯤꯗ MUꯗ ꯑꯣꯏꯅ ꯆꯠꯂꯨꯁꯦ ꯆꯟꯗ꯭ꯔꯅ ꯉꯥꯏ ꯉꯝꯗꯦꯗ ꯅꯨꯄꯥ ꯅꯪꯕꯣ ꯊꯥꯃꯨꯛꯇꯤ ꯈꯥꯡꯈꯤꯁꯤ ꯀꯩꯗꯧꯔꯒꯦ ꯁꯤꯒꯤꯁꯨ ꯁꯥꯎꯕ ꯍꯜꯂꯝꯃꯅꯤꯗꯅ ꯑꯗꯨꯗꯤ ꯃꯥ ꯁꯥꯎꯕ ꯍꯟꯗ꯭ꯔꯤꯉꯩꯗꯅꯦ ꯑꯩꯅ ꯎꯅꯤꯡꯉꯤꯁꯦ ꯑꯗꯨꯗ ꯑꯩ ꯈꯪꯗꯦ ꯍꯌꯦꯡ ꯆꯠꯇꯕ ꯌꯥꯔꯦ ꯐꯥꯒꯤꯗꯒꯤ ꯃꯥꯒꯤ ꯄꯤꯕ ꯄꯛꯇꯕꯗꯨꯅ ꯃꯨꯟꯈ꯭ꯔꯗꯤ ꯀꯃꯥꯏ ꯇꯧꯅꯤ ꯏꯁ ꯋꯥꯈꯜꯒꯗꯤ ꯑꯗꯣ ꯃꯅꯥꯛꯇ ꯆꯠꯇ꯭ꯔꯁꯨ ꯇꯦꯛꯁꯀꯗꯣ ꯈꯔ ꯊꯥꯖꯤꯜꯂꯨ ꯌꯥꯗ꯭ꯔꯣ ꯑꯩ ꯑꯗꯨ ꯄꯥꯝꯗꯦ ꯍꯥꯟꯅ ꯃꯁꯥꯗ ꯁꯦꯡꯗꯣꯛꯄ ꯄꯥꯝꯃꯦ ꯑꯗꯣ ꯅꯪ ꯅꯍꯥꯟ ꯑꯌꯥꯛꯄꯤꯗꯨꯗꯤ ꯀꯩꯝ ꯍꯥꯏꯔꯛꯇ꯭ꯔꯕꯣ ꯅꯝꯕꯔ ꯀꯛꯈꯤꯕꯗꯒꯤ ꯌꯥꯝ ꯍꯩꯅꯗ꯭ꯔꯦ ꯅꯪꯅ ꯃꯥ ꯍꯦꯛꯇ ꯄꯨꯁꯤꯜꯂꯛꯑꯦ ꯂꯣꯏꯅꯈ꯭ꯔꯦ ꯀꯩ ꯍꯥꯏꯔꯛꯇꯧꯔꯤꯒꯦ ꯍꯥꯏꯔꯛꯑꯁꯨ ꯑꯩꯅ ꯇꯥꯗꯧ ꯂꯩꯇ꯭ꯔꯦ ꯉꯁꯥꯏꯗꯒꯤ ꯋꯥꯔꯤ ꯇꯥꯔꯤꯕ ꯁꯅꯔꯦꯝꯕꯁꯨ ꯁꯠ ꯆꯪꯁꯤꯜꯂꯒ ꯃꯥꯇꯅ ꯃꯔꯨꯅꯤ ꯏꯕꯣ ꯃꯥꯅ ꯅꯍꯥꯟ ꯀꯣꯜ ꯇꯧꯔꯛꯑꯝꯕꯗꯒꯤ ꯅꯠꯇ꯭ꯔꯣ ꯆꯦ ꯁꯤꯀꯤꯅ ꯑꯅꯧꯕ ꯁꯛꯂꯣꯟ ꯑꯃ ꯂꯧꯈ꯭ꯔꯤꯁꯦ ꯍꯣꯁꯄꯤꯇꯥꯜꯗ ꯅꯪ ꯁꯣꯛꯑꯕꯅꯤꯡꯗꯅ ꯂꯥꯛꯆꯔꯝꯕꯗꯣ ꯑꯌꯤꯡꯕꯤ ꯍꯥꯏꯕ ꯃꯤꯡꯗꯨꯅ ꯅꯠꯇ꯭ꯔꯣ ꯍꯧꯖꯤꯛ ꯐꯥꯎꯕ ꯅꯪꯉꯣꯟꯗ ꯑꯣꯟꯁꯤꯜꯂꯛꯇ꯭ꯔꯤꯁꯦ ꯖꯒꯠ ꯉꯥꯟꯕ ꯉꯥꯏꯍꯥꯛ ꯇꯨꯃꯤꯜꯂꯦ ꯃꯥꯅꯦ ꯑꯗꯨꯅ ꯑꯩ ꯁꯦꯡꯗꯣꯛꯇꯕ ꯌꯥꯗꯦ ꯍꯌꯦꯡ ꯁꯣꯏꯗꯅ ꯆꯠꯀꯅꯤ ꯆꯟꯗ꯭ꯔꯅ ꯆꯠꯇꯣꯏꯔꯗꯤ ꯕꯥꯂꯤꯟꯗ ꯑꯣꯏꯅ ꯄꯨꯔꯛꯑꯣ ꯅꯣꯡꯁꯦ ꯏꯔꯥꯡ ꯌꯥꯝ ꯇꯧꯔꯤꯕ ꯁꯅꯔꯦꯝꯕꯅ ꯑꯗꯣ ꯀ꯭ꯂꯥꯁꯁꯨ ꯂꯣꯏꯔꯦ ꯕꯖꯥꯔꯗ ꯑꯃ ꯆꯪꯈꯤꯁꯤ ꯂꯥꯎ ꯏꯃꯥꯅ ꯉꯥ ꯑꯌꯥꯏꯕ ꯂꯩꯔꯛꯑꯣ ꯍꯥꯏꯔꯦ ꯆꯟꯗ꯭ꯔꯅ ꯅꯪꯅ ꯅꯨꯄꯤꯔ ꯅꯨꯄꯥꯔ ꯈꯪꯗꯦ ꯇꯧꯕꯗꯤ ꯅꯨꯄꯤ ꯌꯥꯎꯗ ꯇꯧꯔꯤꯅꯤꯗ ꯉꯥ ꯑꯌꯥꯏꯕ ꯂꯩꯕꯁꯦ ꯀꯩꯗꯧꯔꯒꯦ ꯅꯠꯇꯦ ꯅꯪꯗꯤ ꯆꯥꯗꯕ꯭ꯔꯕ ꯃꯣꯏ ꯅꯨꯄꯤ ꯈꯛꯅ ꯉꯥ ꯑꯌꯥꯏꯕ ꯆꯥꯕ꯭ꯔꯣ ꯆꯥꯔꯁꯨ ꯑꯩꯈꯣꯏꯗꯤ ꯅꯣꯡꯃꯇ ꯂꯩꯖꯗꯦ ꯅꯨꯄꯤ ꯄꯤꯔꯣ ꯑꯗꯨꯗꯤ ꯂꯩꯍꯜꯂꯒꯦ ꯖꯦꯁꯤꯗꯣ ꯍꯦꯛ ꯂꯧꯁꯤꯜꯂ ꯊꯝꯃꯣꯗꯅ ꯃꯤ ꯃꯌꯨꯝꯗ ꯐꯥꯎꯕ ꯂꯩꯇꯕꯗꯣ MA ꯂꯣꯏꯔꯒ ꯂꯧꯁꯤꯜꯂꯗꯧꯅꯤ ꯖꯒꯠ ꯉꯥꯟꯕꯅ ꯃꯥꯏꯁꯦ ꯌꯥꯝ ꯊꯥꯒꯠꯅꯔꯝꯃꯤꯗ ꯆꯟꯗ꯭ꯔ ꯀꯩꯊꯦꯜꯗ ꯄꯨꯍꯧꯔꯁꯦ ꯅꯠꯇ꯭ꯔꯗꯤ ꯃꯤꯁꯤꯡꯁꯦ ꯂꯣꯏ ꯁꯥꯐꯣꯡꯅꯔꯛꯇꯧꯔꯦ ꯑꯍꯨꯝꯗ ꯋꯥꯔꯤ ꯅꯨꯡꯉꯥꯏꯅ ꯀꯣꯂꯦꯖꯇꯒꯤ ꯊꯣꯛꯂꯛꯏ ꯑꯗꯨꯒ ꯏꯃꯥ ꯀꯩꯊꯦꯜꯒꯤ ꯉꯥ ꯌꯣꯟꯐꯝꯗ ꯂꯥꯛꯏ ꯒꯥꯔꯤꯗꯣ ꯄꯥꯔꯀꯤꯡꯗ ꯊꯝꯂꯒ ꯑꯍꯨꯝꯗꯣ ꯋꯥꯔꯤ ꯁꯥꯟꯅ ꯂꯥꯛꯄꯗꯣ ꯖꯒꯠ ꯉꯥꯟꯕ ꯀꯩꯊꯦꯜ ꯃꯅꯨꯡꯗ ꯆꯪꯉꯛꯇꯈꯩ ꯂꯝꯕꯤꯗꯨꯗ ꯁꯨꯝ ꯂꯦꯞꯇꯨꯅ ꯂꯩꯍꯧꯔꯦ ꯆꯟꯗ꯭ꯔ ꯃꯅꯤꯡ ꯑꯃꯨꯛ ꯍꯜꯂꯛꯑꯒ
Kaino, lambi mataisida mangishibo. Si haiga Chandrasto jagat ngamana yengiba maike edamda yengthobadadi uri. Bibana Purenbida polythene ama piraga. Purenbina lau yadana leimado. Lingselna nakangi pofamdudagi bikal kharasu leiri. Changkhombidi yaurokti. Ngasidi makhoi ani khaktani. Chandra jagat nganbada amuk yengaga. Kaino sinupasibo mina laudrabasibo adum pishirisibo. Talaktuda nongdo khara so khongba hori. Khangaudana maku taba horikli. Purenbiso nong tarakle haiduna satin khando khadongna bibada hairi. Biba nang ingonda lana khangano. Ado ai poside lawba ngamoi. Purenbi ai su khangi. Nang kaisu lawningoi haiba. Adubo sina araibo oirage. Nang simadangdi lawbiyo. Biba nang naibo dasing na. Maru amagumna khalaba kando maduda ai nangi silauge. Bibada Purenbigi wahaiduda ikai bustu phori. Aduga Purenbina lawre khangbadagi thangatuna pot pairamba khutto thangthakre. Nongdusu khitangdi kanjilakle. Purenbi nong kanjilakpaduda Lingselda onsilaga. Lingsel loijibo nangido. Loire. Ado kaithal manungda aikhoi negida chasu thaklakse. Ayam thakningeba. Lingselna mang tharaga bibabusu cha thaugise haina anindudi satpa hokre. Adabu ngasaidagi nonglaktuda mitkup kani kaukhe chap yungduna masi lengdana jagat ngamana leplambada ubada Purenbi masando soilawi ngaksungai. Adabu jagat nganbati Purenbidagi mitfamdo hongri. Madawduda Purenbi masinda soli. Kathomdagi amuk lepamino sina aida somda chahoraki. Purenbi atopa nakalomdagi chakhige tawi. Adabu mangamdre nongduso kansilai. Purenbi chakki haina laithoklamba maido jagat ngambana lepiba domdo oina chenba kayoi thuna laaga iwang wangna lepliba jagat nganbabo thongnanaba pikraba mana satindo jagat ngambada tupiri. Iso na lepliba mahakto saktamado uraga nusibadi hengalaklibani. Ani dong hakti nonglaktuda leplibani haiba kakthokna kramali. Amana amada mitkuptana yengi. Jagat ngambasu Purenbida munna yengi. Ngasi kaktani asumna nakni yengjaba. Ningthibi magi maithongado. Taru yengkhatliba misna anido. Jagat nganbagi thamoy yawna pankrabra. Mamangduda lepna mitham hongningdriba pamuba helakliba. Khongjinduna thamningbaso phaurakliba. Purenbisu jagat nganbada yengna mamangda kaithel mamang adumaktada jagat nganbana nongchurakpadagi Purenbi khutpaiduna chenminakibado mitta sangsangna uri. Manglambado Purenbina hana gyalai. Purenbi khonjangdi tapna adubo kitang sawningba mana. Nongmarakta sumai kana lepnage. Se satin sipukro gari machada lakpaso oiramgani. Wahai sika hairamnaga Purenbi chakhige tawi. Adubo mana mai hek leithokpada bibana sasa changsilaklaga satin tupiri. Adubo satin tuplaga ising tarakpaduda Purenbi pam oida mathakta yengkhali. Jagat ngambana paiba satinduna kitang septharaga tupai. Aduga bibana among jagat ngambagi satin mathaktuda tari. Mana Purenbida tupiraklibado. Satin aniduna amagi mathakta amanu tupsilakpagi satindagi tarakpa ising oirami. Ahomdugi phibamdo nga leba lerga tholakpa sanaremba amadi Chandragana hek uri. Nokningba haidoikre. Lambi mapanduda tawribado. Purenbi jagat ngambada hana onsilaga. Loina chole satin sipukro. Purenbi se hairamnaga bibaga oina taptuna kaithalamda kakhakre. Jagat nganba isosona lepibado Chandra mathakta kakhule. Kuimaleda nonglaktuda mathakta amutadi kakhatpirouba. Jagat nganbasu kari sukhamdana mathakta kakhale. Aduga ma bibaga Purenbiga chakhibado ningsingaga lepado ngamsilaktre. Lingselsu Purenbi hoi ngaitun leirami. Purenbina yoksilakpaga Lingselna hangi. Kaidong leithorino. Biba ibanidi nang maningda laibu ninguri. Aduga hanle yengakpada yauramdri. Asida Purenbigi wakum kupidada biba Purenbida haipiti yengi. Lingsel bibada monsilaga. Biba nangsu thengamani thaba majakani haidaine. Ado numekiyani no.
nang yumda ꯂꯩꯔꯛꯇꯣꯏꯁꯤꯅ? Ahoi, ꯆꯠꯇꯧꯕꯅꯤ. ꯍꯧꯖꯤꯛꯄꯨꯗꯤ ꯉꯜꯂꯤꯗ. ꯑꯗꯨꯒ ꯌꯨꯝꯗꯕꯨꯗꯤ ꯅꯨꯃꯤꯠ 4-5ꯅꯤꯃꯨꯛꯇꯤ ꯂꯩꯔꯛꯀꯅꯤ. ꯑꯅꯤꯗꯨꯅ ꯋꯥꯔꯤ ꯁꯥꯟꯅꯔꯤꯕꯗꯣ ꯄꯨꯔꯦꯝꯕꯤꯗꯤ ꯋꯥ ꯉꯥꯡꯕ ꯌꯥꯎꯔꯛꯇꯦ. ꯆꯥ ꯑꯁꯥꯕꯗꯣ ꯃꯇꯣꯝꯇ ꯄꯪꯊꯛꯇ ꯊꯛꯏ. ꯏꯁꯥꯗꯁꯨ ꯏꯔꯩ ꯂꯩꯇꯥꯗ꯭ꯔꯦ. ꯆꯥꯗꯣ ꯂꯤꯡꯖꯦꯜꯒ ꯄꯤꯕꯥꯒꯅ ꯇꯪꯈꯥꯏ ꯆꯟꯗ꯭ꯔꯤꯉꯩꯗ ꯄꯨꯔꯦꯝꯕꯤꯒꯤꯗꯤ ꯂꯣꯏꯈꯤꯕꯅ ꯍꯥꯜꯂꯤ. ꯑꯗꯨꯒ ꯆꯥ ꯒ꯭ꯂꯥꯁꯇꯨꯗ ꯇꯨꯃꯤꯟꯅ ꯁꯨꯝ ꯌꯦꯡꯗꯨꯅ ꯂꯩ. ꯄꯨꯔꯦꯝꯕꯤ, ꯀꯩꯗꯧꯔꯒꯦ? ꯑꯩ ꯌꯥꯎꯕꯁꯤꯗ ꯅꯪ ꯀꯝꯐꯣꯔꯇꯦꯕꯜ ꯑꯣꯏꯗ꯭ꯔꯕꯣ? ꯑꯗꯨꯒꯤ ꯅꯠꯇꯦꯗ. ꯑꯩ ꯌꯨꯝꯗ ꯏꯃꯥ ꯃꯁꯥ ꯉꯝꯗꯦ ꯍꯥꯏꯕ. ꯄꯨꯔꯦꯝꯕꯤ ꯃꯆꯤꯟꯗ ꯊꯣꯛꯄ ꯑꯃ ꯈꯨꯝꯈꯤꯕꯗꯣ ꯋꯥꯈꯟꯗ ꯈꯜꯂꯤ. ꯀꯩꯅꯣ ꯑꯩꯅ ꯈꯨꯝꯈ꯭ꯔꯤꯗꯨꯕꯣ? ꯍꯩꯕ꯭ꯔꯥ ꯍꯩꯗꯕ꯭ꯔꯥ? ꯑꯁ ꯑꯩ ꯁꯤꯗꯤꯕ. ꯄꯤꯕꯥ ꯄꯨꯔꯦꯝꯕꯤꯒꯤ ꯃꯑꯣꯡꯗꯨꯗ ꯍꯥꯏꯐꯦꯠ ꯅꯣꯛꯑꯒ, ꯑꯗꯨꯗꯤ ꯌꯨꯝꯗ ꯊꯣꯛꯇꯣꯏꯔꯣ ꯅꯪꯁꯨ? ꯊꯣꯛꯑꯗꯤ ꯍꯥꯏꯔꯛꯑꯣ, ꯑꯩꯁꯨ ꯀꯣꯏꯔꯛꯀꯦ. ꯌꯨꯝꯁꯨ ꯈꯪꯕ ꯑꯣꯏꯅ. ꯍꯟꯗꯛꯇꯤ ꯂꯤꯡꯖꯦꯜꯅ ꯑꯣꯏꯅ ꯈꯨꯝꯃꯛꯏ. ꯍꯟꯗꯛ ꯁꯨꯇꯤ ꯂꯩꯗꯣꯏꯁꯤꯗ ꯊꯣꯛꯇꯣꯏꯅꯤ. ꯂꯥꯛꯎꯀꯣ ꯑꯁꯦꯡꯕꯒꯤ. ꯄꯨꯔꯦꯝꯕꯤꯗꯤ ꯂꯤꯡꯖꯦꯜꯅꯒ ꯈꯨꯝꯈꯤꯕꯒ ꯃꯥꯅ ꯈꯔꯒ ꯈꯨꯝꯅꯤꯡꯗꯕꯒ ꯑꯗꯨꯝ ꯈꯨꯝꯗ꯭ꯔꯦ. ꯑꯍꯨꯝꯗꯨꯁꯨ ꯊꯣꯛꯂꯛꯂꯦ. ꯑꯗꯨꯒ ꯄꯤꯕꯥꯗꯤ ꯁꯒꯣꯜꯕꯟꯗ ꯍꯥꯏꯊꯈ꯭ꯔꯦ. ꯑꯗꯨꯒ ꯄꯨꯔꯦꯝꯕꯤꯒ ꯂꯤꯡꯖꯦꯜꯒꯁꯨ ꯍꯣꯁꯇꯦꯜꯗ ꯍꯟꯈ꯭ꯔꯦ. ꯖꯒꯠ ꯉꯥꯟꯕ ꯉꯁꯥꯏꯗꯒꯤ ꯄꯨꯔꯦꯝꯕꯤ ꯍꯣꯏ ꯉꯥꯏꯔꯝꯂꯤꯕꯅꯤ. ꯃꯥꯁꯨ ꯄꯨꯔꯦꯝꯕꯤ ꯍꯣꯏꯒꯤ ꯃꯇꯨꯡ ꯏꯟꯅꯔꯛꯏ. ꯆꯟꯗ꯭ꯔ ꯃꯅꯤꯡꯗ ꯇꯣꯡꯅ ꯇꯣꯡꯅ, ꯖꯒꯠ ꯅꯨꯃꯤꯠ ꯇꯥꯔꯦ ꯍꯥꯏꯕꯅꯤ, ꯍꯜꯂꯁꯦꯕ. ꯅꯪ ꯑꯆꯣꯠꯄ ꯐꯨꯔꯤꯠꯁꯤꯒ ꯁꯣꯏꯗꯅ ꯑꯃꯨꯛ ꯅꯥꯕ ꯇꯥꯔꯤꯕ. ꯉꯁꯤꯗꯤ ꯃꯥꯒ ꯋꯥꯔꯤ ꯁꯥꯗꯨꯅ ꯍꯜꯂꯛꯏ. ꯅꯪꯒꯤ ꯋꯥꯈꯜꯁꯦ ꯑꯝꯇ ꯇꯧꯅꯨꯕ ꯚꯥꯏ. ꯍꯌꯦꯡ ꯃꯣꯏꯁꯨ ꯃꯌꯨꯝꯗ ꯊꯣꯛꯂꯛꯀꯅꯤ ꯍꯥꯏꯕꯅꯤ. ꯑꯗꯨꯗ ꯐꯖꯅ ꯊꯣꯡꯒꯥꯜꯗꯒꯤ ꯐꯥꯔꯒ ꯃꯐꯝ ꯑꯃꯗ ꯄꯨꯔꯒ ꯑꯣꯏꯔꯁꯨ ꯅꯤꯡꯇꯝꯅ ꯒ꯭ꯌꯥꯟ ꯇꯥꯅ ꯁꯥꯟꯅꯔꯣꯕ. ꯖꯒꯠ ꯉꯥꯡꯕ ꯆꯟꯗ꯭ꯔꯅ ꯍꯥꯏꯔꯤꯕꯗꯣ ꯇꯥꯗꯈꯩ ꯊꯧꯔꯛꯄꯗꯨꯅ EMU ꯒꯦꯠ ꯃꯃꯥꯡꯗ ꯈꯥꯝꯃꯤ. ꯄꯨꯔꯦꯝꯕꯤ ꯍꯣꯏꯁꯨ ꯑꯣꯇꯣꯗꯒꯤ ꯀꯨꯝꯊꯔꯛꯑꯒ ꯆꯪꯒꯦ ꯇꯧꯕꯗ ꯖꯒꯠ ꯉꯥꯡꯕꯅ ꯍꯥꯟꯅ ꯂꯦꯞꯇꯨꯅ ꯂꯩꯔꯝꯕꯗꯨ ꯎꯕꯗ ꯄꯨꯔꯦꯝꯕꯤ ꯃꯤꯍꯨꯜꯗꯣ ꯀꯩꯅꯣꯝ ꯇꯧꯈ꯭ꯔꯦ. ꯂꯤꯡꯖꯦꯜꯁꯨ ꯉꯛꯅ, ꯄꯨꯔꯦꯝꯕꯤ, ꯖꯒꯠꯁꯤꯗꯤ ꯀꯃꯥꯏ ꯂꯥꯛꯑꯝꯃꯤꯕ? ꯅꯣꯡꯗꯁꯨ ꯆꯣꯠꯂꯨꯕ ꯃꯥꯜꯂꯤ ꯇꯧꯔꯤꯁꯦ. ꯑꯩꯁꯨ ꯈꯪꯗꯦ. ꯉꯁꯥꯏꯕꯨꯗꯤ ꯕꯖꯥꯔꯗ ꯂꯩꯍꯧꯕꯅꯤ. ꯂꯤꯡꯖꯦꯜ ꯍꯧꯖꯤꯛꯇꯗ ꯒ꯭ꯌꯥꯟꯂꯛꯏ ꯄꯨꯔꯦꯝꯕꯤꯅ ꯉꯁꯥꯏ ꯂꯩꯍꯧꯕꯒꯤ ꯃꯔꯝ. ꯀꯩꯅꯣ ꯀꯩꯀꯩ ꯍꯥꯏꯅꯈꯤꯒꯦ ꯉꯁꯤꯅ ꯑꯃꯨꯛ? ꯀꯩꯝ ꯍꯥꯏꯅꯗꯦ, ꯆꯪꯉꯁꯤ ꯂꯥꯛꯑꯣ. ꯄꯨꯔꯦꯝꯕꯤꯅ ꯍꯟꯅ ꯌꯦꯡꯉꯝꯗ ꯆꯪꯈꯤꯒꯦ ꯇꯧꯕꯗꯨꯗ ꯖꯒꯠ ꯉꯥꯟꯕꯁꯨ ꯁꯠ ꯆꯪꯁꯤꯜꯂꯛꯑꯒ ꯄꯨꯔꯦꯝꯕꯤꯒꯤ ꯈꯨꯗꯥꯡꯗꯣ ꯇꯞ ꯍꯥꯏ. ꯄꯨꯔꯦꯝꯕꯤꯁꯨ ꯖꯒꯠ ꯉꯥꯟꯕꯗ ꯏꯈꯪ ꯈꯪꯅ ꯌꯦꯡꯉꯤ. ꯑꯗꯨꯒ ꯖꯒꯠ ꯉꯥꯟꯕ ꯇꯞꯅ, ꯑꯩꯒꯤ ꯋꯥꯔꯤꯁꯦ ꯇꯥꯔꯣꯏꯗ꯭ꯔꯣ? ꯑꯩ ꯀꯩꯝ ꯇꯥꯅꯤꯡꯗꯦ. ꯅꯁꯥꯅ ꯏꯁꯥꯒꯤ ꯊꯃꯣꯏ ꯐꯥꯎꯕ ꯈꯪꯖꯗꯕ ꯅꯪꯒꯤ ꯋꯥꯔꯤ ꯑꯩ ꯇꯥꯅꯤꯡꯗꯦ. ꯅꯪꯅ ꯈꯜꯂꯤꯗꯣ ꯂꯥꯜꯂꯦ. ꯑꯩ ꯍꯥꯟꯅꯒꯤꯗꯨꯒ ꯃꯔꯤ ꯀꯔꯤꯁꯨ ꯂꯩꯅꯗ꯭ꯔꯦ. ꯄꯨꯔꯦꯝꯕꯤ ꯀꯞꯅꯤꯡꯕ ꯍꯧꯔꯛꯂꯕꯅꯤ. ꯑꯗꯨꯕꯨ ꯃꯥ ꯐꯥꯊꯔꯗꯨꯅ, ꯊꯥꯗꯣꯛꯑꯣ. ꯑꯩꯁꯦ ꯅꯈꯥꯒꯤ ꯑꯉꯥꯡ ꯅꯠꯇꯦ. ꯈꯨꯠꯁꯦ ꯊꯥꯗꯣꯛꯑꯣ. ꯊꯥꯗꯣꯛꯑꯦ. ꯅꯪꯅ ꯑꯇꯣꯞꯄ ꯅꯨꯄꯥꯒ ꯋꯥꯔꯤ ꯁꯥꯟꯅꯔꯒ ꯑꯩꯅ ꯉꯥꯡꯕꯅ ꯀꯩꯒꯤ ꯇꯥꯗ꯭ꯔꯤꯅꯣ? ꯅꯪꯒ ꯑꯇꯩꯒ ꯈꯦꯠꯅꯩ. ꯑꯩ ꯅꯪꯒ ꯎꯁꯤꯠꯇꯕ ꯄꯥꯝꯗꯦ. ꯈꯨꯠꯁꯦ ꯊꯥꯗꯣꯛꯑꯣ ꯍꯥꯏꯕꯅꯦ. ꯖꯒꯠ ꯉꯥꯟꯕ ꯃꯇꯧꯗꯣ ꯑꯣꯇꯣ ꯗ꯭ꯔꯥꯏꯚꯔ ꯈꯔꯅ ꯎꯔꯗꯨꯅ ꯅꯨꯄꯤꯗ ꯎꯁꯤꯠꯇꯦ ꯍꯥꯏꯗꯨꯅ ꯆꯪꯁꯤꯜꯂꯛꯏ. ꯅꯨꯄꯥ ꯑꯃꯅ, ꯀꯩꯗꯧꯅꯔꯤ ꯏꯕꯦꯝꯃ? ꯀꯅꯥꯅꯣ ꯃꯥꯕꯣ? ꯆꯪꯂꯛꯂꯤꯕ ꯅꯨꯄꯥꯁꯤꯡꯗꯨꯗ ꯈꯔ ꯐꯤꯡꯕ ꯑꯃꯅ ꯖꯒꯠ ꯉꯥꯟꯕꯒꯤ ꯃꯑꯣꯡꯗꯣ ꯎꯁꯤꯠꯇ꯭ꯔꯤꯅꯤ ꯈꯜꯂꯗꯨꯅ ꯖꯒꯠ ꯉꯥꯟꯕꯕꯨ ꯀꯤꯟꯅ ꯑꯃꯨꯛꯇꯪ ꯊꯤꯜꯂꯤ. ꯄꯨꯔꯦꯝꯕꯤ ꯈꯨꯠ ꯊꯥꯅꯔꯛꯄꯗꯨꯗ ꯄꯥꯈꯠꯂꯗꯨꯅ ꯀꯞꯂꯤ ꯇꯧꯔꯤ. ꯀꯀꯥ, ꯃꯥꯕꯨ ꯐꯨꯕꯤꯒꯅꯨ. ꯑꯩꯈꯣꯏ ꯂꯩꯀꯥꯏ ꯏꯅꯥꯎꯁꯤꯡꯅꯤ. ꯋꯥꯔꯤ ꯑꯃ ꯁꯥꯟꯅꯖꯔꯝꯕꯅꯤ. ꯑꯣ, ꯑꯗꯨꯗꯤ EMU ꯒꯦꯠ ꯃꯃꯥꯡꯁꯤꯗ ꯅꯠꯇ꯭ꯔꯁꯨ ꯁꯥꯟꯅꯧꯗꯅ. ꯉꯔꯥꯡꯗꯁꯨ ꯁꯤꯒꯤ ꯑꯉꯥꯡꯁꯤꯅ ꯁꯥꯇ꯭ꯔ ꯑꯃꯁꯨ ꯐꯨꯈ꯭ꯔꯕꯅꯤ. ꯃꯁꯛꯁꯤꯗꯤ ꯒ꯭ꯌꯥꯟ ꯇꯥꯕ ꯑꯉꯥꯡ ꯃꯥꯜꯂꯤ. ꯑꯗꯨꯕꯨ ꯃꯃꯥ ꯃꯄꯥꯅ ꯋꯥꯔꯛꯄ ꯉꯝꯗꯕ ꯃꯆꯥꯗꯧꯅ ꯇꯧꯏꯅꯦ. ꯄꯨꯊꯣꯛꯀꯣ ꯑꯁ꯭ꯋꯥꯏꯗ. ꯁꯤ ꯍꯥꯏꯔꯝꯂꯒ ꯅꯨꯄꯥꯁꯤꯡꯗꯣ ꯃꯊꯧ ꯂꯩꯕꯅꯤꯅ ꯆꯠꯈ꯭ꯔꯦ. ꯀꯨꯏꯅ ꯂꯩꯔꯝꯗ꯭ꯔꯦ. ꯋꯥꯍꯩꯗꯨꯗ ꯂꯤꯡꯖꯦꯜ ꯑꯃꯗꯤ ꯃꯃꯥꯟꯅꯕ ꯑꯅꯤꯗꯨꯗꯤ ꯅꯨꯡꯉꯥꯏꯇꯕꯅ ꯂꯣꯏꯔꯦ. ꯆꯟꯗ꯭ꯔꯒ ꯁꯅꯔꯦꯝꯕꯒꯅ ꯖꯒꯠ ꯉꯥꯟꯕꯕꯨ ꯀꯣꯡꯈꯠꯂꯗꯨꯅ, ꯖꯒꯠ, ꯌꯨꯝ ꯆꯠꯂꯁꯤ. ꯄꯨꯔꯦꯝꯕꯤꯁꯨ ꯁꯅꯔꯦꯝꯕꯗ ꯍꯥꯏꯔꯤ. ꯁꯅꯔꯦꯝꯕ, ꯅꯣꯏ ꯍꯜꯂꯣ. ꯁꯨꯃꯥꯏꯅ ꯊꯣꯛꯇꯅꯕ ꯅꯣꯏꯒꯤ ꯅꯃꯥꯟꯅꯕꯁꯦ ꯑꯝꯇ ꯐꯖꯅ ꯍꯥꯏꯕꯤꯌꯣ. ꯆꯦ ꯁꯪꯉꯒꯦꯀꯣ? ꯍꯣꯏ ꯆꯦꯁꯤꯒꯤ. ꯄꯨꯔꯦꯝꯕꯤꯁꯨ ꯅꯨꯡꯉꯥꯏꯕꯗꯤ ꯅꯠꯇꯦ. ꯐꯥꯎꯔꯤꯕꯅꯤ ꯖꯒꯠ ꯉꯥꯟꯕꯒꯤ ꯁꯣꯛꯄꯒꯤ ꯆꯩꯅꯥ ꯄꯨꯝꯕ. ꯑꯗꯨꯕꯨ ꯃꯥ ꯖꯒꯠ ꯉꯥꯟꯕ ꯍꯧꯖꯤꯛ ꯐꯥꯎꯕ ꯊꯥꯖꯕ ꯉꯝꯗ꯭ꯔꯤ. ꯑꯗꯨꯅ ꯃꯥꯅ ꯂꯩꯊꯣꯛꯄ ꯁꯥꯔꯤꯕꯅꯤ. ꯅꯨꯡꯗꯥꯡꯒꯤ ꯄꯨꯡ 9 ꯍꯦꯜꯂꯕ ꯐꯥꯎꯕ ꯖꯒꯠ ꯉꯥꯟꯕ ꯍꯜꯂꯛꯇꯕꯗꯨꯗ ꯍꯦꯃꯥ ꯂꯩꯐꯝ ꯈꯪꯗ꯭ꯔꯦ. ꯀꯣꯜ ꯇꯧꯔꯁꯨ ꯄꯥꯏꯔꯛꯇ꯭ꯔꯦ. ꯆꯟꯗ꯭ꯔꯒ ꯁꯅꯔꯦꯝꯕꯒ ꯇꯧꯔꯝꯃꯁꯨ ꯄꯥꯏꯔꯛꯇ꯭ꯔꯦ. ꯑꯗꯨꯅ ꯍꯦꯃꯥ ꯎꯄꯥꯏ ꯂꯩꯇꯗꯨꯅ ꯄꯨꯔꯦꯝꯕꯤꯗ ꯑꯣꯏꯅ ꯇꯧꯔꯛꯏ.
ꯄꯨꯔꯦꯝꯕꯤ ꯔꯨꯝꯗꯒꯤ ꯊꯣꯛꯂꯛꯂꯒ ꯍꯦꯃꯥꯒꯤ ꯀꯣꯜ ꯂꯥꯛꯄꯗꯣ ꯍꯔꯥꯎ ꯍꯔꯥꯎ ꯄꯥꯏꯈꯠꯂꯛꯏ. ꯍꯜꯂꯣ ꯅꯦꯅꯦ. ꯏꯃꯧ ꯅꯦꯅꯦ ꯀꯩꯅꯣꯝꯇ ꯍꯪꯒꯦꯅ ꯇꯧꯔꯛꯄꯅꯤꯅꯦ. ꯅꯪꯕꯨ ꯂꯥꯏꯔꯤꯛ ꯄꯥꯔꯝꯃꯤꯔꯣ? ꯍꯧꯖꯤꯛꯇꯤ ꯄꯥꯗꯤꯌꯦ ꯅꯦꯅꯦ. ꯑꯗꯨꯝ ꯍꯪꯉꯣ ꯌꯥꯅꯤꯌꯦ. ꯍꯥ 이마우나보 ꯈꯪꯒꯗ꯭ꯔꯥ ꯈꯪꯗꯦ ꯑꯩꯅ ꯍꯪꯗꯧꯔꯤ ꯋꯥꯁꯦ ꯑꯗꯨꯝ ꯍꯪꯉꯣꯅꯤꯅꯦ ꯀꯩ ꯋꯥꯅꯣ ꯑꯩꯈꯣꯏ ꯕꯨꯡꯉꯣꯇꯣꯟꯗꯣ ꯍꯧꯖꯤꯛ ꯐꯥꯎꯕ ꯍꯜꯂꯛꯇ꯭ꯔꯤꯅꯦ ꯑꯩꯅ ꯁꯅꯔꯦꯝꯕꯒ ꯆꯟꯗ꯭ꯔꯒꯁꯨ ꯀꯣꯜ ꯍꯟꯖꯤꯟ ꯍꯟꯖꯤꯟ ꯇꯧꯕꯅꯤ ꯃꯈꯣꯏ ꯑꯍꯨꯝꯃꯛ ꯑꯃꯠꯇ ꯄꯥꯏꯔꯛꯇꯦꯅꯦ ꯑꯗꯨꯗ ꯁꯅꯔꯦꯝꯕꯒꯤ ꯃꯃꯥꯗ ꯇꯧꯔꯨꯕꯗ ꯁꯅꯔꯦꯝꯕꯅ ꯏꯌꯨꯗ ꯆꯠꯂꯤ ꯍꯥꯏꯔꯝꯃꯤ ꯍꯥꯏꯅꯦ ꯑꯗꯨꯗ 이마우나가 ngасai urambra ꯊꯦꯡꯅꯔꯝꯕ꯭ꯔꯥ ꯍꯪꯒꯦ ꯇꯧꯕꯅꯤꯅꯦ ꯅꯦꯅꯦꯅ ꯅꯦꯅꯦ ꯑꯩ ꯉꯁꯥꯏꯗꯤ ꯎꯏꯌꯦ ꯑꯗꯣ ꯃꯣꯏ ꯍꯜꯂꯅꯤꯅ ꯇꯧꯍꯧꯕꯅꯦ ꯈꯪꯗ꯭ꯔꯦ ꯏꯃꯧ ꯅꯦꯅꯦꯁꯨ ꯀꯔꯤ ꯍꯥꯏꯒꯗꯕꯅꯣ ꯐꯔꯦ ꯐꯔꯦ ꯅꯦꯅꯦ ꯀꯣꯜ ꯑꯃꯨꯛ ꯇꯧꯒꯦ ꯂꯥꯛꯇ꯭ꯔꯒꯅ ꯅꯪ ꯃꯥꯝꯆꯧꯅ ꯌꯦꯡꯖꯧꯔꯁꯅꯤ ꯃꯃꯥꯟꯅꯕꯒꯤꯗ ꯂꯩꯊꯣꯛꯑꯝꯕꯁꯨ ꯌꯥꯏꯗ ꯊꯦꯡꯖꯤꯜꯂꯛꯄꯁꯤꯗ ꯅꯦꯅꯦꯅꯅꯦ ꯄꯥꯈꯠꯇꯅ ꯇꯧꯕꯅꯤ ꯏꯃꯧ ꯂꯥꯏꯔꯤꯛ ꯄꯥꯖꯔꯣꯀꯣ ꯅꯦꯅꯦ ꯑꯃꯨꯛ ꯊꯝꯂꯒꯦ ꯍꯣꯏ ꯅꯦꯅꯦ ꯍꯦꯃꯥ ꯀꯣꯜ ꯊꯝꯈꯤꯕꯒ ꯄꯨꯔꯦꯝꯕꯤ ꯃꯁꯥꯗꯣ ꯂꯩꯐꯝ ꯑꯃꯨꯛ ꯈꯪꯉꯛꯇ꯭ꯔꯦ ꯔꯨꯝꯗ ꯆꯪꯈꯣꯝꯕꯤꯕꯨ ꯀꯧꯗꯨꯅ ꯆꯪꯉꯤ ꯆꯪꯈꯣꯝꯕꯤ ꯀꯩ ꯍꯥꯏꯒꯦ ꯑꯗꯨ ꯄꯥꯈꯠꯅ ꯀꯧꯔꯤꯗꯨꯕꯣ ꯅꯪ ꯆꯟꯗ꯭ꯔꯗ ꯑꯝꯇ ꯀꯣꯜ ꯇꯧ ꯖꯒꯠꯇꯣ ꯃꯌꯨꯝꯗ ꯍꯜꯂꯛꯇ꯭ꯔꯤ ꯍꯥꯏꯌꯦ ꯍꯧꯖꯤꯛꯇ ꯅꯦꯅꯦ ꯍꯦꯃꯥꯅ ꯀꯣꯜ ꯇꯧꯔꯛꯑꯝꯃꯤ ꯆꯪꯈꯣꯝꯕꯤ ꯀꯣꯜ ꯇꯧꯅ ꯃꯆꯤꯟꯗꯁꯨ ꯁꯣꯜꯂꯤ ꯍꯥꯏꯁꯨ ꯍꯥꯏꯕꯅꯤ ꯖꯒꯠꯇꯣ ꯍꯥꯟꯅꯒ ꯃꯥꯟꯅꯗ꯭ꯔꯦ ꯄꯨꯔꯦꯝꯕꯤ ꯀꯩꯅꯣꯝ ꯇꯧꯔꯦ ꯃꯥꯗꯣ ꯅꯪ ꯃꯥꯒ ꯋꯥꯔꯤ ꯑꯃꯨꯛꯇꯗꯤ ꯁꯥꯟꯅꯕꯤꯌꯨꯕ ꯆꯟꯗ꯭ꯔꯁꯨ ꯑꯇꯩꯒꯤ ꯀꯣꯜ ꯄꯥꯏꯗ꯭ꯔꯕꯁꯨ ꯆꯪꯈꯣꯝꯕꯤꯒꯤ ꯑꯣꯏꯕꯗꯨꯗ ꯄꯥꯏꯔꯛꯏ ꯍꯜꯂꯣ ꯅꯣꯏ ꯀꯥꯏꯗ ꯂꯩꯒꯦ ꯖꯒꯠꯇꯣ ꯌꯨꯝꯗ ꯍꯜꯂꯛꯇ꯭ꯔꯤ ꯍꯥꯏꯌꯦ ꯃꯍꯥꯛ ꯈꯛ ꯅꯠꯇꯤꯌꯦ ꯑꯩꯈꯣꯏꯁꯨ ꯍꯟꯗ꯭ꯔꯤ ꯁꯤꯒꯤ ꯋꯥ ꯑꯃ ꯇꯥꯗ꯭ꯔꯤ ꯐꯥꯎ ꯍꯜꯂꯣꯏꯅ ꯇꯧ ꯂꯩꯊꯣꯛꯈ꯭ꯔꯦ ꯅꯣꯡ ꯆꯨꯔꯨꯕꯒ ꯃꯁꯥꯁꯦ ꯐꯦꯕꯔꯁꯨ ꯇꯧꯔꯛꯑꯕꯅꯤ ꯕ꯭ꯔꯦꯗ ꯄꯤꯖꯔꯒ ꯄꯦꯔꯥꯁꯤꯇꯥꯃꯣꯜ ꯑꯃꯕꯨꯗꯤ ꯄꯤꯖꯔꯒꯅꯤ ꯐꯝꯃꯤꯁꯦ ꯀꯩꯅꯣ ꯉꯥꯎꯕ꯭ꯔꯣ ꯅꯣꯏꯕꯣ ꯃꯁꯥꯗꯣ ꯐꯦꯕꯔ ꯇꯧꯔ ꯐꯥꯎꯕ ꯁꯨꯝ ꯊꯝꯃꯤꯗꯨꯕꯣ ꯁꯥꯟꯅꯔꯤꯕ ꯋꯥꯔꯤꯗꯨꯗ ꯄꯨꯔꯦꯝꯕꯤꯗꯤ ꯃꯃꯤꯠ ꯃꯅꯥ ꯁꯤꯡꯒꯠꯂꯛꯏ ꯄꯥꯈꯠꯄꯁꯨ ꯐꯥꯎꯔꯤ ꯑꯩꯈꯣꯏꯅ ꯆꯠꯂꯁꯦꯅ ꯊꯦꯝꯕꯅꯤ ꯌꯥꯗꯦ ꯃꯃꯥꯡꯗꯗꯤ ꯑꯩꯈꯣꯏꯅ ꯊꯦꯝꯕ ꯌꯥꯕꯅꯤ ꯑꯗꯨꯕꯨ ꯍꯟꯗꯛꯇꯤ ꯌꯥꯗ꯭ꯔꯦ ꯁꯤꯀꯤꯅ ꯅꯠꯇ꯭ꯔꯗꯤ ꯌꯥꯗꯧ ꯃꯥꯟꯗ꯭ꯔꯦ ꯑꯗꯣ ꯅꯪ ꯑꯝꯇ ꯍꯥꯏꯕꯤꯌꯨꯕ ꯑꯩꯈꯣꯏꯁꯨ ꯆꯥꯛ ꯂꯥꯝꯕꯅ ꯂꯣꯏꯔꯦꯕ ꯁꯥꯟꯅꯔꯤꯕ ꯋꯥꯔꯤꯗꯨ ꯇꯥꯗꯨꯅ ꯄꯨꯔꯦꯝꯕꯤ ꯐꯣꯟꯗꯨ ꯁꯠꯂꯧꯏ ꯑꯗꯨꯒ ꯆꯟꯗ꯭ꯔ ꯅꯣꯏꯅ ꯑꯃꯨꯛꯇ ꯊꯦꯝꯃꯒ ꯖꯒꯠꯇꯣ ꯌꯨꯝꯗ ꯄꯨꯕꯤꯌꯣ ꯆꯟꯗ꯭ꯔꯁꯨ ꯍꯥꯏꯔꯛꯂꯤꯕꯗꯨ ꯄꯨꯔꯦꯝꯕꯤꯅꯤ ꯈꯪꯂꯗꯨꯅ ꯁꯤꯀꯤ ꯑꯩꯈꯣꯏꯅ ꯍꯥꯏꯕ ꯇꯥꯗ꯭ꯔꯦ ꯁꯤꯀꯤꯅ ꯐꯅ ꯅꯨꯡꯉꯥꯏꯇꯕ ꯁꯥꯎꯅꯤꯡꯕ ꯂꯩꯔꯁꯨ ꯋꯥꯍꯩ ꯑꯝꯇꯗꯤ ꯍꯥꯏꯕꯤꯔꯛꯑꯣ ꯄꯨꯔꯦꯝꯕꯤꯁꯨ ꯑꯣꯏꯔꯤꯕ ꯐꯤꯕꯝꯗꯨꯗ ꯀꯨꯏꯅ ꯂꯩꯍꯟꯕ ꯑꯐꯕ ꯑꯣꯏꯔꯦ ꯈꯜꯂꯗꯨꯅ ꯃꯥ ꯄꯥꯏꯍꯜꯂꯣ ꯍꯣꯏ ꯄꯥꯏꯔꯕꯅꯤ ꯁꯤꯀꯤ ꯖꯒꯠ ꯉꯁꯥꯏ ꯃꯈꯩ ꯃꯁꯥ ꯏꯁꯣꯟ ꯁꯣꯟꯅ ꯂꯩꯔꯝꯕ ꯅꯨꯄꯥꯗꯣ ꯍꯧꯖꯤꯛꯇꯗ ꯃꯃꯤꯠ ꯃꯅꯥ ꯁꯤꯡꯉꯤ ꯅꯪ ꯑꯩꯒꯤ ꯋꯥꯔꯤ ꯇꯥꯔꯣꯏꯗ꯭ꯔꯣ ꯇꯥꯅꯤ ꯁꯣꯏꯗꯅ ꯇꯥꯅꯤ ꯑꯗꯨꯕꯨ ꯍꯧꯖꯤꯛꯇꯤ ꯅꯪ ꯌꯨꯝꯗ ꯍꯜꯂꯣ ꯐꯖꯅ ꯄꯣꯊꯥꯔꯒ ꯅꯪꯒꯤ ꯋꯥꯔꯤꯗꯣ ꯂꯤꯔꯛꯑꯣ ꯑꯩ ꯇꯥꯅꯕ ꯉꯥꯏꯔꯝꯒꯦ ꯖꯒꯠ ꯉꯥꯟꯕꯗꯤ ꯄꯨꯔꯦꯝꯕꯤꯅ ꯑꯗꯨꯝꯅ ꯍꯥꯏꯔꯛꯄꯗꯨꯗ ꯋꯥꯈꯜꯗꯣ ꯋꯥꯕ ꯈꯔ ꯐꯔꯤ ꯑꯩ ꯍꯜꯂꯒꯦ ꯅꯪ ꯇꯥꯗꯤ ꯇꯥꯕꯤꯌꯨꯀꯣ ꯄꯨꯔꯦꯝꯕꯤ ꯉꯁꯥꯏ ꯃꯈꯩ ꯍꯦꯟꯅ ꯈꯟꯖꯤꯜꯂꯨꯗꯕꯗꯣ ꯀꯔꯤ ꯋꯥꯈꯟꯗꯒꯤꯅꯣ ꯃꯥꯏꯊꯣꯡꯗꯣ ꯃꯃꯣꯟ ꯅꯧꯂꯤ ꯑꯗꯨꯒ ꯈꯨꯝꯃꯤ ꯑꯩ ꯁꯣꯏꯗꯅ ꯇꯥꯒꯦ ꯑꯉꯥꯎꯕ ꯃꯥꯂꯪꯂꯛꯇ ꯍꯨꯝꯗꯨꯅ ꯄꯨꯔꯤꯕ꯭ꯔꯥ ꯍꯦ ꯊꯃꯣꯏ ꯅꯪꯕꯣ ꯑꯃꯨꯛꯁꯨ ꯅꯨꯡꯒꯨꯝꯅꯤ ꯑꯃꯨꯛꯁꯨ ꯂꯩꯅꯥꯒꯨꯝꯅꯤ ꯑꯣꯏꯍꯟꯅꯤꯡꯕ ꯃꯑꯣꯡꯗꯨꯗ ꯑꯣꯏꯍꯟꯗꯨꯅ ꯊꯝꯕꯤꯔꯔꯤ ꯅꯨꯡꯁꯤꯕ ꯅꯪꯗꯤ ꯂꯣꯠꯄꯁꯨ ꯋꯥꯏ ꯁꯥꯁꯤꯟꯅꯕꯁꯨ ꯌꯥꯗꯦ ꯉꯁꯤꯒꯤ ꯊꯃꯣꯏꯁꯤꯅ ꯀꯌꯥꯝ ꯀꯨꯏꯅ ꯑꯁꯨꯝꯅ ꯂꯩꯍꯟꯕꯤꯗꯧꯔꯤꯕ ꯂꯩꯅꯥꯒꯨꯝꯅ